ꯑꯍꯥꯟꯕꯃꯛꯇꯗ ꯄꯨꯛꯅꯤꯡꯒꯤ ꯋꯥꯔꯣꯜ ꯊꯧꯔꯝ ꯃꯤꯠꯌꯦꯡ ꯇꯥꯕꯤꯔꯤꯕꯁꯤꯡ ꯑꯃꯗꯤ ꯇꯥꯕꯤꯔꯤꯕꯁꯤꯡꯕꯨ ꯖꯦꯝꯁ ꯍꯩꯒ꯭ꯔꯨꯖꯝꯅ ꯇꯔꯥꯝꯅ ꯑꯣꯛꯆꯕꯒ ꯂꯣꯏꯅꯅ ꯏꯀꯥꯎ ꯅꯣꯟꯅ ꯈꯨꯔꯨꯝꯖꯔꯤ꯫ ꯂꯣꯏꯅꯅ ꯉꯁꯤꯒꯤ ꯄꯨꯛꯅꯤꯡꯒꯤ ꯋꯥꯔꯣꯜ ꯊꯧꯔꯝ ꯑꯁꯤꯒꯤꯗꯃꯛ ꯁꯤꯖꯤꯟꯅꯖꯔꯤꯕ ꯅꯝꯕꯔ 9077282001 ꯍꯥꯏꯔꯤꯕ ꯅꯝꯕꯔ ꯑꯁꯤ ꯑꯗꯣꯝꯒꯤ ꯇꯤꯚꯤ ꯁ꯭ꯀ꯭ꯔꯤꯟꯗ, ꯃꯣꯕꯥꯏꯜ ꯐꯣꯟꯗ ꯂꯩꯖꯔꯤ꯫ ꯂꯣꯏꯅꯅ ꯉꯁꯤꯒꯤ ꯊꯧꯔꯝ ꯑꯁꯤꯒꯤ ꯚꯤꯗꯤꯑꯣ ꯀꯣꯜꯒꯤꯗꯃꯛ ꯊꯝꯖꯔꯤꯕ ꯅꯝꯕꯔ 7005707808 ꯍꯥꯏꯔꯤꯕ ꯅꯝꯕꯔ ꯑꯁꯤꯅꯤ꯫ ꯅꯨꯡꯇꯤꯒꯤ ꯐꯣꯡꯂꯤꯕ ꯄꯥꯎꯆꯦꯁꯤꯡꯒꯤ ꯍꯦꯗꯂꯥꯏꯟꯁ ꯄꯨꯁꯄꯥꯔꯥꯅꯤ ꯂꯥꯏꯁ꯭ꯔꯝꯗꯒꯤ ꯇꯥꯕꯤꯈ꯭ꯔꯦ꯫ ꯂꯣꯏꯅꯅ ꯉꯁꯤꯒꯤ ꯊꯧꯔꯝꯒꯤ ꯑꯍꯧꯕꯃꯛꯇꯗ ꯍꯦꯗꯂꯥꯏꯟꯁ ꯈꯔ ꯄꯤꯖꯔꯤ꯫ ꯁꯟꯗꯣꯛꯆꯔꯤꯕ ꯊꯧꯔꯝ 90.0 ꯋꯥꯍꯣꯡ ꯔꯦꯗꯤꯑꯣ꯫ ꯂꯣꯏꯅꯅ ꯉꯁꯤꯒꯤ ꯊꯧꯔꯝ ꯑꯁꯤ ꯑꯥꯏꯁꯀꯣꯝꯗ 1 ꯇꯨ 9, ꯂꯣꯏꯅꯅ SKTVꯗ 1070, ꯏꯂꯥꯏꯠ ꯇꯤꯚꯤ, GTPL cable network, diamond TV, Facebook ꯑꯃꯗꯤ ꯌꯨꯇ꯭ꯌꯨꯕ, ꯂꯣꯏꯅꯅ ꯃꯅꯤꯄꯨꯔ ꯑꯣꯟꯂꯥꯏꯟ ꯔꯦꯗꯤꯑꯣ ꯑꯃꯗꯤ ꯈꯨꯠꯁꯦꯝ ꯔꯦꯗꯤꯑꯣ ꯍꯥꯏꯔꯤꯕ ꯇꯣꯉꯥꯟ ꯇꯣꯉꯥꯟꯕ ꯄ꯭ꯂꯦꯠꯐꯣꯔꯝ ꯅꯤꯄꯥꯟꯗ ꯃꯤꯌꯥꯝꯒꯤ ꯊꯧꯒꯜ ꯇꯧꯖꯔꯤ꯫ ꯑꯍꯥꯟꯕꯃꯛꯇꯗ ꯁꯅꯥ ꯂꯩꯄꯥꯛ ꯄꯥꯎꯆꯦꯒꯤ ꯍꯦꯗꯂꯥꯏꯟꯁ ꯈꯖꯤꯛꯇꯪ ꯄꯤꯖꯒꯦ꯫ ꯔꯥꯁꯟꯒꯤ ꯁꯦꯟꯐꯝ ꯆꯥꯡ ꯅꯥꯏꯅ ꯄꯤꯗꯕꯅ ꯏꯟꯃꯦꯠꯁꯤꯡ ꯑꯋꯥꯕ ꯀꯌꯥ ꯃꯥꯌꯣꯛꯅꯔꯦ꯫ ꯂꯩꯉꯥꯛꯀꯤ ꯃꯤꯠꯌꯦꯡ ꯁꯥꯝꯂꯛꯂꯕ꯭ꯔꯥ ꯆꯤꯡꯅꯔꯤ, ꯃꯄꯥꯡꯒꯜ ꯐꯨꯗꯣꯛꯄꯁꯨ ꯉꯝꯗ꯭ꯔꯦ꯫ ꯍꯦꯝꯆꯟꯗ꯭ꯔ ꯑꯃꯗꯤ ꯖꯦꯛ꯫ ꯂꯣꯏꯅꯅ State of Indian Forest Report, ꯃꯅꯤꯄꯨꯔꯗ ꯂꯥꯟꯃꯩ ꯊꯥꯕꯒꯤ ꯆꯥꯡ ꯍꯟꯊꯔꯦ꯫ ꯆꯨꯔꯥꯆꯥꯟꯄꯨꯔ ꯑꯃꯗꯤ ꯇꯃꯦꯡꯂꯣꯡꯅ ꯂꯥꯟꯃꯩ ꯊꯥꯕꯒꯤ ꯆꯥꯡ ꯈ꯭ꯋꯥꯏꯗꯒꯤ ꯋꯥꯡꯕ ꯗꯤꯁꯇ꯭ꯔꯤꯛ ꯑꯃ ꯑꯣꯏꯔꯦ꯫ ꯂꯣꯏꯅꯅ ꯕꯣꯁꯦꯝꯒꯤ ꯀꯣꯏꯁꯟ ꯁꯦꯟꯇꯔꯅꯤ ꯍꯥꯏꯔꯒ ꯃꯍꯩꯔꯣꯏꯁꯤꯡꯗꯒꯤ ꯁꯦꯟ ꯈꯣꯝꯒꯠꯅꯕ ꯍꯣꯠꯅꯔꯝꯕ ꯑꯃ ꯗꯦꯁꯥꯝꯅ ꯐꯥꯔꯦ ꯍꯥꯏꯔꯤ꯫ ꯕꯣꯁꯦꯝꯅ ꯂꯧꯗꯨꯅ ꯍꯟꯗꯛ ꯄꯥꯡꯊꯣꯛꯀꯗꯕ HSLC ꯑꯦꯛꯖꯥꯝꯒꯤ ꯀꯣꯏꯁꯟ ꯁꯦꯟꯇꯔꯅꯤ ꯍꯥꯏꯖꯕ ꯁꯥꯁꯤꯟꯅꯕ ꯆꯦ ꯆꯥꯡ ꯄꯥꯏꯕ ꯃꯤꯑꯣꯏ ꯑꯃ ꯗꯦꯃꯣꯀ꯭ꯔꯦꯇꯤꯛ ꯁ꯭ꯇꯨꯗꯦꯟꯠ ꯑꯦꯁꯣꯁꯤꯌꯦꯁꯟ ꯃꯅꯤꯄꯨꯔ ꯗꯦꯁꯥꯝꯅ ꯐꯥꯔꯕ ꯃꯇꯨꯡꯗ ꯁꯤꯡꯖꯃꯩ ꯄꯨꯂꯤꯁꯇ ꯈꯨꯠꯁꯤꯟꯅꯈ꯭ꯔꯦ꯫ ꯐꯥꯖꯤꯟꯈꯤꯕ ꯈꯨꯟ ꯉꯥꯛꯄꯁꯤꯡ ꯊꯥꯗꯣꯔꯛꯎ ꯍꯥꯏꯅ ꯀꯣꯀꯣꯃꯤꯒꯤ ꯃꯈꯥꯗ ꯄꯥꯛꯇꯛꯅꯅ ꯋꯥꯀꯠ ꯃꯤꯐꯝ ꯆꯠꯊꯔꯤ꯫ ꯂꯣꯏꯅꯅ ꯐ꯭ꯂꯥꯏꯠꯀꯤ ꯑꯇꯣꯡꯃꯟ 1000ꯗ ꯂꯦꯞꯄꯤꯅꯅꯕ KKLꯅ ꯄꯦꯇꯤꯁꯟ ꯊꯥꯈ꯭ꯔꯦ꯫ ꯃꯦꯗꯤꯀꯦꯜ ꯏꯟꯖꯤꯅꯤꯌꯥꯔꯤꯡ ꯇꯝꯕꯗ ꯆꯪꯕ ꯁꯦꯟꯐꯝ ꯄꯨꯝꯅꯃꯛ ꯄꯨꯊꯣꯛꯂꯒꯅꯤ ꯍꯥꯏꯅ ꯒꯣꯕꯤꯟꯗꯥꯁ ꯀꯣꯟꯊꯧꯖꯝꯅ ꯐꯣꯡꯗꯣꯔꯛꯂꯤ꯫ ꯂꯩꯉꯥꯛꯀꯤ ꯁ꯭ꯀꯨꯜꯁꯤꯡ ꯆꯥꯎꯈꯠꯍꯟꯕꯒꯤ ꯊꯕꯛ ꯊꯧꯔꯝ ꯑꯃꯠꯇ ꯎꯗ꯭ꯔꯦ, MSFꯅ ꯐꯣꯡꯗꯣꯔꯛꯄ ꯋꯥꯔꯣꯜ ꯌꯥꯎꯔꯤ꯫ ꯂꯨꯆꯤꯡꯕꯁꯤꯡꯅ ꯇꯨꯡꯒꯤ ꯃꯤꯔꯣꯜꯒꯤꯗꯃꯛ ꯑꯐꯕ ꯊꯕꯛ ꯈꯔꯗꯤ ꯇꯧꯔꯝꯁꯤ, ꯃꯦꯘꯆꯟꯗ꯭ꯔ꯫ ꯁꯅꯥ ꯂꯩꯄꯥꯛꯀꯤ ꯃꯄꯥꯎꯗ ꯂꯥꯟꯁꯤ ꯗ꯭ꯔꯒ ꯇꯦꯔꯣꯔꯤꯖꯝ ꯙꯔꯃꯒ ꯃꯔꯤ ꯂꯩꯅꯗꯦ ꯍꯥꯏꯈ꯭ꯔꯦꯗꯅ꯫ ꯊꯩꯗꯣꯔꯛꯂꯦꯗꯣ, ꯊꯩꯗꯣꯔꯛꯂꯦꯀꯣ ꯍꯥꯏꯕ ꯁꯅꯥ ꯂꯩꯄꯥꯛꯀꯤ ꯃꯄꯥꯎ ꯌꯥꯎꯔꯦ꯫ ꯃꯈꯥ ꯇꯥꯕꯁꯤ ꯅꯨꯡꯇꯤꯒꯤ ꯐꯣꯡꯂꯤꯕ ꯄꯥꯎꯆꯦ ꯈꯔꯗꯒꯤ ꯍꯦꯗꯂꯥꯏꯟꯁ ꯈꯔ ꯇꯦꯟꯇꯛꯅ ꯄꯤꯖꯒꯦ꯫ ꯄꯥꯟꯗꯝꯒꯤ ꯍꯦꯗꯂꯥꯏꯟꯁꯇꯁꯨ ꯑꯁꯨꯝꯅ ꯍꯥꯏꯔꯤ, ꯏꯟꯗꯣ ꯃ꯭ꯌꯥꯟꯃꯥꯔ ꯉꯝꯈꯩꯒꯤ ꯗꯦꯃꯣꯒ꯭ꯔꯥꯐꯤꯛ ꯗꯥꯇꯥ ꯅꯤꯡꯊꯤꯅ ꯂꯧꯕ ꯃꯊꯧ ꯇꯥꯏ, ꯌꯨꯅꯤꯌꯟ ꯍꯣꯝ ꯃꯤꯅꯤꯁꯇꯔ ꯑꯃꯤꯠ ꯁꯥꯍ꯫ ꯂꯣꯏꯅꯅ ꯃꯅꯤꯄꯨꯔ ꯀ꯭ꯔꯥꯏꯁꯤꯁ, ꯃꯅꯤꯄꯨꯔꯒꯤ ꯋꯥꯔꯣꯏꯁꯤꯟ ꯄꯨꯔꯛꯅꯕ ꯄꯣꯂꯤꯇꯤꯀꯦꯜ ꯗꯥꯏꯂꯣꯒ ꯆꯪꯉꯤ, ꯃꯤꯂꯤꯇꯔꯤ ꯁꯣꯂꯨꯁꯟ ꯀꯥꯟꯅꯔꯣꯏ, ꯍꯤꯃꯥꯂꯣꯏꯅ ꯐꯣꯡꯗꯣꯔꯛꯂꯤ꯫ ꯂꯣꯏꯅꯅ ꯈꯨꯟ ꯉꯥꯛꯄꯁꯤꯡ ꯂꯩꯔꯝꯗ꯭ꯔꯕꯗꯤ ꯁ꯭ꯇꯦꯠ ꯐꯣꯔꯁꯁꯤꯡ ꯈꯨꯗꯣꯡꯊꯤꯕ ꯀꯌꯥ ꯃꯥꯌꯣꯛꯅꯔꯝꯕꯁꯨ ꯌꯥꯏ, ꯀꯣꯀꯣꯃꯤ ꯋꯨꯃꯦꯟꯁ ꯋꯤꯡ꯫ ꯂꯣꯏꯅꯅ ꯐꯝ ꯄꯥꯏꯔꯤꯉꯩꯗ ꯇꯨꯡꯒꯤ ꯍꯧꯔꯛꯂꯤꯕꯁꯤꯡꯒꯤ ꯈꯜꯂꯒ ꯑꯐꯕ ꯊꯕꯛ ꯇꯧꯔꯝꯁꯤ, MLA Meghachandra. ꯑꯃꯔꯣꯝꯗ ꯒꯨꯋꯥꯍꯥꯇꯤ ꯏꯝꯐꯥꯜ ꯐ꯭ꯂꯥꯏꯠ ꯃꯃꯜ ꯂꯨꯄꯥ 1000ꯗ ꯂꯦꯞꯄꯤꯅꯅꯕ KKLꯅ ꯀꯣꯔꯠꯇ ꯋꯥꯀꯠꯈ꯭ꯔꯦ ꯍꯥꯏꯔꯤ꯫ ꯀꯪꯂꯩꯄꯥꯛꯀꯤ ꯃꯩꯔꯥꯒꯤ ꯍꯦꯗꯂꯥꯏꯟꯁꯇ ꯀꯧꯇ꯭ꯔꯨꯛ ꯃꯩꯇꯩ ꯈꯨꯜꯗ ꯀꯨꯀꯤ ꯇꯦꯔꯣꯔꯤꯁꯁꯤꯡꯅ ꯅꯣꯡꯃꯩ ꯀꯥꯞꯁꯤꯜꯂꯛꯈ꯭ꯔꯦ꯫ ꯕꯦꯊꯦꯜ ꯀꯨꯀꯤ ꯈꯨꯜꯗ ꯂꯩꯔꯤꯕ ꯀꯨꯀꯤꯁꯤꯡ ꯇꯦꯔꯣꯔꯤꯁ ꯂꯩꯉꯥꯛꯅ ꯇꯛꯊꯣꯛꯄꯤꯌꯨ, ꯀꯨꯀꯤ ꯇꯦꯔꯣꯔꯤꯁꯁꯤꯡ ꯑꯁꯤ ꯇꯛꯊꯣꯛꯄꯤꯌꯨ ꯍꯥꯏꯅ ꯈꯨꯟꯖꯥꯁꯤꯡꯅ ꯐꯣꯡꯗꯣꯔꯛꯂꯤ꯫ ꯗ꯭ꯔꯒ ꯄꯨꯊꯣꯛ ꯄꯨꯁꯤꯟ ꯇꯧꯕꯒꯤꯗꯃꯛ ꯐꯥꯒꯠꯂꯨꯔꯕꯤ ꯁꯣꯐꯤꯌꯥ ꯂꯩꯀꯥꯏ ꯃꯤꯌꯥꯝꯒ ꯋꯥꯈꯜ ꯇꯥꯃꯤꯟꯅꯈ꯭ꯔꯦ꯫ ꯁꯣꯔꯥ ꯇꯦꯔꯥ ꯍꯧꯕꯤ ꯒꯚꯔꯟꯃꯦꯟꯠ ꯄ꯭ꯔꯥꯏꯃꯥꯔꯤ ꯁ꯭ꯀꯨꯜ ꯑꯣꯖꯥ ꯑꯃꯠꯇ ꯂꯩꯔꯝꯗꯕ ꯊꯦꯡꯅꯔꯦ꯫ ꯑꯃꯁꯨꯡ ꯐꯣꯡꯗꯣꯔꯛꯂꯤ, ꯈꯨꯟ ꯉꯥꯛꯄ ꯍꯥꯠꯄ ꯑꯃꯗꯤ ꯐꯥꯕ ꯌꯥꯔꯣꯏ ꯍꯥꯏꯅ ꯈꯣꯡꯖꯪ ꯆꯪꯁꯤꯟꯈ꯭ꯔꯦ꯫ ꯃꯩꯇꯩ ꯍꯥꯠꯄꯗ ꯊꯧꯅꯥ ꯐꯕꯒꯤ ꯃꯍꯨꯠꯇ ꯀꯨꯀꯤ ꯅꯥꯔꯀꯣ ꯇꯦꯔꯣꯔꯤꯁꯁꯤꯡ ꯃꯈꯣꯏꯗ ꯊꯧꯅꯥ ꯎꯠꯀꯗꯕꯅꯤ ꯍꯥꯏꯕ ꯏꯃꯥꯁꯤꯡꯅ ꯐꯣꯡꯗꯣꯔꯛꯄ ꯋꯥꯔꯤ ꯌꯥꯎꯔꯤ꯫ ꯄꯔꯁꯟ ꯋꯤꯠ ꯗꯤꯁꯑꯦꯕꯤꯂꯤꯇꯤꯁꯤꯡꯕꯨ ꯁꯥꯟꯅꯕ ꯄꯨꯛꯅꯤꯡ ꯊꯧꯒꯠꯇꯨꯅ ꯂꯣꯏꯅꯅ ꯂꯝꯗꯝ ꯑꯁꯤꯒꯤ ꯃꯤꯡꯆꯠ ꯄꯨꯔꯛꯄꯗ ꯊꯧꯗꯥꯡ ꯌꯥꯍꯜꯂꯁꯤ ꯍꯥꯏꯅ NG ꯎꯇꯝꯅ ꯐꯣꯡꯗꯣꯛꯈꯤꯕ ꯋꯥꯔꯣꯜ ꯌꯥꯎꯔꯤ꯫ ꯂꯣꯏꯅꯅ BSFꯀꯤ ꯄꯔꯁꯅꯦꯜ ꯑꯃ ꯃꯁꯥ ꯃꯊꯟꯇ ꯅꯣꯡꯃꯩꯅ ꯀꯥꯞꯁꯤꯟꯖꯗꯨꯅ ꯁꯤꯖꯈ꯭ꯔꯦ꯫ ꯅꯍꯥꯔꯣꯜꯒꯤ ꯊꯧꯗꯥꯡꯗ ꯃꯅꯤꯄꯨꯔꯒꯤ ꯏꯔꯥꯡ ꯂꯣꯏꯁꯤꯟꯅꯅꯕ ꯄꯣꯂꯤꯇꯤꯀꯦꯜ ꯗꯥꯏꯂꯣꯒ ꯆꯪꯉꯤ, ꯀꯣꯟꯁꯝ ꯍꯤꯃꯥꯂꯣꯏꯅ ꯐꯣꯡꯗꯣꯛꯈꯤꯕ ꯋꯥꯔꯣꯜ ꯌꯥꯎꯔꯤ꯫ ꯂꯣꯏꯅꯅ ꯏꯄꯥ ꯏꯄꯨꯁꯤꯡꯒꯤ ꯊꯧꯅꯥ ꯂꯤꯡꯖꯦꯜ ꯅꯤꯡꯁꯤꯡꯗꯨꯅ ꯁꯤꯡꯅꯔꯛꯂꯤꯕꯁꯤꯡ ꯃꯤꯇꯝꯕꯥꯜꯁꯤꯡ ꯊꯦꯡꯅꯕ ꯇꯥꯏ, ꯔꯨꯄꯆꯟꯗ꯭ꯔꯅ ꯐꯣꯡꯗꯣꯛꯄ ꯋꯥꯔꯣꯜ꯫ NCWꯅ ꯀꯥꯡꯂꯨꯞ ꯈꯨꯗꯤꯡꯃꯛꯀꯤ ꯃꯔꯛꯇ ꯃꯤꯆꯪ ꯃꯤꯈꯥꯏ ꯅꯥꯏꯕ ꯊꯕꯛ ꯆꯠꯊꯔꯤ ꯍꯥꯏꯅ ꯐꯣꯡꯗꯣꯔꯛꯄ ꯋꯥꯔꯣꯜ, ꯂꯣꯏꯅꯅ ꯈꯨꯟ ꯉꯥꯛꯄꯁꯤꯡ ꯐꯥꯖꯤꯟꯗꯨꯅ ꯊꯝꯕꯕꯨ ꯌꯥꯅꯤꯡꯗꯕ ꯐꯣꯡꯗꯣꯛꯇꯨꯅ ꯃꯅꯤꯄꯨꯔꯒꯤ ꯃꯐꯝ ꯀꯌꯥꯗ ꯋꯥꯀꯠ ꯃꯤꯐꯝ ꯆꯠꯊꯈ꯭ꯔꯦ꯫ ꯄꯣꯅꯐꯝ ꯄꯥꯎꯆꯦꯒꯤ ꯍꯦꯗꯂꯥꯏꯟꯁꯇꯁꯨ ꯉꯝꯈꯩꯗ ꯈꯨꯟꯗꯥꯔꯤꯕ ꯗꯦꯃꯣꯒ꯭ꯔꯥꯐꯤꯛ ꯃꯦꯄꯤꯡ ꯁꯦꯝꯒꯗꯧꯔꯤ, ꯑꯁꯥꯝꯗ ꯇ꯭ꯔꯦꯅꯤꯡ ꯆꯠꯈꯤꯕꯁꯤꯡ ꯄꯥꯁꯤꯡ ꯑꯥꯎꯠ ꯄꯦꯔꯦꯗ ꯄꯥꯡꯊꯣꯛꯂꯒꯅꯤ꯫ ꯂꯣꯏꯅꯅ ꯀꯣꯟꯁꯝ ꯍꯤꯃꯥꯂꯣꯏꯒꯤ ꯋꯥꯐꯝ ꯆꯞ ꯃꯥꯟꯅꯅ ꯌꯥꯎꯔꯤ꯫ ꯖꯣꯏꯟꯠ ꯑꯣꯄꯔꯦꯁꯟꯗ ꯈꯨꯠꯁꯨ ꯈꯨꯠꯂꯥꯏ ꯀꯌꯥ ꯐꯥꯒꯠꯂꯦ ꯍꯥꯏꯕ ꯋꯥꯐꯝ꯫ ꯎꯔꯤꯄꯣꯛꯀꯤ ꯆꯔꯥ ꯍꯦꯟꯕꯒꯤ ꯈꯣꯡꯖꯪ ꯅꯨꯃꯤꯠ 37ꯅꯤ ꯁꯨꯔꯦ, ꯃꯤꯍꯥꯠꯄ ꯐꯥꯕ ꯉꯝꯗꯅ ꯂꯩꯔꯤ꯫ ꯑꯉꯥꯡꯁꯤꯡ ꯃꯣꯕꯥꯏꯜ ꯀꯨꯏꯅ ꯌꯦꯡꯍꯟꯕꯅ ꯑꯣꯇꯤꯖꯝ ꯍꯦꯛꯇ ꯅꯥꯍꯟꯕ ꯅꯠꯇꯦ, ꯃꯑꯣꯡ ꯃꯇꯧ ꯃꯥꯟꯅꯕꯗꯤ ꯌꯥꯎꯏ, ꯗꯣꯛꯇꯔ ꯂꯦꯅꯤꯟꯅ ꯐꯣꯡꯗꯣꯛꯄ ꯋꯥꯔꯣꯜ ꯌꯥꯎꯔꯤ꯫ ꯃꯈꯥ ꯇꯥꯕ ꯄꯥꯎꯆꯦ ꯍꯨꯌꯦꯟ ꯂꯥꯟꯄꯥꯎꯗꯒꯤ ꯍꯦꯗꯂꯥꯏꯟꯁ ꯈꯖꯤꯛꯇꯪ ꯂꯧꯈꯠꯆꯒꯦ꯫ ꯃꯅꯤꯄꯨꯔ ꯂꯦꯖꯤꯁꯂꯦꯇꯤꯚ ꯑꯦꯁꯦꯝꯕ꯭ꯂꯤ 10th ꯁꯦꯗꯨꯜꯒꯤ ꯃꯈꯥꯗ ꯂꯤꯡꯂꯤꯕ ꯁ꯭ꯄꯤꯀꯔꯒꯤ ꯇ꯭ꯔꯤꯕ꯭ꯌꯨꯅꯦꯜꯅ ꯄꯟꯗꯨꯅ ꯂꯩꯔꯤꯕ MLA ꯃꯉꯥꯒꯤ ꯗꯤꯁꯀ꯭ꯋꯥꯂꯤꯐꯤꯀꯦꯁꯟ ꯀꯦꯁꯇ ꯁꯨꯄ꯭ꯔꯤꯝ ꯀꯣꯔꯠꯅ ꯄꯤꯈꯤꯕ within a reasonable period of time ꯍꯥꯏꯕꯗꯨ ꯃꯅꯤꯄꯨꯔꯗ ꯅꯨꯃꯤꯠ ꯀꯌꯥꯅꯤ ꯑꯣꯏꯒꯗꯒꯦ? ꯁ꯭ꯄꯤꯀꯔꯒꯤ ꯇ꯭ꯔꯤꯕ꯭ꯌꯨꯅꯦꯜꯗ ꯗꯤꯁꯀ꯭ꯋꯥꯂꯤꯐꯤꯀꯦꯁꯟꯒꯤ ꯀꯦꯁꯁꯤꯡ ꯃꯥꯌꯣꯛꯅꯔꯤꯕ MLA ꯃꯉꯥ, KS ꯖꯌꯀꯤꯁꯟ, ꯉꯨꯔꯁꯥꯡꯂꯨꯔ ꯁꯅꯥꯇꯦ, ꯑꯁꯥꯕꯨꯗꯤꯟ, ꯂꯣꯏꯅꯅ TS Arun Kumar, LM ꯈꯧꯇꯦ꯫ ꯂꯥꯟ ꯃꯅꯨꯡꯁꯤꯗ ꯀ꯭ꯂꯥꯁ 10 ꯊꯥꯒꯗꯕ ꯃꯍꯩꯔꯣꯏꯁꯤꯡꯗ ꯅꯝꯊꯥꯛ ꯇꯧꯔꯝꯕ ꯑꯃ ꯄꯨꯂꯤꯁꯅ ꯐꯥꯈ꯭ꯔꯦ꯫ ꯂꯣꯏꯅꯅ ꯂꯩꯉꯥꯛꯅ ꯇꯥꯔꯛꯇꯕꯗꯒꯤ KKꯅ ꯐ꯭ꯂꯥꯏꯠꯀꯤ ꯇꯤꯀꯦꯠꯀꯤ ꯃꯃꯜ ꯍꯟꯊꯕꯤꯅꯕ ꯋꯥꯀꯠꯈ꯭ꯔꯦ꯫ ꯑꯦꯛꯁꯤꯗꯦꯟꯠꯅ ꯁꯣꯛꯄꯅꯤ ꯍꯥꯏꯕ ꯃꯤꯑꯣꯏ ꯑꯃ ꯐꯨꯕ ꯑꯣꯏꯔꯝꯂꯦ, ꯂꯧꯕ ꯆꯠꯂꯨꯕ ꯃꯤꯑꯣꯏ ꯑꯍꯨꯝꯁꯨ ꯐꯨꯔꯛꯂꯦ ꯍꯥꯏꯔꯤ꯫ ꯑꯒꯔꯇꯂꯥꯗ ꯆꯤꯐ ꯃꯤꯅꯤꯁꯇꯔ ꯕꯤꯔꯦꯟꯅ ꯑꯃꯤꯠ ꯁꯥꯍꯒ ꯃꯅꯤꯄꯨꯔꯒꯤ ꯃꯇꯥꯡꯗ ꯋꯥꯔꯤ ꯁꯥꯟꯅꯈꯤꯕ꯭ꯔꯥ? MLA ꯃꯤꯅꯤꯁꯇꯔꯒꯤ ꯌꯨꯝ ꯃꯩ ꯆꯥꯛꯄꯗꯤ ꯂꯩꯉꯥꯛꯅ ꯌꯦꯡꯁꯤꯟꯕꯤꯈ꯭ꯔꯦ꯫ ꯍꯨꯃꯥꯡ ꯃꯜꯅ ꯁꯥꯖꯈꯤꯕ ꯏꯁꯥꯒꯤ ꯌꯨꯝ ꯎꯐꯨꯜ ꯇꯥꯈꯤꯕ ꯌꯨꯝꯗꯨꯗꯤ ꯀꯅꯥꯅ ꯌꯦꯡꯁꯤꯟꯕꯤꯗ꯭ꯔꯤ? ꯀꯣꯟꯁꯝ ꯁꯨꯃꯇꯤ ꯍꯛꯊꯦꯡꯅꯕ ꯄꯥꯎꯗꯝ꯫ ꯂꯣꯏꯅꯅ ꯃꯄꯥꯟꯒꯤ ꯑꯣꯏꯕ ꯄꯥꯎꯗ, ꯒꯖꯥꯒꯤ ꯂꯥꯟꯗ ꯏꯖꯔꯦꯜꯒꯤ ꯂꯥꯟꯃꯤꯁꯤꯡ ꯃꯌꯨꯝ ꯃꯀꯩ ꯄꯨꯝꯅꯃꯛ ꯊꯨꯒꯥꯏꯕꯤꯈ꯭ꯔꯕ ꯃꯤ ꯂꯥꯈ 20 ꯂꯣꯝ ꯏꯁꯤꯡ ꯇꯥꯛꯄꯤꯒꯅꯤ, ꯏꯪꯕꯗꯒꯤ ꯁꯤꯕ ꯌꯥꯅ ꯂꯩꯔꯦ, ꯈꯨꯗꯣꯡꯊꯤꯕ ꯀꯌꯥ ꯃꯥꯌꯣꯛꯅꯔꯦ꯫ ꯑꯦꯂꯣꯟ ꯃꯥꯁꯛꯅ ꯑꯀꯟꯕ ꯑꯦꯛꯁꯟ ꯂꯧꯈꯠꯅꯅꯕ ꯍꯥꯏꯈ꯭ꯔꯦ ꯍꯥꯏꯕ ꯋꯥꯔꯣꯜ, ꯂꯣꯏꯅꯅ ꯕꯥꯁꯔ ꯑꯜ ꯑꯁꯗꯀꯤ ꯃꯔꯤ ꯃꯇꯥꯁꯤꯡ ꯅꯛꯅꯕ ꯑꯃꯗꯤ ꯃꯤꯑꯣꯏꯁꯤꯡ ꯊꯤ ꯊꯤꯗꯨꯅ ꯔꯦꯕꯦꯜꯁꯤꯡꯅ ꯁꯤꯔꯤꯌꯥꯗ ꯍꯥꯠꯄꯒꯤ ꯊꯕꯛ ꯆꯠꯊꯈ꯭ꯔꯦ꯫ ꯂꯣꯏꯅꯅ ꯇꯦꯂꯔ ꯁ꯭ꯋꯤꯐꯀꯤ ꯀꯟꯁꯔꯠ ꯌꯦꯡꯕꯒꯤ ꯇꯤꯀꯦꯠ ꯂꯩꯅꯕ ꯅꯨꯄꯤ ꯑꯃꯅ ꯂꯨꯄꯥ ꯀ꯭ꯔꯣꯔ 8 ꯂꯣꯝ ꯍꯨꯔꯥꯟꯈ꯭ꯔꯦ ꯍꯥꯏꯔꯤ꯫ ꯑꯃꯔꯣꯝꯗ ꯔꯁꯤꯌꯥꯅ ꯂꯧꯁꯤꯜꯂꯝꯕ ꯂꯝꯁꯤꯡ ꯌꯨꯀ꯭ꯔꯦꯟꯒꯤ ꯔꯣꯕꯣꯠ ꯃꯤꯂꯤꯇꯔꯤꯅ ꯃꯥꯏ ꯄꯥꯛꯅ ꯂꯥꯟꯗꯥꯗꯨꯅ ꯑꯃꯨꯛ ꯍꯟꯅ ꯂꯧꯁꯤꯟꯕ ꯉꯝꯈ꯭ꯔꯦ꯫ ꯌꯨꯀ꯭ꯔꯦꯟꯒꯤ ꯔꯣꯕꯣꯠ ꯃꯤꯂꯤꯇꯔꯤ ꯂꯥꯛꯅꯅꯕ ꯍꯣꯠꯅꯕꯗ ꯔꯁꯤꯌꯥ ꯑꯋꯥꯕ ꯑꯣꯏꯈ꯭ꯔꯦ꯫ ꯂꯣꯏꯅꯅ ꯇꯔꯀꯤꯗ ꯍꯦꯂꯤꯀꯣꯞꯇꯔ ꯀꯥꯏꯕꯗ ꯃꯔꯤ ꯂꯩꯈꯤꯗ꯭ꯔꯦ꯫ ꯂꯣꯏꯅꯅ ꯌꯨꯀ꯭ꯔꯦꯟꯅ 9/11ꯒꯨꯝꯅ ꯆꯠꯊꯔꯛꯂꯤꯕ ꯑꯦꯇꯦꯛ ꯑꯗꯨꯒꯤ ꯂꯃꯟ ꯈꯨꯝꯒꯅꯤ ꯍꯥꯏꯅ ꯄꯨꯇꯤꯟꯅ ꯋꯥꯁꯛꯈ꯭ꯔꯦ꯫ ꯕ꯭ꯔꯥꯖꯤꯜꯗ ꯕꯁ ꯑꯃꯗꯤ ꯇ꯭ꯔꯛ ꯊꯦꯡꯒꯥꯏꯅꯕꯗ ꯃꯤꯑꯣꯏ 30 ꯁꯤꯈ꯭ꯔꯦ꯫ ꯏꯖꯔꯦꯜꯒꯤ ꯑꯦꯇꯦꯛꯇ 32 ꯔꯣꯝ ꯁꯤꯈ꯭ꯔꯦ꯫ ꯃꯁꯤꯒ ꯂꯣꯏꯅꯅ ꯂꯣꯏꯖꯔꯦ ꯅꯨꯡꯇꯤꯒꯤ ꯐꯣꯡꯂꯤꯕ ꯄꯥꯎꯆꯦꯁꯤꯡꯗꯒꯤ ꯂꯧꯊꯣꯛꯆꯕ ꯃꯔꯨꯑꯣꯏꯕ ꯄꯥꯎ ꯈꯔ꯫ ꯃꯈꯥ ꯇꯥꯔꯛꯄꯁꯤ ꯗꯥꯏꯃꯟ ꯇꯤꯚꯤ ꯋꯥꯍꯣꯡ ꯔꯦꯗꯤꯑꯣꯒꯤ ꯄ꯭ꯔꯣꯒ꯭ꯔꯥꯝꯗ ꯀꯣꯜ ꯇꯧꯕꯤꯗꯨꯅ ꯑꯗꯣꯝ ꯑꯗꯣꯝꯒꯤ ꯄꯨꯛꯅꯤꯡꯒꯤ ꯋꯥꯔꯣꯜ ꯐꯣꯡꯗꯣꯛꯅꯅꯕꯒꯤꯗꯃꯛ ꯅꯝꯕꯔ ꯍꯥꯡꯗꯣꯛꯆꯔꯦ꯫ ꯅꯝꯕꯔꯁꯤꯗ ꯀꯣꯜ ꯇꯧꯗꯨꯅ ꯁꯔꯨꯛ ꯌꯥꯕꯤꯌꯨ꯫ ꯉꯔꯥꯡ ꯀꯣꯜ ꯐꯪꯈꯤꯕꯁꯤꯡ ꯂꯦꯞꯄꯤꯔꯒ ꯐꯪꯍꯧꯗꯕꯁꯤꯡꯗ ꯈꯨꯗꯣꯡꯆꯥꯕ ꯄꯤꯃꯤꯟꯅꯁꯤ꯫ ꯉꯁꯤꯒꯤ ꯌꯨꯇ꯭ꯌꯨꯕ ꯂꯥꯏꯚ ꯁ꯭ꯇ꯭ꯔꯤꯃꯤꯡꯗ ꯂꯦꯡꯁꯤꯟꯕꯤꯔꯛꯂꯤꯕ ꯃꯤꯑꯣꯏ 316 ꯇꯔꯥꯝꯅ ꯑꯣꯛꯆꯔꯤ꯫ ꯐꯦꯁꯕꯨꯛ ꯂꯥꯏꯚꯇ ꯂꯩꯕꯤꯔꯤꯕ ꯃꯁꯤꯡ ꯌꯥꯝꯖꯗ꯭ꯔꯕꯁꯨ ꯂꯩꯕꯤꯔꯤꯕ ꯃꯤꯑꯣꯏ ꯃꯥꯄꯟꯕꯨꯁꯨ ꯇꯔꯥꯝꯅ ꯑꯣꯛꯆꯔꯤ꯫ ꯍꯟꯅ ꯍꯟꯅ ꯃꯂꯥ ꯂꯥꯏꯁ꯭ꯔꯝ, ꯑꯩ ꯌꯥꯝꯕꯦꯝ ꯔꯤꯂꯤꯐ ꯀꯦꯝꯗꯒꯤꯅꯤ, ꯐꯤ ꯁꯥꯔꯒ ꯇꯥꯖꯔꯤ, ꯅꯣꯡꯃꯇ ꯇꯥꯍꯧꯗꯕ ꯌꯥꯗꯦ, ꯌꯥꯝꯅ ꯅꯨꯡꯉꯥꯏꯖꯩꯅ ꯇꯥꯛꯄꯤꯔꯛꯏ꯫ ꯃꯂꯥ ꯂꯥꯏꯁ꯭ꯔꯝ, ꯔꯤꯂꯤꯐ ꯀꯦꯝꯇ ꯐꯤ ꯁꯥꯗꯨꯅ ꯂꯩ ꯍꯥꯏꯕꯁꯤ ꯅꯨꯡꯉꯥꯏꯕꯗꯤ ꯑꯣꯏꯔꯝꯃꯔꯣꯏ꯫ ꯑꯗꯨꯕꯨ ꯃꯂꯥ ꯂꯥꯏꯁ꯭ꯔꯝ, ꯌꯥꯝꯕꯦꯝ ꯔꯤꯂꯤꯐ ꯀꯦꯝ ꯍꯥꯏꯁꯤ ꯀꯔꯤ ꯂꯝ ꯑꯣꯏꯕꯤꯕꯅꯣ ꯑꯩꯅ ꯈꯪꯖꯗꯕ ꯑꯗꯨꯒꯤꯗꯃꯛꯇꯗꯤ ꯉꯥꯛꯄꯤꯒꯅꯤ꯫ ꯀꯣꯃꯦꯟ ꯁꯦꯛꯁꯟꯗ ꯊꯝꯕꯤꯔꯗꯤ ꯌꯥꯝ ꯅꯨꯡꯉꯥꯏꯅꯤ꯫ ꯑꯗꯨꯒ MD Amjad Khan, thank you so much, Facebook ꯂꯥꯏꯚꯇ ꯑꯗꯣꯝꯅ ꯁꯤꯌꯔ ꯇꯧꯕꯤꯕꯒꯤꯗꯃꯛ꯫ ꯑꯝꯖꯥꯗ ꯈꯥꯟꯅ ꯁꯤꯌꯔ ꯇꯧꯕꯤꯔꯒꯗꯤ ꯁꯣꯏꯗꯅ ꯑꯝꯖꯥꯗ ꯈꯥꯟꯒꯤ ꯐ꯭ꯔꯦꯟ ꯑꯃꯅꯤꯁꯨ ꯌꯦꯡꯕꯤꯗꯣꯏꯅꯤ ꯍꯥꯏꯖꯔꯤꯕ꯫ ꯑꯗꯨꯅ ꯊꯧꯔꯝ ꯑꯁꯤꯗꯤ ꯌꯥꯝꯅ ꯅꯨꯡꯉꯥꯏꯕ, ꯑꯗꯨꯒ ꯑꯩꯈꯣꯏꯒꯤ ꯄ꯭ꯔꯣꯒ꯭ꯔꯥꯝ ꯑꯃꯒꯤ ꯃꯅꯨꯡ ꯆꯟꯅ, ꯍꯥꯏꯗꯤ ꯑꯦꯟꯇꯔꯇꯦꯟꯃꯦꯟꯒꯨꯝꯕ ꯄ꯭ꯔꯣꯒ꯭ꯔꯥꯝ ꯑꯃꯗꯤ ꯅꯠꯇꯦ꯫ ꯄꯨꯛꯅꯤꯡ ꯋꯥꯈꯜ ꯐꯥꯊꯕ, ꯄꯨꯛꯅꯤꯡ ꯋꯥꯈꯜ ꯋꯥꯔꯛꯄ, ꯄꯨꯛꯅꯤꯡ ꯋꯥꯈꯜꯒ ꯃꯔꯤ ꯂꯩꯅꯕ, ꯑꯗꯨꯅꯕꯨ ꯄꯨꯛꯅꯤꯡꯒꯤ ꯋꯥꯔꯣꯜ ꯑꯅ ꯊꯝꯖꯔꯤꯅꯤ ꯍꯥꯏꯕ ꯇꯥꯏ꯫ ꯑꯗꯨꯅ ꯄꯨꯛꯅꯤꯡ ꯍꯥꯏꯕꯁꯦ ꯃꯁꯤꯅ ꯈ꯭ꯋꯥꯏꯗꯒꯤ ꯃꯔꯨꯑꯣꯏꯕꯅꯤ꯫ ꯄꯨꯛꯅꯤꯡ ꯐꯥꯊꯕ, ꯄꯨꯛꯅꯤꯡ ꯋꯥꯈꯜ, ꯄꯨꯛꯅꯤꯡꯗ ꯂꯥꯡꯇꯛꯅꯕ, ꯄꯨꯛꯅꯤꯡꯗ ꯑꯋꯥꯕ, ꯃꯤꯄꯥꯏꯕ, ꯑꯗꯨꯒ ꯅꯨꯡꯉꯥꯏꯕ ꯄꯨꯝꯅꯃꯛ ꯍꯥꯏꯕ ꯇꯥꯔꯦ꯫ ꯑꯩꯁꯨ ꯑꯩꯒꯤ ꯑꯋꯥꯕ ꯇꯝꯃꯤ, ꯃꯌꯥꯝꯁꯨ ꯃꯌꯥꯝꯒꯤ ꯑꯋꯥꯕ ꯍꯥꯏꯕ ꯇꯥꯔꯦꯅꯦꯀꯣ꯫ ꯅꯨꯡꯉꯥꯏꯕꯁꯨ, ꯀꯥꯟꯅꯕ ꯃꯌꯥꯝ ꯄꯨꯟꯅ ꯀꯥꯟꯅꯕꯁꯨ ꯇꯝꯃꯤꯟꯅꯁꯤ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯆꯤꯡꯉꯥꯔꯦꯜ ꯁꯪꯒꯣꯝꯁꯪꯗꯒꯤ ꯃꯇꯨꯝ ꯊꯣꯏꯕꯤ꯫ ꯆꯤꯡꯉꯥꯔꯦꯜ ꯁꯪꯒꯣꯝꯁꯪꯗꯒꯤ꯫ ꯑꯣꯀꯦ, ꯌꯥꯝ ꯅꯨꯡꯉꯥꯏꯖꯩ꯫ ꯇꯥꯛꯄꯤꯌꯨ, ꯀꯔꯤ ꯀꯔꯤ ꯍꯥꯏꯕꯤꯅꯤꯡꯕ? ꯏꯄ꯭ꯋꯥꯕꯨꯁꯨ, ꯑꯗꯒꯤ ꯇꯥꯕꯤꯔꯤꯕ ꯃꯌꯥꯝꯕꯨꯁꯨ ꯍꯔꯥꯎꯕ ꯐꯣꯡꯗꯣꯛꯆꯔꯤ꯫ ꯅꯨꯡꯉꯥꯏꯖꯩ, ꯇꯥꯛꯄꯤꯌꯨ꯫ ꯑꯩꯈꯣꯏ ꯁꯨꯝ ꯑꯩꯅ ꯐꯣꯟ ꯇꯧꯖꯔꯛꯏꯁꯦ ꯑꯩꯈꯣꯏ ꯏꯄ꯭ꯋꯥꯒꯤ ꯅꯨꯡꯉꯥꯏꯕ ꯏꯟꯁꯄꯦꯛꯇꯔ ꯇꯌꯥꯏ, ꯑꯗꯒꯤ ꯑꯩꯈꯣꯏ ꯀꯛꯆꯤꯡ ꯈꯨꯅꯧꯒꯤ ꯔꯤꯂꯤꯐ ꯀꯦꯝꯒꯤ ꯑꯉꯥꯡꯁꯤꯡꯅ ꯁꯛꯆꯕ ꯏꯁꯩ꯫ ꯍꯣꯏ꯫ ꯑꯗꯨꯒꯨꯝꯕꯗꯨ ꯇꯥꯕꯗ ꯌꯥꯝ ꯄꯨꯛꯅꯤꯡ ꯅꯨꯡꯁꯤꯕ꯫ ꯑꯗ ꯁꯨꯝ ꯑꯩꯅ ꯁꯨꯝ ꯐꯣꯡꯗꯣꯛꯆꯒꯦꯅ ꯃꯣꯏꯒꯤ ꯑꯗꯨ ꯏꯄ꯭ꯋꯥꯅ ꯇꯧꯕꯤꯗꯅ ꯑꯗꯨꯃꯥꯏꯅ ꯃꯣꯏꯅ ꯏꯁꯩ ꯁꯛꯆꯗꯅ ꯇꯧꯔꯀꯥꯟꯗ ꯌꯥꯝ ꯅꯨꯡꯉꯥꯏꯕ ꯍꯥꯏꯇꯥꯔꯦ꯫ ꯌꯥꯝ ꯅꯨꯡꯁꯤꯕ꯫ ꯑꯗꯒꯤ ꯁꯨꯃꯥꯏꯅ ꯅꯨꯡꯉꯥꯏꯕ ꯁꯨꯝ ꯐꯣꯡꯗꯣꯛꯆꯔꯛꯄꯅꯦ꯫ ꯑꯗꯣ ꯏꯟꯁꯄꯦꯛꯇꯔ ꯇꯌꯥꯏꯁꯨ ꯑꯗꯨꯝ ꯇꯥꯖꯩ꯫ ꯑꯗꯣ ꯍꯣꯏ꯫ ꯀꯣꯟꯁꯦ ꯇꯧꯕꯗꯣ ꯏꯐꯪ ꯐꯪꯗꯕꯗꯣ ꯉꯁꯤꯗꯤ ꯐꯪꯉꯝꯃꯦ, ꯌꯥꯝ ꯅꯨꯡꯉꯥꯏꯖꯔꯦ꯫ ꯍꯣꯏ꯫ ꯑꯗꯣ ꯃꯐꯝꯗꯨꯗꯗꯤ ꯑꯩꯈꯣꯏ ꯊꯧꯔꯝꯁꯤꯕꯨ ꯑꯗꯨꯝ ꯇꯥꯕ ꯃꯤꯁꯤꯕꯨ ꯂꯩꯅꯕ꯭ꯔꯣ? ꯀꯃꯥꯏ ꯀꯃꯥꯏ ꯇꯧꯕꯤꯒꯦ? ꯃꯐꯝꯁꯤꯗ ꯇꯥꯕꯁꯦ, ꯑꯧ, ꯀꯩꯅꯣ ꯐꯪꯉꯦ, ꯀꯩꯅꯣ, ꯔꯦꯗꯤꯑꯣꯗꯁꯨ ꯌꯥꯝ ꯐꯖꯅ ꯁꯦꯡꯅ ꯐꯪꯉꯦ꯫ ꯐꯪꯕꯗꯤ꯫ ꯑꯗꯣ ꯑꯩꯈꯣꯏꯕꯨꯗꯤ ꯀꯩꯅꯣꯗ ꯑꯗꯨꯝ ꯌꯨꯇꯨꯕꯇ ꯑꯗꯨꯝ ꯇꯥꯏꯌꯦꯕ, ꯐꯣꯟꯗ꯫ ꯍꯣꯏ, ꯌꯨꯇꯨꯕꯇ ꯇꯥꯕꯁꯤꯅ ꯑꯩꯈꯣꯏꯗ ꯁꯦꯜ ꯐꯪꯉꯤ꯫ ꯔꯦꯗꯤꯑꯣꯗ ꯇꯥꯕꯗꯤ ꯑꯗꯨꯕꯨ ꯁꯦꯜꯗꯤ ꯐꯪꯗꯦ, ꯑꯗꯨ ꯁꯦꯜ ꯐꯪꯉꯤ ꯐꯪꯗꯦ ꯍꯥꯏꯕꯩ ꯅꯠꯇꯅ, ꯏꯃꯥ ꯏꯕꯦꯜꯁꯤꯡ ꯑꯗꯨꯒ ꯔꯦꯗꯤꯑꯣ ꯂꯩꯕ, ꯑꯗꯒꯤ ꯑꯗꯨꯒ ꯐꯣꯟꯗ ꯁꯨꯝ ꯄꯥꯏꯔꯒꯁꯨ, ꯐꯣꯟ ꯂꯩꯔꯒꯁꯨ ꯐꯣꯟꯗ ꯀꯟꯁꯤꯟꯕꯗꯣ, ꯔꯦꯗꯤꯑꯣꯗꯒꯤ ꯇꯥꯟ ꯇꯥꯅ ꯐꯣꯟ ꯇꯧꯕꯁꯨ ꯅꯨꯡꯉꯥꯏꯗꯅꯀꯣ꯫ ꯌꯥꯝ ꯅꯨꯡꯉꯥꯏꯖꯩ꯫ ꯍꯣꯏ, ꯍꯣꯏ꯫ ꯇꯥꯛꯄꯤꯕ ꯌꯥꯝ ꯅꯨꯡꯉꯥꯏ꯫ ꯑꯗꯨꯒ ꯑꯩꯈꯣꯏꯁꯨ ꯇꯥꯖꯔꯤ ꯀꯥꯏꯅ ꯍꯥꯏꯕꯤꯔꯛꯄ, ꯑꯗꯨꯒ ꯌꯥꯝ ꯃꯔꯨ ꯑꯣꯏꯅ ꯑꯩꯈꯣꯏꯅ ꯄꯨꯊꯣꯛꯆꯕ ꯍꯥꯏꯕ ꯇꯥꯔꯦ, ꯑꯩꯈꯣꯏꯅ ꯄꯨꯊꯣꯛꯆꯕ ꯏꯁꯩ ꯑꯃ, ꯏꯁꯩꯁꯤ ꯉꯔꯥꯡ ꯅꯝꯕꯗꯤ ꯐꯅꯌꯥꯝ ꯅꯝꯃꯦ, ꯅꯝꯒꯗꯕ ꯈꯔ ꯋꯥꯠꯂꯤ꯫ ꯔꯤꯂꯤꯐ ꯀꯦꯝꯗꯣ ꯃꯈꯥ ꯇꯥꯅ ꯈꯔ ꯅꯝꯅꯤꯡꯕꯒꯤ ꯀꯩꯅꯣ ꯂꯩꯔꯤ꯫ ꯑꯗꯣ ꯃꯌꯥꯝꯅ ꯁꯞꯄꯣꯔꯠ ꯇꯧꯕꯤꯕ ꯌꯥꯝ ꯅꯨꯡꯉꯥꯏꯖꯩ꯫ ꯉꯔꯥꯡ ꯈꯨꯗꯛ ꯈꯨꯗꯛꯇ ꯁꯞꯄꯣꯔꯠ ꯇꯧꯕꯤꯔꯛꯄ ꯄꯨꯝꯅꯃꯛ ꯍꯥꯏꯕ ꯇꯥꯔꯦ, ꯌꯥꯝ ꯅꯨꯡꯉꯥꯏꯖꯩ꯫ ꯃꯥꯅꯦ꯫ Thank you. ꯑꯇꯩ ꯀꯔꯤ ꯀꯔꯤ ꯆꯤꯊꯕ ꯂꯩꯕꯤꯔꯤ ꯍꯥꯏꯕꯤꯌꯨ꯫ ꯀꯩꯁꯨ ꯊꯣꯏꯗꯣꯛꯄ ꯂꯩꯇ꯭ꯔꯦ꯫ ꯑꯗꯣ ꯑꯩꯈꯣꯏꯁꯨ ꯇꯥꯕꯗꯤ ꯑꯗꯨꯝ ꯏꯟꯁꯄꯦꯛꯇꯔ ꯇꯌꯥꯏꯗꯒꯤ ꯂꯣꯏꯅꯃꯛ ꯇꯥꯕ, ꯑꯗꯣ ꯐꯣꯟꯗꯤ ꯏꯐꯪꯗꯤ ꯐꯪꯗꯕ꯫ ꯑꯗꯣ ꯉꯁꯤꯗꯤ ꯐꯪꯉꯦ, ꯌꯥꯝ ꯅꯨꯡꯉꯥꯏꯔꯦ꯫ ꯑꯗꯨ ꯈꯛꯇꯪ ꯍꯥꯏꯖꯒꯦꯅ ꯁꯨꯝ ꯐꯣꯡꯗꯣꯛꯆꯔꯛꯄꯅꯤ꯫ ꯌꯥꯝ ꯅꯨꯡꯉꯥꯏꯖꯩ ꯍꯥꯏꯕꯤꯔꯛꯄꯁꯤꯒꯤꯗꯃꯛ꯫ Thank you. ꯃꯊꯪꯒꯤ ꯀꯣꯂꯔꯗ ꯈꯨꯗꯣꯡꯆꯥꯕ ꯄꯤꯖꯒꯦ꯫ ꯈꯣꯡꯖꯣꯝ ꯃꯅꯤꯄꯨꯔꯒꯤ ꯑꯃꯠꯇ ꯉꯥꯏꯔꯕ ꯑꯩꯈꯣꯏꯒꯤ ꯁꯤꯒꯨꯝꯕ ꯃꯐꯝ ꯍꯥꯏꯕ ꯇꯥꯏ꯫ ꯃꯐꯝ ꯑꯁꯤꯗꯅꯤ ꯑꯩꯈꯣꯏꯅ ꯄꯣꯛꯆꯔꯤꯕ, ꯆꯥꯎꯖꯔꯤꯕ, ꯑꯗꯨꯒ ꯃꯐꯝ ꯑꯁꯤ ꯑꯩꯈꯣꯏꯒꯤ ꯏꯔꯩꯄꯥꯛ ꯏꯔꯝꯗꯝꯒꯤ ꯑꯊꯧꯕꯁꯤꯡ ꯍꯥꯏꯕ ꯇꯥꯔꯦ, ꯑꯗꯣꯝ ꯑꯗꯣꯝꯒꯤ ꯏꯃꯨꯡ ꯃꯅꯨꯡꯗꯒꯤ ꯁꯥꯒꯩ ꯅꯥꯇꯩꯒꯤ ꯃꯤꯑꯣꯏ ꯐꯥꯎꯕ ꯌꯥꯎꯅ, ꯑꯗꯣꯝ ꯑꯗꯣꯝꯒꯤ ꯏꯃꯨꯡ ꯃꯅꯨꯡꯒꯤ ꯃꯤ ꯐꯥꯎꯕ ꯃꯐꯝ ꯑꯁꯤꯗ ꯊꯋꯥꯏ ꯀꯠꯈꯤꯕ ꯂꯝꯗꯝ ꯑꯃꯅꯤ ꯍꯥꯏꯕ ꯇꯥꯏ꯫ ꯈꯣꯡꯖꯣꯝꯗ ꯂꯥꯟ ꯍꯥꯏꯕ ꯀꯥꯟꯗꯨꯗ ꯕ꯭ꯔꯤꯇꯤꯁꯀ ꯂꯥꯟ ꯁꯣꯛꯅꯅꯕ ꯂꯩꯕꯗꯣ ꯈꯣꯡꯖꯣꯝꯗꯒꯤ ꯃꯤꯅ ꯉꯥꯛꯈꯤꯕ ꯅꯠꯇꯦ꯫ ꯃꯅꯤꯄꯨꯔꯗꯒꯤ ꯃꯐꯝ ꯈꯨꯗꯤꯡꯃꯛꯇꯒꯤ ꯁꯥꯒꯩ ꯑꯃꯃꯝꯗꯒꯤ ꯁꯥꯒꯩ ꯆꯥ ꯌꯨꯝꯊꯣꯡ ꯈꯨꯗꯤꯡꯃꯛꯇꯒꯤ ꯊꯥꯡ ꯑꯃꯗꯤ ꯇꯦꯟ ꯄꯥꯏꯕ ꯃꯤꯁꯤꯡꯅ ꯂꯦꯞꯈꯤꯕ ꯑꯗꯨꯒꯨꯝꯕ ꯂꯥꯟꯄꯨꯡ ꯂꯥꯟꯕꯝ ꯍꯥꯏꯕ ꯇꯥꯏ꯫ ꯑꯗꯨꯅ ꯁꯤꯒꯨꯝꯕ ꯃꯐꯝ ꯑꯃꯗ ꯑꯩꯅ ꯄꯣꯛꯆꯕ, ꯑꯗꯨꯅ ꯁꯤꯒꯨꯝꯕ ꯃꯐꯝ ꯑꯃꯒꯤ ꯃꯃꯤꯅꯤ ꯎꯠꯆꯔꯤꯕꯁꯤ꯫ ꯊꯥꯒꯠꯆꯔꯤ꯫ ꯍꯜꯂꯣ꯫ ꯍꯜꯂꯣ, ꯑꯩ ꯌꯥꯡꯕꯨꯕꯤꯒꯤ ꯆꯦꯝꯕꯥꯅꯦ꯫ ꯆꯦ ꯇꯔꯥꯝꯅ ꯑꯣꯛꯆꯔꯤ꯫ ꯑꯍꯥꯟꯕꯃꯛꯇꯗ ꯏꯄꯥꯕꯨꯁꯨ ꯏꯀꯥꯏ ꯈꯨꯝꯅꯕ ꯎꯠꯆꯔꯤ꯫ ꯉꯔꯥꯡ ꯏꯄꯥꯒꯤ ꯏꯁꯩ ꯑꯃ ꯅꯝꯅꯦꯅ ꯊꯥꯗꯣꯔꯛꯄ ꯏꯁꯩꯗꯣ ꯇꯥꯕꯗ ꯌꯥꯝ ꯊꯤꯅ ꯅꯨꯡꯁꯤꯕꯀꯣ꯫ ꯉꯔꯥꯡ ꯐꯣꯟ ꯇꯧꯔꯛꯀꯦꯅ ꯈꯜꯂꯝꯕꯅꯦ, ꯐꯣꯟ ꯇꯧꯕ ꯐꯥꯎ ꯉꯝꯗꯕ ꯍꯥꯏꯇꯥꯔꯦ꯫ ꯑꯗꯨ ꯅꯨꯡꯁꯤꯕ, ꯀꯞꯅꯤꯡꯕ ꯐꯥꯎꯕꯗꯣ꯫ ꯍꯣꯏ꯫ ꯏꯁꯩ ꯃꯌꯦꯛꯇꯨ ꯑꯗꯨꯛꯀꯤ ꯃꯇꯤꯛ ꯐꯖꯕ, ꯑꯗꯨꯅ ꯐꯣꯟ ꯇꯧꯕ ꯉꯝꯗꯦ꯫ ꯀꯞꯅꯤꯡꯕ ꯑꯃ ꯐꯥꯎꯋꯦ ꯍꯧꯖꯤꯛꯁꯦ꯫ ꯀꯔꯤꯒꯤꯅꯣ ꯈꯪꯗꯦ, ꯏꯁꯥꯁꯤꯗꯀꯣ ꯅꯨꯡꯁꯤꯕ ꯑꯃ, ꯅꯨꯡꯉꯥꯏꯇꯕ ꯑꯃ ꯎꯔꯨꯕ ꯑꯃ ꯌꯥꯗ꯭ꯔꯦ꯫ ꯄꯪꯀꯞꯇ ꯀꯞꯅꯤꯡꯉꯤ, ꯒ꯭ꯌꯥꯟ ꯑꯃ ꯇꯥꯗꯦ, ꯀꯩꯗꯧꯔꯤꯅꯣ ꯈꯪꯗꯦ, ꯑꯍꯜ ꯑꯣꯏꯔꯛꯄꯩꯔꯥ ꯈꯪꯗꯦ꯫ ꯊꯃꯣꯏꯁꯦ ꯌꯥꯝ ꯊꯤꯅ ꯁꯣꯛꯄ ꯍꯥꯏꯇꯥꯔꯦꯕꯀꯣ꯫ ꯌꯥꯝ ꯊꯤꯅ ꯅꯨꯡꯉꯥꯏꯌꯦ, ꯏꯄꯥꯕꯨꯁꯨ ꯍꯟꯅ ꯍꯟꯅ ꯊꯥꯒꯠꯂꯦ, ꯑꯗꯨꯒ ꯑꯉꯥꯡꯁꯤꯡꯗꯨꯕꯨꯁꯨ ꯌꯥꯝ ꯅꯨꯡꯁꯤꯕ ꯍꯥꯏꯇꯥꯔꯦꯅꯦ꯫ ꯑꯗꯨꯅ ꯌꯥꯝ ꯊꯨꯅ ꯍꯥꯏꯇꯥꯔꯦꯀꯣ, ꯑꯉꯥꯡꯁꯤꯡꯗꯨꯒꯤ ꯃꯔꯝꯗꯒ ꯍꯟꯕ ꯉꯝꯕꯒ ꯑꯣꯏꯖꯔꯁꯅꯨ ꯀꯥꯏꯅ ꯏꯁꯣꯔꯗꯁꯨ ꯈꯨꯔꯨꯝꯖꯅꯤꯡꯉꯦꯕ꯫ ꯑꯗꯨꯒ ꯌꯥꯝ ꯇꯨꯡ ꯀꯣꯏꯅ ꯍꯥꯏꯇꯥꯔꯦ, ꯑꯗꯨꯝ ꯂꯩꯍꯧꯔꯒꯗꯕ ꯑꯃꯈꯛ ꯏꯄꯥꯅ ꯄꯨꯊꯣꯛꯄꯤꯕꯗꯣ, ꯍꯌꯦꯡ ꯐꯥꯎꯕ ꯑꯗꯨꯝ ꯂꯩꯍꯧꯔꯒꯗꯕꯗꯣ, ꯑꯗꯨꯒꯨꯝꯕꯒꯤꯗꯃꯛꯇꯁꯨ ꯏꯄꯥꯕꯨꯁꯨ ꯑꯩꯅ ꯍꯟꯅ ꯍꯟꯅ ꯊꯥꯒꯠꯆꯔꯤ꯫ ꯌꯥꯝ ꯊꯤꯅ ꯅꯨꯡꯉꯥꯏꯗ, ꯈꯪꯗꯦ, ꯍꯥꯏꯐꯝ ꯈꯪꯗꯈꯩ ꯅꯨꯡꯉꯥꯏ꯫ ꯑꯗꯨꯒ ꯏꯁꯩ ꯃꯌꯦꯛꯇꯨ ꯇꯥꯔꯨꯕꯗꯅꯦꯕ ꯌꯥꯝ ꯊꯤꯅ ꯅꯨꯡꯁꯤꯔꯤꯁꯦ꯫ ꯌꯥꯝꯅ ꯉꯥꯏꯕꯗꯕꯨ ꯋꯥꯗꯧ ꯃꯥꯜꯂꯦ, ꯌꯥꯝ ꯌꯦꯡꯅꯤꯡꯕ, ꯇꯥꯅꯤꯡꯕ ꯑꯗꯨꯝ ꯐꯥꯎꯋꯦ꯫ ꯌꯥꯝ ꯐꯖꯈ꯭ꯔꯦ ꯏꯁꯩꯗꯣ꯫ ꯍꯣꯏ, ꯆꯦ꯫ ꯑꯗꯨꯒ ꯂꯥꯟꯁꯤꯒꯤ ꯃꯔꯝꯗ ꯍꯥꯏꯗꯤ ꯍꯥꯏꯅꯤꯡꯗ꯭ꯔꯦ, ꯍꯥꯏꯅꯤꯡꯗ꯭ꯔꯒꯁꯨ ꯑꯩ ꯌꯥꯝ ꯄꯦꯟꯗꯕ ꯑꯃ ꯂꯩꯔꯦ꯫ ꯑꯩꯈꯣꯏꯒꯤ ꯍꯥꯟꯅ ꯑꯩꯈꯣꯏꯒꯤ ꯕꯪꯀꯔꯁꯦ ꯑꯩꯈꯣꯏ ꯃꯤꯠꯅ ꯎꯕ ꯐꯪꯉꯝꯗꯦꯕꯀꯣ꯫ ꯆꯤꯡ ꯑꯣꯏꯔꯒꯁꯨ ꯆꯤꯡꯗꯨꯒꯤ ꯁꯨꯝ ꯍꯥꯏꯊꯕ ꯅꯥꯄꯣꯝꯗ, ꯑꯩꯈꯣꯏꯒꯤ ꯆꯤꯡꯗꯣꯡꯗ ꯑꯣꯏꯔꯒꯁꯨ ꯆꯤꯡꯗꯨꯒꯤ ꯋꯥꯡꯃ ꯍꯦꯛ ꯈꯤꯇꯪ ꯂꯩꯊꯕꯗ ꯁꯥꯔꯝꯕꯅꯦꯕ ꯕꯪꯀꯔꯁꯦ꯫ ꯍꯧꯖꯤꯛꯇꯤ ꯌꯥꯝ ꯅꯨꯡꯉꯥꯏꯔꯦ, ꯏꯃꯤꯠꯁꯤꯅ ꯐꯖꯅ ꯎꯕ ꯐꯪꯉꯦ꯫ ꯃꯈꯣꯏꯒꯤ ꯐꯤꯔꯥꯟꯒ ꯍꯥꯏꯔꯗꯅ ꯃꯅꯤꯡ ꯃꯈꯥ ꯇꯝꯅ ꯂꯩꯔꯦ꯫ ꯑꯌꯨꯛꯇ ꯍꯦꯛ ꯍꯧꯔꯛꯄꯒ ꯃꯣꯏ ꯕꯪꯀꯔ ꯍꯥꯟꯅ ꯎꯔꯦ, ꯐꯤꯔꯥꯟ ꯎꯔꯦ, ꯃꯣꯏ ꯃꯅꯤꯡ ꯃꯈꯥ ꯇꯝꯅ ꯌꯥꯝ ꯅꯨꯡꯉꯥꯏꯅ ꯂꯩꯔꯦ꯫ ꯌꯦꯡꯁꯤꯟꯕꯤꯅꯕ ꯀꯅꯥꯝꯇ ꯂꯩꯇ꯭ꯔꯕꯅꯤꯅ ꯑꯩꯈꯣꯏꯈꯛ ꯌꯦꯡꯉ ꯊꯣꯛꯂꯛ ꯊꯣꯛꯂꯛ ꯌꯦꯡꯉꯒ ꯃꯌꯥꯝꯁꯦ ꯃꯤꯠꯁꯤꯗ ꯎꯔꯦꯅꯦ, ꯂꯩꯔꯦꯅꯦ ꯍꯥꯏꯕ ꯅꯠꯇꯅ ꯎꯄꯥꯏ ꯂꯩꯇꯦ꯫ ꯑꯗꯨꯛꯀꯤ ꯃꯇꯤꯛ ꯅꯨꯡꯉꯥꯏ꯫ ꯃꯈꯣꯏ ꯃꯀꯥ ꯂꯥꯝꯅ ꯂꯩꯔꯦ, ꯀꯥꯞꯅꯤꯡꯕ ꯃꯇꯝꯗ ꯀꯥꯞꯄꯦ꯫ ꯅꯨꯃꯤꯠ ꯈꯨꯗꯤꯡꯒꯤ ꯑꯌꯨꯛ ꯑꯌꯨꯛ ꯌꯥꯍꯧ ꯍꯧꯗꯣꯛꯄꯤꯔꯦ꯫ ꯄꯨꯡ 3:30 ꯇꯥꯗ꯭ꯔꯤꯉꯩ, 3 ꯈꯔ ꯍꯦꯜꯂꯛꯄ ꯑꯗꯨꯋꯥꯏꯗ ꯉꯔꯥꯡꯁꯨ ꯀꯥꯞꯄꯦ, ꯅꯍꯥꯟꯁꯨ ꯀꯥꯞꯄꯦ꯫ ꯀꯨꯁꯤ ꯔꯥꯁꯤ ꯇꯧꯕ ꯍꯥꯏꯇꯥꯔꯦ꯫ ꯃꯣꯏꯒꯤ ꯀꯨꯁꯤ ꯇꯧꯈ꯭ꯔꯦ, ꯃꯣꯏꯅ ꯀꯨꯁꯤ ꯇꯧꯈ꯭ꯔꯦꯕ꯫ ꯀꯅꯥꯝꯇꯅ ꯍꯥꯏꯕ ꯉꯝꯗ꯭ꯔꯦꯕ, ꯍꯥꯏꯕꯤꯅꯤꯡꯉꯥꯏ ꯂꯩꯇ꯭ꯔꯦꯕ꯫ ꯑꯁꯤꯝꯇꯪꯁꯨ ꯍꯥꯏꯖꯅꯤꯡꯕ ꯍꯥꯏꯇꯥꯔꯦ꯫ ꯑꯗꯨꯒ ꯑꯩꯒꯤ ꯏꯅꯥꯎ ꯅꯨꯄꯤ ꯁꯨꯔꯕꯂꯥꯅ ꯑꯩꯈꯣꯏ ꯐꯣꯟꯒꯨꯝꯕ ꯁꯨꯝ ꯂꯩꯖꯗꯕ ꯑꯍꯟ ꯑꯣꯏꯕꯤ ꯃꯌꯥꯝꯗꯒ ꯐꯣꯟ ꯁꯨꯝ ꯃꯥꯒꯤ ꯕꯥꯔꯗꯦꯒ ꯃꯔꯤ ꯂꯩꯅꯅ ꯐꯣꯟ ꯇꯧꯅꯦ ꯀꯥꯏꯅ ꯍꯥꯏꯔꯛꯄꯗꯣ꯫ ꯑꯁ, ꯌꯥꯝ ꯅꯨꯡꯉꯥꯏꯌꯦ, ꯌꯥꯝ ꯊꯥꯒꯠꯂꯦ꯫ ꯑꯩꯅ ꯏꯅꯥꯎꯁꯦ ꯍꯟꯅ ꯍꯟꯅ ꯊꯥꯒꯠꯅꯤꯡꯉꯦ꯫ ꯃꯥꯒꯨꯝꯕ ꯏꯅꯥꯎꯁꯤꯗꯤ ꯑꯇꯥꯡꯕꯅꯦꯕꯀꯣ꯫ ꯃꯥꯒꯤ ꯀꯠꯊꯣꯛꯄꯁꯤꯗꯤ ꯑꯁ ꯍꯥꯏꯅꯤꯡꯉꯥꯏ ꯂꯩꯇꯈꯩ ꯊꯥꯒꯠꯅꯤꯡꯉꯦ꯫ ꯑꯗꯣ ꯑꯩꯈꯣꯏ ꯃꯁꯦꯟ ꯊꯥꯒꯠꯄꯁꯦ ꯃꯤꯅꯗꯤ ꯇꯥꯕꯗ ꯅꯨꯡꯉꯥꯏꯔꯝꯗꯧ ꯃꯥꯟꯗꯦ꯫ ꯍꯣꯏ, ꯍꯣꯏ꯫ ꯑꯗꯨꯅ ꯑꯩ ꯁꯤ ꯍꯥꯏꯔꯒ ꯊꯝꯖꯔꯒꯦ꯫ ꯊꯥꯒꯠꯆꯔꯤ, ꯏꯆꯦ꯫ ꯏꯄ꯭ꯋꯥꯒꯤ ꯌꯥꯝ ꯅꯨꯡꯉꯥꯏꯖꯩ, ꯏꯆꯦ꯫ ꯏꯁꯩꯗꯨ ꯈꯔ ꯅꯝꯈꯤꯒꯦ, ꯈꯔ ꯁꯨꯝ ꯁꯦꯝꯖꯤꯟꯈꯤꯒꯦ꯫ ꯑꯗꯨꯒ ꯏꯁꯩꯁꯤꯁꯨ ꯑꯗꯨꯝ ꯂꯩꯍꯧꯔꯗꯧꯕ ꯏꯁꯩ ꯑꯃꯅꯤ ꯍꯥꯏꯕ ꯇꯥꯏ꯫ ꯔꯤꯂꯤꯐ ꯀꯦꯝꯞꯇ ꯂꯩꯕ ꯑꯉꯥꯡꯁꯤꯡꯅ ꯁꯛꯄ ꯏꯁꯩ ꯑꯅ꯫ ꯐꯖꯅ ꯏꯁꯩꯁꯦ ꯑꯩꯈꯣꯏꯒꯤ ꯀꯩꯅꯣꯅ ꯅꯠꯇꯦ ꯍꯥꯏꯇꯥꯔꯦ꯫ ꯄ꯭ꯔꯣꯐꯦꯁꯅꯦꯜ ꯁꯤꯡꯒꯔ ꯑꯃꯠꯇ ꯅꯠꯇꯦ꯫ ꯑꯗꯨꯒ ꯍꯥꯏꯔꯤꯕ ꯑꯉꯥꯡꯁꯤꯡꯁꯤꯅ ꯁꯛꯆꯔꯤꯕ ꯏꯁꯩꯁꯦ꯫ ꯑꯗꯨꯒ ꯈꯔ ꯐꯖꯅ ꯊꯝꯖꯍꯧꯒꯦ꯫ ꯉꯔꯥꯡ ꯅꯝꯃꯨꯕꯒꯤ ꯈꯣꯠꯂꯨꯕꯒꯤ ꯑꯇꯩ ꯃꯇꯦꯛ ꯃꯇꯦꯛ ꯑꯩ ꯈꯔ ꯎꯍꯟꯖꯒꯦ ꯇꯧꯔꯝꯕꯅꯤ, ꯑꯗꯣ ꯉꯁꯤꯒꯤꯕꯨꯗꯤ ꯎꯍꯟꯕ ꯈꯨꯗꯣꯡ ꯆꯥꯗ꯭ꯔꯦ꯫ ꯑꯗꯨꯒ ꯑꯩꯅ ꯅꯝꯖꯈꯤꯕ ꯃꯐꯝꯗꯨꯅ ꯑꯩꯈꯣꯏ ꯈꯣꯡꯖꯣꯝꯒꯤ ꯑꯩꯅ ꯎꯠꯆꯔꯤꯕ ꯃꯐꯝ ꯁ꯭ꯋꯥꯏꯁꯤꯗꯅꯤ꯫ ꯑꯗꯣ ꯔꯣꯃꯥꯟꯇꯤꯛ ꯁꯣꯡ ꯅꯠꯇꯕꯅꯤꯅ ꯄꯨꯂꯞ ꯂꯦꯞꯍꯜꯂꯒ ꯁꯛꯄꯅꯦ ꯑꯉꯥꯡꯁꯤꯡꯗꯨ, ꯑꯦꯛꯇꯤꯡ ꯑꯗꯨꯒ ꯑꯇꯩ ꯑꯇꯩ ꯊꯣꯏꯅ, ꯑꯩꯈꯣꯏꯅ ꯑꯉꯥꯡꯁꯤꯡ ꯉꯥꯛꯇ ꯑꯣꯏꯕꯅꯤꯅ ꯀꯩꯁꯨ ꯀꯥ ꯍꯦꯟꯅ ꯍꯩꯖꯗꯦ꯫ ꯑꯗꯨꯅ ꯃꯑꯣꯡ ꯃꯇꯧ ꯈꯔꯗ ꯑꯃꯨꯛ ꯎꯠꯅꯅꯕ ꯍꯣꯠꯅꯔꯤ꯫ ꯉꯔꯥꯡꯁꯦ ꯈꯔꯁꯨ ꯊꯦꯡꯕ, ꯑꯗꯨꯅ ꯅꯝꯕꯗꯁꯨ ꯅꯨꯃꯤꯗꯥꯡꯁꯨ ꯈꯔ ꯅꯝꯃꯦ, ꯅꯨꯡꯊꯤꯟꯒꯤ ꯁꯔꯨꯛ ꯈꯔ ꯑꯃ ꯅꯝꯃꯦ꯫ ꯑꯗꯨꯒ ꯊꯥꯒꯠꯆꯩ꯫ ꯆꯔꯣꯏꯅꯗꯦ ꯇꯨ ꯈꯣꯡꯂꯛꯂꯦ, ꯀ꯭ꯋꯥꯛꯅ ꯂꯥꯟꯄꯥꯎ ꯆꯦꯜꯂꯛꯂꯦ, ꯆꯔꯣꯏꯅꯗꯦ ꯇꯨ꯫ ꯍꯜꯂꯣ꯫ Hello, good afternoon, sir James. ꯇꯔꯥꯝꯅ ꯑꯣꯛꯆꯔꯤ, ꯑꯣꯖꯥ ꯕꯤꯔꯥ꯫ ꯕꯤꯁꯅꯨꯄꯨꯔ ꯔꯤꯂꯤꯐ ꯀꯦꯝꯗꯒꯤ ꯕꯤꯔꯥ, ꯇꯥꯕꯤꯔꯤꯕ ꯃꯌꯥꯝꯕꯨꯁꯨ ꯏꯀꯥꯏ ꯈꯨꯝꯅꯕ ꯎꯠꯆꯔꯤ꯫ ꯁꯥꯔ ꯖꯦꯝꯁ, ꯋꯥꯐꯝ ꯑꯝꯇꯪ ꯁꯨꯝ ꯍꯥꯏꯖꯒꯦ꯫ ꯉꯔꯥꯡꯒꯤ ꯍꯧꯖꯤꯛꯀꯤ ꯍꯥꯏꯔꯤꯕ ꯆꯔꯣꯏꯅ ꯇꯦꯇꯨ ꯈꯣꯡꯂꯦꯅ ꯍꯥꯏꯔꯤꯁꯦ, ꯁꯥꯔ ꯖꯦꯝꯁ, ꯁꯤꯒꯤ ꯏꯁꯩꯁꯦ ꯃꯃꯥꯡꯗ ꯑꯁꯤꯒꯤ ꯏꯁꯩ ꯃꯌꯦꯛꯁꯦ ꯑꯇꯣꯞꯄ ꯀꯩꯅꯣꯗꯅ ꯁꯛꯈꯤꯕ ꯂꯩꯕ꯭ꯔꯥ? ꯅꯧꯅ ꯍꯧꯖꯤꯛꯀꯤ ꯀꯩꯅꯣꯁꯤꯡꯁꯤꯅ, ꯀꯩꯅꯣ ꯇꯧꯔꯒ ꯆꯠꯄꯤꯕ꯭ꯔꯥ, ꯁꯥꯔ ꯖꯦꯝꯁ? ꯊꯣꯏꯅ ꯂꯩꯇꯦ꯫ ꯑꯩꯈꯣꯏꯒꯤ ꯀꯩꯅꯣꯅꯤ꯫ ꯀꯛꯆꯤꯡ ꯈꯨꯅꯧꯒꯤ ꯔꯤꯂꯤꯐ ꯀꯦꯝꯞ ꯍꯥꯏꯇꯥꯔꯦꯀꯣ, ꯁꯤꯗꯒꯤ ꯏꯁꯩꯅꯤ꯫ ꯏꯁꯩꯁꯤꯅ ꯑꯩꯈꯣꯏꯒꯤ ꯑꯣꯖꯥ ꯔꯇꯟ ꯃꯉꯥꯡꯒꯤ, ꯃꯣꯏꯒꯤ ꯏꯁꯩꯅꯤ, ꯑꯗꯨꯒ ꯏꯁꯩ ꯏꯕꯗꯨꯅ ꯏꯕꯣꯆꯥ ꯑꯉꯣꯝ ꯀꯧꯕ ꯑꯃꯅ ꯁꯛꯄꯅꯤ ꯍꯥꯏꯕ ꯇꯥꯔꯦ꯫ ꯑꯣ, ꯅꯧꯅ ꯏꯕꯅꯦꯕ꯫ ꯍꯧꯖꯤꯛꯀꯤ ꯏꯁꯩ ꯃꯌꯦꯛꯁꯤ ꯅꯧꯅ ꯄꯨꯊꯣꯛꯄꯅꯦꯕꯀꯣ? ꯅꯧꯅ, ꯍꯣꯏ, ꯑꯗꯨꯃꯥꯏꯅ ꯄꯨꯊꯣꯛꯆꯕꯅꯤ ꯍꯥꯏꯕ ꯇꯥꯔꯦ꯫ ꯔꯤꯂꯤꯐ ꯀꯦꯝꯞꯀꯤ ꯑꯉꯥꯡꯁꯤꯡꯁꯤꯅ ꯁꯛꯅꯕꯅ ꯏꯁꯩꯁꯦ ꯑꯗꯨꯃꯥꯏꯅ ꯁꯥꯔ ꯖꯦꯝꯁ, ꯁꯦꯝꯃꯛꯄꯅꯦ ꯍꯥꯏꯕ꯫ ꯃꯁꯤꯒꯤ ꯏꯁꯩꯒꯤ ꯃꯌꯦꯛꯁꯤꯗꯤ ꯑꯣꯟꯊꯣꯛꯅ ꯐꯖꯈ꯭ꯔꯦ꯫ ꯑꯗꯨꯒ ꯁꯥꯔꯒꯤ ꯉꯔꯥꯡꯒꯤ ꯄꯨꯛꯅꯤꯡ ꯋꯥꯔꯣꯟꯗꯁꯨ ꯑꯩ ꯌꯥꯎꯒꯦ ꯇꯧꯕꯁꯦ, ꯁꯥꯔ ꯖꯦꯝꯁ, ꯀꯃꯥꯏꯅ ꯇꯧꯒꯦꯗ, ꯁꯥꯔ ꯅꯍꯥꯟ ꯐꯣꯟ ꯇꯧꯕꯤꯔꯛꯄꯗꯣ ꯔꯤꯗꯣ ꯌꯥꯔꯦꯅ꯫ ꯑꯗꯣ ꯔꯦꯗꯤꯑꯣꯁꯤꯁꯨ ꯑꯗꯨꯒꯤ ꯃꯇꯥꯡꯒꯤꯁꯨ ꯄꯟꯖꯒꯦꯅ ꯉꯔꯥꯡꯁꯤ ꯔꯦꯗꯤꯑꯣꯁꯦ ꯑꯩ, ꯔꯦꯗꯤꯑꯣꯁꯤꯗꯤ ꯂꯩꯔꯒ ꯊꯝꯃꯒ ꯕꯦꯇ꯭ꯔꯤꯁꯦ ꯀꯩꯅꯣ ꯇꯧꯗ꯭ꯔꯦꯅ ꯑꯩꯅ ꯕ꯭ꯂꯨꯇꯨꯠ ꯁ꯭ꯄꯤꯀꯔꯗ ꯑꯩꯈꯣꯏ ꯔꯦꯗꯤꯑꯣ ꯌꯥꯎꯕꯗꯣ꯫ ꯑꯧ꯫ ꯃꯗꯨꯒꯤꯗꯣ ꯁꯤꯖꯤꯟꯅꯔꯒ ꯔꯦꯗꯤꯑꯣꯁꯤ ꯕꯦꯇ꯭ꯔꯤ ꯂꯩꯕꯁꯦ ꯈꯥꯡ ꯉꯝꯗ꯭ꯔꯦꯅ ꯑꯩꯅ ꯊꯝꯈ꯭ꯔꯒ ꯔꯦꯗꯤꯑꯣ ꯌꯥꯔꯦꯅ ꯍꯥꯏꯕꯁꯤꯗ ꯑꯃꯨꯛ ꯑꯁ ꯃꯗꯨꯗꯤ ꯀꯩꯅꯣ ꯇꯧꯒꯦꯅ ꯑꯩꯅ ꯑꯩꯈꯣꯏꯒꯤ ꯂꯤꯊꯤꯌꯝ ꯕꯦꯇ꯭ꯔꯤꯗꯣ꯫ ꯑꯧ꯫ ꯃꯗꯨꯗꯣ ꯆꯥꯔꯖꯦꯕꯜꯗꯣ ꯉꯔꯥꯡꯁꯦ ꯁꯦꯝꯕ, ꯑꯩꯒꯤ ꯄꯥꯔꯠ ꯅꯨꯡꯁꯦ ꯂꯣꯏ ꯁꯤꯗ ꯂꯩꯔ ꯊꯝꯃꯦꯕꯀꯣ꯫ ꯑꯣꯀꯦ꯫ ꯉꯔꯥꯡꯁꯦ ꯁꯦꯝꯕꯁꯦ, ꯁꯦꯝꯕꯁꯦ, ꯁꯦꯝꯕꯁꯦ ꯂꯣꯏꯕ ꯉꯝꯗ꯭ꯔꯕ, ꯑꯗꯨꯒꯤ ꯂꯥꯏꯚꯁꯤ ꯌꯥꯎꯕ ꯉꯝꯍꯧꯗ꯭ꯔꯦ꯫ ꯃꯗꯨꯒꯤꯁꯨ ꯇꯝꯒꯦ, ꯅꯨꯡꯉꯥꯏꯕꯗꯨꯁꯨ ꯐꯣꯡꯗꯣꯛꯀꯦꯅ꯫ ꯔꯦꯗꯤꯑꯣꯗꯤ ꯐꯥꯔꯦ, ꯁꯥꯔ ꯖꯦꯝꯁ꯫ ꯑꯣꯀꯦ꯫ ꯃꯁꯤꯒꯤ ꯅꯨꯡꯉꯥꯏꯕꯁꯨ ꯐꯣꯡꯗꯣꯛꯆꯒꯦ꯫ ꯑꯩꯈꯣꯏꯒꯤ ꯕ꯭ꯂꯨꯇꯨꯠ ꯁ꯭ꯄꯤꯀꯔꯗ ꯔꯦꯗꯤꯑꯣ ꯌꯥꯎꯕꯗꯨꯃꯁꯨ ꯐꯖꯅ ꯐꯥꯔꯦ, ꯑꯗꯨꯒ ꯔꯦꯗꯤꯑꯣꯗꯁꯨ ꯐꯥꯔꯦ꯫ ꯑꯗꯨꯕꯨ ꯁꯥꯎꯟꯁꯦ ꯑꯩꯈꯣꯏꯒꯤ ꯁꯥꯔ ꯖꯦꯝꯁ ꯑꯣꯏꯅ ꯁꯧꯔꯒ, ꯑꯩꯈꯣꯏꯒꯤ ꯚꯣꯀꯦꯜꯗꯤ ꯃꯌꯦꯛ ꯌꯥꯝ ꯁꯦꯡꯅꯗꯤ ꯇꯥꯏꯌꯦꯕꯀꯣ꯫ ꯈꯤꯇꯪ ꯁꯧꯕ꯫ ꯐꯥꯕꯗꯤ ꯐꯖꯅꯗꯤ ꯐꯥꯔꯦ, ꯁꯦꯡꯅ ꯐꯥꯔꯦ, ꯑꯗꯨꯒ ꯁꯦꯝꯃꯛꯈꯤꯒꯦ, ꯁꯥꯎꯟꯗꯤ ꯁꯧꯋꯦ꯫ ꯈꯤꯇꯪ ꯁꯦꯝꯃꯛꯈꯤꯒꯦ ꯑꯣꯖꯥ, ꯁꯦꯝꯗꯧ ꯋꯥꯠꯂꯤ꯫ ꯑꯣꯀꯦ, ꯑꯣꯀꯦ꯫ ꯑꯗꯨꯒ ꯇꯧꯕꯇꯕꯨ ꯑꯩꯅ ꯃꯤꯌꯥꯝꯗ ꯁꯨꯝ, ꯍꯣꯏ, ꯃꯌꯥꯝꯅꯁꯨ ꯍꯦꯟꯅ ꯈꯪꯕꯤꯔꯝꯒꯅꯤꯀꯣ꯫ FM ꯍꯥꯏꯕꯁꯤ ꯐ꯭ꯔꯤꯀ꯭ꯋꯦꯟꯁꯤ ꯃꯣꯗꯨꯂꯦꯁꯟ ꯍꯥꯏꯕꯅꯤ, ꯈ꯭ꯋꯥꯏꯗꯒꯤ ꯃꯄꯥꯡꯒꯜ ꯁꯣꯟꯕ꯫ ꯀꯔꯤꯒꯨꯝꯕ ꯄꯣꯠꯁꯛ ꯑꯃ ꯊꯠꯂꯒꯗꯤ ꯃꯥꯁꯦ ꯁꯦꯡꯕ ꯉꯝꯗꯕ ꯄꯣꯠꯁꯛ ꯑꯃꯅ ꯃꯥꯗꯤ ꯏꯟꯆꯤ 1, 2 ꯈꯤꯇꯪ ꯍꯦꯛ ꯊꯥꯏꯅꯕꯗ ꯃꯥꯗꯤ ꯍꯦꯛꯇ ꯃꯥꯅꯦ, ꯃꯥꯅꯦ꯫ ꯍꯧꯖꯤꯛꯁꯤꯗ ꯐꯥꯕ ꯄꯣꯠꯁꯦ ꯏꯟꯆꯤ 1 ꯈꯤꯇꯪ ꯍꯦꯛ ꯁꯣꯏꯅꯕꯗ ꯃꯥꯗꯤ ꯁꯦꯡꯗꯦꯕ, ꯁꯧꯒꯅꯦꯕ꯫ ꯃꯥꯅꯦ꯫ ꯑꯗꯨꯗꯨꯅ ꯑꯩꯈꯣꯏꯅ ꯇꯥꯕꯤꯔꯤꯕꯁꯤꯡ, ꯂꯤꯁꯅꯔꯁꯤꯡꯁꯤꯅ, ꯍꯣꯏ, ꯍꯦꯟꯅꯕꯨꯗꯤ ꯈꯪꯉꯝꯒꯅꯤ, ꯑꯩꯅ ꯇꯥꯛꯆꯕꯕꯨꯗꯤ ꯅꯠꯇꯦ, ꯃꯐꯝ ꯍꯣꯡꯉ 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 ꯊꯤꯕ ꯑꯃ ꯗꯔꯀꯥꯔ ꯂꯩ ꯍꯥꯏꯕ ꯇꯥꯔꯦ, FMꯒꯤ ꯑꯣꯏꯅꯗꯤ꯫ Thank you. Okay, ꯃꯁꯤꯁꯤꯃ ꯅꯨꯡꯉꯥꯏꯖꯕꯁꯨ ꯐꯣꯡꯗꯣꯛꯆꯒꯦ꯫ ꯉꯔꯥꯡ ꯇꯧꯖꯦ ꯈꯟꯕꯅꯤ, ꯅꯪꯗ꯭ꯔꯦ꯫ ꯉꯁꯤ ꯐꯣꯡꯗꯣꯛꯆꯔꯦ꯫ ꯁꯥꯔ ꯖꯦꯝꯁ, ꯔꯦꯗꯤꯑꯣ ꯐꯥꯔꯦ, ꯁꯦꯡꯉꯦ꯫ ꯑꯗꯨꯒ ꯕ꯭ꯂꯨꯇꯨꯠ ꯁ꯭ꯄꯤꯀꯔꯗ ꯀꯩꯅꯣ ꯇꯧꯕꯁꯤꯁꯨ ꯑꯗꯨꯛ ꯃꯇꯤꯛ ꯅꯨꯡꯉꯥꯏꯔꯦ, ꯐꯥꯔꯦ ꯍꯥꯏꯕ ꯇꯥꯔꯦ꯫ ꯉꯔꯥꯡ ꯍꯥꯟꯅ ꯐꯥꯔꯝꯗꯦ꯫ ꯑꯗꯨꯒ ꯁꯥꯔ ꯖꯦꯝꯁ, ꯃꯁꯤꯒꯤ ꯏꯁꯩꯁꯤꯃ ꯇꯥꯕꯗꯤ ꯇꯁꯦꯡꯅ ꯑꯩ ꯉꯔꯥꯡ ꯄꯨꯛꯅꯤꯡ ꯋꯥꯔꯣꯟ ꯇꯥꯕꯗ ꯁꯥꯔ ꯖꯦꯝꯁꯅ ꯑꯩꯅ ꯃꯦꯁꯦꯖ ꯑꯃ ꯊꯥꯈꯤꯕꯗꯣ ꯑꯩ ꯄꯨꯛꯅꯤꯡ ꯋꯥꯔꯣꯟ ꯀꯟꯅ ꯇꯥꯔꯤꯕꯀꯣ꯫ ꯁꯥꯔ ꯖꯦꯝꯁ, ꯀꯔꯤꯒꯤꯅꯣ ꯈꯪꯗꯦ, ꯃꯁꯤꯒꯤ ꯏꯁꯩꯁꯦ ꯇꯥꯕ ꯃꯇꯝꯗ ꯈꯨꯅꯨꯗ ꯌꯥꯝ ꯅꯨꯡꯁꯤꯕ ꯑꯃ ꯐꯥꯎꯋꯦ ꯑꯩꯈꯣꯏꯗ ꯊꯧꯅꯥ, ꯂꯤꯡꯖꯦꯜ, ꯑꯩꯈꯣꯏꯒꯤ ꯄꯥꯊꯔꯨꯔꯕ, ꯈꯨꯏꯊꯔꯨꯔꯕ ꯑꯩꯈꯣꯏꯒꯤ ꯋꯥꯈꯜꯂꯣꯟ, ꯑꯩꯈꯣꯏꯒꯤ ꯋꯥꯈꯜ ꯁꯣꯟꯊꯔꯨꯔꯕ ꯀꯩꯅꯣꯁꯦ, ꯄꯨꯛꯅꯤꯡꯁꯦ ꯑꯩꯈꯣꯏꯒꯤ ꯑꯦꯛꯁ ꯚꯤꯛꯇꯤꯝ ꯑꯣꯏꯅ ꯁꯛꯏꯕꯁꯤꯡꯁꯤꯁꯨ ꯑꯩꯈꯣꯏꯒꯤ ꯏꯆꯥ ꯏꯅꯥꯎ ꯉꯥꯛꯇꯅꯤ꯫ ꯁꯛꯏꯕꯁꯤꯡ ꯃꯣꯏꯅ ꯇꯦꯕꯜꯗ ꯃꯌꯥꯝ ꯄꯨꯟꯅ ꯆꯥꯃꯤꯟ ꯊꯛꯃꯤꯟꯅꯕꯒꯤ ꯎꯔꯨꯕ ꯃꯇꯝꯗ ꯑꯩꯈꯣꯏꯗ ꯀꯔꯤ ꯍꯥꯏꯅꯤ, ꯃꯤꯠꯇꯒꯤ ꯄꯤ ꯆꯦꯟꯊꯈꯤꯕ ꯈꯪꯍꯧꯗꯦ ꯍꯥꯏꯕ ꯇꯥꯔꯦ, ꯁꯥꯔ ꯖꯦꯝꯁ꯫ ꯌꯥꯝ ꯅꯨꯡꯁꯤꯌꯦ, ꯁꯥꯔ ꯖꯦꯝꯁ꯫ ꯑꯩ ꯏꯁꯥꯃꯛꯁꯨ ꯚꯤꯛꯇꯤꯝ ꯑꯃ ꯑꯣꯏꯅ, ꯁꯥꯔ ꯖꯦꯝꯁ, ꯏꯁꯩꯁꯦ ꯇꯥꯕ ꯀꯥꯟꯗ ꯀꯔꯤꯒꯤꯅꯣ ꯈꯪꯗꯦ, ꯌꯥꯝ ꯅꯨꯡꯁꯤꯌꯦ꯫ ꯑꯗꯨꯛ ꯃꯇꯤꯛ ꯊꯃꯣꯏ ꯁꯣꯛꯑꯦ, ꯁꯥꯔ ꯖꯦꯝꯁ꯫ ꯑꯩ ꯑꯃꯨꯛꯇ ꯀꯞꯇꯕꯅꯦ, ꯁꯥꯔ ꯖꯦꯝꯁ꯫ ꯑꯁꯤ ꯏꯁꯩ ꯇꯥꯕꯗ ꯊꯃꯣꯏ ꯁꯦꯡꯅ, ꯑꯩ ꯇꯁꯦꯡꯅ ꯃꯤꯠꯇꯒꯤ ꯄꯤ ꯇꯥꯏ, ꯁꯥꯔ ꯖꯦꯝꯁ꯫ ꯑꯩ ꯉꯔꯥꯡ ꯆꯤꯊꯤ ꯑꯃꯁꯨ ꯏꯖꯕꯗꯣ, ꯃꯦꯁꯦꯖꯇ ꯊꯥꯖꯕꯗꯣ꯫ ꯍꯣꯏ, ꯍꯣꯏ, ꯍꯣꯏ꯫ ꯑꯗꯨꯛ ꯃꯇꯤꯛ ꯄꯨꯛꯅꯤꯡ ꯅꯨꯡꯁꯤ, ꯄꯨꯛꯅꯤꯡ ꯌꯥꯝ ꯊꯧꯒꯠꯂꯦ꯫ ꯑꯗꯨꯒ ꯍꯥꯏꯐꯝ ꯑꯃ ꯈꯪꯗꯅ ꯊꯧꯅꯥ ꯑꯃ, ꯈꯨꯏꯊꯔꯨꯔꯕ ꯊꯃꯣꯏ ꯑꯃ ꯏꯁꯩꯁꯤꯅ ꯑꯩꯈꯣꯏꯗ ꯀꯔꯤ ꯍꯥꯏꯅꯤ, ꯊꯧꯅꯥ ꯑꯃ ꯄꯤꯕꯤ ꯍꯥꯏꯕ ꯇꯥꯔꯦ, ꯁꯥꯔ ꯖꯦꯝꯁ꯫ ꯑꯗꯨꯛ ꯃꯇꯤꯛ ꯅꯨꯡꯁꯤꯖꯩ, ꯁꯥꯔ꯫ Thank you, ꯑꯁꯤꯃꯁꯨ ꯊꯥꯒꯠꯆꯒꯦ꯫ ꯚꯤꯗꯤꯑꯣ ꯐꯥꯕꯒꯤꯁꯨ ꯅꯨꯡꯉꯥꯏꯖꯕ, ꯑꯗꯨꯒ ꯑꯩꯈꯣꯏꯒꯤ ꯑꯁꯤꯒꯤ ꯏꯁꯩ ꯇꯥꯕꯗꯁꯨ ꯑꯗꯨꯛ ꯃꯇꯤꯛ ꯑꯩꯈꯣꯏꯗ ꯄꯨꯛꯅꯤꯡ ꯊꯧꯅꯥ, ꯑꯗꯨꯛ ꯃꯇꯤꯛ ꯍꯥꯏꯐꯝ ꯈꯪꯗꯅ ꯄꯨꯛꯅꯤꯡ ꯅꯨꯡꯁꯤ, ꯊꯧꯅꯥ ꯄꯤ ꯍꯥꯏꯕꯁꯤꯃꯁꯨ ꯊꯥꯒꯠꯆꯒꯦ꯫ ꯑꯅꯤꯁꯨꯕ ꯑꯣꯏꯅ, ꯑꯔꯣꯏꯕ ꯑꯣꯏꯅ, ꯁꯥꯔ ꯖꯦꯝꯁ, ꯑꯩꯒꯤ, ꯍꯣꯏ, ꯄ꯭ꯂꯦꯠꯐꯣꯝꯁꯤꯗ ꯌꯥꯝ ꯗꯤꯇꯦꯜ ꯑꯣꯏꯅꯗꯤ ꯍꯥꯏꯖꯔꯔꯣꯏ, ꯃꯇꯨꯡꯗꯁꯨ ꯍꯥꯏꯖꯒꯦ꯫ ꯑꯗꯨꯒ ꯑꯩꯒꯤ ꯂꯣꯏꯅꯕꯤ ꯍꯥꯏꯖꯕ ꯇꯥꯔꯦꯀꯣ, ꯁꯥꯔ ꯖꯦꯝꯁ꯫ ꯅꯣꯡꯃ ꯑꯩꯅ ꯁꯥꯔꯒꯤ ꯃꯐꯝꯗ ꯑꯩꯅ ꯑꯩꯒꯤ ꯂꯣꯏꯅꯕꯤꯗꯣ ꯂꯥꯛ 8 ꯆꯪꯗꯣꯏꯅꯦ ꯈꯣꯠꯇꯣꯏꯅꯦ ꯍꯥꯏꯕꯗ, ꯌꯥꯝꯅ ꯁꯥꯔꯅ ꯑꯩꯒꯤ ꯃꯃꯥꯡꯗ ꯀꯣꯂꯔ ꯑꯃꯅ ꯋꯥꯔꯤ ꯁꯥꯔ ꯃꯇꯨꯡꯗ ꯑꯩꯅ ꯑꯃꯨꯛ ꯍꯥꯏꯖꯔꯛꯄꯗ ꯁꯥꯔꯅ ꯃꯊꯥ ꯌꯥꯝ ꯁꯥꯈꯤꯕꯗꯣ, ꯑꯗꯨꯒꯤꯁꯨ ꯅꯨꯡꯉꯥꯏꯖꯗꯕ ꯑꯃꯁꯨ ꯄꯣꯛꯆꯩꯌꯦꯕꯀꯣ, ꯁꯥꯔ ꯖꯦꯝꯁ꯫ ꯃꯗꯣ ꯂꯥꯏꯕꯛ ꯐꯗꯅ ꯁꯥꯔ ꯖꯦꯝꯁ ꯉꯁꯤꯁꯦ ꯇ꯭ꯔꯤꯠꯃꯦꯟ ꯍꯧꯔꯦ꯫ ꯍꯣꯁꯄꯤꯇꯥꯜꯗ ꯉꯁꯤ ꯄꯨꯡ 9ꯗꯒꯤ ꯑꯦꯗꯃꯤꯠ ꯇꯧꯔꯣ ꯍꯥꯏꯅ ꯆꯍꯤ ꯑꯃ ꯄꯨꯔꯥ ꯆꯪꯉꯦ ꯑꯩꯅ ꯀꯩꯅꯣꯁꯤꯗ ꯋꯥꯅꯣꯝꯕꯁꯦ ꯍꯥꯏꯇꯥꯔꯦ, ꯁꯔꯀꯥꯔꯗ, DCꯗ꯫ ꯑꯗꯣ ꯃꯥꯏ ꯄꯥꯛꯇꯅ ꯌꯥꯕꯤꯗꯅ ꯃꯣꯏ DCꯁꯤꯡꯁꯤꯒ, ꯀꯔꯤ ꯍꯥꯏꯅꯤ, ꯃꯣꯏ ꯗꯣꯛꯇꯔꯁꯤꯡꯁꯤꯒ ꯌꯥꯅꯕ ꯑꯃ ꯄꯨꯅꯔꯀꯥꯟꯗ ꯑꯗꯨꯒꯤ ꯇ꯭ꯔꯤꯠꯃꯦꯟꯗꯣ ꯉꯁꯤ ꯑꯩꯈꯣꯏ ꯁꯤꯗꯒꯤ ꯄꯨꯡ 9ꯗꯒꯤ ꯆꯠꯂꯒ ꯇ꯭ꯔꯤꯠꯃꯦꯟ ꯍꯧꯈ꯭ꯔꯦ ꯍꯥꯏꯕ ꯇꯥꯔꯦ, ꯁꯥꯔ ꯖꯦꯝꯁ꯫ ꯃꯁꯤꯒꯤꯁꯨ ꯅꯨꯡꯉꯥꯏꯕ ꯐꯣꯡꯗꯣꯛꯆꯒꯦ꯫ ꯑꯗꯨꯒ ꯇꯥꯕꯤꯔꯤꯕ ꯃꯌꯥꯝ, ꯂꯥꯏꯚ ꯆꯦꯠꯇ ꯌꯥꯎꯕꯤꯔꯤꯕ, ꯑꯗꯩ ꯑꯩꯈꯣꯏꯒꯤ ꯗꯥꯏꯃꯟ ꯐꯦꯃꯤꯂꯤꯁꯤꯡꯒꯤ ꯃꯔꯛꯇꯒꯤ ꯑꯩꯅ, ꯀꯔꯤ ꯍꯥꯏꯅꯤ, ꯇꯥꯕꯤꯔꯤꯕ ꯃꯌꯥꯝꯁꯤꯡ, ꯐꯦꯃꯤꯂꯤꯁꯤꯡ, ꯑꯗꯒꯤ ꯆꯦꯠꯇ ꯌꯥꯎꯕꯤꯔꯤꯕꯁꯤꯡꯁꯤꯅꯁꯨ ꯕꯣꯔ ꯑꯃꯃꯝꯇ ꯄꯤꯕꯤꯔꯝꯃꯨ ꯍꯥꯏꯕꯁꯦ ꯑꯔꯣꯏꯕꯗ ꯁꯥꯔ ꯖꯦꯝꯁ ꯊꯝꯖꯒꯦ꯫ ꯊꯥꯒꯠꯆꯔꯤ, ꯑꯣꯖꯥ ꯕꯤꯔꯥ꯫ ꯑꯋꯥꯕꯅ ꯃꯄꯨꯝ ꯑꯣꯏꯔꯕ ꯑꯣꯖꯥ ꯕꯤꯔꯥꯒꯤ ꯄꯨꯟꯁꯤꯗ ꯍꯥꯏꯇꯥꯔꯦ, ꯂꯣꯏꯅꯕꯤꯒꯤ ꯑꯃꯨꯛ ꯅꯥꯕꯒꯤ, ꯑꯗꯨꯒ ꯇ꯭ꯔꯤꯠꯃꯦꯟ ꯍꯧꯔꯦ ꯍꯥꯏꯗꯅ ꯇꯥꯛꯄꯤꯔꯦ꯫ ꯑꯃꯕꯨ ꯑꯣꯏꯔꯦ, ꯑꯃꯕꯨ ꯑꯣꯏꯔꯦ, ꯇ꯭ꯔꯤꯠꯃꯦꯟ ꯍꯧꯔꯒꯗꯤ ꯂꯥꯌꯦꯡꯕ ꯍꯧꯔꯕꯅꯤꯅ ꯃꯗꯨꯒꯤ ꯑꯐꯕ ꯍꯥꯏꯕ ꯇꯥꯔꯦ, ꯅꯨꯃꯤꯠ ꯑꯃ ꯑꯐꯕ ꯃꯇꯝ ꯑꯃ ꯂꯥꯛꯄ ꯑꯣꯏꯔꯁꯅꯨ꯫ ꯊꯥꯒꯠꯆꯔꯤ ꯑꯣꯖꯥ ꯕꯤꯔꯥ꯫ ꯑꯗꯨꯒ ꯏꯁꯩ ꯑꯁꯤꯗ ꯑꯣꯖꯥ ꯕꯤꯔꯥꯅꯁꯨ ꯉꯔꯥꯡ ꯀꯞꯈꯤꯅ ꯍꯥꯏꯔꯛꯄ ꯑꯣꯖꯥ ꯕꯤꯔꯥꯒꯤ ꯍꯧꯖꯤꯛ ꯉꯥꯏꯍꯥꯛꯀꯤ ꯃꯃꯥꯡꯗꯁꯨ ꯃꯤꯠꯇꯒꯤ ꯄꯤ ꯇꯥꯒꯦ ꯇꯧꯈꯤꯕ ꯍꯥꯏꯕ ꯇꯥꯔꯦꯅꯦꯀꯣ꯫ ꯑꯦꯅꯤꯋꯦ, ꯊꯥꯒꯠꯆꯔꯤ꯫ ꯍꯜꯂꯣ꯫ ꯏꯆꯥ ꯏꯕꯨꯡꯉꯣ, ꯅꯤꯡꯊꯧꯈꯣꯡꯗꯒꯤ ꯗꯌꯥꯅꯤꯙꯤ꯫ ꯇꯔꯥꯝꯅ ꯑꯣꯛꯆꯔꯤ ꯏꯃꯥ, ꯇꯥꯛꯄꯤꯌꯨ, ꯀꯔꯤ ꯍꯥꯏꯕꯤꯅꯤꯡꯉꯤ? ꯏꯆꯥ ꯏꯕꯨꯡꯉꯣꯒꯤ ꯐꯥꯁꯇ ꯍꯥꯏꯒꯦ, ꯑꯍꯥꯟꯕꯗ ꯔꯦꯗꯤꯑꯣꯗꯣ ꯐꯥꯔꯦ ꯁꯤꯗꯩꯁꯤꯗ꯫ ꯑꯩꯈꯣꯏ ꯃꯃꯥꯡꯗ ꯑꯃ ꯂꯩꯌꯦꯕꯀꯣ, ꯑꯗꯨꯗ ꯑꯩꯅ ꯍꯪꯕꯗ, "ꯏꯆꯦ, ꯑꯁꯤ ꯌꯥꯔꯦ, ꯑꯩꯈꯣꯏꯗꯤ ꯅꯍꯥꯟꯉꯩ ꯈꯪꯗꯦ" ꯍꯥꯏꯌꯦ꯫ ꯑꯩꯅ, "ꯆꯦꯅꯦꯜꯗꯣ ꯄꯨꯡ 1 ꯐꯥꯎꯕ ꯂꯩꯕꯅꯦ ꯑꯍꯤꯡꯒꯤ, ꯑꯗꯨꯗ ꯇꯥꯎꯀꯣ" ꯍꯥꯏꯅ ꯍꯥꯏꯈꯤꯕꯅꯦ ꯑꯩꯅ꯫ ꯑꯣ, ꯏꯃꯥꯅ ꯚꯣꯠ ꯈꯣꯝꯕꯗꯧꯅ ꯈꯣꯝꯈ꯭ꯔꯦ꯫ ꯍꯣꯏ, ꯍꯣꯏ, ꯏꯃꯥ, ꯌꯥꯝ ꯁꯟꯗꯣꯛꯄꯤꯌꯨ꯫ ꯃꯤ ꯃꯌꯥꯝ ꯀꯩꯅꯣ ꯇꯧꯕꯒꯤ ꯍꯥꯏꯇꯥꯔꯦ, ꯃꯤ ꯌꯥꯝ ꯇꯥꯅꯕ꯫ ꯑꯩꯅ ꯔꯦꯗꯤꯑꯣ ꯂꯩꯕꯁꯤꯡꯁꯦ ꯑꯩꯅ ꯈꯪꯕ ꯈꯪꯕꯁꯦ ꯑꯩꯅ ꯑꯗꯨꯝ ꯄꯥꯎ ꯄꯤꯒꯦ ꯇꯧꯕ꯫ ꯍꯣꯏ, ꯍꯣꯏ, ꯏꯃꯥ, ꯀꯩꯊꯦꯜꯗ ꯐꯝꯕꯤ, ꯀꯩꯊꯦꯜ ꯐꯝꯃꯤꯕꯤ ꯏꯃꯥ ꯏꯕꯦꯜꯁꯤꯡ, ꯅꯤꯡꯊꯧꯈꯣꯡꯒꯤ ꯍꯨꯠ ꯍꯥꯏꯖꯟꯕꯒꯤ ꯀꯩꯊꯦꯜꯗꯣ, ꯑꯩꯈꯣꯏꯒꯤ ꯑꯣꯅꯔꯦꯟ ꯌꯧꯗ꯭ꯔꯤꯉꯩꯒꯤ ꯍꯥꯏꯖꯟꯕ ꯀꯩꯊꯦꯜꯒꯥꯏꯗꯣ ꯔꯦꯗꯤꯑꯣ ꯌꯥꯝ ꯊꯥꯕꯅꯤ꯫ ꯑꯗꯣ ꯃꯈꯣꯏꯒꯥꯏꯗꯨ ꯈꯔ ꯈꯔ ꯍꯥꯏꯕꯤꯌꯨ꯫ ꯑꯩ ꯑꯗꯨꯒꯤ ꯃꯔꯛꯇꯨꯗ ꯅꯣꯡꯃ ꯄꯣꯠ ꯂꯩꯕ ꯆꯪꯉꯝꯃꯤ, ꯔꯦꯗꯤꯑꯣ ꯐꯥꯕ꯭ꯔꯥꯅ ꯑꯗꯨꯋꯥꯏꯗ ꯐꯥꯍꯧꯗꯦ꯫ ꯍꯧꯖꯤꯛꯇꯤ ꯐꯥꯍꯧꯔꯕꯅꯤ꯫ ꯑꯗꯨꯅ ꯈꯔ ꯈꯔ ꯃꯌꯦꯛ ꯁꯦꯡꯗ꯭ꯔꯁꯨ ꯁꯧꯔꯞ ꯁꯧꯔꯞ ꯇꯧꯔ ꯐꯖꯅ ꯇꯥꯕ ꯌꯥꯕꯗ ꯂꯩꯍꯧꯔꯕꯅꯤ ꯀꯣ, ꯏꯃꯥ꯫ ꯌꯥꯝ ꯅꯨꯡꯉꯥꯏꯖꯩ꯫ ꯏꯆꯥꯁꯤ ꯄꯨꯛꯅꯤꯡ ꯋꯥꯔꯣꯟ ꯇꯧꯕꯁꯤꯗꯅꯦ, ꯍꯥꯏꯒꯦ ꯍꯥꯏꯅ ꯇꯧꯕꯗꯤ ꯏꯆꯥꯒꯤ ꯁꯛꯁꯤꯗ ꯎꯕꯗꯀꯣ, ꯊꯃꯣꯏ ꯃꯅꯨꯡꯁꯤꯗ ꯆꯪꯉꯦꯕ ꯏꯆꯥꯒꯤ ꯁꯛꯁꯦ꯫ ꯍꯣꯏ, ꯍꯣꯏ꯫ ꯅꯨꯡꯁꯨ ꯅꯨꯡꯁꯤꯌꯦꯕ ꯌꯥꯝꯅ꯫ ꯑꯩ ꯏꯆꯥꯒꯅꯦ ꯈꯦꯠꯅꯗ꯭ꯔꯦꯕ, ꯆꯞ ꯃꯥꯟꯅꯩꯌꯦꯕ, ꯁꯦꯝ ꯁꯥꯏꯖ ꯑꯣꯏꯔꯦꯕ꯫ ꯑꯗꯣ ꯑꯩ ꯖꯅꯋꯥꯔꯤꯒꯤ ꯇꯥꯡ 10 ꯐꯥꯎ ꯃꯅꯨꯡꯗ ꯂꯥꯛꯀꯦꯅꯗꯤ ꯈꯜꯂꯤꯌꯦ꯫ ꯑꯗꯣ ꯏꯆꯥꯅꯨꯄꯥ ꯗꯤꯜꯂꯤꯗ ꯂꯩꯕꯗꯨꯅ, "ꯏꯃꯥ, ꯅꯪ ꯖꯅꯋꯥꯔꯤ ꯊꯥꯗ ꯆꯪꯉꯛꯅꯕ ꯇꯥꯃꯣꯒ ꯋꯥꯔꯤ ꯁꯥꯒꯦ" ꯍꯥꯏꯌꯦ꯫ ꯑꯩꯅ ꯂꯥꯛꯅꯤꯡꯗ꯭ꯔꯦ ꯅꯪꯒꯤꯗꯨꯗ, ꯑꯩ ꯁꯤꯗꯩꯁꯤꯗ ꯑꯩ ꯆꯠꯅꯤꯡ ꯆꯠꯅꯤꯡꯕ ꯃꯥꯏꯀꯩꯗ ꯆꯠꯄꯁꯦ ꯄ꯭ꯔꯣꯕ꯭ꯂꯦꯝ ꯑꯣꯏꯗꯣꯔꯤꯑꯅ ꯍꯥꯏꯈꯤꯕꯅꯦꯕ꯫ ꯀꯔꯤꯒꯤꯅꯣ ꯂꯥꯛꯇꯕ ꯌꯥꯔꯣꯏ ꯍꯥꯏꯌꯦ ꯃꯥꯅ꯫ ꯃꯣꯏ ꯃꯥꯔꯆꯇ ꯊꯣꯛꯂꯛꯀꯗꯧꯔꯤꯕ ꯃꯥꯏ ꯅꯨꯄꯤꯗꯨꯒꯤ ꯃꯅꯦꯝꯕꯣꯛꯀꯤ ꯁꯤꯕꯒꯤ꯫ ꯑꯣ, ꯂꯩꯇꯕꯒꯤ꯫ ꯑꯗ ꯑꯩꯅ ꯈꯜꯂꯛꯏꯁꯤꯗꯤ ꯏꯆꯥꯅ ꯁꯛꯄ ꯏꯁꯩꯁꯦ ꯑꯁꯤꯗ ꯊꯤꯔ ꯊꯤꯔꯒ ꯇꯥꯔꯦꯕ꯫ ꯏꯟꯁꯄꯦꯛꯇꯔ ꯇꯌꯥꯏ ꯁꯥꯟꯅꯕꯗ, ꯌꯥꯎꯋꯦꯕ, ꯏꯁꯩꯁꯦ ꯑꯅꯤ ꯑꯍꯨꯝ, ꯑꯅꯤ ꯑꯍꯨꯝ ꯁꯛꯄ ꯌꯥꯎꯋꯦꯕ꯫ ꯍꯣꯏ, ꯍꯣꯏ꯫ ꯑꯗꯨꯏꯗꯣ ꯑꯩꯅ ꯊꯤꯔ ꯊꯤꯔꯒ ꯇꯥ ꯂꯩꯔꯦꯕ ꯑꯩꯁꯦ꯫ ꯏꯆꯥꯅ ꯁꯛꯄ ꯏꯁꯩꯁꯤꯗ ꯇꯥꯅꯤꯡꯕ ꯑꯩꯁꯦ, ꯑꯇꯩ ꯑꯝꯇ ꯇꯥꯅꯤꯡꯗ꯭ꯔꯦꯕ꯫ ꯑꯗꯨꯒ ꯏꯟꯁꯄꯦꯛꯇꯔ ꯇꯌꯥꯏꯗꯨ ꯅꯨꯡꯗꯥꯡꯒꯤ ꯄꯨꯡ 12:30, 1ꯗꯨ ꯍꯦꯛ ꯇꯥꯗ꯭ꯔꯤ ꯐꯥꯎꯁꯦ ꯇꯨꯝꯅꯤꯡꯉꯁꯨꯅꯦ, ꯃꯤꯀꯞ ꯍꯦꯛꯇ ꯊꯣꯔꯛꯄꯤ, ꯇꯨꯝꯕ ꯌꯥꯗꯕꯤꯅꯦꯕ꯫ ꯍꯣꯏ, ꯍꯣꯏ, ꯏꯃꯥ꯫ ꯌꯥꯝ ꯑꯗꯨ ꯅꯨꯡꯉꯥꯏꯖꯔꯦ꯫ ꯏꯁꯩꯗꯨ ꯈꯔ ꯈꯔ ꯌꯥꯝꯅ ꯀꯩꯅꯣ ꯇꯧꯔꯛꯑꯣ꯫ ꯍꯣꯏ, ꯏꯟꯁꯄꯦꯛꯇꯔ, ꯍꯣꯏ, ꯍꯣꯏ꯫ ꯇꯌꯥꯏꯗꯨꯗ ꯁꯛꯅꯕ ꯍꯣꯠꯅꯕꯤꯌꯣꯕ꯫ ꯐꯅꯤ, ꯐꯅꯤ, ꯏꯃꯥ꯫ ꯑꯩꯗꯤ ꯌꯥꯝꯅ ꯁꯛꯂꯗꯧꯅꯤ, ꯁꯛꯂꯗꯧꯅꯤ꯫ ꯄꯥꯝꯖꯩꯌꯦꯕ꯫ ꯍꯣꯏ, ꯆꯍꯤ ꯅꯧꯕꯒꯤ ꯏꯁꯩꯒ ꯁꯛꯂꯛꯀꯦ, ꯆꯍꯤ ꯑꯅꯧꯕꯒꯤꯀꯣ꯫ ꯑꯩ ꯏꯁꯩ ꯌꯥꯝ ꯄꯥꯝꯖꯩꯌꯦꯕ ꯑꯩꯗꯤ꯫ ꯐꯅꯤ, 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 ꯏꯃꯥ꯫ ꯏꯆꯥꯗꯨꯗ ꯍꯟꯗꯛ ꯑꯩꯅ ꯂꯥꯛꯀꯦ ꯈꯜꯂꯤꯁꯦ, ꯑꯩ ꯑꯉꯥꯡ ꯑꯃꯒ ꯂꯥꯛꯃꯤꯟꯅꯒꯦꯅ ꯈꯜꯂꯤꯑꯕ, ꯄꯔꯤꯈꯥꯁꯨ, ꯑꯦꯛꯖꯥꯝꯁꯨ ꯂꯣꯏꯔꯃꯤꯅ꯫ ꯍꯣꯏ, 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 ꯏꯃꯥ꯫ ꯑꯗ ꯃꯧ ꯄꯣꯔꯛꯑꯗꯤ ꯃꯧꯒꯤ ꯄꯩꯁꯥꯁꯨ ꯑꯩꯅ ꯄꯨꯊꯣꯛꯑꯦꯕ꯫ ꯐꯅꯤ, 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 ꯏꯃꯥ꯫ ꯄꯨꯊꯣꯛꯇꯦ꯫ ꯊꯥꯒꯠꯆꯔꯤ, ꯊꯥꯒꯠꯆꯔꯤ, ꯏꯃꯥ꯫ ꯌꯥꯝ ꯅꯨꯡꯉꯥꯏꯔꯦ, ꯏꯃꯥ, ꯋꯥꯔꯤ ꯉꯥꯏꯍꯥꯛ ꯁꯥꯟꯅꯕ꯫ ꯏꯃꯥ ꯇꯥꯕꯤꯌꯨ, ꯃꯔꯨ ꯑꯣꯏꯅꯀꯣ꯫ ꯊꯧꯔꯝ ꯅꯨꯡꯉꯥꯏꯅ ꯇꯥꯕꯤꯌꯨ, ꯏꯃꯥ, ꯑꯩꯈꯣꯏ ꯇꯥꯟꯅꯕꯅꯤ ꯍꯣꯠꯅꯖꯔꯤꯁꯦ꯫ ꯊꯥꯒꯠꯆꯔꯤ꯫ ꯎꯍꯟꯖꯔꯤꯕ ꯑꯩꯒꯤ ꯂꯣꯀꯦꯁꯟꯁꯦ ꯗꯥꯏꯃꯟ TVꯒꯤ ꯂꯩꯐꯝ, ꯑꯩꯒꯤ ꯄꯣꯛꯐꯝ, ꯑꯩꯒꯤ ꯈꯣꯡꯖꯣꯝ, ꯁꯅꯥ ꯂꯩꯄꯥꯛ ꯃꯅꯤꯄꯨꯔ ꯃꯤꯌꯥꯝꯒꯤ ꯂꯝꯗꯝ, ꯑꯊꯧꯕꯁꯤꯡꯒꯤ ꯂꯥꯟꯄꯨꯡ, ꯑꯗꯨꯒ ꯈꯣꯡꯖꯣꯝ ꯂꯥꯟꯐꯝꯗꯒꯤ ꯈꯖꯤꯛꯇꯪ ꯂꯩꯊꯣꯛꯄꯗꯅꯤ ꯑꯩꯈꯣꯏꯒꯤ ꯗꯥꯏꯃꯟ TV ꯂꯩꯔꯤꯕ ꯑꯩꯒꯤ ꯄꯣꯛꯐꯝ ꯍꯥꯏꯕ ꯇꯥꯏ꯫ ꯎꯔꯤꯕ ꯂꯝꯁꯤꯒꯤ ꯑꯀꯣꯏꯕꯗꯅꯤ, ꯃꯁꯤꯒꯤ ꯂꯧꯕꯨꯛ ꯂꯝꯍꯥꯡ, ꯂꯝꯕꯤ ꯂꯝꯌꯥꯁꯤꯗ ꯑꯩꯈꯣꯏꯅ ꯆꯠꯇꯅ ꯑꯩꯈꯣꯏꯅ ꯆꯥꯎꯖꯔꯛꯈꯤꯕ ꯂꯝꯗꯝ ꯍꯥꯏꯖꯕ ꯇꯥꯔꯦ꯫ ꯑꯗꯨ ꯃꯌꯥꯝꯗ ꯃꯐꯝ ꯂꯣꯀꯦꯁꯟꯁꯤ ꯁꯨꯝ ꯎꯍꯟꯖꯕꯅꯤ꯫ ꯃꯐꯝ ꯀꯅꯥꯒꯨꯝꯕꯅ ꯈꯪꯗꯕ ꯂꯩꯔꯒꯁꯨ ꯏꯔꯥꯏ ꯂꯥꯏꯅ ꯍꯥꯏꯇꯥꯔꯦ, ꯑꯩꯈꯣꯏꯅ ꯂꯩꯔꯤꯁꯦ ꯁ꯭ꯋꯥꯏꯗꯅꯦꯅ ꯃꯌꯥꯝꯗꯁꯨ ꯁꯨꯝ ꯇꯥꯛꯆꯕꯒꯦ ꯍꯥꯏꯕ ꯇꯥꯔꯦ꯫ ꯐꯖꯕ ꯃꯐꯝ ꯑꯃ ꯅꯠꯇꯦ, ꯑꯗꯨꯕꯨ ꯂꯝꯗꯝꯁꯤꯗꯤ ꯑꯩꯒꯤ ꯄꯣꯛꯏ ꯍꯥꯏꯕꯒꯤ ꯅꯠꯇꯅ ꯁꯅꯥꯒꯤ ꯀꯥꯂꯦꯟꯅ ꯏꯗꯨꯅ ꯂꯩꯍꯧꯔꯒꯗꯕ ꯑꯩꯈꯣꯏꯒꯤ ꯁꯅꯥ ꯂꯩꯄꯥꯛ ꯂꯝꯗꯝꯒꯤ ꯃꯔꯨꯑꯣꯏꯕ ꯃꯐꯝ ꯑꯃꯅꯤ꯫ ꯃꯊꯪ ꯀꯣꯜ ꯂꯧꯈꯠꯆꯒꯦ꯫ Hello. Good afternoon, sir. Phone ꯇꯧꯖꯔꯛꯏꯕ ꯑꯩ, ꯁꯥꯔ, ꯗꯣꯕ ꯈꯨꯔꯥꯏꯖꯝ ꯄꯤꯁꯨꯝꯗꯒꯤ, ꯁꯥꯔ꯫ ꯇꯔꯥꯝꯅ ꯑꯣꯛꯆꯔꯤ, ꯑꯣꯖꯥ ꯗꯣꯕ꯫ ꯇꯥꯛꯄꯤꯌꯨ꯫ ꯁꯥꯔ, ꯌꯥꯝ ꯐꯖꯩ ꯁꯥꯔꯒꯤ ꯉꯔꯥꯡꯒꯤ ꯔꯤꯂꯤꯐ ꯀꯦꯝꯒꯤ ꯑꯉꯥꯡꯁꯤꯡꯅ ꯁꯛꯄ ꯏꯁꯩꯗꯨ, ꯁꯥꯔ꯫ ꯍꯥꯏꯔꯤꯕ ꯏꯁꯩꯗꯨꯅ, ꯁꯥꯔ, ꯑꯩꯈꯣꯏꯒꯤ ꯐꯨꯔꯨꯞꯁꯤ, ꯁꯥꯔ, ꯃꯤꯀꯞ ꯊꯣꯛꯄ ꯑꯣꯏꯔꯁꯅꯨ ꯍꯥꯏꯕ ꯑꯍꯥꯟꯕ ꯄꯥꯎꯖꯦꯜ ꯑꯣꯏꯅ, ꯁꯥꯔ, ꯉꯁꯤꯒꯤ ꯊꯧꯔꯝꯁꯤꯗ, ꯁꯥꯔ, ꯑꯩꯅ ꯊꯝꯖꯔꯤ꯫ ꯑꯗꯨꯒ, ꯁꯥꯔ, ꯇꯦꯟꯇꯛꯅ, ꯁꯥꯔ, ꯑꯩꯈꯣꯏꯒꯤ ꯗꯦꯁꯥꯝꯅꯒ ꯉꯔꯥꯡ ꯅꯍꯥꯟ, ꯁꯥꯔ, ꯑꯩꯈꯣꯏꯒꯤ ꯏꯖꯨꯀꯦꯁꯟ ꯗꯤꯄꯥꯔꯠꯃꯦꯟꯒꯤ ꯑꯩꯈꯣꯏꯒꯤ ꯀꯣꯏꯁꯟ ꯁꯦꯇꯔ ꯀꯥꯡꯕꯨ ꯃꯁꯥꯅ ꯃꯁꯥꯕꯨ ꯑꯥꯏ ꯀꯥꯔꯗ ꯑꯁꯥꯕꯅꯤꯒ ꯍꯥꯏꯕ ꯈꯔ ꯐꯥꯔꯦ ꯀꯥꯏ ꯄ꯭ꯔꯖꯥ ꯃꯌꯥꯝꯗ ꯁꯥꯔ ꯐꯣꯡꯗꯣꯛꯄꯤꯔꯛꯄꯁꯦ ꯁꯥꯔ, ꯑꯁꯤ ꯌꯥꯝꯅ ꯑꯩꯈꯣꯏꯒꯤ ꯑꯣꯏꯅꯗꯤ ꯃꯤꯠ ꯅꯥꯀꯣꯡ ꯑꯣꯏꯕ ꯁꯥꯔ, ꯌꯥꯝꯅ ꯃꯇꯝ ꯆꯞ ꯆꯥꯔꯕ ꯃꯇꯝꯅꯤ ꯍꯥꯏꯅ ꯁꯥꯔ ꯑꯩꯅ ꯂꯧꯖꯩ꯫ ꯑꯗꯨꯒꯤꯗꯃꯛꯇ ꯃꯗꯨꯗ ꯌꯥꯎꯕꯤꯔꯤꯕ ꯗꯦꯁꯥꯝꯒꯤ ꯏꯆꯤꯜ ꯏꯅꯥꯎꯁꯤꯡ ꯑꯩꯅ ꯊꯃꯣꯏ ꯁꯦꯡꯅ ꯇꯧꯕꯤꯃꯜ ꯈꯪꯕ ꯊꯥꯒꯠꯄ ꯐꯣꯡꯗꯣꯛꯆꯔꯤ꯫ ꯁꯥꯔ, ꯑꯩꯈꯣꯏꯒꯤ ꯏꯖꯨꯀꯦꯁꯟ ꯗꯤꯄꯥꯔꯠꯃꯦꯟꯁꯤꯗꯤ ꯁꯥꯔ ꯍꯥꯟꯅꯗꯒꯤ ꯍꯧꯅ ꯑꯗꯨꯝ ꯁꯥꯔ ꯃꯣꯠꯂꯦ, ꯈ꯭ꯋꯥꯏꯗꯒꯤ ꯀꯔꯞꯇꯦꯠ ꯑꯣꯏꯕ ꯗꯤꯄꯥꯔꯠꯃꯦꯟꯅꯤ ꯀꯥꯏꯅ ꯁꯥꯔ ꯃꯌꯥꯝ ꯑꯗꯨꯝ ꯍꯥꯏꯅꯗꯨꯅ ꯑꯗꯨꯝ ꯂꯥꯛꯑꯕ ꯄꯣꯠꯅꯦꯕ ꯁꯥꯔ꯫ ꯑꯗꯨꯕꯨ ꯍꯟꯗꯛ ꯑꯃꯨꯛꯀ ꯍꯦꯟꯅ ꯁꯥꯔ ꯃꯌꯦꯛ ꯁꯦꯡꯉꯛꯑꯦ ꯁꯥꯔ꯫ ꯑꯗꯨꯅ ꯌꯥꯔꯒꯗꯤ ꯍꯟꯗꯛꯀꯤ ꯃꯇꯥꯡꯁꯤ ꯆꯞ ꯆꯥꯅ ꯃꯅꯤꯄꯨꯔ ꯂꯩꯉꯥꯛꯅ ꯑꯃꯗꯤ ꯏꯖꯨꯀꯦꯁꯟ ꯃꯤꯅꯤꯁꯇꯔ ꯃꯁꯥꯃꯛꯁꯨ ꯌꯥꯝꯅ ꯁꯥꯔ ꯋꯦꯜ ꯀ꯭ꯋꯥꯂꯤꯐꯥꯏ ꯑꯣꯏꯕ, ꯃꯁꯥꯃꯛ IPS officer ꯑꯣꯏꯕꯅꯤꯅ ꯁꯥꯔ, ꯃꯥꯅ ꯑꯃꯨꯛꯇꯪꯗꯤ ꯀꯨꯞꯅꯒ ꯌꯦꯡꯕꯤꯍꯧꯔꯒ ꯁꯥꯔ, ꯃꯇꯤꯛ ꯆꯥꯕ ꯃꯤꯌꯥꯝ ꯈꯪꯅ ꯁꯥꯔ ꯆꯩꯔꯥꯛ ꯄꯤꯗ꯭ꯔꯒꯗꯤ ꯁꯥꯔ, ꯏꯖꯨꯀꯦꯁꯟꯁꯦ ꯃꯤꯌꯥꯝꯅ ꯁꯨꯝ ꯆꯤꯡꯅꯔꯤꯕꯁꯦ ꯁꯥꯔ ꯅꯣꯡꯃ ꯅꯣꯡꯃꯒꯤ ꯁꯨꯝ ꯃꯌꯦꯛ ꯁꯦꯡꯕ ꯁꯨꯝ ꯍꯦꯟꯒꯠꯂꯛꯀꯗꯕ ꯁꯥꯔ꯫ ꯁꯥꯔ, ꯍꯧꯖꯤꯛꯇꯤ ꯑꯩꯈꯣꯏꯒꯤ ꯁ꯭ꯀꯨꯜ ꯈꯔꯗꯤ ꯁꯥꯔ ꯑꯩꯈꯣꯏꯒꯤ ꯃꯁꯤꯗꯤ ꯑꯁꯦꯡꯕ ꯑꯗꯨꯝ ꯑꯣꯄꯟ ꯁꯦꯀ꯭ꯔꯦꯠ ꯑꯣꯏꯔꯕ ꯋꯥꯐꯝꯅꯤ, ꯑꯗꯨꯝ ꯋꯥꯅꯣꯝꯅꯩ ꯁꯥꯔ꯫ ꯁꯦꯟꯇꯔ ꯈꯔꯗꯤ ꯑꯗꯨꯝ ꯍꯟꯖꯤꯟ ꯍꯟꯖꯤꯟꯅ ꯇꯥꯕ ꯃꯐꯝꯗ ꯇꯥꯏ, ꯄꯩꯁꯥ ꯄꯤꯔꯒ ꯇꯥꯏ ꯀꯥꯏꯅ꯫ ꯑꯗꯨꯒꯨꯝꯕ ꯁ꯭ꯀꯨꯜꯁꯤꯡꯗ ꯁꯥꯔ ꯃꯃꯥ ꯃꯄꯥꯁꯤꯡꯁꯤꯅꯁꯨ ꯁꯥꯔ ꯍꯣꯠꯆꯟ ꯍꯣꯠꯆꯟꯗꯅ ꯁꯥꯔ ꯑꯗꯨꯝ ꯑꯉꯥꯡꯁꯤꯡꯁꯤ ꯃꯤꯡ ꯑꯗꯨꯝ ꯆꯟꯅꯩꯌꯦꯕ ꯁꯥꯔ꯫ ꯃꯔꯝꯗꯤ ꯍꯥꯏꯔꯤꯕ ꯁ꯭ꯀꯨꯜꯗ ꯇꯝꯃꯒꯗꯤ ꯍꯥꯏꯔꯤꯕ ꯅꯨꯡꯉꯥꯏꯕ ꯁꯦꯟꯇꯔꯗꯨꯗ ꯑꯗꯨꯝ ꯇꯥꯏ ꯀꯥꯏꯅ ꯍꯥꯏꯕ ꯄꯣꯠꯁꯤꯗꯤ ꯑꯗꯨꯝ ꯃꯌꯥꯝꯅ ꯏꯈꯪ ꯈꯪꯅꯔꯕ ꯋꯥꯅꯤ ꯁꯥꯔ ꯃꯁꯤꯗꯤ꯫ ꯃꯁꯤꯗꯩꯗ ꯏꯖꯨꯀꯦꯁꯟ ꯗꯤꯄꯥꯔꯠꯃꯦꯟꯒꯤ ꯀꯗꯥꯏ ꯐꯥꯎꯗ ꯆꯦꯟꯅꯔꯤꯕꯅꯣ, ꯆꯦꯟꯅꯗꯕꯅꯣ ꯍꯥꯏꯕꯗꯨꯗꯤ ꯗꯦꯁꯥꯝꯒꯤ ꯑꯣꯏꯅꯗꯤ ꯁꯥꯔ ꯒꯚꯔꯟꯃꯦꯟꯗ ꯁꯤꯟꯅꯈ꯭ꯔꯦꯕ꯫ ꯑꯗꯨꯕꯨ ꯍꯧꯖꯤꯛ ꯇꯧꯔꯤꯁꯤ ꯒꯚꯔꯟꯃꯦꯟꯒꯤ ꯂꯧꯈꯠꯂꯛꯀꯗꯕ ꯊꯕꯛꯅꯤ꯫ ꯑꯗꯨꯅ ꯑꯩꯈꯣꯏ ꯄꯦꯔꯦꯟꯁꯤꯡꯁꯤꯁꯨ ꯌꯥꯝꯅ ꯈꯤꯇꯪ ꯑꯩꯈꯣꯏꯒꯤ ꯁꯤꯒꯨꯝꯕ ꯑꯣꯏꯖ ꯑꯣꯏꯊꯛ ꯊꯤꯕ, ꯃꯆꯥꯒꯤ ꯁꯤꯒꯨꯝꯕ ꯂꯥꯏꯔꯤꯛ ꯂꯥꯏꯁꯨꯗ ꯊꯋꯥꯏ ꯌꯥꯎꯕꯗꯤ ꯁꯥꯔꯒ ꯁꯤꯒꯤ ꯃꯔꯨꯝꯁꯤꯗ ꯁꯥꯔ ꯀꯣꯏꯆꯦꯟ ꯆꯦꯟꯕ ꯄꯦꯔꯦꯟꯁꯨ ꯌꯥꯎꯗꯕ ꯅꯠꯇꯦꯕ ꯁꯥꯔ꯫ ꯁꯤꯅ ꯀꯔꯤꯗ ꯃꯣꯔꯦꯜ ꯃꯥꯡꯍꯜꯂꯤ ꯍꯥꯏꯕꯗ ꯁꯥꯔ, ꯇꯨꯝꯕ ꯃꯆꯦꯠ, ꯆꯥꯕ ꯃꯆꯦꯠ, ꯇ꯭ꯌꯨꯁꯟ ꯆꯠꯄꯣꯏ ꯆꯠꯆꯗꯕꯣꯏ ꯁꯥꯔ, ꯑꯗꯨꯒꯨꯝꯕ ꯂꯥꯏꯔꯕꯁꯤꯡ ꯍꯥꯏꯖꯒꯗ꯭ꯔꯥ, ꯑꯗꯨꯒꯨꯝꯕ ꯑꯉꯥꯡꯁꯤꯡꯁꯤꯗ ꯁꯥꯔ ꯑꯩꯈꯣꯏ ꯃꯣꯔꯦꯜ ꯗꯥꯎꯟ ꯑꯣꯏꯔꯛꯄ ꯁꯥꯔ꯫ ꯀꯩꯗꯧꯔꯨꯅꯤ, ꯑꯩꯅ ꯑꯍꯤꯡ ꯇꯨꯝꯗꯈꯩ ꯂꯥꯏꯔꯤꯛ ꯄꯥꯔꯨꯔꯒ, ꯑꯗꯨ ꯃꯥꯏ ꯃꯃꯥꯟꯅꯕ ꯑꯃꯅ ꯁꯥꯔ ꯂꯥꯏꯔꯤꯛ ꯏꯄꯥ ꯄꯥꯗꯕ ꯑꯃꯅ ꯃꯃꯥ ꯃꯄꯥꯒꯤ ꯄꯩꯁꯥ ꯄꯥꯏꯕꯒꯤ ꯈꯨꯗꯣꯡꯆꯥꯕ ꯂꯧꯔꯒ ꯃꯣꯏꯅꯒ ꯍꯦꯟꯅ ꯃꯥꯔꯛ ꯋꯥꯡꯈꯤꯕ꯫ ꯑꯗꯨꯅ ꯄꯦꯔꯦꯟꯁꯤꯡꯁꯤꯗꯁꯨ, ꯃꯃꯥ ꯃꯄꯥ ꯑꯩꯈꯣꯏꯒꯤ ꯑꯉꯥꯡꯁꯤꯡꯁꯤꯅꯁꯨ ꯁꯥꯔ ꯀꯣꯏꯁꯟ ꯊꯤꯔꯨꯆꯣ ꯀꯥꯏꯅ ꯍꯥꯏꯕꯒꯤ ꯁꯤꯒꯨꯝꯕꯒꯤ ꯄꯣꯠꯂꯨꯝ ꯑꯃ ꯁꯨꯝ ꯅꯜꯂꯛꯄꯒꯤ ꯄꯣꯠ ꯑꯃ ꯁꯨꯝ ꯂꯥꯛꯀꯗꯕꯒꯤ ꯃꯃꯤ ꯑꯃ ꯂꯥꯛꯄꯁꯨ ꯍꯧꯔꯕ ꯁꯥꯔ꯫ ꯑꯗꯨꯅ ꯁꯤꯒꯁꯤꯗꯤ ꯃꯇꯝ ꯆꯥꯅꯒ ꯁꯥꯔ ꯑꯃꯨꯛꯇꯪꯗꯤ ꯌꯦꯡꯁꯤꯟꯕꯤꯌꯨ꯫ ꯑꯗꯨꯕꯨ ꯗꯦꯁꯥꯝꯅꯗꯤ ꯉꯔꯥꯡ ꯃꯅꯤꯄꯨꯔꯒꯤ ꯄ꯭ꯔꯖꯥ ꯃꯌꯥꯝꯗ ꯁꯦꯕꯥ ꯐꯛꯅ ꯁꯥꯔ ꯇꯧꯕꯤꯈ꯭ꯔꯦ꯫ ꯑꯗꯨꯕꯨ ꯍꯧꯖꯤꯛꯇꯤ ꯒꯚꯔꯟꯃꯦꯟꯒꯤ ꯃꯊꯧ, ꯒꯚꯔꯟꯃꯦꯟꯒꯤ ꯊꯕꯛꯇ, ꯒꯚꯔꯟꯃꯦꯟꯒꯤ ꯃꯣꯏꯅ ꯇꯧꯒꯗꯕꯗ ꯉꯥꯏꯔꯦ꯫ ꯑꯗꯨꯅ ꯌꯥꯔꯒꯗꯤ ꯑꯩꯈꯣꯏꯒꯤ ꯏꯖꯨꯀꯦꯁꯟ ꯃꯤꯅꯤꯁꯇꯔꯅ ꯑꯃꯨꯛꯇꯪꯗꯤ ꯃꯤꯠꯌꯦꯡ ꯆꯪꯉꯒ ꯁꯤ ꯑꯃꯨꯛꯇꯪꯗꯤ ꯃꯔꯨ ꯐꯨꯡꯅ ꯃꯨꯊꯠꯍꯧꯗ꯭ꯔꯒꯗꯤ ꯁꯥꯔ, ꯍꯥꯃꯨ ꯍꯥꯃꯨ ꯍꯥꯟꯅꯒꯤ ꯑꯗꯨꯃꯥꯏꯅ ꯁꯨꯝ ꯂꯩꯁꯟꯈ꯭ꯔꯒꯗꯤ ꯁꯥꯔ, ꯁꯤꯗꯤ ꯑꯃꯨꯛ ꯃꯤꯅꯤꯡ ꯆꯣꯡꯕꯗꯨꯅ ꯂꯩꯁꯧꯗꯨꯅ ꯁꯥꯔ ꯑꯃꯨꯛ ꯍꯦꯛꯇ ꯆꯣꯡꯈꯠꯂꯛꯀꯅꯦꯕ ꯁꯥꯔ꯫ ꯑꯗꯨꯅ ꯑꯃꯨꯛꯇꯪꯗꯤ ꯃꯤꯠꯌꯦꯡ ꯆꯪꯕꯤꯌꯨ ꯍꯥꯏꯕ ꯋꯥꯐꯝꯁꯤ ꯑꯃꯇꯪꯒ ꯉꯁꯤꯒꯤ ꯄ꯭ꯂꯦꯠꯐꯣꯝꯁꯤꯗ ꯁꯥꯔ ꯑꯩꯒꯤ ꯑꯣꯏꯕ ꯃꯣꯠ ꯑꯝꯇꯪ ꯊꯝꯖꯔꯤ꯫ Thank you, sir. Thank you. ꯊꯥꯒꯠꯆꯔꯤ ꯑꯣꯖꯥ꯫ ꯌꯥꯝ ꯅꯨꯡꯉꯥꯏꯖꯩ ꯇꯥꯛꯄꯤꯔꯛꯄ, ꯑꯣꯖꯥꯒꯤ ꯋꯥꯈꯜꯂꯣꯟ ꯊꯝꯕꯤꯔꯛꯄ꯫ ꯊꯥꯒꯠꯆꯔꯤ ꯑꯣꯖꯥ꯫ ꯃꯤꯀꯞ ꯃꯤꯔꯥꯎ ꯈꯣꯜꯅ ꯅꯤꯜꯂꯛꯂꯦ ꯃꯩꯇꯩ ꯁꯅꯨ꯫ ꯑꯩꯈꯣꯏꯅ ꯂꯩꯖꯔꯤꯕ ꯃꯐꯝꯁꯦ ꯑꯩꯈꯣꯏꯒꯤ ꯈꯣꯡꯖꯣꯝꯒꯤ ꯁꯤꯒꯤ ꯒꯦꯠꯁꯤꯗꯒꯤ ꯍꯥꯏꯕ ꯇꯥꯔꯦ, ꯆꯨꯝꯅ ꯑꯩꯈꯣꯏꯒꯤ ꯃꯈꯥꯔꯣꯝꯗ ꯆꯠꯊꯔꯤꯕ ꯂꯝꯕꯤꯁꯤꯗ, ꯁꯤꯒꯤ ꯒꯦꯠꯁꯤꯗꯒꯤ ꯆꯨꯝꯅ ꯂꯥꯛꯄꯤꯒꯗꯕꯅꯤ꯫ ꯂꯥꯛꯄꯤꯕ ꯀꯥꯟꯗ ꯁꯨꯃꯥꯏꯅ ꯁꯤꯒꯤ ꯂꯝꯈꯥꯏꯁꯤꯅ ꯈꯣꯡꯖꯣꯝ ꯋꯥꯔ ꯃꯦꯃꯣꯔꯤꯌꯦꯜ ꯒꯦꯠ ꯀꯧꯖꯩ꯫ ꯁꯤꯒꯤ ꯒꯦꯠꯁꯤꯗꯒꯤ ꯆꯨꯝꯅ ꯁ꯭ꯇ꯭ꯔꯦꯠꯇ ꯂꯥꯛꯄꯤꯒꯗꯕ, ꯀꯤꯂꯣꯃꯤꯇꯔ 1.5, 1 ꯈꯤꯇꯪ ꯍꯦꯜꯂꯞ ꯍꯥꯏꯇꯥꯔꯦ꯫ ꯁꯤꯗꯒꯤ ꯁꯨꯃꯥꯏꯅ ꯆꯨꯝꯅ ꯃꯈꯥꯁꯤꯗ ꯂꯥꯛꯄꯤꯔꯒ ꯑꯩꯈꯣꯏꯒꯤ ꯂꯝꯕꯤ ꯍꯥꯏꯇꯥꯔꯦ, ꯗꯥꯏꯃꯟꯒꯤ ꯂꯩꯖꯔꯤꯕ ꯃꯐꯝꯁꯦ ꯈꯪꯗꯕꯁꯤꯡꯅ ꯈꯪꯕꯤꯅꯅꯕ, ꯁꯤꯒꯤ ꯒꯦꯠꯁꯤꯗꯒꯤ ꯆꯨꯝꯅ ꯁ꯭ꯇ꯭ꯔꯦꯠꯇ ꯂꯥꯛꯄꯤꯔꯕ ꯁꯨꯃꯥꯏꯅ ꯀꯔꯤꯝꯇ ꯊꯤꯅꯤꯡꯉꯥꯏ ꯂꯩꯇ꯭ꯔꯦ꯫ ꯃꯌꯥꯝꯅ ꯀꯔꯤꯒꯨꯝꯕ ꯂꯥꯛꯄꯤꯅꯤꯡꯕ ꯑꯗꯨꯒ ꯆꯠꯄꯤꯅꯤꯡꯕ ꯂꯝ ꯈꯪꯗꯦꯅ ꯂꯩꯔꯒꯗꯤ, ꯑꯗꯨꯒ ꯁꯤꯒꯤ ꯆꯨꯝꯅ ꯂꯥꯛꯄ ꯃꯇꯝꯗ ꯁꯤꯗ ꯒ꯭ꯔꯤꯟ ꯍꯥꯎꯁ ꯀꯔꯤ ꯀꯔꯤ ꯑꯩꯈꯣꯏꯒꯤ ꯄꯥꯝꯕꯤꯁꯤꯡ ꯅꯔꯁꯔꯤ ꯀꯩꯀꯩ ꯇꯧꯕꯒꯤ ꯑꯃ ꯂꯩꯔꯦ꯫ ꯁꯤꯗꯅ ꯈꯣꯡꯖꯣꯝ ꯁ꯭ꯇꯦꯟꯗꯔꯗ ꯏꯪꯂꯤꯁ ꯁ꯭ꯀꯨꯜ ꯂꯩꯔꯦ꯫ ꯁꯣꯝꯒꯤ ꯑꯣꯏ ꯊꯪꯕꯗ ꯂꯩꯔꯤꯕ ꯕꯤꯜꯗꯤꯡꯁꯦ ꯁꯤꯅ ꯈꯣꯡꯖꯣꯝ ꯁ꯭ꯇꯦꯟꯗꯔꯗ ꯏꯪꯂꯤꯁ ꯁ꯭ꯀꯨꯜ ꯁꯤ ꯂꯩꯔꯦ꯫ The next to Khongjom Standard English School, ꯁꯤꯅ ꯌꯦꯠꯇ ꯂꯩꯔꯤꯁꯤꯅ ꯈꯣꯡꯖꯣꯝ ꯄꯨꯂꯤꯁ ꯁ꯭ꯇꯦꯁꯟ꯫ ꯁꯤꯅ ꯈꯣꯡꯖꯣꯝ ꯄꯨꯂꯤꯁ ꯁ꯭ꯇꯦꯁꯟ ꯌꯦꯠꯇ ꯂꯩꯔꯤꯁꯦ꯫ ꯑꯗꯨꯒ ꯁꯤꯒꯤ ꯌꯦꯠꯁꯤꯗꯒꯤ ꯅꯣꯡꯄꯣꯛꯇ, ꯅꯣꯡꯆꯨꯞꯇ ꯑꯃ ꯆꯪꯉꯦ꯫ ꯅꯣꯡꯆꯨꯞꯁꯤꯅ ꯈꯣꯡꯖꯣꯝ ꯃꯅꯨꯡ, ꯁꯤꯒꯤ ꯅꯣꯡꯄꯣꯛꯇ ꯆꯪꯉꯤꯁꯦ꯫ ꯃꯁꯤꯗ ꯎꯪꯁꯤꯜꯂꯛꯏꯕ ꯁꯤꯅ ꯕꯤꯜꯗꯤꯡ ꯑꯃ ꯂꯩ, ꯁꯤꯅ ꯑꯩꯒꯤ ꯏꯌꯥꯝꯕꯒꯤ ꯂꯩꯔꯦ꯫ ꯑꯗꯨꯒ ꯁꯤꯗ ꯒ꯭ꯔꯤꯟ ꯁꯤꯗ ꯀꯨꯞꯄꯒ ꯂꯩꯁꯦ, ꯁꯤꯅꯤ ꯗꯥꯏꯃꯟ TVꯒꯤ ꯑꯣꯐꯤꯁ꯫ ꯅꯥꯎ ꯁꯤꯒꯤ ꯃꯅꯨꯡꯗꯒꯤꯅꯤ ꯍꯧꯖꯤꯛ ꯁꯟꯗꯣꯛꯆꯔꯛꯏꯁꯦ꯫ Thank you so much. ꯃꯊꯪ ꯀꯣꯜ ꯂꯧꯈꯠꯆꯒꯦ꯫ ꯍꯜꯂꯣ꯫ Hello, sir. ꯇꯔꯥꯝꯅ ꯑꯣꯛꯆꯔꯤ, ꯃꯤꯡꯒ ꯂꯩꯐꯝ ꯍꯥꯏꯕꯤꯌꯨ꯫ ꯑꯩ ꯆꯟꯗ꯭ꯔꯈꯣꯡꯗꯒꯤ ꯁꯔꯥꯅꯤ꯫ ꯁꯔꯥꯅꯤ, ꯇꯥꯛꯄꯤꯌꯨ, ꯀꯔꯤ ꯍꯥꯏꯕꯤꯅꯤꯡꯉꯤ? ꯁꯥꯔꯒꯤ ꯄ꯭ꯔꯣꯒ꯭ꯔꯥꯝꯁꯦ ꯌꯥꯝ ꯅꯨꯡꯉꯥꯏꯌꯦꯅ ꯉꯁꯤꯗꯤ ꯑꯍꯥꯟꯕ ꯐꯪꯖꯕꯅꯦ꯫ ꯌꯥꯝ ꯅꯨꯡꯉꯥꯏꯖꯩ, ꯁꯔꯥꯅꯤ꯫ ꯑꯩꯈꯣꯏ ꯑꯗꯣ ꯁꯥꯔꯒꯤ ꯏꯟꯁꯄꯦꯛꯇꯔ ꯇꯌꯥꯏ ꯌꯥꯝ ꯅꯨꯡꯉꯥꯏ, ꯉꯍꯥꯟ ꯅꯥꯏꯇꯣꯝꯗꯣ꯫ ꯑꯁ, ꯇꯥꯕꯗ ꯄꯤ ꯇꯥꯈꯤꯕ ꯈꯪꯍꯧꯗꯦ ꯁꯥꯔ꯫ ꯑꯗꯒꯤ ꯏꯟꯇꯔꯇꯦꯟꯃꯦꯟ ꯄ꯭ꯔꯣꯒ꯭ꯔꯥꯝ ꯁꯥꯔ ꯑꯣꯂꯦꯟꯒꯤꯁꯨ ꯂꯣꯏ ꯇꯥꯖꯔꯤ ꯁꯥꯔ, ꯑꯗꯨꯕꯨ ꯑꯌꯥꯝꯕꯅ ꯐꯣꯟꯁꯦ ꯐꯪꯖꯗꯕ, ꯂꯥꯏꯚ ꯆꯦꯠꯇꯗꯤ ꯑꯗꯨꯝ ꯌꯥꯎꯖꯕ꯫ ꯑꯣꯀꯦ, ꯐꯣꯟ ꯈꯤꯇꯪ ꯐꯪꯕ ꯋꯥꯕꯅꯤ, ꯑꯗꯨꯕꯨ ꯁꯨꯝ ꯇ꯭ꯔꯥꯏ ꯇꯧꯁꯟꯕꯤꯌꯨ꯫ ꯍꯣꯏ꯫ ꯑꯗꯣ ꯉꯁꯤꯗꯤ ꯗꯥꯎ ꯌꯥꯔ ꯃꯥꯜꯂꯦ꯫ ꯌꯥꯝꯅꯗꯤ ꯑꯣꯠꯆꯕꯅꯦ, ꯑꯗꯨ ꯉꯁꯤ ꯈꯤꯇꯪ ꯐꯪꯖꯩ꯫ ꯌꯥꯝ ꯅꯨꯡꯉꯥꯏꯖꯩ꯫ ꯁꯤꯗꯤ ꯁꯥꯔ, ꯈꯔ ꯐꯪꯕ ꯀꯩꯅꯣꯝꯇꯁꯨ ꯍꯥꯏꯖꯒꯦ ꯁꯨꯝ꯫ ꯍꯥꯏꯕꯤꯌꯨ, ꯍꯥꯏꯕꯤꯌꯨ꯫ ꯍꯧꯖꯤꯛꯀꯥꯟꯁꯦ ꯑꯩꯅ ꯇꯥꯕ ꯌꯧꯗꯕꯅꯔ ꯇꯥꯗꯦ, ꯑꯌꯥꯝꯕ ꯁꯨꯝ ꯇꯥꯖꯕꯅꯦꯕ꯫ ꯐꯦꯁ ꯇꯨ ꯐꯦꯁꯁꯦ ꯏꯁꯟ ꯁꯟꯗꯣꯛꯄꯤꯗ꯭ꯔꯕ꯭ꯔꯥ? ꯐꯦꯁ ꯇꯨ ꯐꯦꯁꯁꯦ ꯈꯤꯇꯪ ꯁꯟꯗꯣꯛꯇ꯭ꯔꯦ꯫ ꯃꯔꯝꯗꯤ ꯀꯩꯅꯣ ꯍꯥꯏꯀꯥꯟꯗ, ꯃꯤꯁꯤ ꯃꯤꯅꯥ ꯁꯨꯝ ꯂꯩꯈꯤꯕ, ꯑꯔꯥꯡ ꯀꯩꯀꯩ ꯂꯩꯈꯤꯕꯁꯤꯅꯅꯤ꯫ ꯑꯗꯨ ꯆꯍꯤ ꯂꯣꯏꯁꯤꯜꯂꯛꯄꯒꯤꯁꯤꯗꯩꯗ ꯑꯩꯈꯣꯏ ꯐꯦꯁ ꯇꯨ ꯐꯦꯁꯀꯤ ꯊꯧꯔꯝ ꯑꯃ ꯑꯣꯖꯥ ꯙꯅꯕꯤꯔ ꯂꯥꯏꯁ꯭ꯔꯝ, ꯔꯥꯖ ꯅꯣꯡꯊꯣꯝꯕꯝ, ꯑꯗꯣ ꯑꯣꯖꯥ ꯍꯦꯃꯟꯇ ꯀꯨꯃꯥꯔ, ꯑꯣꯖꯥ ꯆꯤꯡꯂꯦꯟ, ꯀꯣ, ꯄꯨꯂꯞ ꯃꯈꯣꯏ ꯃꯔꯤ ꯑꯃꯨꯛꯇꯗ ꯐꯝꯍꯜꯂꯒ ꯑꯩꯈꯣꯏ ꯀꯔꯤ ꯀꯔꯤ ꯃꯌꯥꯝꯒꯤꯁꯨ ꯑꯗꯨꯝ ꯀꯣꯏꯁꯟ ꯍꯪꯕ ꯌꯥꯕ, ꯑꯗꯨꯒ ꯑꯩꯈꯣꯏ ꯍꯧꯖꯤꯛ ꯑꯣꯏꯔꯤꯕꯁꯤ ꯀꯔꯤꯅꯣ ꯍꯥꯏꯗꯅ, ꯃꯁꯤꯒꯤ ꯃꯇꯥꯡꯗ ꯑꯩꯈꯣꯏꯒꯤ ꯊꯧꯗꯥꯡꯁꯤ ꯀꯔꯤꯅꯣ ꯍꯥꯏꯕ, ꯂꯩꯉꯥꯛꯀꯤ ꯃꯔꯝ ꯌꯥꯎꯗꯕ ꯍꯥꯏꯇꯥꯔꯦ꯫ ꯑꯗꯨꯅ ꯍꯧꯖꯤꯛꯇꯤ ꯗꯤꯁꯀꯁꯟ ꯇꯧꯕꯁꯦ, ꯉꯥꯡꯕ ꯍꯥꯏꯁꯦ ꯂꯩꯉꯥꯛꯀꯤ ꯍꯦꯛꯇ ꯌꯥꯎꯋꯤꯗꯅ꯫ ꯂꯩꯉꯥꯛꯀꯤ ꯌꯥꯎꯕꯁꯦ, ꯑꯗꯨꯅ ꯁꯣꯝ ꯅꯥꯀꯟꯗꯗꯤ ꯃꯗꯨꯒꯤ ꯍꯥꯏꯇꯥꯔꯦ, ꯈꯔ ꯂꯨꯕ ꯍꯥꯏꯕ ꯇꯥꯔꯦꯀꯣ꯫ ꯑꯗꯨꯅ ꯌꯥꯝ ꯂꯩ ꯅꯤꯌꯣꯝ ꯈꯔ ꯍꯥꯏꯇꯥꯔꯦ꯫ ꯑꯗꯣ ꯁꯨꯝ ꯍꯣꯠꯅꯖꯔꯛꯀꯦ, ꯑꯇꯩ ꯑꯇꯩ ꯗꯣꯛꯇꯔꯁꯤꯡ ꯎꯅꯕꯒꯤ, ꯑꯇꯩ ꯑꯇꯩꯒꯤ ꯑꯦꯒ꯭ꯔꯤꯀꯜꯆꯔꯒꯤ, ꯑꯗꯒꯤꯗꯤ ꯁꯨꯃꯥꯡ ꯂꯤꯂꯥꯒꯤ ꯑꯥꯔꯇꯤꯁꯁꯤꯡ, ꯁꯨꯃꯥꯏꯅ ꯇꯧꯕ ꯐꯤꯂꯝꯒꯤ ꯑꯥꯔꯇꯤꯁꯁꯤꯡ, ꯗ꯭ꯔꯃꯥꯒꯤ ꯑꯥꯔꯇꯤꯁꯁꯤꯡ ꯇꯞꯅ ꯇꯞꯅ ꯎꯅꯕ ꯍꯧꯖꯔꯛꯑꯒꯦ ꯆꯍꯤ ꯑꯅꯧꯕꯒꯤ ꯈꯨꯗꯣꯜ ꯑꯣꯏꯅ꯫ ꯇꯥꯛꯄꯤꯌꯨ ꯁꯥꯔꯅꯤ, ꯑꯇꯩ ꯀꯔꯤ ꯀꯔꯤ ꯍꯥꯏꯕꯤꯅꯤꯡꯉꯤ? ꯁꯥꯔ ꯙꯅꯕꯤꯔꯒꯤꯁꯦ ꯌꯥꯝ ꯇꯥꯖꯅꯤꯡꯕ ꯍꯥꯏꯇꯥꯔꯦ꯫ ꯀꯩꯒꯤꯅꯣ ꯍꯥꯏꯗ ꯍꯧꯖꯤꯛꯀꯥꯟꯒꯤ ꯃꯦꯇ꯭ꯔꯤꯛ ꯊꯥꯒꯗꯕ, 12 ꯊꯥꯒꯗꯕꯁꯤꯡ, ꯁꯥꯇ꯭ꯔꯁꯤꯡ, ꯃꯃꯥ ꯃꯄꯥꯁꯤꯡꯁꯦ, ꯁꯤꯒꯤꯁꯤꯡꯗ ꯈꯤꯇꯪ ꯀꯩ ꯍꯥꯏꯇꯥꯔꯦ, ꯃꯣꯏꯗꯁꯨ ꯅꯣꯂꯦꯖ ꯑꯣꯏꯒꯗꯕ ꯈꯔ ꯁꯨꯝ ꯇꯥꯖꯅꯤꯡꯕ ꯍꯥꯏꯇꯥꯔꯦ ꯁꯥꯔ꯫ ꯁꯣꯏꯗꯅ ꯇꯧꯖꯔꯛꯀꯦ꯫ ꯃꯌꯥꯝ ꯊꯧꯔꯝꯁꯨ ꯑꯗꯨꯝ ꯁꯔꯨꯛ ꯌꯥꯕꯤꯗꯅ ꯇꯣꯉꯥꯟꯅ ꯁ꯭ꯄꯦꯁꯦꯜ ꯑꯣꯏꯅ ꯃꯥꯒꯤ ꯑꯣꯏꯕ ꯑꯗꯨꯝ ꯍꯣꯠꯅꯖꯔꯛꯀꯦ ꯀꯣ꯫ ꯑꯗꯩ ꯃꯦꯗꯥꯝ ꯁꯣꯂꯣꯃꯤꯒꯤ ꯃꯃꯥꯡꯗ ꯇꯧꯕꯤꯈꯤꯕꯁꯨ ꯌꯥꯝ ꯅꯨꯡꯉꯥꯏ, ꯇꯥꯕ ꯌꯥꯝ ꯅꯨꯡꯉꯥꯏꯖꯩ ꯁꯥꯔ꯫ ꯃꯦꯗꯥꯝ ꯁꯣꯂꯣꯃꯤꯒꯤꯁꯨ ꯇꯧꯖꯔꯛꯑꯒꯦ꯫ ꯑꯩꯈꯣꯏ ꯄꯥꯎ ꯐꯥꯎꯅꯖ ꯂꯩꯔꯕꯅꯤ, ꯉꯥꯏ ꯂꯩꯔꯕꯅꯤ꯫ ꯍꯣꯏ, ꯍꯣꯏ꯫ ꯁꯣꯏꯗꯅ ꯍꯣꯠꯅꯖꯔꯛꯀꯦ꯫ ꯑꯗꯨ ꯃꯦꯗꯥꯝ ꯁꯣꯂꯣꯃꯤꯒꯤ ꯃꯥꯒꯤ ꯊꯧꯕꯥꯜ ꯋꯥꯡꯃ ꯇꯥꯕꯗ ꯃꯥꯒꯤ ꯀ꯭ꯂꯤꯅꯤꯛ ꯑꯃ ꯍꯥꯡꯕꯗꯣ, ꯑꯗꯨ ꯍꯧꯖꯤꯛꯇꯤ ꯑꯗꯨꯁꯨ ꯈꯔ ꯁꯥꯔ ꯍꯣꯏꯅ ꯍꯥꯏꯕꯤꯔꯒ ꯑꯝꯇ ꯍꯥꯡꯍꯟꯕꯤꯌꯣ꯫ ꯌꯦꯁ, ꯃꯤ ꯈꯔ ꯁꯨꯝ ꯂꯥꯟ ꯑꯣꯏꯕꯅꯤꯅ ꯃꯤ ꯈꯔ ꯂꯥꯛꯈꯤꯗꯕꯀꯣ꯫ ꯑꯗꯨ ꯃꯣꯏ ꯂꯩꯗꯤ ꯂꯩꯕꯅꯤ, ꯑꯗꯨꯝ ꯇꯧꯔꯛꯀꯅꯦꯅ ꯈꯜꯂꯤ꯫ ꯑꯗꯨꯅ ꯍꯧꯖꯤꯛ ꯀ꯭ꯂꯥꯁ ꯍꯧꯅꯔꯛꯀꯗꯧꯔꯕꯅꯤꯅ, ꯑꯦꯛꯖꯥꯝꯒ ꯂꯣꯏꯔꯛꯄ ꯃꯇꯥꯡꯁꯤꯅꯦꯕ, ꯑꯉꯥꯡꯁꯤ ꯀꯔꯤ ꯇꯝꯍꯟꯒꯗꯒꯦ, ꯀꯔꯤ ꯁꯕꯖꯦꯛ ꯂꯧꯒꯗꯒꯦ ꯑꯗꯣ꯫ ꯑꯗꯣ ꯃꯃꯥ ꯃꯄꯥꯅ ꯑꯩꯈꯣꯏ ꯂꯥꯏꯔꯤꯛ ꯇꯝꯕꯁꯤ ꯀꯔꯤ ꯍꯥꯏꯒꯦꯕꯨ, ꯍꯦꯛꯇ ꯗꯣꯛꯇꯔ, ꯏꯟꯖꯤꯅꯤꯌꯥꯔ ꯍꯦꯛꯇ ꯈꯜꯂ ꯂꯩꯗꯅꯀꯣ꯫ ꯍꯣꯏ꯫ ꯑꯗꯨꯅ ꯗꯣꯛꯇꯔꯁꯨ ꯁꯨꯡꯑꯣꯏ ꯑꯣꯏꯔꯣꯏꯗꯧꯕ ꯑꯉꯥꯡꯗꯨꯗ ꯗꯣꯛꯇꯔꯅ ꯑꯩꯈꯣꯏꯅ ꯏꯟꯁꯤꯜꯂꯨꯕ ꯀꯥꯟꯗꯦꯕ꯫ ꯗꯣꯛꯇꯔ ꯈꯛꯇꯅ ꯃꯤ ꯅꯠꯇꯦꯗꯅ, ꯁꯤꯟꯐꯝ ꯃꯌꯥꯝ ꯂꯩ ꯍꯥꯏꯔꯤꯕꯀꯣ꯫ ꯑꯇꯣꯞꯄ ꯂꯝꯁꯦ ꯃꯌꯥꯝ ꯂꯩꯌꯦꯕ꯫ ꯃꯌꯥꯁꯤꯗ ꯑꯉꯥꯡꯁꯤꯡꯁꯦ ꯇꯦꯟꯁꯟ ꯂꯩꯕ, ꯁ꯭ꯇ꯭ꯔꯦꯁ, ꯑꯗꯒꯤ ꯃꯥꯒꯤ ꯂꯥꯏꯔꯤꯛ ꯄꯥꯅꯤꯡꯗꯕ ꯈꯣꯠꯇꯕ, ꯁꯤꯒꯨꯝꯕꯒꯤ ꯃꯇꯥꯡꯗ ꯈꯔ ꯁꯨꯝ ꯁꯥꯔ ꯍꯣꯏ, ꯃꯦꯗꯥꯝ ꯍꯣꯏꯒꯤ ꯃꯣꯏꯗꯒꯤ ꯅꯣꯂꯦꯖꯁꯦ ꯈꯔ ꯁꯨꯝ ꯄꯥꯝꯖꯕ ꯍꯥꯏꯇꯥꯔꯦ꯫ ꯑꯗꯣ ꯑꯩꯈꯣꯏꯅ ꯆꯠꯄꯗꯗꯤ ꯂꯝ ꯂꯥꯞꯄꯅꯤꯅ ꯑꯁꯨꯝ ꯈꯔ ꯈꯨꯗꯣꯡ ꯆꯥꯗꯕ ꯍꯥꯏꯇꯥꯔꯦ꯫ ꯍꯣꯏ, ꯍꯣꯏ꯫ ꯑꯩꯈꯣꯏꯅ ꯄꯨꯖꯔꯒ ꯅꯣꯡꯃ ꯍꯣꯠꯅꯖꯒꯦ꯫ ꯑꯗꯨ ꯃꯌꯥꯝꯅ ꯁꯞꯄꯣꯔꯠ ꯇꯧꯕꯤꯌꯨ ꯍꯥꯏꯇꯥꯔꯦꯀꯣ꯫ ꯍꯣꯏ, ꯁꯥꯔ꯫ ꯑꯩ ꯁꯣꯏꯗꯅ ꯄꯨꯖꯔꯛꯀꯦ꯫ ꯁꯥꯔꯒꯤ ꯉꯔꯥꯡꯒꯤ ꯑꯉꯥꯡꯁꯤꯡꯒꯤ ꯔꯤꯂꯤꯐ ꯀꯦꯝꯒꯤ ꯏꯁꯩꯗꯣ ꯌꯥꯝ ꯅꯨꯡꯉꯥꯏꯖꯔꯦ, ꯁꯥꯔ꯫ ꯌꯥꯝ ꯄꯨꯛꯅꯤꯡꯁꯨ ꯌꯥꯝ ꯅꯨꯡꯁꯤꯌꯦ꯫ ꯑꯗꯨꯅꯤꯅꯦ ꯂꯨꯔꯤꯁꯦ꯫ ꯁꯤ ꯈꯛꯇꯪ ꯍꯥꯏꯖꯔꯒꯦ, ꯁꯥꯔ꯫ Thank you, thank you, ꯁꯥꯔ꯫ ꯃꯊꯪ ꯀꯣꯂꯔꯗ ꯑꯃꯨꯛ ꯆꯥꯟꯁ ꯄꯤꯕꯤꯔꯣ, ꯁꯥꯔ꯫ ꯌꯥꯝ ꯅꯨꯡꯉꯥꯏꯖꯩ꯫ ꯁꯥꯅꯤ, ꯑꯉꯥꯡꯁꯤꯡꯗꯨ ꯑꯦꯛꯇꯤꯡ ꯍꯩꯇꯕ ꯍꯥꯏꯕ ꯇꯥꯔꯦ꯫ ꯑꯦꯛꯇꯤꯡ ꯍꯩꯇꯕꯗꯤ, ꯑꯉꯥꯡ ꯌꯥꯝ ꯑꯣꯏꯔꯤꯕ꯫ ꯑꯗ ꯅꯪ ꯁꯨꯃꯥꯏꯅ ꯇꯧ, ꯁꯨꯃꯥꯏꯅ ꯇꯧ ꯍꯥꯏꯅ ꯑꯩꯈꯣꯏꯅ ꯇꯧꯁꯟꯕꯁꯨ ꯌꯥꯝ ꯌꯥꯗꯕ꯫ ꯑꯉꯥꯡ ꯃꯆꯥ ꯉꯥꯛꯇꯁꯨ ꯑꯣꯏꯕꯅꯤꯅ꯫ ꯑꯗꯨꯒ ꯔꯤꯂꯤꯐ ꯀꯦꯝꯗ ꯂꯩꯕ ꯑꯆꯧꯕ ꯃꯣꯏ ꯈꯔ ꯍꯥꯏꯇꯥꯔꯦ, ꯃꯦꯇ꯭ꯔꯤꯛ ꯊꯥꯗꯧꯕ ꯌꯥꯎꯕ꯫ ꯑꯗꯨꯅ ꯃꯦꯇ꯭ꯔꯤꯛ ꯊꯥꯗꯧꯕ ꯃꯣꯏ ꯃꯉꯥꯃꯨꯛꯇꯤ ꯉꯔꯥꯡ ꯌꯥꯎꯔꯛꯇ꯭ꯔꯦ꯫ ꯑꯗꯨꯅ ꯈꯔ ꯆꯥꯎꯕ ꯃꯣꯏ ꯃꯦꯆ꯭ꯌꯣꯔ ꯑꯣꯏꯕꯗꯨ ꯌꯥꯎꯔꯛꯇꯕꯅꯤꯅ, ꯃꯣꯏꯒꯤꯁꯨ ꯑꯃꯨꯛ ꯍꯥꯞꯁꯤꯔꯥ ꯀꯩꯗꯧꯁꯤꯒꯦꯅ ꯑꯃꯨꯛꯁꯨ ꯈꯟꯕꯁꯨ ꯂꯩꯔꯤ꯫ ꯑꯗ ꯏꯁꯩꯗꯨꯅ ꯐꯖꯕꯗꯤ ꯍꯦꯟꯗꯣꯛꯈ꯭ꯔꯕ, ꯑꯗꯨꯅ ꯄꯤꯛꯆꯔꯥꯏꯖꯦꯁꯟ ꯇꯧꯔꯛꯄ ꯀꯥꯟꯗꯗꯤ ꯑꯃꯨꯛ ꯏꯁꯩꯗꯨꯒꯤ ꯃꯒꯨꯟꯗꯣ, ꯑꯉꯥꯡꯁꯤꯡ ꯉꯥꯛꯇ ꯊꯣꯛꯄꯗꯨꯗ ꯃꯥꯏꯊꯣꯡꯗꯨꯗ ꯃꯌꯥꯝꯅ ꯏꯁꯩꯁꯤꯒꯤ ꯀ꯭ꯋꯥꯂꯤꯇꯤ ꯍꯟꯊꯈꯤꯗ꯭ꯔꯅ ꯑꯃꯨꯛꯁꯨ ꯋꯥꯕ ꯍꯥꯏꯕ ꯇꯥꯏ꯫ ꯑꯗꯨꯕꯨ ꯇꯞꯅ ꯇꯞꯅ ꯑꯗꯨꯝ ꯍꯣꯠꯅꯖꯔꯛꯀꯦ꯫ ꯃꯌꯥꯝ ꯁꯞꯄꯣꯔꯠ ꯇꯧꯕꯤꯕ ꯌꯥꯝ ꯅꯨꯡꯉꯥꯏꯖꯩ꯫ ꯑꯗꯨꯒ ꯍꯟꯅ ꯍꯟꯅ ꯊꯥꯒꯠꯆꯩ꯫ ꯉꯔꯥꯡꯒꯤ ꯈꯨꯗꯛꯀꯤ ꯑꯣꯏꯅ ꯍꯥꯏꯕ ꯇꯥꯔꯦ, ꯃꯌꯥꯝ ꯃꯇꯦꯡ ꯄꯥꯡꯕꯤꯔꯛꯄꯁꯤꯡ ꯑꯗꯨꯁꯨ ꯌꯥꯝ ꯅꯨꯡꯉꯥꯏꯖꯩ꯫ ꯑꯗꯨꯒ ꯃꯈꯥ ꯇꯥꯅ ꯅꯝꯒꯗꯕ ꯈꯔ ꯋꯥꯠꯂꯤ꯫ ꯔꯤꯂꯤꯐ ꯀꯦꯝꯗ ꯃꯈꯣꯏꯅ ꯆꯥꯕ ꯊꯛꯄ, ꯑꯗ ꯃꯈꯣꯏꯅ ꯂꯩꯕꯒꯤ ꯃꯑꯣꯡ ꯃꯇꯧ ꯀꯔꯤ ꯀꯔꯤ ꯈꯔ ꯑꯗꯨꯝ ꯍꯥꯞꯆꯤꯟꯒꯦꯅ ꯈꯟꯕꯁꯨ ꯂꯩ꯫ ꯑꯗꯨꯒ ꯌꯦꯡꯖꯔꯛꯀꯦ ꯀꯔꯤ ꯇꯧꯔꯕ ꯍꯥꯏꯕꯗꯨ꯫ ꯐꯤꯂꯝ ꯑꯃ ꯅꯝꯕ ꯅꯠꯇ꯭ꯔ ꯏꯁꯩ ꯑꯃ ꯅꯝꯕ ꯍꯥꯏꯁꯤꯁꯨ ꯍꯦꯛꯇ ꯌꯥꯗꯦ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ, ꯁꯥꯔ, ꯑꯩ ꯊꯥꯡꯒ ꯑꯣꯏꯅꯥꯝꯗꯒꯤ ꯃꯦꯝꯅꯤ, ꯁꯥꯔ꯫ ꯁꯥꯔꯗ ꯀꯔꯤꯒꯨꯝꯕ ꯑꯝꯇ ꯍꯥꯏꯖꯒꯦ ꯇꯧꯕꯅꯤ, ꯁꯥꯔ꯫ ꯃꯦꯝ ꯇꯥꯛꯄꯤꯌꯨ, ꯀꯔꯤ ꯋꯥꯐꯝ ꯍꯥꯏꯕꯤꯅꯤꯡꯉꯤ? ꯁꯥꯔꯅ ꯑꯗꯨꯛꯀꯤ ꯃꯇꯤꯛ ꯁꯥꯔꯅ ꯊꯧꯔꯝ, ꯏꯟꯁꯄꯦꯛꯇꯔ ꯇꯌꯥꯏ, ꯉꯔꯥꯡꯗꯤ ꯏꯟꯁꯄꯦꯛꯇꯔ ꯇꯌꯥꯏꯗꯣ ꯇꯥꯔꯨꯕꯗ, ꯁꯥꯔ, ꯑꯗꯨꯛꯀꯤ ꯃꯇꯤꯛ ꯌꯥꯝ ꯅꯨꯡꯉꯥꯏꯖꯩ, ꯁꯥꯔꯕꯨ ꯍꯟꯅ ꯍꯟꯅ ꯊꯥꯒꯠꯆꯔꯤ, ꯁꯥꯔ꯫ ꯑꯗꯨꯒ ꯃꯇꯨꯡꯗꯁꯨ, ꯁꯥꯔ, ꯑꯃꯨꯛ ꯍꯦꯟꯅ ꯐꯖꯅ ꯇꯧꯕꯤꯔꯛꯄ, ꯑꯗꯨꯒ ꯅꯥꯗ ꯌꯦꯛꯇꯕ, ꯁꯥꯔ, ꯃꯌꯥꯝꯗꯒꯤ, ꯀꯔꯤ ꯍꯥꯏꯅꯤ, ꯁꯥꯔ, ꯃꯤꯊꯣꯏ ꯃꯤꯍꯦꯟꯕꯗꯒꯤ ꯔꯦꯗꯤꯑꯣ ꯁꯥꯔ ꯍꯣꯏꯒꯤ ꯋꯥꯍꯣꯡ ꯆꯦꯅꯦꯜꯁꯦ ꯑꯗꯨꯛꯀꯤ ꯃꯇꯤꯛ ꯍꯦꯟꯅ ꯍꯦꯟꯅ ꯁꯔꯨꯛ ꯌꯥꯗꯨꯅ ꯐꯖꯕ ꯑꯣꯏꯁꯅꯨ ꯍꯥꯏꯅ ꯑꯩꯅ ꯍꯥꯏꯖꯔꯤ, ꯁꯥꯔ꯫ ꯃꯦꯝ, ꯊꯧꯔꯝꯁꯦ ꯀꯔꯤꯗ ꯇꯥꯕꯤꯒꯦ? ꯁꯥꯔ, ꯑꯩꯗꯤ ꯑꯌꯥꯝꯕꯅ ꯂꯣꯏꯅ ꯇꯥꯖꯩ ꯁꯥꯔ, ꯀ꯭ꯔꯥꯏꯝ ꯔꯤꯄꯣꯔꯠ ꯇꯥꯏ, ꯑꯗꯨꯒ ꯅꯠꯇꯕ, ꯊꯧꯔꯝꯁꯤꯒꯤ ꯃꯦꯗꯤꯌꯝꯁꯤ ꯀꯔꯝꯕꯗ ꯇꯥꯕꯤꯒꯦ? ꯐꯣꯟꯗ ꯇꯥꯕꯤꯕ꯭ꯔꯥ, ꯔꯦꯗꯤꯑꯣꯗ ꯇꯥꯕꯤꯕ꯭ꯔꯥ? ꯔꯦꯗꯤꯑꯣꯗꯒꯗꯤ ꯐꯥꯔꯕ꯭ꯔꯥ, ꯐꯥꯗ꯭ꯔꯤꯕ꯭ꯔꯥ? ꯁꯥꯔ, ꯔꯦꯗꯤꯑꯣꯗ ꯑꯗꯨꯝ, ꯑꯩꯗꯤ ꯑꯌꯥꯝꯕꯅ ꯔꯦꯗꯤꯑꯣꯗ ꯇꯥꯖꯩ ꯁꯥꯔ꯫ ꯑꯩ ꯀꯤꯄꯦꯗ ꯄꯥꯏꯕꯅꯤꯅ ꯔꯦꯗꯤꯑꯣꯗ ꯃꯌꯦꯛ ꯁꯦꯡꯅ ꯇꯥꯖꯩ꯫ ꯑꯣꯀꯦ, ꯌꯥꯝ ꯅꯨꯡꯉꯥꯏꯖꯩ ꯃꯦꯝ꯫ ꯇꯥꯛꯄꯤꯔꯛꯄ ꯏꯃꯨꯡ ꯃꯅꯨꯡꯒꯤ ꯏꯆꯥ ꯃꯉꯥ ꯍꯥꯏꯕ ꯇꯥꯔꯦꯅꯦ, ꯏꯆꯥꯁꯤꯡꯗꯤ ꯀꯔꯤ ꯀꯔꯤ ꯍꯣꯠꯅꯔꯤꯕ ꯍꯧꯖꯤꯛꯅ? ꯏꯆꯥ ꯅꯨꯄꯥ ꯑꯍꯟꯗꯨꯗꯤ ꯑꯥꯗ ꯂꯥꯏꯔꯤꯛ ꯇꯝꯕ ꯂꯩꯔꯦ, ꯑꯗꯨꯒ ꯏꯆꯥ ꯅꯨꯄꯥ ꯑꯃꯅ ꯕꯣꯔꯗꯤꯡꯗ ꯂꯩꯌꯦ, ꯑꯍꯨꯝ ꯑꯃꯗꯤ ꯑꯩꯒꯤ ꯅꯥꯛꯇ ꯂꯩꯌꯦ ꯁꯥꯔ꯫ ꯑꯗꯣ, ꯃꯦꯝ, ꯍꯁꯕꯦꯟꯁꯨ ꯕ꯭ꯂꯥꯏꯟꯅꯤ ꯍꯥꯏꯗꯥꯏ? ꯍꯣꯏ ꯁꯥꯔ꯫ ꯑꯗꯣ ꯃꯥꯗꯤ ꯅꯣꯡꯃꯇ ꯐꯣꯟ ꯇꯧꯕ ꯌꯥꯎꯗꯕ꯭ꯔꯣ? ꯐꯣꯟ ꯇꯧꯕꯁꯦ ꯃꯥꯗꯤ ꯐꯪꯗꯕ꯭ꯔꯣ? ꯃꯥꯏꯗꯤ ꯈꯣꯟꯖꯦꯜꯁꯦ ꯅꯣꯡꯃꯇ ꯇꯥꯗꯦ, ꯀꯃꯥꯏꯅ ꯇꯧꯕꯅꯣ? ꯁꯥꯔꯗ ꯅꯍꯥꯟꯃꯨꯛ ꯑꯣꯏꯅꯥꯝ ꯁꯅꯥ ꯌꯥꯏꯃꯅ ꯑꯃ ꯇꯧꯈꯤꯕꯗꯣ ꯑꯩꯒꯤ ꯍꯁꯕꯦꯟꯅꯤ꯫ ꯑꯣ, ꯑꯗꯨꯗꯤ ꯃꯦꯝꯒꯤ ꯅꯨꯄꯥꯅꯤ ꯍꯥꯏꯗꯤ ꯈꯪꯍꯧꯗ꯭ꯔꯦꯗꯅ ꯑꯩꯅ꯫ ꯍꯣꯏ, ꯁꯥꯔ꯫ ꯃꯥꯅ ꯑꯩꯁꯨ ꯕ꯭ꯂꯥꯏꯟꯅꯤ, ꯑꯩ ꯃꯦꯝꯒꯤ ꯃꯄꯨꯔꯣꯏꯕꯅꯤ ꯍꯥꯏꯕꯤꯔꯝꯃꯗꯤ ꯈꯪꯗꯧꯕ꯫ ꯍꯣꯏ ꯁꯥꯔ꯫ ꯀꯣ꯫ ꯑꯗꯨ ꯍꯧꯖꯤꯛꯇꯤ ꯀꯩꯅꯣꯒꯤ ꯐꯪꯕ, ꯊꯥ ꯊꯥꯒꯤ ꯐꯪꯕꯗꯨꯗꯤ ꯏꯃꯨꯡ ꯑꯃꯗ ꯕ꯭ꯂꯥꯏꯟ ꯑꯅꯤ ꯂꯩꯔꯦ꯫ ꯏꯆꯥꯁꯤꯡꯗꯤ ꯀꯔꯤꯝ ꯇꯧꯗꯦꯀꯣ? ꯃꯤꯠꯀꯤ ꯀꯔꯤ ꯀꯔꯤ ꯄ꯭ꯔꯣꯕ꯭ꯂꯦꯝ ꯑꯝꯇ ꯂꯩꯇꯦꯀꯣ? ꯑꯃꯠꯇ ꯂꯩꯇꯦ ꯁꯥꯔ꯫ ꯌꯥꯝꯅ ꯂꯥꯏꯕꯛ ꯐꯩ꯫ ꯋꯥꯏꯠ ꯀꯂꯔ ꯑꯣꯏ ꯁꯥꯔ꯫ ꯑꯗꯨꯒ ꯍꯧꯖꯤꯛꯀꯤ ꯁꯥꯔꯗ ꯍꯥꯏꯖꯅꯤꯡꯕꯅ, ꯀꯩꯅꯣ, ꯃꯌꯥꯝꯗ ꯍꯥꯏꯖꯅꯤꯡꯕꯅ ꯍꯧꯖꯤꯛ ꯑꯩꯈꯣꯏꯒꯤ ꯆꯪꯒꯗꯕ ꯄꯩꯁꯥꯁꯦ ꯍꯧꯖꯤꯛꯁꯦ ꯃꯣꯏꯅ ꯊꯥ 5ꯒꯤꯗꯤ ꯄꯤꯅꯤ ꯍꯥꯏꯗꯣ ꯍꯧꯖꯤꯛꯐꯥꯎꯗꯤ ꯆꯪꯗꯦ꯫ ꯑꯗꯣ ꯑꯋꯥꯕꯗꯤ ꯈꯔ ꯃꯥꯌꯣꯛꯅꯩ ꯁꯥꯔ꯫ ꯀꯩꯅꯣ ꯍꯥꯏꯕ ꯃꯇꯝꯗ ꯏꯔꯥꯡꯁꯦ ꯀꯟꯈꯠꯂꯛꯄꯅꯤꯅ ꯁꯥꯔ, ꯑꯩꯈꯣꯏꯅ ꯕ꯭ꯂꯥꯏꯟ ꯑꯣꯏꯔꯒ ꯑꯎꯕꯁꯤꯡꯐꯥꯎ ꯑꯗꯨꯛꯀꯤ ꯃꯇꯤꯛ ꯋꯥꯔꯦ꯫ ꯑꯗꯨꯒ ꯆꯨꯝꯃꯦ, ꯆꯨꯝꯃꯦ꯫ ꯑꯩꯈꯣꯏꯒꯤ ꯕ꯭ꯂꯥꯏꯟꯅ ꯋꯥꯕ ꯍꯥꯏꯕꯁꯦ ꯁꯥꯔ, ꯍꯧꯖꯤꯛ ꯑꯩꯅ ꯁꯨꯝ ꯁꯥꯔ ꯀꯦꯂꯦꯟꯗꯔ ꯈꯔ ꯈꯔ ꯌꯣꯟꯕꯁꯤꯅꯗꯤ ꯀꯩꯗꯧꯔꯨꯅꯤ ꯁꯥꯔ? ꯃꯥꯅꯦ꯫ ꯑꯗꯨꯅ ꯑꯩꯉꯣꯟꯗ ꯑꯋꯥꯕꯗꯤ ꯈꯔ ꯃꯥꯌꯣꯛꯅꯩ ꯁꯥꯔ꯫ ꯃꯦꯝ, ꯋꯥꯕꯗꯤ ꯂꯣꯏ ꯋꯥꯅꯔꯦ ꯃꯤꯁꯦꯀꯣ꯫ ꯕ꯭ꯂꯥꯏꯟ ꯑꯣꯏꯗꯕ ꯃꯤ ꯐꯥꯎꯕ ꯋꯥꯏ, ꯍꯧꯖꯤꯛ ꯏꯆꯟꯅ ꯍꯥꯏꯕꯤꯔꯤꯗꯣ꯫ ꯑꯗꯨꯅ ꯑꯆꯨꯝꯕ ꯋꯥꯅꯤ꯫ ꯑꯗꯨꯅ ꯋꯥꯏꯌꯦ, ꯐꯖꯅ ꯋꯥꯏ ꯍꯥꯏꯇꯥꯔꯦ꯫ ꯑꯗꯨꯅ ꯃꯤꯒꯤ ꯃꯇꯦꯡ ꯄꯥꯡꯕꯗꯁꯨ ꯍꯥꯂꯦꯡꯕ ꯂꯩꯇ꯭ꯔꯕ ꯑꯩꯈꯣꯏꯁꯨ, ꯑꯩꯈꯣꯏ ꯐꯥꯎꯕ ꯋꯥꯏ ꯍꯟꯗꯛꯇꯤ꯫ ꯑꯩꯈꯣꯏ ꯐꯥꯎꯕ ꯍꯥꯏ ꯍꯥꯏꯁꯤꯅꯤ꯫ ꯑꯗꯨ ꯁꯨꯃꯥꯏꯅ ꯇꯧꯔꯛꯀꯅꯤꯒ ꯈꯪꯗꯦꯕ꯫ ꯑꯗꯨꯅ ꯄꯥꯡꯊꯣꯛꯅꯤꯡꯕꯅ ꯃꯌꯥꯝ ꯌꯥꯝꯕ, ꯄꯥꯡꯊꯣꯛꯄꯅ ꯉꯝꯗꯕ꯫ ꯑꯗꯩ ꯃꯌꯥꯝ ꯑꯩꯈꯣꯏꯁꯨ ꯗꯣꯅꯔꯒ ꯂꯩꯔꯤꯁꯦ, ꯃꯌꯥꯝꯁꯦ ꯁꯦꯜ ꯈꯥꯏꯅꯔꯒ ꯆꯥꯝ ꯆꯥꯝ ꯈꯥꯏꯅꯕꯁꯦ꯫ ꯑꯗꯨꯅ ꯈꯥꯏꯔꯛꯇꯕꯅꯁꯨ ꯑꯌꯥꯝꯕ ꯑꯣꯏꯔꯛꯄ, ꯑꯗꯒꯤꯗꯤ ꯃꯔꯝꯗꯤ ꯀꯩꯒꯤꯅꯣ ꯍꯥꯏꯀꯥꯟꯗ ꯃꯗꯨ ꯁꯥꯎꯔꯨ ꯌꯥꯗꯕ, ꯂꯩꯅꯔꯛꯇꯕ꯫ ꯑꯗꯣ ꯑꯩꯈꯣꯏꯅ ꯍꯪꯖꯩ, ꯃꯤ 1000 ꯂꯩꯕꯁꯤ ꯌꯥꯎꯔꯒꯗꯕ ꯑꯦꯛꯇꯤꯚ ꯑꯣꯏꯕꯁꯤꯡꯁꯤ ꯀꯅꯥ ꯀꯅꯥꯅꯣ ꯑꯝꯇ ꯇꯥꯛꯄꯤꯔꯛꯑꯣꯅ ꯍꯥꯏꯕꯗ, ꯑꯗꯣ ꯆꯍꯤ ꯑꯃ ꯍꯨꯟꯗ꯭ꯔꯁꯨꯀꯣ, "ꯑꯩꯈꯣꯏ ꯌꯥꯎꯖꯒꯅꯤ ꯁꯥꯔ, ꯂꯧꯊꯣꯛꯄꯤꯒꯅꯨꯀꯣ, ꯈꯨꯗꯣꯡ ꯆꯥꯗꯕꯩꯅꯤ, ꯑꯩꯈꯣꯏ ꯁꯣꯏꯗꯅ ꯌꯥꯎꯖꯒꯅꯤꯅ" ꯃꯌꯥꯝꯒꯤ ꯋꯥꯍꯩꯗꯨ ꯇꯥꯕꯗ ꯊꯃꯣꯏꯁꯦ ꯀꯥꯏꯕꯖꯥꯠꯅꯤ꯫ ꯑꯗꯨ ꯃꯦꯝ, ꯋꯥꯕꯗꯤ ꯂꯣꯏꯅ ꯋꯥꯏ, ꯃꯁꯤ ꯀꯔꯤꯅꯅꯣ ꯍꯥꯏ ꯀꯥꯟꯗ ꯂꯥꯟ ꯑꯁꯤꯒꯤ ꯆꯩꯊꯦꯡꯅꯤ ꯍꯥꯏꯕ ꯇꯥꯏ꯫ ꯑꯗꯨꯅ ꯆꯩꯊꯦꯡꯁꯦ ꯈꯔ ꯅꯪꯈꯤꯅꯤ꯫ ꯑꯗꯨꯅ ꯑꯃꯨꯛꯇꯗ ꯃꯤꯉꯣꯟꯗ ꯍꯥꯏꯖꯔꯔꯣꯏ, ꯅꯣꯟꯖꯔꯔꯣꯏꯅ ꯈꯜꯂ ꯂꯩꯔꯝꯕ ꯃꯤ ꯐꯥꯎꯕꯗ ꯍꯥꯏꯕ ꯇꯥꯏ, ꯂꯣꯏꯅ ꯑꯑꯣꯟꯕ ꯑꯍꯣꯡꯕꯅꯤ꯫ ꯔꯤꯂꯤꯐ ꯀꯦꯝꯞꯇ ꯂꯩꯕ ꯅꯍꯥ ꯑꯃꯈꯛꯅ ꯃꯈꯥ ꯇꯥꯅ ꯂꯥꯏꯔꯤꯛ ꯇꯝꯕ ꯄꯥꯝꯖꯩ, ꯑꯗꯨꯕꯨ ꯃꯥꯅ ꯂꯥꯏꯔꯤꯛ ꯇꯝ ꯂꯩꯔꯗꯤ ꯃꯅꯥꯎꯅꯨꯄꯤ, ꯃꯆꯟꯅꯨꯄꯤ, ꯃꯅꯥꯎꯅꯨꯄꯥ ꯂꯥꯏꯔꯤꯛ ꯇꯝꯃꯔꯣꯏ ꯍꯥꯏꯗꯅ ꯃꯥ ꯂꯥꯏꯔꯤꯛ ꯇꯝꯕ ꯇꯣꯛꯊꯣꯛꯑꯒ ꯃꯉꯣꯟꯗ ꯊꯥꯗꯒꯗꯕ ꯄꯩꯁꯥꯗꯨ ꯃꯦꯇ꯭ꯔꯤꯛ ꯄꯥꯁ ꯇꯧꯗ꯭ꯔꯤꯕ ꯃꯅꯥꯎꯁꯤꯡ, ꯃꯆꯟꯁꯤꯡ ꯂꯥꯏꯔꯤꯛ ꯇꯝꯅꯕꯒꯤꯗꯃꯛ ꯁꯨꯕ ꯅꯣꯝꯕ ꯆꯠꯂꯦ ꯍꯥꯏꯔꯤꯁꯤꯅꯤ꯫ ꯑꯗꯨꯅ ꯀꯌꯥꯗꯅꯣ ꯂꯥꯛꯏꯁꯦ? ꯌꯨꯝ ꯃꯩ ꯆꯥꯛꯈꯤꯕꯅ ꯌꯨꯝ ꯃꯩ ꯆꯥꯛꯄꯒꯤ ꯃꯩꯁꯥꯗ ꯂꯩꯕ, ꯌꯨꯝꯗ ꯂꯩꯕ ꯐꯪꯗꯕꯒꯤ ꯃꯩꯁꯥꯗ ꯂꯩꯕ, ꯌꯨꯝ ꯃꯩ ꯆꯥꯛꯇꯕ ꯑꯩꯈꯣꯏꯁꯨ ꯊꯥꯒꯤ ꯊꯣꯛꯂꯝꯕ ꯁꯦꯟꯐꯝꯁꯤꯡ ꯑꯗꯣ ꯂꯣꯏꯅ ꯍꯟꯊꯩ꯫ ꯑꯗꯨꯅ ꯑꯩꯈꯣꯏꯁꯨ ꯃꯉꯥꯏꯔꯦ, ꯊꯥ ꯑꯃꯗ ꯂꯨꯄꯥ ꯂꯥꯈ 2-3 ꯍꯦꯟꯅ ꯔꯦꯚꯤꯅ꯭ꯌꯨ ꯂꯥꯛꯇꯅ ꯂꯩꯔꯝꯕꯗꯨ ꯍꯧꯖꯤꯛꯇꯤ ꯂꯣꯏꯅꯃꯛ ꯍꯟꯊꯍꯜꯂꯤ꯫ ꯂꯥꯟꯁꯤ ꯍꯦꯛ ꯊꯣꯛꯂꯛꯄꯗ 7,000, 8,000 ꯂꯥꯛꯏ꯫ ꯑꯣ ꯃꯥꯏ ꯒꯣꯗ, ꯑꯩꯈꯣꯏꯁꯤ ꯉꯛꯑꯦ꯫ ꯁꯤꯅ ꯀꯃꯥꯏꯅ ꯍꯤꯡꯗꯣꯏꯅꯣ? ꯑꯋꯥꯕꯅꯤ꯫ ꯑꯗꯨꯅ ꯃꯤꯄꯨꯝ ꯈꯨꯗꯤꯡꯃꯛ ꯍꯥꯏꯇꯥꯔꯦ, ꯄꯣꯠ ꯌꯣꯜꯂꯤꯕ, ꯒꯥꯔꯤ ꯊꯧꯔꯤꯕ, ꯑꯦꯕ꯭ꯔꯤꯊꯤꯡ, ꯅꯣꯡꯃꯒꯤ ꯍꯣꯠꯅꯔꯤꯕ ꯄꯨꯝꯅꯃꯛ ꯑꯋꯥꯕ ꯑꯣꯏꯔꯦ꯫ ꯑꯗꯣ ꯑꯩꯈꯣꯏ ꯈꯛꯇꯗꯤ ꯅꯠꯇꯦ, ꯑꯩꯈꯣꯏꯒ ꯂꯥꯟ ꯁꯣꯛꯅꯔꯤꯕ ꯀꯥꯡꯕꯨ ꯃꯈꯣꯏꯁꯨ ꯁꯣꯏꯗꯅ ꯑꯋꯥꯕ ꯂꯩꯔꯝꯒꯅꯤ꯫ ꯑꯗꯨꯕꯨ ꯑꯋꯥꯕꯁꯤ ꯂꯩ ꯈꯪꯅ ꯈꯪꯅ ꯄꯥꯟꯗꯝ ꯑꯃꯒꯤꯗꯃꯛ ꯆꯪꯁꯜꯂꯤꯕ ꯑꯣꯏꯔꯔꯣꯏꯗꯧꯕ ꯃꯪꯂꯥꯟ ꯑꯃꯗ ꯆꯪꯂꯤꯕ꯭ꯔꯥ ꯍꯥꯏꯕꯗꯨ, ꯃꯗꯨꯒꯤ ꯋꯥꯐꯝꯗꯨꯅꯤ꯫ ꯑꯗꯨꯅ ꯋꯥꯔꯀꯥꯟꯗ, ꯑꯅꯤꯃꯛꯀꯤ ꯑꯣꯏꯅ ꯋꯥꯅꯔꯦ ꯈꯜꯂꯀꯥꯟꯗ ꯃꯁꯥꯅ ꯇꯣꯛꯂꯛꯄ ꯉꯥꯏꯗꯣꯔꯤ, ꯈꯥꯝꯕꯤꯅꯕꯗꯤ ꯂꯩꯔꯣꯏꯗꯣꯔꯤ꯫ ꯊꯥꯒꯠꯆꯔꯤ ꯃꯦꯝ, ꯁꯔꯨꯛ ꯌꯥꯕꯤꯔꯛꯄꯁꯤꯒꯤꯗꯃꯛ꯫ ꯏꯆꯜꯅ ꯉꯁꯤ ꯈꯪꯍꯧꯗꯅ ꯁꯔꯨꯛ ꯌꯥꯕꯤꯔꯛꯄ ꯊꯥꯒꯠꯆꯔꯤ꯫ ꯊꯥꯡꯒꯒꯤ ꯃꯥꯏꯀꯩꯗꯒꯤ ꯑꯩꯈꯣꯏꯒꯤ ꯏꯆꯜ ꯏꯆꯦ ꯑꯇꯩ ꯑꯇꯩ ꯃꯌꯥꯝꯅ ꯑꯩꯈꯣꯏ ꯃꯌꯦꯛ ꯁꯦꯡꯅ ꯇꯥꯔꯦ ꯅꯠꯇ꯭ꯔ ꯈꯔ ꯈꯔ ꯇꯥꯔꯦ ꯀꯥꯏꯁꯦ ꯑꯩ ꯇꯥꯖꯅꯤꯡꯕꯅꯤ꯫ ꯉꯔꯥꯡꯁꯨ ꯂꯣꯛꯇꯥꯛ ꯃꯌꯥꯏꯗꯒꯤ ꯑꯃ ꯍꯥꯏꯕꯤꯔꯛꯏ, ꯑꯗꯨꯒ ꯅꯍꯥꯛꯅ ꯌꯥꯝ ꯅꯨꯡꯉꯥꯏꯖꯩ꯫ ꯃꯌꯥꯝꯅ ꯇꯥꯛꯄꯤꯔꯛꯄꯗꯣ ꯈꯖꯤꯛ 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 ꯇꯥꯅꯅꯕ ꯍꯣꯠꯅꯔꯛꯄꯗ ꯃꯌꯥꯝꯅ ꯍꯥꯏꯕꯤꯔꯛꯄꯁꯤꯒꯤ ꯅꯨꯡꯉꯥꯏꯕꯁꯤꯗꯤ ꯀꯔꯤ ꯍꯪꯒꯅꯤ? ꯍꯜꯂꯣ, ꯃꯤꯡ ꯑꯃꯗꯤ ꯂꯩꯐꯝ ꯍꯥꯏꯕꯤꯁꯤ꯫ ꯏꯕꯨꯡꯉꯣ, ꯀꯩꯅꯣ, ꯌꯥꯏꯔꯤꯄꯣꯛꯇꯒꯤ ꯇꯥꯛꯄꯤ ꯀꯧꯋꯦ꯫ ꯇꯥꯛꯄꯤꯌꯨ, ꯀꯔꯤ ꯋꯥꯐꯝ ꯍꯥꯏꯕꯤꯅꯤꯡꯉꯤ? ꯑꯩꯁꯦ ꯐꯣꯟꯗꯤ ꯌꯥꯝ ꯇꯧꯖꯕ, ꯑꯗꯣ ꯑꯗꯨꯝ ꯐꯪꯗꯕ ꯍꯥꯏꯇꯥꯔꯦ꯫ ꯑꯗꯣ ꯏꯕꯨꯡꯉꯣꯒꯤ ꯅꯝꯕꯔ, ꯀꯔꯤꯁꯦ, ꯏꯟꯁꯄꯦꯛꯇꯔ ꯇꯌꯥꯏ ꯏꯍꯥꯟ ꯍꯥꯟꯅ ꯍꯧꯗꯣꯛꯄꯗꯣ, ꯑꯗꯨꯗ ꯑꯁꯣꯝꯗ ꯌꯥꯎꯔꯤꯉꯩꯒꯤ ꯇꯩꯅꯨꯗꯨꯗ ꯇꯥꯔꯝꯕꯅꯦꯕ꯫ ꯑꯗꯒꯤꯗꯤ ꯁꯨꯝ ꯇꯣꯛꯈ꯭ꯔꯦ꯫ ꯑꯗꯩ ꯇꯣꯛꯈꯤꯕꯗꯒꯤ, ꯁꯨꯝ ꯇꯣꯛꯈꯤꯕꯗꯒꯤ ꯂꯥꯞꯊꯣꯛꯈ꯭ꯔꯦ꯫ ꯂꯥꯞꯊꯣꯛꯈ꯭ꯔꯦ꯫ ꯑꯗꯒꯤ ꯑꯩꯈꯣꯏꯒꯤ ꯔꯦꯗꯤꯑꯣ ꯑꯃ ꯂꯩꯖꯔꯝꯃꯦꯕꯀꯣ꯫ ꯔꯦꯗꯤꯑꯣꯁꯦ ꯑꯩꯈꯣꯏꯒꯤ ꯗꯥꯏꯃꯟꯁꯦ ꯐꯥꯕ ꯁꯨꯡꯌꯥ ꯌꯥꯗꯕ꯫ ꯑꯗꯩꯗꯤ ꯇꯣꯛꯈ꯭ꯔꯦ ꯍꯥꯏꯕꯗꯒꯤ ꯑꯃꯨꯛꯁꯨ ꯌꯥꯝ ꯋꯥꯔꯦ ꯊꯋꯥꯏꯁꯦ꯫ ꯑꯁ, ꯇꯣꯛꯈ꯭ꯔꯗꯤ ꯑꯣꯟꯊꯣꯛ ꯅꯨꯡꯉꯥꯏꯇꯦꯗꯀꯣ꯫ ꯑꯗꯨ ꯌꯥꯝꯅ ꯐꯥꯎꯕ ꯅꯨꯡꯉꯥꯏꯕ ꯋꯥꯔꯤ ꯍꯩꯕ ꯅꯨꯄꯥꯗꯨꯕꯨ ꯇꯣꯛꯈ꯭ꯔꯗꯤ ꯑꯣꯟꯊꯣꯛꯅ ꯋꯥꯔꯦꯗꯀꯣ꯫ ꯍꯣꯏ, ꯍꯣꯏ꯫ ꯏꯁ, ꯑꯩꯗꯤ ꯌꯥꯝ ꯅꯨꯡꯉꯥꯏꯇ꯭ꯔꯦꯕ, ꯇꯨꯝꯕ ꯆꯥꯕ ꯈꯪꯗ꯭ꯔꯦꯕ꯫ ꯑꯗꯨꯕꯨ ꯏꯃꯥ, ꯄꯨꯝꯅꯃꯛ ꯑꯋꯥꯕ ꯂꯣꯏ ꯀꯥꯎꯊꯣꯛꯑꯁꯤ꯫ ꯍꯧꯖꯤꯛꯇꯤ ꯑꯃꯨꯛ ꯍꯜꯂꯛꯑꯕꯅꯤꯅ, ꯍꯜꯂꯛꯄꯗꯨꯗꯒꯤ ꯑꯃꯨꯛ ꯁꯥꯕꯤꯔꯁꯤ ꯋꯥꯔꯤꯁꯦ꯫ ꯍꯣꯏꯅꯦ, ꯍꯣꯏꯅꯦ꯫ ꯑꯗꯒꯤ ꯅꯨꯡꯉꯥꯏꯇꯕꯁꯤ, ꯅꯨꯡꯉꯥꯏꯇꯕꯁꯤ, ꯏꯁ, ꯃꯨꯠꯈ꯭ꯔꯗ꯭ꯔꯥ ꯑꯗꯨꯝ ꯈꯜꯂꯨꯕꯗꯀꯣ꯫ ꯌꯥꯝꯅ ꯋꯥꯔꯦ꯫ ꯑꯩꯅ ꯏꯃꯧꯁꯤꯡꯁꯤꯗ ꯍꯥꯏꯌꯦꯕ꯫ ꯑꯩꯅ, "ꯅꯣꯏꯕꯨ ꯑꯗꯨꯛ ꯌꯥꯝ ꯐꯕ ꯅꯨꯄꯥꯗꯨ ꯇꯣꯛꯈ꯭ꯔꯗꯤ ꯅꯣꯏꯕꯨ ꯀꯃꯥꯏꯅ ꯇꯧꯗꯣꯏꯅꯣ?" ꯑꯣꯟꯊꯣꯛꯅ ꯅꯨꯡꯉꯥꯏꯇꯦꯗꯀꯣ꯫ ꯑꯩꯅ ꯍꯥꯏꯗꯅ ꯇꯧꯔꯒ ꯇꯧꯕꯗꯒꯤ ꯍꯧꯖꯤꯛꯁꯤꯅ ꯉꯁꯤꯅ ꯏꯍꯥꯟ ꯍꯥꯟꯕꯅꯤ ꯐꯣꯟ ꯐꯪꯉꯤꯁꯦꯀꯣ꯫ ꯍꯣꯏ, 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 ꯏꯃꯥ꯫ ꯌꯥꯝ ꯅꯨꯡꯉꯥꯏꯖꯔꯦ, ꯏꯃꯥ꯫ ꯃꯊꯪ ꯃꯊꯪ ꯁꯨꯝ ꯍꯣꯠꯅꯔꯛꯀꯦ꯫ ꯍꯥꯟꯅ ꯇꯥꯍꯧꯗꯕꯗꯣ, ꯇꯥꯍꯧꯗꯕ ꯃꯄꯥꯗꯨ ꯌꯧꯔꯛꯑꯅꯤ꯫ ꯍꯧꯖꯤꯛ ꯁꯟꯗꯣꯛꯏꯁꯤ ꯄꯨꯡ 8:30ꯗ ꯍꯥꯟꯅ ꯇꯥꯈꯤꯕꯗꯨ ꯁꯟꯗꯣꯛꯄꯅꯤ꯫ ꯍꯧꯖꯤꯛ 500ꯒꯤ ꯃꯌꯥ ꯍꯦꯜꯂꯦ꯫ ꯑꯗꯨꯅ ꯍꯥꯏꯔꯤꯕꯁꯤ 615ꯗꯩꯗꯤ ꯃꯌꯥꯝꯅ ꯇꯥꯈꯤꯗꯕꯗꯣ ꯑꯗꯨ ꯆꯞ ꯆꯥꯅꯔꯗꯣꯏꯅꯤ꯫ ꯑꯗꯨꯅ ꯃꯗꯨꯒꯤ ꯑꯪꯀ ꯑꯃ ꯍꯣꯠꯂꯒ ꯑꯩꯅ ꯊꯥꯖꯔꯕꯅꯤ, 615 ꯐꯥꯎꯕ ꯑꯩ ꯔꯦꯗꯤꯑꯣꯗ ꯁꯟꯗꯣꯛꯆꯔꯝꯕꯅꯤ꯫ ꯍꯧꯖꯤꯛ 615 ꯌꯧꯔꯛꯑꯅꯤ꯫ ꯑꯗꯨꯅ ꯃꯊꯪ ꯃꯊꯪ ꯁꯝꯖꯜꯂꯒ ꯑꯗꯨꯝ ꯇꯥꯕꯤꯔꯁꯤ, ꯏꯃꯥ ꯀꯣ꯫ ꯌꯥꯝꯅ ꯅꯨꯡꯉꯥꯏꯖꯩ꯫ ꯑꯗꯨꯅꯦ, ꯑꯁ, ꯌꯥꯝ ꯅꯨꯡꯉꯥꯏꯈ꯭ꯔꯦ, ꯌꯥꯝ ꯅꯨꯡꯉꯥꯏꯈ꯭ꯔꯦ꯫ ꯑꯩꯈꯣꯏꯗꯤ ꯇꯨꯝꯕ ꯆꯥꯕ ꯈꯪꯗ꯭ꯔꯦ꯫ ꯅꯪꯒꯤ ꯑꯗꯨꯝ ꯑꯩꯈꯣꯏꯗꯤ ꯄꯨꯡ 24ꯁꯦ ꯑꯗꯨꯝ ꯇꯥ ꯂꯩꯔꯦꯕꯀꯣ꯫ ꯌꯥꯝ ꯅꯨꯡꯉꯥꯏꯖꯩ꯫ ꯑꯗꯨꯅꯦ, ꯐꯣꯟꯗꯤ ꯁꯨꯛꯐꯪ ꯍꯦꯛ ꯐꯪꯗꯕ, ꯂꯨꯝꯃ ꯇꯥꯕ ꯍꯥꯏꯗꯣ ꯑꯩꯈꯣꯏ ꯊꯣꯛꯑꯦ꯫ ꯍꯣꯏ, ꯍꯣꯏ, ꯍꯣꯏ꯫ ꯌꯥꯝ ꯅꯨꯡꯉꯥꯏꯈ꯭ꯔꯦ꯫ ꯑꯃ ꯁꯥꯔꯦ ꯄꯛꯏ, ꯑꯃ ꯁꯥꯔꯦ ꯄꯛꯏ꯫ ꯑꯗꯨꯅ ꯇꯥꯕꯗ ꯏꯟꯊꯣꯛꯅ ꯅꯨꯡꯉꯥꯏꯖꯈ꯭ꯔꯦ꯫ ꯏꯕꯨꯡꯉꯣꯒꯨꯝꯕꯁꯤꯗꯤ ꯑꯁ, ꯄꯪꯅ ꯊꯣꯛꯑꯣꯏꯗ꯫ ꯌꯥꯝ ꯊꯤ ꯅꯨꯡꯉꯥꯏꯈ꯭ꯔꯦꯀꯣ꯫ ꯍꯣꯏ, ꯍꯣꯏ, ꯍꯣꯏ꯫ ꯏꯃꯥ, ꯑꯩꯈꯣꯏ ꯃꯌꯥꯝ ꯇꯧꯔꯛꯄꯗ ꯌꯥꯝ ꯄꯛꯆꯕꯗꯨꯅꯦꯕꯀꯣ꯫ ꯍꯣꯏ, ꯍꯣꯏ꯫ ꯍꯣꯏ, ꯁꯤ ꯈꯛꯇꯪ ꯍꯥꯏꯒꯦ ꯇꯧꯖꯔꯛꯄꯅꯤ꯫ Thank you, thank you. ꯊꯥꯒꯠꯆꯔꯤ, ꯌꯥꯝ ꯅꯨꯡꯉꯥꯏꯖꯔꯦ ꯁꯔꯨꯛ ꯌꯥꯕꯤꯔꯛꯄꯀꯣ꯫ ꯌꯥꯝ ꯀꯨꯏꯅ ꯇꯥꯟꯅꯔꯨꯗ꯭ꯔꯕ, ꯎꯅꯔꯨꯗ꯭ꯔꯕ ꯃꯇꯨꯡꯗ ꯑꯃꯨꯛ ꯇꯥꯟꯅꯕ ꯍꯥꯏꯕ ꯇꯥꯔꯦꯅꯦ꯫ ꯇꯠꯂꯨꯔꯕ ꯏꯆꯦꯜ ꯑꯃꯅ ꯑꯃꯨꯛ ꯁꯝꯖꯤꯜꯂꯛꯄꯒꯨꯝ, ꯀꯥꯏꯅꯈ꯭ꯔꯕ ꯃꯤ ꯑꯃꯅ ꯑꯃꯨꯛ ꯌꯥꯅꯔꯛꯄꯒꯨꯝ, ꯑꯗꯨꯒ ꯂꯩꯈꯤꯗ꯭ꯔꯕ ꯃꯤꯅ ꯍꯜꯂꯛꯄꯗꯨꯗꯤ ꯃꯥꯂꯦꯝꯗꯗꯤ ꯊꯣꯛꯄꯗꯤ ꯂꯩꯇꯦꯀꯣ꯫ ꯑꯗꯨꯒ, ꯑꯦꯅꯤꯋꯦ, ꯊꯥꯒꯠꯆꯔꯤ꯫ ꯃꯊꯪꯒꯤ ꯀꯣꯂꯔꯗ ꯈꯨꯗꯣꯡꯆꯥꯕ ꯄꯤꯖꯒꯦ꯫ ꯑꯩꯅ ꯀ꯭ꯔꯥꯏꯝ ꯑꯞꯗꯦꯠꯀꯤ ꯋꯥꯔꯤ ꯑꯃꯇꯪ ꯂꯤꯒꯦꯅ ꯑꯩꯅ ꯀ꯭ꯔꯥꯏꯝꯒꯤ ꯋꯥꯔꯤ ꯑꯃꯈꯛ ꯄꯥꯕꯗ ꯑꯁꯦꯡꯕ ꯊꯧꯗꯣꯛ ꯑꯃꯈꯛ ꯉꯔꯥꯡ ꯅꯍꯥꯟ ꯊꯣꯛꯑꯦ꯫ ꯁꯤ ꯋꯥꯔꯤꯁꯦ ꯌꯥꯝ ꯅꯨꯡꯉꯥꯏꯇꯕ ꯋꯥꯅꯤ꯫ ꯌꯥꯝꯅ ꯅꯨꯡꯁꯤꯅꯅ ꯂꯩꯕ ꯃꯇꯩ ꯃꯅꯥꯎ ꯑꯅꯤꯈꯛꯇ, ꯋꯥꯔꯤꯗꯤ ꯂꯤꯐꯝ ꯈꯪꯗꯦꯀꯣ, ꯌꯥꯝ ꯇꯦꯟꯇꯛꯅ ꯍꯥꯏꯖꯔꯛꯀꯦ, ꯃꯌꯥꯝ ꯇꯥꯕꯤꯌꯣ꯫ ꯀ꯭ꯔꯥꯏꯝ ꯑꯞꯗꯦꯠꯅꯦꯅ ꯑꯗꯨꯝ ꯈꯟꯕꯤꯔꯁꯨ ꯌꯥꯔꯦ꯫ ꯅꯨꯄꯥ ꯑꯃꯒ ꯅꯨꯄꯤ ꯑꯃꯒ ꯌꯥꯝ ꯅꯨꯡꯁꯤꯅꯖꯩ ꯃꯣꯏꯅꯤꯁꯦ, ꯅꯨꯡꯉꯥꯏꯅ ꯌꯥꯏꯐꯅ ꯄꯥꯟꯖꯩ ꯍꯥꯏꯇꯥꯔꯦ꯫ ꯑꯗꯨꯒ ꯅꯨꯄꯤꯁꯦ ꯅꯣꯡꯃ ꯈꯪꯍꯧꯗꯅ ꯃꯥꯁꯦ ꯀꯥꯔꯗꯤꯌꯦꯛ ꯑꯦꯔꯦꯁ ꯇꯧꯔꯛꯄ ꯍꯥꯏꯇꯥꯔꯦ, ꯍꯥꯔꯠ ꯑꯦꯇꯦꯛ ꯇꯧꯔꯛꯄ ꯅꯨꯄꯤꯁꯦ꯫ ꯑꯗꯨ ꯃꯌꯥꯝꯅꯁꯨ ꯑꯃ ꯈꯪꯕꯤꯒꯗꯕ, ꯅꯨꯄꯤꯁꯦ ꯍꯥꯔꯠ ꯑꯦꯇꯦꯛ ꯇꯧꯕꯒꯤ ꯆꯥꯡ ꯌꯥꯝ ꯅꯦꯝꯃꯦꯀꯣ꯫ ꯅꯨꯄꯤꯗꯤ ꯍꯥꯔꯠ ꯑꯦꯇꯦꯛ ꯇꯧꯒꯟꯗꯦ, ꯅꯨꯄꯥꯗꯤ ꯍꯥꯔꯠ ꯑꯦꯇꯦꯛ ꯇꯧꯒꯜꯂꯦ꯫ ꯁꯣꯁꯤꯌꯦꯜ ꯃꯦꯗꯤꯌꯥꯗꯁꯨ ꯅꯨꯄꯤ ꯑꯃꯅ ꯍꯥꯏꯕꯗꯣ, "ꯅꯨꯄꯥ ꯅꯣꯏꯗꯤ ꯅꯕꯨꯛ ꯐꯠꯇꯕꯅꯤꯅ ꯍꯥꯔꯠ ꯑꯦꯇꯦꯛ ꯇꯧꯒꯟꯕꯅꯦ, ꯅꯨꯄꯤ ꯑꯩꯈꯣꯏꯗꯤ ꯍꯥꯔꯠ ꯑꯦꯇꯦꯛ ꯇꯧꯒꯟꯗꯦꯅ" ꯍꯥꯏꯔꯒ ꯃꯨꯛꯇꯅ ꯍꯥꯏꯔꯛꯄ ꯑꯃꯁꯨ ꯅꯤꯡꯁꯤꯡꯉꯦ꯫ ꯑꯦꯅꯤꯋꯦ, ꯁꯤꯅ ꯑꯃ ꯑꯣꯏꯔꯀꯥꯟꯗ ꯉꯁꯥꯏ ꯅꯨꯄꯤꯁꯦ ꯍꯥꯔꯠ ꯑꯦꯇꯦꯛ ꯇꯧꯔꯕ, ꯃꯥꯁꯦ ꯁꯤꯔꯦ, ꯗꯣꯛꯇꯔꯗ ꯄꯨꯈꯠꯂꯒ ꯌꯦꯡꯀꯥꯟꯗ ꯁꯤꯔꯦꯅ ꯃꯥꯁꯦ ꯂꯥꯎꯊꯣꯛꯑꯦ꯫ ꯀꯞꯄꯦ, ꯃꯄꯨꯔꯣꯏꯕ ꯀꯞꯄꯦ, ꯁꯥꯒꯩ ꯅꯥꯇꯩ ꯀꯞꯄꯦ꯫ ꯑꯗꯒꯤꯗꯤ ꯃꯣꯏꯁꯦ ꯃꯣꯏꯒꯤ ꯂꯝꯗꯨꯒꯤ ꯍꯥꯏꯇꯥꯔꯦ, ꯌꯨꯔꯣꯞꯇ ꯊꯣꯛꯄ ꯊꯧꯗꯣꯛꯅꯤꯀꯣ꯫ ꯑꯗ ꯃꯣꯏꯒꯤꯗꯤ ꯈ꯭ꯔꯤꯁꯇꯤꯌꯥꯟ ꯙꯔꯃ ꯆꯠꯂꯦ, ꯑꯗꯨꯒ ꯀ꯭ꯔꯤꯃꯦꯁꯟ ꯁꯦꯟꯇꯔ ꯍꯥꯏꯇꯥꯔꯦ, ꯑꯗꯨꯗ ꯃꯣꯏ ꯀ꯭ꯔꯤꯃꯦꯠ, ꯄꯨꯔꯥ ꯃꯐꯣꯟ ꯀꯩꯅꯣ ꯇꯧꯍꯟꯕꯗꯨ ꯅꯠꯇꯦ, ꯃꯩ ꯆꯥꯍꯟꯕꯗꯣ, ꯑꯗꯨꯅ ꯇꯣꯉꯥꯟꯕ ꯑꯃꯅꯤꯀꯣ꯫ ꯑꯗꯨꯃꯥꯏꯅ ꯂꯩꯗꯅ ꯃꯣꯏꯁꯨ ꯑꯩꯈꯣꯏꯒꯤ ꯑꯁꯤꯕ ꯄꯣꯠꯂꯣꯏꯕꯒꯗꯕ ꯃꯤꯁꯤꯒꯤ ꯀꯦꯐꯝ, ꯗ꯭ꯔꯦꯁ ꯑꯞ ꯇꯧꯐꯝ ꯍꯥꯏꯇꯥꯔꯦ꯫ ꯑꯩꯈꯣꯏ ꯁꯤꯗꯅ ꯌꯨꯝꯗ ꯂꯥꯛꯑꯒ ꯂꯩꯈꯤꯗ꯭ꯔ ꯃꯤꯁꯤ ꯏꯔꯨꯖꯊꯣꯛꯄꯤ, ꯃꯐꯤ ꯃꯔꯣꯟ ꯍꯣꯡꯉꯤ, ꯃꯌꯥꯝ ꯋꯥ ꯋꯥ ꯀꯞꯅꯩ, ꯑꯗꯨꯒ ꯃꯥꯕꯨ ꯄꯣꯠꯂꯣꯏꯅꯕꯒꯤꯗꯣ ꯄꯨꯊꯣꯛꯑ ꯃꯩ ꯊꯥꯗꯣꯛꯑꯒ ꯂꯣꯏꯁꯤꯜꯂꯦ꯫ ꯑꯗꯣ ꯃꯈꯣꯏꯒꯤꯁꯤꯅ ꯑꯃꯨꯛ ꯀꯔꯤ ꯍꯥꯏꯇꯥꯔꯦ, ꯐꯖꯅ ꯏꯔꯨꯒ ꯂꯨꯖꯊꯣꯛꯄꯤꯔꯒ ꯃꯐꯤ ꯃꯔꯣꯟꯒ ꯁꯦꯠꯄꯤꯔꯀꯥꯟꯗ ꯃꯣꯏ ꯑꯗꯨꯒꯤ ꯇꯤꯝ ꯑꯃ ꯂꯩ ꯍꯥꯏꯇꯥꯔꯦ꯫ ꯐꯖꯅ ꯏꯔꯨꯒ ꯂꯨꯖꯊꯣꯛꯄꯤꯔꯦ, ꯃꯥꯁꯦ ꯀꯦꯕꯤꯔꯦ ꯈꯣꯠꯂꯦ ꯇꯧꯔꯦ꯫ ꯃꯥꯏ ꯅꯨꯄꯥꯗꯨꯅ ꯑꯌꯨꯛꯇ ꯎꯕꯗ, "ꯀꯩꯒꯤꯅꯣ ꯃꯥꯗꯤ ꯀꯦꯗꯕꯅꯤ, ꯀꯩꯗꯧꯕꯩ ꯂꯤꯞꯁꯇꯤꯛ ꯇꯩꯍꯟꯕꯤꯔꯤꯅꯣ? ꯂꯤꯞꯁꯇꯤꯛ ꯇꯩꯕ ꯑꯩ ꯄꯥꯝꯗꯦ, ꯀꯩꯗꯧꯕꯩ ꯅꯈꯣꯏ ꯂꯤꯞꯁꯇꯤꯛ ꯇꯩꯁꯟꯕꯤꯔꯤ? ꯃꯦꯀꯞ ꯀꯩꯗꯧꯕꯩ ꯇꯧꯕꯤꯔꯤꯅꯣ?" ꯅꯨꯄꯥꯁꯦ ꯁꯥꯎꯋꯦ꯫ ꯑꯗꯣ ꯃꯣꯏ ꯇꯤꯝꯗꯨꯅ ꯍꯥꯏꯇꯥꯔꯦ, ꯃꯌꯥꯝꯅ, "ꯁꯥꯔ, ꯋꯥꯔꯧꯕꯤꯒꯅꯨ, ꯁꯤꯗꯤ ꯔꯤꯇꯤ ꯔꯤꯋꯥꯖꯅꯤ, ꯍꯥꯏꯗꯤ ꯃꯁꯤ ꯆꯠꯅꯕꯤꯅꯤ, ꯆꯠꯅ ꯀꯥꯡꯂꯣꯟꯅꯤ꯫ ꯑꯗꯨꯅ ꯃꯥꯅ ꯀꯦꯕ ꯀꯦꯗꯕꯒꯤ ꯅꯠꯇꯦ꯫ ꯑꯗꯨꯅ ꯃꯁꯤ ꯀꯦꯕꯁꯤꯅꯁꯨ ꯃꯌꯥꯝꯅ ꯑꯁꯤꯕꯒꯤ ꯃꯥꯏꯊꯣꯡꯒ ꯀꯦꯕꯒꯤ ꯃꯥꯏꯊꯣꯡꯗꯨꯒ ꯀꯦꯕꯒꯤ ꯃꯥꯏꯊꯣꯡꯗꯨ ꯃꯌꯥꯝꯅ ꯎꯕꯗꯁꯨ ꯅꯨꯡꯉꯥꯏꯅꯦ ꯇꯧꯕꯅꯦ" ꯍꯥꯏ꯫ "ꯑꯣꯀꯦ" ꯍꯥꯏ꯫ ꯑꯗꯣ ꯃꯣꯏ ꯐ꯭ꯌꯨꯅꯔꯦꯜ ꯀꯩꯅꯣꯁꯦ ꯄꯥꯡꯊꯣꯛꯄꯒꯤ ꯃꯪꯗ ꯄꯨꯔꯛꯑꯦ꯫ ꯃꯪꯗ ꯄꯨꯔꯛꯑꯀꯥꯟꯗ ꯐꯖꯅ ꯀꯦꯁꯜꯂꯒ ꯄꯨꯔꯛꯑꯒ ꯃꯐꯝꯗꯨꯗ ꯄꯨꯔꯛꯑꯀꯥꯟꯗꯗꯤ ꯀꯩꯗꯧꯔꯒꯦ, ꯂꯥꯏ ꯈꯨꯔꯨꯝꯅꯕꯒꯤ ꯂꯩ ꯀꯠꯅꯕꯒꯤ ꯇꯧꯕꯗ ꯉꯁꯥꯏ ꯅꯨꯄꯤꯁꯦ ꯂꯦꯡꯉꯛꯈ꯭ꯔꯦꯕ꯫ ꯁꯝꯅ ꯍꯥꯏꯔꯕꯗ ꯑꯌꯨꯛ ꯁ꯭ꯋꯥꯏꯗ ꯃꯥꯁꯦ ꯀꯥꯔꯗꯤꯌꯦꯛ ꯑꯦꯔꯦꯁ ꯇꯧꯕꯗ ꯃꯊꯪꯒꯤ ꯑꯌꯨꯛ ꯐꯥꯎꯕꯒꯤ 24 ꯑꯋꯥꯔ ꯃꯇꯨꯡꯗ ꯃꯥꯁꯤ ꯃꯪꯐꯝꯗ ꯂꯦꯡꯉꯛꯈ꯭ꯔꯦꯕ ꯅꯨꯄꯤꯁꯦ꯫ ꯂꯦꯡꯉꯛꯄꯗ, "ꯑꯦ, ꯀꯔꯤꯅꯣ ꯑꯁ ꯂꯦꯡꯉꯛꯏꯁꯦ, ꯀꯃꯥꯏꯅ ꯇꯧꯔꯤꯖꯥꯠꯅꯣ? ꯑꯁꯤꯕ ꯅꯨꯄꯤ ꯂꯦꯡꯉꯦꯅ" ꯃꯌꯥꯝꯁꯦ ꯂꯣꯏꯅ ꯄꯥꯈꯠꯂꯦꯕ꯫ ꯂꯣꯏ ꯄꯥꯈꯠꯂꯦ, ꯂꯦꯡꯉꯤꯁꯦ ꯀꯩꯒꯤꯅꯣ ꯂꯣꯏ ꯄꯥꯈꯠꯂꯦꯕ꯫ ꯑꯁꯤꯕ ꯃꯤ ꯍꯤꯡꯉꯦꯅ, ꯑꯗꯩ ꯅꯠꯇ꯭ꯔꯒ ꯑꯁ ꯀꯩꯅꯣ ꯚꯨꯠ ꯑꯣꯜꯂꯖꯥꯠꯂ ꯄꯥꯈꯠꯅꯔꯦ ꯍꯥꯏꯇꯥꯔꯦ꯫ ꯑꯗꯨꯅ ꯈꯨꯗꯛꯇ ꯗꯣꯛꯇꯔꯗ ꯑꯃꯨꯛ ꯄꯨꯔꯦꯕ꯫ ꯗꯣꯛꯇꯔꯗ ꯄꯨꯀꯥꯟꯗ ꯃꯥꯁꯦ ꯑꯩꯈꯣꯏꯒꯤ ꯁꯤꯗꯤ ꯁꯤꯔꯝꯗ꯭ꯔꯦꯕ, ꯍꯤꯡꯉꯦꯕ꯫ ꯑꯗꯨ ꯍꯤꯡꯕꯁꯤ ꯋꯥꯈꯟꯗꯤ ꯄꯨꯔꯥ ꯇꯥꯔꯛꯇ꯭ꯔꯦꯕ꯫ ꯑꯗꯨꯒ ꯄꯨꯡ ꯈꯔ ꯂꯩꯔꯝꯕ ꯃꯇꯨꯡꯗ ꯃꯥꯁꯦ ꯑꯃꯨꯛꯀ ꯁꯤꯔꯦ ꯍꯥꯏꯇꯥꯔꯦ꯫ ꯑꯗꯨꯒꯤ ꯃꯇꯨꯡꯗꯩꯗꯤ ꯃꯥꯁꯦ ꯗꯤꯀ꯭ꯂꯦꯌꯔ ꯇꯧꯔꯦ, ꯗꯦꯠ ꯑꯣꯏꯔꯦꯅ꯫ ꯑꯗꯨꯅ ꯑꯁꯦꯡꯕꯗꯤ ꯀꯔꯤꯅꯣ ꯍꯥꯏꯀꯥꯟꯗ, ꯉꯁꯥꯏꯒꯤ ꯑꯍꯥꯟꯕ ꯃꯥꯁꯦ ꯍꯣꯁꯄꯤꯇꯥꯜꯗ ꯄꯨꯔꯛꯀꯥꯟꯗ ꯗꯣꯛꯇꯔꯅ ꯌꯦꯡꯕ ꯀꯥꯟꯗ ꯃꯥꯏ ꯄꯜꯁ ꯌꯦꯡꯕꯗꯨꯗ ꯈꯤꯇꯪ ꯐꯪꯗꯕ ꯖꯥꯠꯅꯤ꯫ ꯑꯗ ꯃꯥꯅ ꯁ꯭ꯇ꯭ꯔꯣꯛ ꯇꯧꯔꯤꯉꯩ, ꯀꯥꯔꯗꯤꯌꯦꯛ ꯑꯦꯔꯦꯁ ꯇꯧꯔꯤꯉꯩ ꯃꯅꯨꯡꯗꯨꯗ ꯃꯨꯟꯅ ꯌꯦꯡꯕꯤꯗꯕꯗꯒꯤ ꯃꯥꯁꯤ ꯁꯤꯗꯤ ꯁꯤꯗꯕꯤꯗ, ꯄꯨꯔꯥ ꯗꯦꯠꯇꯤ ꯑꯣꯏꯗꯕꯤꯗ, ꯁꯣꯔꯗꯤ ꯍꯣꯟꯗꯅ ꯃꯥꯁꯤ ꯀꯣꯃꯥꯗ ꯂꯩꯕ ꯖꯥꯠꯅꯦꯕ꯫ ꯑꯗꯨꯅ ꯑꯗꯨꯗꯒꯤ ꯂꯥꯌꯦꯡꯕꯤꯔꯝ ꯇꯥꯔꯒꯗꯤ, ꯄꯨꯡ 24 ꯃꯅꯨꯡꯗ ꯂꯥꯌꯦꯡꯕꯤꯔꯝ ꯇꯥꯔꯗꯤ ꯅꯨꯄꯤꯗꯨ ꯍꯤꯡꯉꯝꯕꯁꯨ ꯌꯥꯏ ꯁꯤꯅꯤ ꯀꯣꯟꯊꯪꯗ ꯂꯥꯛꯏꯕꯁꯦ꯫ ꯑꯗꯨ ꯃꯥꯅ ꯀꯣꯟꯅ ꯈꯪꯉꯛꯏꯗꯨꯗꯤ ꯉꯁꯥꯏꯒꯤ ꯑꯗꯨꯛ ꯀꯨꯏꯔꯕ ꯄꯨꯡ 24ꯒꯤ ꯃꯇꯝ ꯑꯗꯨ ꯀꯦꯕ ꯈꯣꯠꯄ ꯇꯧꯕ, ꯑꯗꯒꯤꯗꯤ ꯐꯨꯝꯕꯒꯤ ꯄꯨꯊꯣꯔꯛꯄ ꯃꯇꯥꯡꯗꯨꯗ ꯂꯦꯡꯉꯛꯄꯅꯦꯕ꯫ ꯑꯗꯨꯅ ꯂꯦꯡꯉꯛꯄ ꯀꯥꯟꯗ ꯑꯃꯨꯛ ꯇꯦꯁ ꯇꯧꯔꯀꯥꯟꯗ ꯃꯥꯁꯦ ꯍꯤꯡꯉꯝꯕꯅꯦꯕ꯫ ꯍꯤꯡꯉꯝꯕ ꯀꯥꯟꯗꯨꯗ ꯗꯣꯛꯇꯔꯗ ꯄꯨꯔꯛꯄꯗ it's two late, ꯑꯃꯨꯛ ꯊꯦꯡꯈ꯭ꯔꯦꯕ꯫ ꯑꯅꯤꯔꯛꯁꯨꯕ ꯑꯣꯏꯅ ꯀꯥꯔꯗꯤꯌꯦꯛ ꯑꯦꯔꯦꯁ, then ꯅꯨꯄꯤꯗꯨ ꯂꯩꯈꯤꯗ꯭ꯔꯦ꯫ ꯑꯗꯣ ꯁꯤꯅ ꯗꯣꯛꯇꯔꯒꯤ ꯂꯥꯄꯔꯋꯥꯍꯤ ꯍꯥꯏꯇꯥꯔꯦ, ꯆꯦꯛꯁꯤꯟꯍꯧꯗꯕ ꯍꯥꯏꯇꯥꯔꯦꯅꯦ꯫ ꯀꯔꯤ ꯐꯥꯎꯕꯤ ꯃꯌꯥꯝꯅ ꯋꯥꯔꯤꯁꯦ, ꯁꯤ ꯋꯥꯔꯤꯁꯦ ꯑꯩꯅ ꯄꯥꯀꯥꯟꯗ ꯑꯗꯣ ꯀ꯭ꯔꯥꯏꯝ ꯑꯦꯗꯤꯇꯔꯗ ꯂꯤꯐꯝ ꯈꯪꯗꯕꯅꯦ, ꯂꯤꯈꯤꯗꯕꯅꯦ꯫ ꯑꯗꯨꯅ ꯑꯦꯅꯤꯋꯦ, ꯀꯣꯜꯁꯨ ꯂꯥꯛꯇꯕ ꯍꯥꯏꯇꯥꯔꯦ, ꯑꯗꯨꯅ ꯃꯇꯦꯛ ꯑꯃ ꯂꯤꯖꯕꯅꯦ꯫ Thank you so much ꯃꯌꯥꯝ, ꯀꯔꯤꯗ ꯐꯥꯎꯕꯤꯗ꯫ ꯀꯦꯜ ꯈꯦꯇ꯭ꯔꯤꯃꯌꯨꯝ, ꯗ꯭ꯔꯣꯟꯁꯤ ꯁꯥꯔꯒꯤꯔꯥꯅ ꯍꯥꯏ꯫ ꯌꯦꯁ, ꯗ꯭ꯔꯣꯟꯁꯤ ꯑꯩꯈꯣꯏꯒꯤ ꯐꯨꯇꯦꯖꯅꯤ꯫ ꯑꯩꯈꯣꯏꯅ ꯗꯥꯏꯃꯟ ꯂꯩꯖꯔꯤꯕꯁꯤꯒꯤ ꯑꯀꯣꯏꯕ ꯃꯐꯝ ꯁ꯭ꯋꯥꯏꯗ ꯁꯨꯝ ꯄꯥꯏꯕꯅꯤ ꯍꯥꯏꯕ ꯇꯥꯔꯦ꯫ ꯍꯌꯦꯡꯋꯥꯏ ꯍꯪꯒꯥꯝ, ꯁ꯭ꯋꯥꯏꯁꯦ ꯍꯪꯒꯥꯝ ꯃꯇꯝ, ꯍꯪꯒꯥꯝ ꯌꯥꯝ ꯊꯥꯕ ꯃꯐꯝꯅꯤ꯫ ꯍꯪꯒꯥꯝ ꯊꯥꯕꯒꯤ ꯈꯣꯠꯄꯒꯤ ꯃꯇꯝ ꯂꯥꯛꯑꯀꯥꯟꯗ ꯑꯃꯨꯛ ꯎꯠꯆꯔꯛꯀꯦ ꯈꯔ ꯍꯦꯟꯅ ꯍꯥꯏꯇꯥꯔꯦ꯫ ꯁꯣ ꯁ꯭ꯋꯥꯏꯁꯤꯒꯤ ꯂꯣꯀꯦꯁꯟ ꯑꯃ ꯈꯪꯅꯕꯩ ꯁꯨꯝ ꯎꯠꯆꯕꯅꯦ ꯍꯥꯏꯇꯥꯔꯦ꯫ ꯕꯤꯠꯁꯨ ꯁꯨꯝ ꯅꯨꯡꯉꯥꯏꯗꯅ, ꯑꯩ ꯁꯨꯝ ꯌꯦꯡ ꯂꯩꯕꯗꯨ ꯅꯨꯡꯉꯥꯏꯇꯦ꯫ ꯍꯜꯂꯣ, ꯃꯤꯡ ꯑꯃꯗꯤ ꯂꯩꯐꯝ ꯍꯥꯏꯕꯤꯁꯦ꯫ ꯍꯜꯂꯣ꯫ ꯃꯤꯡꯒ ꯂꯩꯐꯝ ꯍꯥꯏꯕꯤꯌꯨ꯫ ꯏꯕꯨꯡꯉꯣ ꯖꯦꯝꯁ, ꯑꯩ ꯀꯛꯆꯤꯡꯗꯒꯤ ꯏꯃꯥ ꯄꯤꯁꯛꯅꯤ꯫ ꯇꯥꯛꯄꯤꯌꯨ꯫ ꯑꯍꯥꯟꯕꯗꯨꯗ ꯏꯆꯥꯕꯨ ꯏꯀꯥꯏ ꯈꯨꯝꯅꯕ ꯎꯠꯆꯔꯤ꯫ ꯇꯔꯥꯝꯅ ꯑꯣꯛꯆꯔꯤ꯫ ꯀꯨꯏꯔꯦ ꯑꯩ ꯐꯣꯟ ꯇꯧꯔꯛꯇꯕ꯫ ꯉꯁꯥꯏ ꯑꯩꯈꯣꯏꯅ ꯐꯣꯟ ꯇꯧꯔꯛꯀꯗꯕꯁꯨ ꯍꯧꯖꯤꯛ ꯃꯅꯤꯄꯨꯔꯒꯤ ꯑꯣꯏꯔꯤꯕ ꯐꯤꯕꯝꯁꯤꯅ ꯉꯥꯡꯅꯤꯡ ꯁꯛꯅꯤꯡꯕ ꯃꯌꯥꯝ ꯑꯃꯁꯨ ꯂꯣꯏꯅꯃꯛ ꯕꯟ ꯇꯧꯁꯤꯜꯂꯦꯗꯣ꯫ ꯍꯣꯏ꯫ ꯑꯗꯨꯕꯨ ꯉꯁꯤꯗꯤ ꯉꯔꯥꯡꯒꯤ ꯔꯤꯂꯤꯐ ꯀꯦꯝꯞꯇ ꯂꯩꯕ ꯑꯉꯥꯡꯁꯤꯡꯅ ꯉꯁꯥꯏ ꯃꯣꯏꯅ ꯁꯛꯂꯛꯄ ꯏꯁꯩꯗꯨ ꯇꯥꯔꯨꯕꯗꯒꯤꯗꯤ ꯐꯣꯟ ꯇꯧꯕ ꯉꯥꯏꯕ ꯉꯝꯗ꯭ꯔꯦ꯫ ꯑꯣꯟꯊꯣꯛꯅ ꯅꯨꯡꯁꯤꯈ꯭ꯔꯦ꯫ ꯏꯁꯩ ꯃꯌꯦꯛꯅ ꯐꯖꯔꯤꯕ, ꯏꯁꯩꯒꯤ ꯈꯣꯜꯂꯩ ꯈꯣꯟꯗꯥ ꯄꯨꯝꯅꯃꯛꯇꯨ ꯑꯣꯟꯊꯣꯛꯅ ꯌꯥꯝꯅ ꯃꯔꯤꯛ ꯆꯨꯝꯈ꯭ꯔꯦ, ꯌꯥꯝꯅ ꯔꯁ ꯌꯥꯝꯅ ꯂꯩꯈ꯭ꯔꯦ꯫ ꯑꯗꯨꯅ ꯃꯇꯝ ꯄꯨꯝꯅꯃꯛꯇ ꯇꯨꯡ ꯀꯣꯏꯅ ꯑꯗꯨꯒꯨꯝꯕ ꯂꯩꯍꯧꯔꯒꯗꯧꯕ ꯃꯦꯃꯣꯔꯤ ꯑꯣꯏꯕ ꯑꯗꯨꯒꯨꯝꯕ ꯏꯁꯩ ꯑꯃꯅꯤ ꯍꯥꯏꯅ ꯑꯩꯒꯤ ꯃꯣꯠꯇ ꯂꯧꯖꯩ꯫ ꯑꯩ ꯑꯇꯣꯞꯄꯗꯤ ꯊꯣꯏꯗꯣꯛꯅ ꯍꯥꯏꯖꯔꯔꯣꯏ꯫ ꯍꯣꯏ꯫ ꯑꯗ ꯑꯩꯒꯤ ꯍꯥꯟꯅ ꯗꯣꯅꯔꯁꯀꯤꯁꯤ ꯗꯤꯁꯦꯝꯕꯔ ꯐꯥꯎꯗꯤ ꯄꯦꯗ ꯇꯧꯖꯈ꯭ꯔꯕꯅꯦꯕ꯫ ꯌꯥꯝ ꯅꯨꯡꯉꯥꯏꯖꯩ꯫ ꯑꯗꯨꯅ ꯑꯩꯈꯣꯏ ꯁꯣꯏꯗꯅ ꯃꯊꯪꯒꯤ ꯖꯅꯋꯥꯔꯤꯒꯤ ꯐꯪꯁꯟꯁꯤꯗ ꯌꯥꯎꯕ ꯂꯥꯛꯄ ꯅꯠꯇ꯭ꯔꯒ ꯃꯃꯥꯡꯗ ꯂꯥꯛꯑꯒ ꯑꯗꯨꯝ ꯆꯍꯤ ꯑꯃꯒꯤ ꯑꯃꯨꯛ ꯁꯤꯟꯗꯣꯛꯆꯒꯦꯅ ꯑꯩꯈꯣꯏ ꯃꯦꯗꯥꯝ ꯔꯦꯅꯨꯒ ꯑꯩꯈꯣꯏ ꯃꯩ ꯆꯠꯁꯦꯗ ꯈꯟꯅꯖꯔꯤ꯫ ꯑꯗꯨꯅ ꯋꯥꯐꯝ ꯈꯔꯁꯦ ꯍꯥꯏꯔꯒ ꯑꯩ ꯑꯗꯨꯝ ꯊꯝꯖꯔꯒꯦ꯫ ꯊꯥꯒꯠꯆꯔꯤ꯫ ꯌꯥꯝ ꯅꯨꯡꯉꯥꯏꯖꯩ, ꯃꯌꯥꯝꯅ ꯁꯞꯄꯣꯔꯠ ꯇꯧꯕꯤꯕꯒꯤꯅꯦ ꯑꯩꯈꯣꯏꯅ ꯍꯤꯡꯖꯔꯤꯕ꯫ ꯍꯟꯅ ꯊꯥꯒꯠꯆꯔꯤ꯫ ꯅꯣꯡꯃꯥꯏꯖꯤꯡ ꯂꯥꯏꯄꯨꯡ ꯀꯥꯕ, ꯅꯣꯡꯃꯥꯏꯖꯤꯡ ꯂꯥꯏꯄꯨꯡ ꯀꯥꯕꯁꯤ ꯑꯩꯈꯣꯏꯒꯤꯁꯨ ꯍꯧꯗꯣꯛꯑꯦ ꯍꯥꯏꯇꯥꯔꯦ ꯃꯌꯥꯝ꯫ ꯁꯤ ꯑꯩꯈꯣꯏꯅ ꯈꯣꯡꯖꯣꯝꯒꯤ ꯍꯥꯏꯇꯥꯔꯦꯅꯦ꯫ ꯑꯩ ꯂꯩꯖꯔꯤꯕ ꯑꯩꯒꯤ ꯈꯣꯡꯖꯣꯝ ꯅꯤꯡꯊꯧ ꯏꯄꯥ ꯏꯕꯨꯡꯉꯣꯒꯤ ꯂꯥꯏꯁꯪꯅꯤ꯫ ꯑꯗꯨ ꯃꯐꯝꯁꯤꯗ ꯉꯔꯥꯡ ꯅꯣꯡꯃꯥꯏꯖꯤꯡ ꯂꯥꯏꯄꯨꯡ ꯀꯥꯕ ꯍꯧꯔꯦ꯫ ꯑꯗꯣꯝ ꯑꯗꯣꯝꯒꯤꯁꯨ ꯂꯩꯀꯥꯏꯗ ꯅꯣꯡꯃꯥꯏꯖꯤꯡ ꯅꯨꯃꯤꯠꯇ ꯂꯥꯏꯄꯨꯡ ꯀꯥꯕ ꯍꯥꯏꯕ ꯇꯥꯔꯦ, ꯑꯩꯈꯣꯏ ꯄꯨꯟꯕ, ꯃꯥꯒꯤ ꯃꯥꯒꯤ ꯑꯀꯟꯕ ꯈꯣꯡꯖꯪ ꯀꯌꯥꯁꯨ ꯇꯧꯔꯛꯀꯗꯧꯔꯤ, ꯍꯥꯏꯕꯗꯤ ꯈꯣꯡꯊꯥꯡ ꯀꯔꯝꯅ, ꯂꯥꯏꯄꯨꯡ ꯀꯥꯕ, ꯂꯥꯏꯄꯨꯡ ꯀꯥꯔꯛꯇ꯭ꯔꯒꯗꯤ, ꯂꯥꯏꯄꯨꯡ ꯀꯥꯕ ꯊꯣꯛꯂꯛꯇ꯭ꯔꯒꯗꯤ, ꯊꯥꯒꯤ ꯐꯪꯕ ꯆꯦꯡꯌꯦꯟ ꯐꯥꯎꯕ ꯄꯤꯗꯕ, ꯉꯁꯥꯏꯒꯤ ꯑꯩꯈꯣꯏ ꯄꯨꯟꯁꯤꯟꯅꯕ ꯍꯥꯏꯇꯥꯔꯦ, ꯑꯩꯈꯣꯏꯁꯤ ꯂꯩꯀꯥꯏ ꯂꯩꯀꯥꯏ ꯂꯝꯒꯤ ꯑꯣꯏꯅ ꯄꯨꯟꯁꯤꯟꯅꯕ, ꯆꯥꯎꯈꯠ ꯊꯧꯔꯥꯡꯒꯤ ꯑꯗꯨꯒꯨꯝꯕ ꯄꯨꯟꯁꯤꯟꯅꯕ, ꯉꯁꯤ ꯅꯣꯡꯃꯒꯤ ꯅꯣꯡꯃꯥꯏꯖꯤꯡꯗ ꯉꯥꯏꯍꯥꯛꯇꯪ ꯑꯣꯏꯔꯁꯨ, ꯄꯨꯡꯈꯥꯏ ꯑꯃꯇꯪ ꯑꯣꯏꯔꯁꯨ ꯄꯨꯟꯕ, ꯑꯗꯨꯒꯨꯝꯕꯁꯦ ꯃꯐꯝ ꯃꯐꯝꯗ ꯍꯧꯗꯣꯔꯛꯄꯗꯒꯤ ꯍꯥꯏꯇꯥꯔꯦ꯫ ꯑꯗꯨꯃꯥꯏꯅ ꯇꯧꯗꯅ ꯑꯩꯈꯣꯏ ꯂꯥꯏꯄꯨꯡ ꯀꯥꯕꯁꯤ ꯑꯩꯈꯣꯏ ꯁꯣꯝꯒꯤꯁꯨ ꯍꯧꯋꯤ ꯉꯔꯥꯡꯗꯒꯤ꯫ ꯑꯗꯨꯅ ꯑꯩꯈꯣꯏ ꯈꯣꯡꯖꯣꯝ ꯅꯤꯡꯊꯧꯒꯤ ꯂꯥꯏꯄꯨꯡꯅꯤ꯫ ꯀꯣꯜ ꯇꯧꯕꯤꯌꯨ꯫ ꯊꯧꯔꯝ ꯑꯁꯤꯗ ꯀꯣꯜ ꯂꯥꯛꯇꯕ, ꯀꯣꯜ ꯑꯩꯈꯣꯏꯒꯤ ꯇꯥꯟꯖꯥ ꯆꯥꯕꯁꯤꯗ ꯀꯣꯜ ꯐꯪꯗꯕꯁꯤꯡꯅ ꯍꯜꯂꯣ꯫ ꯍꯜꯂꯣ꯫ ꯃꯤꯡ ꯑꯃꯗꯤ ꯂꯩꯐꯝ ꯍꯥꯏꯕꯤꯁꯤ꯫ ꯁꯥꯏꯈꯣꯝ ꯈꯨꯅꯧꯗꯒꯤ ꯃꯪꯂꯦꯝꯕꯤꯅꯤ꯫ ꯇꯥꯛꯄꯤꯌꯨ, ꯏꯃꯥ ꯃꯪꯂꯦꯝꯕꯤ, ꯀꯔꯤ ꯍꯥꯏꯕꯤꯅꯤꯡꯕ? ꯗꯥꯏꯃꯟ ꯇꯤꯚꯤ ꯇꯥꯕꯤꯔꯤꯕ ꯄꯨꯝꯅꯃꯛꯄꯨ ꯏꯆꯥꯕꯨꯁꯨ ꯏꯃꯥꯅ ꯊꯥꯒꯠꯆꯔꯤ꯫ ꯏꯆꯥꯒꯤ ꯈꯣꯡꯖꯣꯝꯒꯤ ꯔꯤꯂꯤꯐ ꯀꯦꯝꯗ ꯂꯩꯕ ꯏꯆꯥꯁꯤꯡ ꯏꯁꯨꯁꯤꯡꯅ ꯁꯛꯄ ꯏꯁꯩꯗꯣ ꯏꯃꯥ ꯍꯣꯏꯗꯤ ꯊꯃꯣꯏꯁꯦ ꯄꯨꯕ ꯌꯥꯗ꯭ꯔꯦꯗ ꯏꯕꯨꯡꯉꯣ, ꯀꯞꯄꯨ ꯀꯞꯄꯦꯗ꯫ ꯏꯃꯥ, ꯀꯛꯆꯤꯡ ꯈꯨꯅꯧꯗ ꯂꯩꯕ ꯔꯤꯂꯤꯐ ꯀꯦꯝꯗ ꯂꯩꯕꯅꯦ, ꯈꯣꯡꯖꯣꯝꯗ ꯂꯩꯕ ꯅꯠꯇꯦ꯫ ꯈꯣꯡꯖꯣꯝꯗꯗꯤ ꯔꯤꯂꯤꯐ ꯀꯦꯝ ꯂꯩꯇꯦ, ꯏꯃꯥ꯫ ꯍꯣꯏ, ꯑꯗ ꯔꯤꯂꯤꯐ ꯀꯦꯝꯗ ꯂꯩꯕ ꯏꯁꯨꯁꯤꯡꯗꯨꯅ ꯁꯛꯄ ꯏꯁꯩꯗꯣ ꯏꯃꯥ ꯍꯣꯏꯗꯤ ꯉꯔꯥꯡ ꯅꯍꯥꯟꯗꯒꯤ ꯏꯆꯥꯒꯤ ꯊꯧꯔꯝꯁꯤꯗ ꯑꯗꯨꯝ ꯊꯥꯔꯒ ꯌꯦꯡꯍꯟꯕꯤꯕꯗꯨꯗ ꯏꯃꯥ ꯍꯣꯏꯗꯤ ꯊꯃꯣꯏꯁꯦ ꯀꯥꯏꯔꯦ꯫ ꯑꯗꯨꯒ ꯏꯃꯥ ꯀꯩꯅꯣꯝꯇꯒ ꯍꯥꯏꯖꯒꯦ꯫ ꯍꯧꯖꯤꯛꯀꯤ ꯏꯆꯥꯅ ꯌꯥꯝꯅ ꯅꯨꯡꯁꯤꯅꯅ ꯂꯩꯕ ꯃꯇꯩ ꯃꯅꯥꯎ ꯑꯃ ꯍꯥꯔꯠ ꯑꯦꯇꯦꯛ ꯇꯧꯋꯦꯅ ꯍꯥꯏꯈꯤꯕ ꯏꯃꯥ ꯋꯥꯐꯝꯗꯣ, ꯃꯗꯨꯁꯨ ꯏꯃꯥꯗ ꯍꯦꯛ ꯊꯣꯛꯈ꯭ꯔꯕꯅꯤ, ꯑꯩꯒꯤ ꯏꯆꯥ ꯅꯨꯄꯥꯗ꯫ ꯍꯧꯖꯤꯛꯀꯤ ꯍꯥꯏꯗꯨꯃꯥꯏꯅ ꯑꯩꯈꯣꯏꯁꯨ ꯗꯥꯛꯇꯔꯅ ꯁꯤꯖꯗ ꯈꯨꯠ ꯊꯥꯔꯦ ꯄꯨꯔꯣ ꯍꯥꯏꯕꯗꯨꯅ ꯅꯨꯡꯗꯥꯡꯒꯤ ꯄꯨꯡ 8ꯗꯩꯅ ꯍꯌꯦꯡ ꯑꯌꯨꯛꯀꯤ ꯄꯨꯡ 6 ꯐꯥꯎꯁꯤꯗ ꯑꯅꯥꯕꯁꯤ ꯌꯥꯗ꯭ꯔꯦꯅ ꯍꯥꯏꯕꯗꯨꯗꯒꯤ ꯗꯥꯛꯇꯔ ꯅꯨꯄꯤ ꯑꯃꯅ ꯃꯥ ꯑꯝꯇ ꯂꯥꯏꯕꯛ ꯆꯥꯡ ꯌꯦꯡꯖꯈꯤꯒꯦꯅ ꯃꯥꯅ ꯑꯗꯨꯃꯥꯏꯅ ꯃꯥꯏ ꯇ꯭ꯔꯤꯠꯃꯦꯟ ꯆꯠꯊꯕꯗꯒꯤ ꯏꯆꯥ ꯅꯨꯄꯥꯗꯣ ꯂꯦꯡꯉꯛꯇꯅ ꯑꯗꯨꯃꯥꯏꯅ ꯇꯧꯗꯅ ꯐꯗꯅ ꯍꯧꯖꯤꯛ ꯍꯧꯖꯤꯛ ꯏꯆꯥꯗꯣ ꯑꯣꯐꯤꯁ ꯀꯥꯔꯤꯌꯦ ꯏꯕꯨꯡꯉꯣ꯫ ꯑꯣꯐꯤꯁ ꯀꯥꯔꯤꯕ? ꯑꯗꯨꯅꯦ, ꯑꯗ ꯃꯥꯒꯤ ꯍꯧꯖꯤꯛꯀꯤ ꯏꯆꯥꯒꯤ ꯑꯗꯨꯒꯤ ꯋꯥꯍꯩꯗꯨꯗ ꯑꯩꯅ ꯑꯁ, ꯑꯗꯨ ꯃꯇꯝꯗꯨꯗ ꯋꯥꯈꯤꯕꯗꯣ, ꯑꯗꯣ ꯃꯤ ꯈꯤꯇꯪ ꯃꯥꯏ ꯇ꯭ꯔꯤꯠꯃꯦꯟꯗꯣ ꯆꯠꯊꯈꯤꯕꯗꯨꯅ, ꯊꯦꯡꯊꯈꯤꯕꯗꯨꯅ ꯃꯥꯁꯤ ꯃꯥꯡꯕꯅꯦꯕ꯫ ꯑꯩꯈꯣꯏꯒꯤꯅ ꯃꯣꯏꯅ ꯄꯨꯔꯣ ꯍꯥꯏꯕꯗ ꯑꯩꯈꯣꯏꯅ ꯄꯨꯍꯧꯗꯕ꯫ ꯃꯌꯥꯝꯕꯁꯤꯅ ꯑꯝꯇꯪ ꯂꯥꯏꯕꯛ ꯌꯦꯡꯈꯤꯁꯦꯅ ꯃꯥꯒꯤ ꯃꯃꯥꯟꯅꯕ ꯈꯪꯅꯕ ꯗꯥꯛꯇꯔ ꯑꯃꯁꯨ ꯂꯩꯔꯝꯗꯅ, ꯑꯗꯨ ꯁꯤꯕꯤꯑꯥꯏꯅ ꯑꯃꯁꯨ ꯂꯩꯔꯝꯗꯅ, ꯃꯥꯅ "ꯑꯁ ꯁꯥꯔ, ꯑꯩ ꯂꯥꯏꯕꯛ ꯆꯥꯡ ꯑꯝꯇ ꯌꯦꯡꯖꯈꯤꯒꯦꯅ" ꯍꯥꯏꯅꯗꯅ, ꯑꯗꯨꯃꯥꯏꯅ ꯇꯧꯗꯅ ꯏꯆꯥ ꯅꯨꯄꯥꯗꯣ ꯑꯗꯨꯃꯥꯏꯅ ꯂꯥꯏꯕꯛ ꯌꯦꯡꯗꯅ ꯄꯨꯊꯔꯛꯍꯧꯗꯕꯩꯗꯤ ꯍꯤꯡꯉꯦ꯫ ꯑꯌꯨꯛꯀꯤ ꯄꯨꯡ 7 ꯑꯗꯨꯋꯥꯏꯗ ꯂꯦꯡꯉꯛꯑꯦ, ꯂꯦꯡꯉꯛꯑꯦꯅ ꯇꯧꯔꯦ꯫ ꯑꯗꯨꯃꯥꯏꯅ ꯇꯧꯗꯅ ꯏꯆꯥꯗꯣ ꯍꯤꯡꯈꯤꯌꯦ꯫ ꯑꯗ ꯉꯁꯤꯗꯩ ꯉꯔꯥꯡ ꯅꯍꯥꯟꯗꯒꯤꯅ ꯏꯆꯥꯒꯤ ꯄ꯭ꯔꯣꯒ꯭ꯔꯥꯝꯁꯤꯗ ꯏꯁꯨꯁꯤꯡꯒꯤ ꯏꯁꯩꯗꯨ ꯐꯪꯉꯤ, ꯊꯃꯣꯏ ꯀꯥꯏꯔꯦ꯫ ꯑꯗꯩ ꯍꯧꯖꯤꯛꯁꯨ ꯑꯃꯨꯛ ꯊꯃꯣꯏ ꯀꯥꯏꯕ ꯋꯥꯗꯨꯃ ꯑꯃꯨꯛ ꯇꯥꯕꯗ ꯑꯩꯅ ꯏꯆꯥꯗ ꯄꯥꯎꯗꯨ ꯇꯝꯖꯅꯤꯡꯃꯟꯗꯅ ꯇꯧꯔꯛꯄꯅꯤ꯫ ꯑꯗꯨꯅꯤ, ꯑꯗꯨꯒꯨꯝꯕ ꯇꯥꯏꯕꯪ ꯃꯤꯑꯣꯏꯕ ꯍꯥꯏꯁꯦ ꯂꯣꯏꯅ ꯊꯦꯡꯅꯩ꯫ ꯃꯤ ꯄꯨꯝꯅꯃꯛꯁꯦ ꯑꯋꯥꯕ ꯑꯅꯥꯕꯁꯦ, ꯑꯗꯣ ꯄꯨꯝꯅꯃꯛꯇꯣ ꯀꯥꯎꯊꯣꯛꯑꯒ ꯑꯩꯈꯣꯏ ꯃꯌꯥꯝꯁꯦ ꯅꯨꯡꯁꯤꯅꯅ ꯑꯃꯠꯇ ꯑꯣꯏꯅ ꯂꯩꯃꯤꯟꯅꯁꯤ ꯍꯥꯏꯅ ꯍꯥꯏꯖꯔꯒ ꯊꯝꯖꯔꯒꯦ꯫ ꯊꯥꯒꯠꯆꯔꯤ ꯏꯃꯥ, ꯍꯟꯅ ꯍꯟꯅ ꯏꯃꯥꯅ ꯁꯔꯨꯛ ꯌꯥꯕꯤꯔꯛꯄ ꯊꯥꯒꯠꯆꯔꯤ꯫ ꯍꯜꯂꯣ꯫ ꯍꯜꯂꯣ ꯁꯥꯔ, ꯑꯩ ꯀꯥꯔꯣꯡꯗꯒꯤ ꯑꯉꯧꯕꯤ꯫ ꯁꯥꯔ ꯑꯃꯗꯤ ꯃꯌꯥꯝꯕꯨ ꯈꯨꯔꯨꯝꯖꯔꯤ ꯁꯥꯔ꯫ ꯇꯔꯥꯝꯅ ꯑꯣꯛꯆꯔꯤ꯫ ꯁꯥꯔꯒꯤ ꯉꯔꯥꯡꯒꯤ ꯆꯔꯣꯏꯅ ꯇꯦꯇꯨ ꯈꯣꯡꯂꯦ ꯍꯥꯏꯕ ꯏꯁꯩꯗꯨ, ꯁꯥꯔꯅ ꯏꯁꯩ ꯐꯖꯕ ꯄꯨꯊꯣꯛꯏ ꯈꯨꯗꯤꯡꯒꯤ ꯑꯩꯈꯣꯏꯁꯦ ꯄꯨꯟꯁꯤꯁꯦ ꯁꯨꯝ ꯀꯛꯁꯟꯗꯧ ꯃꯥꯜꯂꯦ ꯁꯥꯔ꯫ ꯀꯩꯒꯤꯅꯣ? ꯋꯥꯈꯜꯁꯦ ꯅꯨꯡꯉꯥꯏꯔꯒꯗꯤ, ꯍꯔꯥꯎꯔꯒꯗꯤ ꯄꯨꯟꯁꯤ ꯁꯥꯡꯇꯣꯛꯑꯦꯗꯥꯏꯅꯦ ꯁꯥꯔ? ꯋꯥꯈꯜꯁꯦ ꯁꯨꯝ ꯀꯞꯅꯤꯡꯕ, ꯑꯗꯩ ꯄꯨꯛꯅꯤꯡ ꯅꯨꯡꯁꯤꯕ ꯇꯧꯔꯕꯅꯤꯅ ꯄꯨꯟꯁꯤꯁꯦ ꯇꯦꯟꯁꯟꯗꯧ ꯃꯥꯟꯕ ꯁꯥꯔ꯫ ꯇꯣꯛꯑꯁꯤꯔ ꯑꯗꯨꯗꯤ ꯏꯁꯩꯁꯦ? ꯇꯣꯛꯄꯁꯨ ꯌꯥꯗꯦ ꯁꯥꯔ꯫ ꯍꯣꯏ, ꯍꯣꯏ, ꯁꯨꯝ ꯋꯥꯔꯤꯒꯤ ꯋꯥꯅꯤꯗ꯫ ꯅꯨꯡꯉꯥꯏꯇꯦ, ꯊꯃꯣꯏꯗ ꯊꯨꯛ ꯂꯥꯎꯏ ꯍꯥꯏꯇꯥꯔꯦꯀꯣ꯫ ꯍꯣꯏ, ꯍꯣꯏ꯫ ꯄꯨꯛꯅꯤꯡ ꯌꯥꯝ ꯅꯨꯡꯁꯤ ꯁꯥꯔ, ꯋꯥꯔꯤꯁꯦ, ꯀꯩꯅꯣ, ꯏꯁꯩꯒꯤ ꯃꯌꯦꯛꯁꯤꯒ, ꯑꯗꯒꯤ ꯔꯤꯂꯤꯐ ꯀꯦꯝꯗ ꯂꯩꯕ ꯑꯉꯥꯡꯁꯤꯡꯅ ꯁꯛꯄꯅꯤꯒ ꯍꯥꯏꯕꯗꯨꯒꯀꯣ ꯁꯥꯔ, ꯌꯥꯝ ꯅꯨꯡꯁꯤꯕ ꯄꯣꯛꯑꯦ꯫ ꯍꯣꯏ꯫ ꯑꯗꯣ ꯁꯥꯔ, ꯔꯦꯗꯤꯑꯣꯁꯦ ꯐꯪꯕ ꯐꯪꯗꯕ, ꯔꯦꯗꯤꯑꯣꯁꯦ ꯇ꯭ꯔꯥꯏꯁꯦ ꯁꯨꯡꯇꯧ ꯇꯧꯗ꯭ꯔꯦ ꯑꯩ꯫ ꯀꯩꯅꯣꯗꯤ, ꯐꯣꯟꯗ ꯇꯥꯕꯅ ꯁꯥꯔ ꯍꯣꯏꯗꯁꯨ ꯈꯤꯇꯪ ꯄꯩꯁꯥꯗ ꯀꯩꯗ ꯈꯤꯇꯪ ꯀꯥꯏ ꯍꯥꯏꯕꯅꯤꯅꯕ꯫ ꯃꯥꯅꯤ꯫ ꯐꯣꯟꯗ ꯑꯗꯨꯝ ꯇꯥꯔꯒꯦꯅ ꯈꯜꯂꯦ ꯁꯥꯔ, ꯅꯦꯠ ꯍꯦꯛ ꯌꯥꯔꯤꯉꯩ꯫ ꯑꯗꯨꯒ ꯁꯥꯔ, ꯑꯩꯒꯤꯁꯨ ꯗꯣꯅꯔꯒꯤꯗꯣ ꯗꯤꯁꯦꯝꯕꯔ ꯐꯥꯎꯒꯤꯗꯤ ꯁꯦꯡꯇꯣꯛꯑꯒ, ꯑꯗꯒꯤ ꯖꯅꯋꯥꯔꯤꯒꯤ ꯗꯣꯅꯔꯒꯤ ꯀꯩꯅꯣ ꯂꯥꯛꯄꯗꯨꯗ ꯑꯃꯨꯛ ꯃꯊꯪꯒꯤ ꯇꯧꯔꯒꯦꯅ ꯈꯜꯂꯦ ꯁꯥꯔ꯫ ꯀꯩꯁꯨ ꯀꯥꯏꯗꯦ, ꯁꯣꯏꯗꯅ ꯃꯇꯥꯡ ꯆꯥꯕꯗ ꯑꯗꯨꯝ ꯇꯧꯕꯤꯔ ꯂꯣꯏꯔꯦꯗ, ꯃꯦꯗꯥꯝ꯫ ꯁꯥꯔ, ꯑꯗꯨꯒ ꯏꯁꯩꯗꯣ ꯄꯨꯊꯣꯛꯄ ꯁꯥꯔꯅ ꯆꯦꯟꯕꯤ ꯆꯣꯡꯕꯤꯕ ꯁꯨꯝ ꯀꯩꯅꯣ ꯇꯧꯗ ꯑꯩꯈꯣꯏꯗ ꯏꯁꯩꯗꯣ ꯐꯖ ꯐꯖꯕ ꯁꯨꯝ ꯇꯥꯍꯟꯕꯅꯦ ꯁꯥꯔ꯫ ꯌꯥꯝꯗꯤ ꯌꯥꯝꯗꯦ, ꯑꯉꯝꯕ ꯈꯤꯇꯪꯗꯤ ꯍꯥꯞꯆꯔꯛꯀꯦ ꯁꯥꯔ꯫ ꯊꯥꯒꯠꯆꯔꯤ ꯃꯦꯗꯥꯝ꯫ ꯀꯩꯁꯨ ꯀꯥꯏꯗꯦ, ꯃꯌꯥꯝꯅ ꯏꯁꯩꯗꯨ ꯄꯨꯊꯣꯛꯄꯗ ꯃꯇꯦꯡ ꯈꯔ ꯈꯔ ꯁꯨꯝ ꯄꯥꯡꯕꯤꯔꯛꯄ ꯑꯗꯨꯝ ꯌꯥꯎꯋꯤ ꯃꯌꯥꯝ꯫ ꯊꯥꯒꯠꯆꯩ꯫ ꯁꯞꯄꯣꯔꯠ ꯇꯧꯕꯤꯕꯒꯤ ꯍꯥꯏꯇꯥꯔꯦ꯫ ꯏꯁꯩ ꯅꯝꯕ ꯍꯥꯏꯁꯦ ꯑꯗꯨꯝ ꯀꯦꯃꯦꯔꯥꯒꯤ ꯑꯇꯩ ꯑꯇꯩ ꯑꯦꯕ꯭ꯔꯤꯊꯤꯡ ꯑꯗꯨꯝ ꯆꯪꯉꯤ ꯍꯥꯏꯕ ꯇꯥꯔꯦ꯫ ꯑꯗꯨꯅ ꯑꯩꯈꯣꯏ ꯁꯤꯗ ꯀꯦꯃꯦꯔꯥ ꯂꯩꯔꯁꯨ ꯑꯩꯈꯣꯏꯅ ꯍꯦꯛꯇ ꯁꯤꯗ ꯇꯧꯔꯤꯁꯤꯅ ꯍꯦꯛꯇ ꯇꯧꯕ ꯌꯥꯕ ꯅꯠꯇꯦ꯫ ꯁꯤ ꯂꯧꯊꯣꯛꯑ ꯆꯠꯈ꯭ꯔꯗꯤ ꯄ꯭ꯔꯣꯒ꯭ꯔꯥꯝ ꯑꯃꯨꯛ ꯇꯧꯍꯧꯔꯣꯏꯗꯣꯏꯅꯤꯗꯣ꯫ ꯑꯗꯨꯅ ꯍꯥꯌꯔ ꯇꯧꯔꯤꯅꯤ, ꯑꯗꯨꯒ ꯀꯛꯆꯤꯡ ꯈꯨꯅꯧꯗ ꯑꯃꯨꯛ ꯆꯠꯄ, ꯑꯗꯒꯤꯗꯤ ꯑꯇꯩ ꯑꯇꯩꯗ ꯍꯥꯏꯇꯥꯔꯦ, ꯈꯔ ꯁꯦꯝ ꯁꯥꯈꯤꯗꯣꯔꯤ꯫ ꯑꯗꯨꯝ ꯇꯥꯃꯤꯟꯅꯁꯤ, ꯌꯦꯡꯃꯤꯟꯅꯁꯤ, ꯑꯩꯈꯣꯏ ꯃꯌꯥꯝꯅ ꯁꯞꯄꯣꯔꯠ ꯇꯧꯔꯀꯥꯟꯗ ꯍꯥꯏꯇꯥꯔꯦ, ꯏꯁꯩ ꯑꯃꯇꯪ ꯂꯩꯍꯧꯕ ꯍꯥꯏꯕꯁꯦ ꯍꯌꯦꯡ ꯂꯥꯟ ꯂꯣꯏꯔꯁꯨ ꯉꯥꯏꯔꯦ, ꯑꯃꯁꯨ ꯉꯥꯏꯔꯦ, ꯍꯌꯦꯡ ꯇꯨꯡꯗ ꯑꯗꯨꯝ ꯂꯩꯍꯧꯔꯒꯗꯕ ꯏꯁꯩ ꯑꯃ ꯑꯣꯏꯅꯅꯕ ꯍꯥꯏꯇꯥꯔꯦ꯫ ꯊꯥꯒꯠꯆꯔꯤ, madam. Thank you so much. ꯃꯤꯀꯞ ꯃꯤꯔꯥꯎꯈꯣꯜꯅ ꯅꯤꯜꯂꯛꯂꯦ, ꯃꯩꯇꯩ ꯆꯅꯨꯒꯤ ꯏꯖꯠ ꯇꯦꯝꯁꯤꯡꯅꯔꯛꯂꯦ꯫ ꯃꯆꯥ ꯀꯥꯏꯅꯕꯒꯤ ꯇꯦꯟꯊꯥꯈꯣꯜꯅ꯫ ꯍꯜꯂꯣ꯫ ꯍꯜꯂꯣ, ꯏꯌꯥꯝꯕ ꯅꯅꯥꯎꯁꯦ ꯏꯀꯥꯏ ꯈꯨꯝꯅꯖꯔꯤ꯫ ꯇꯔꯥꯝꯅ ꯑꯣꯛꯆꯔꯤ, ꯁꯦꯛꯁ꯫ ꯑꯗꯒꯤ ꯏꯌꯥꯝꯕ ꯇꯥꯕꯤꯔꯤꯕ ꯃꯌꯥꯝ ꯌꯦꯡꯕꯤꯔꯤꯕꯁꯨ ꯏꯀꯥꯏ ꯈꯨꯝꯅꯖꯔꯤ꯫ ꯏꯌꯥꯝꯕ ꯍꯧꯖꯤꯛ ꯏꯁꯀ꯭ꯔꯤꯟꯗ ꯎꯠꯄꯤꯔꯛꯄ ꯅꯣꯡꯃꯥꯏꯖꯤꯡꯒꯤ ꯑꯩꯈꯣꯏ ꯂꯥꯏꯕꯨꯡ ꯀꯥꯕꯒꯤ ꯀꯩꯅꯣꯁꯦ, ꯊꯧꯔꯝꯁꯦ, ꯁꯤ ꯉꯝꯗꯕꯒꯤ ꯋꯥꯅꯤ꯫ ꯌꯥꯝ ꯐꯩ꯫ ꯑꯩꯈꯣꯏꯅ ꯃꯃꯥꯡ ꯊꯛꯇꯒꯤ ꯁꯨꯝ ꯇꯧꯔꯛꯑꯝꯃꯒꯗꯤ ꯑꯩꯈꯣꯏ ꯃꯌꯥꯝ ꯑꯄꯨꯟꯕꯒꯤ, ꯀꯩ ꯍꯥꯏꯅꯤ, ꯁꯛꯇꯝ ꯑꯃ ꯁꯥꯒꯠꯇꯣꯏꯅꯦꯕ ꯁꯤꯒꯤꯁꯨ꯫ ꯍꯥꯏꯕꯗꯤ ꯑꯩꯈꯣꯏ ꯈꯛꯀꯤ ꯅꯠꯇꯦꯀꯣ, ꯁꯤꯒꯤ ꯋꯥꯈꯜꯁꯨ ꯂꯥꯟꯅ ꯑꯃꯨꯛ ꯆꯠꯅꯈꯤꯅꯤ꯫ ꯃꯩꯇꯩ ꯈꯛꯀꯤ ꯅꯠꯇꯅ ꯁꯨꯝ ꯑꯩꯈꯣꯏ ꯃꯐꯝ ꯃꯐꯝꯗ ꯃꯥꯏ ꯃꯥꯏ ꯙꯔꯃꯗꯨꯒꯤ ꯃꯇꯝ ꯃꯇꯨꯡ ꯏꯟꯅ ꯑꯩꯈꯣꯏ ꯃꯤꯇꯤꯡ ꯇꯧꯕ ꯍꯥꯏꯁꯦ ꯄꯥꯛꯅ ꯄꯥꯛꯅ ꯇꯧꯅꯗꯦ ꯍꯥꯏꯇꯥꯔꯦ꯫ ꯑꯗꯨ ꯁꯤꯒꯤ ꯅꯣꯡꯃꯥꯏꯖꯤꯡꯗ ꯂꯥꯏꯕꯨꯡ ꯀꯥꯕꯁꯦ ꯌꯥꯝꯅꯁꯨ ꯐꯩ꯫ ꯄꯨꯛꯅꯤꯡ ꯍꯛꯆꯥꯡ ꯑꯩꯈꯣꯏ ꯄꯨꯛꯅꯤꯡꯁꯨ ꯅꯨꯡꯉꯥꯏꯒꯅꯤ, ꯄꯨꯛꯅꯤꯡ ꯁꯥꯟꯇꯤ ꯑꯣꯏꯒꯅꯤ꯫ ꯂꯣꯏꯅꯅ ꯑꯩꯈꯣꯏꯅ ꯁꯨꯝ ꯆꯥꯎꯈꯠ ꯊꯧꯔꯝꯒꯤ ꯀꯔꯤꯒꯨꯝꯕ ꯈꯟꯅꯅꯤꯡꯕ ꯑꯃ ꯁꯤ ꯇꯥꯟꯖꯥꯗꯨꯃ ꯐꯪꯉꯦ ꯍꯥꯏꯇꯥꯔꯦ꯫ ꯑꯗꯒꯤ ꯂꯨꯄꯥ 5ꯗ 10ꯗ ꯇꯦꯟꯈꯠꯅꯁꯦ ꯍꯥꯏꯔꯒꯁꯨ ꯂꯩꯀꯥꯏ ꯂꯩꯀꯥꯏꯒꯤ ꯑꯗꯨꯝ ꯃꯔꯨꯞ ꯑꯗꯨꯝ ꯂꯩꯅꯕꯅꯦ, ꯄꯨꯔꯅꯤꯃꯥ ꯃꯔꯨꯞ ꯑꯇꯩ ꯑꯇꯩ ꯁꯨꯃꯥꯏꯅ ꯇꯧꯗꯅ ꯑꯩꯈꯣꯏ ꯄꯨꯟꯁꯤꯜꯂꯒ ꯃꯤꯇꯤꯡ ꯇꯧꯕꯒꯤ ꯇꯥꯟꯖꯥꯁꯤꯡꯁꯦ ꯑꯩꯈꯣꯏꯒꯤ ꯙꯔꯃꯁꯤꯗ ꯂꯩꯇꯦ, ꯍꯥꯟꯅꯗꯒꯤ ꯎꯔꯛꯇꯦ ꯍꯥꯏꯇꯥꯔꯦ꯫ ꯁꯤꯒꯤ ꯊꯧꯑꯣꯡ ꯁꯤꯃꯗꯤ ꯌꯥꯝ ꯐꯩ, ꯑꯩ ꯁꯞꯄꯣꯔꯠ ꯇꯧꯅꯤꯡꯉꯤ, ꯇꯧꯖꯔꯤ꯫ ꯑꯣꯀꯦ꯫ ꯑꯗꯨꯒ ꯑꯅꯤꯁꯨꯕꯗꯅ ꯏꯌꯥꯝꯕ ꯑꯩꯈꯣꯏꯒꯤ ꯍꯧꯖꯤꯛ ꯃꯃꯥꯡꯗ ꯄꯥꯛꯅꯕꯨ ꯎꯔꯨꯗꯦ, ꯉꯔꯥꯡꯗꯒꯤ ꯗ꯭ꯔꯣꯟꯒꯤ ꯀꯥꯞꯈꯠꯂꯒ ꯚꯤꯗꯤꯑꯣ ꯑꯃ ꯊꯥꯕꯤꯔꯤꯁꯦ꯫ ꯁꯤꯒꯤꯁꯦ ꯑꯩꯈꯣꯏꯒꯤ ꯏꯝꯐꯥꯜ ꯃꯣꯔꯦ ꯂꯝꯕꯤꯁꯤꯡꯁꯤ ꯐꯖꯅ ꯐꯖꯔꯦ, ꯁ꯭ꯇ꯭ꯔꯦꯠ ꯂꯥꯏꯟ ꯑꯣꯏꯅ ꯑꯩꯈꯣꯏꯒꯤ ꯀꯩ ꯍꯥꯏꯅꯤ, ꯀꯔꯤꯝ ꯁꯣꯏꯗꯉꯩ ꯆꯨꯝꯗ꯭ꯔꯤꯡ ꯁꯥꯏ ꯍꯥꯏꯇꯥꯔꯦ, ꯃꯥꯒꯤ ꯎꯔꯤꯕ ꯃꯇꯦꯛꯇꯨꯃꯗꯤ꯫ ꯃꯥꯅꯦ꯫ ꯂꯝꯕꯤꯗꯤ ꯌꯥꯝ ꯐꯔꯦ ꯍꯥꯏꯁꯦ, ꯁꯤꯅꯁꯨ ꯑꯗꯨꯝ ꯎꯏꯌꯦ, ꯐꯁꯨ ꯐꯩꯌꯦꯕꯀꯣ ꯌꯥꯝꯅ ꯃꯃꯥꯡꯗ ꯑꯗꯨꯝ꯫ ꯑꯗꯨꯅ ꯍꯥꯏꯔꯤꯕ ꯖꯒꯥꯁꯤꯡ ꯐꯕꯁꯤꯗ ꯑꯦꯛꯁꯤꯗꯦꯟꯁꯨ ꯑꯗꯨꯝ ꯇꯣꯏꯅꯁꯨ ꯊꯣꯛꯄ ꯃꯥꯜꯂꯦ꯫ ꯂꯝꯕꯤ ꯐꯕꯒꯤ ꯀꯟꯅ ꯊꯧꯅꯕꯒꯤꯔ, ꯑꯗꯣ ꯀꯩꯅꯣꯗꯨꯗꯩꯗ, ꯀꯦꯃꯦꯔꯥꯗꯨꯗꯒ ꯊꯥꯒꯠꯂꯛꯑꯀꯥꯟꯗ ꯚꯤꯗꯤꯑꯣꯗꯨ ꯎꯖꯕ ꯌꯥꯝ ꯐꯖꯕ ꯍꯥꯏꯇꯥꯔꯦ, ꯃꯥꯒꯤ ꯚ꯭ꯌꯨꯗꯣ꯫ ꯀꯩꯅꯣ, ꯎꯔꯤꯕ ꯁꯛꯇꯝꯗꯣ ꯄꯨꯔꯥ ꯑꯪꯀꯒꯤꯗ ꯁ꯭ꯇ꯭ꯔꯦꯠ ꯂꯥꯏꯟꯗꯨꯒ ꯆꯞ ꯃꯥꯟꯅꯩꯕ, ꯀꯔꯤꯝ ꯈꯣꯏꯗꯦ ꯂꯥꯛꯇꯦ, ꯑꯗꯨ ꯆꯨꯝꯗ꯭ꯔꯤꯡ ꯁꯥꯕꯗꯨꯃ ꯌꯦꯡꯕ ꯅꯨꯡꯉꯥꯏ ꯍꯥꯏꯇꯥꯔꯦ꯫ ꯉꯔꯥꯡꯒꯤ ꯏꯁꯩꯗꯨꯃꯗꯤ ꯑꯩ ꯃꯃꯥꯡꯗꯁꯨ ꯃꯇꯦꯛ ꯑꯃ ꯀꯩ ꯑꯃ ꯐꯨꯜ ꯅꯠꯇ꯭ꯔꯁꯨ ꯉꯔꯥꯡꯗꯤ ꯄꯨꯔꯥ ꯐꯨꯜ ꯇꯥꯕ ꯐꯪꯉꯦ, ꯇꯥꯖꯈ꯭ꯔꯦ꯫ ꯑꯗꯣ ꯁꯦꯝꯕꯤꯕꯒꯤ ꯏꯌꯥꯝꯕꯅ ꯇꯧꯔꯤꯗꯣ ꯀꯟꯅ ꯁꯦꯝꯕꯤꯔꯒ ꯃꯤꯌꯥꯝꯗ ꯊꯥꯗꯣꯛꯄꯤꯔꯣ꯫ ꯑꯗꯨꯒ ꯏꯁꯩꯗꯨꯃ ꯇꯥꯔꯨꯕꯗ ꯑꯩꯒꯤ ꯑꯣꯏꯅꯒꯗꯤ ꯏꯌꯥꯝꯕ ꯄꯨꯛꯅꯤꯡꯕꯨꯗꯤ ꯂꯣꯏ ꯃꯤꯌꯥꯝ ꯂꯣꯏ ꯅꯨꯡꯁꯤꯅꯔꯝꯒꯅꯤ, ꯄꯨꯛꯅꯤꯡ ꯅꯨꯡꯁꯤꯕꯗꯨꯒꯤ ꯃꯊꯛꯇ ꯑꯩꯉꯣꯟꯗ ꯊꯧꯅꯥ ꯑꯃ ꯍꯥꯞꯄꯦ ꯍꯥꯏꯇꯥꯔꯦ꯫ ꯑꯩ ꯀꯅꯥꯅꯣ ꯍꯥꯏ ꯀꯥꯟꯗ ꯇꯨ ꯆꯨꯡꯉꯒ ꯑꯩꯈꯣꯏꯒꯤ ꯏꯃꯥꯡꯗꯒ ꯌꯦꯛꯅꯕꯒ ꯊꯝꯃꯛꯄ ꯃꯇꯝꯗ ꯇꯨꯕꯠ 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 ꯌꯦꯟꯗꯦꯝ ꯊꯔꯥꯛ ꯁꯣꯏꯗꯧ ꯁꯣꯏ ꯉꯝꯕꯒꯤ ꯊꯧꯅꯥꯗꯨꯒ ꯉꯝꯒꯗ꯭ꯔꯥ ꯀꯥꯏꯅ ꯈꯜꯂꯦꯕ꯫ ꯌꯦꯛꯇꯨꯗ ꯌꯥꯎꯔꯤꯗꯨꯗꯩꯗ ꯌꯥꯝ ꯀꯩꯅꯣ ꯇꯧꯕ ꯐꯖꯕ ꯍꯥꯏꯇꯥꯔꯦ꯫ ꯑꯗꯣ ꯈꯪꯗꯦ, ꯃꯇꯝꯁꯦ ꯐꯠꯇꯕꯅꯤꯅ ꯏꯌꯥꯝꯕ ꯊꯤꯡꯉꯛꯀꯗ꯭ꯔꯥ? ꯏꯁꯩꯗ ꯍꯥꯞꯄ ꯌꯥꯗꯦ ꯀꯥꯏꯅ꯫ ꯀꯩꯁꯨ ꯊꯤꯡꯉꯣꯏꯗ꯫ ꯑꯣꯖꯥ ꯇꯞꯇꯥ ꯍꯣꯏꯅꯒ ꯍꯥꯏꯔꯤꯕ ꯏꯁꯩꯁꯤꯗꯤ ꯄꯨꯔꯥ ꯏꯁꯩ ꯅꯠꯇꯦꯕ꯫ ꯃꯥꯒꯤ ꯍꯧꯖꯤꯛ ꯍꯧꯖꯤꯛ ꯊꯣꯛꯏꯕ ꯄꯨꯔꯥ A two Zꯇ ꯁꯦꯝꯗꯣꯛꯃꯤꯟꯅꯅꯕ ꯇꯥꯟꯖꯥꯗꯨꯃꯅꯦꯕ꯫ ꯍꯣꯏ꯫ ꯑꯗꯣ ꯑꯣꯖꯥ ꯇꯞꯇꯥꯒꯤ ꯍꯟꯗꯛꯀꯤ ꯑꯔꯣꯏꯕ ꯏꯁꯩ ꯀꯨꯏꯗ꯭ꯔꯤꯕ, ꯑꯔꯣꯏꯕ ꯅꯠꯇꯦ, ꯃꯥꯒꯤ ꯍꯟꯗꯛꯀꯤ ꯐꯣꯡꯈꯤꯕ, ꯈꯟꯅꯕ ꯃꯇꯝ ꯍꯦꯜꯂꯦ, ꯍꯦꯟꯗꯣꯛꯈ꯭ꯔꯦ, ꯏꯔꯩꯄꯥꯛ ꯇꯨꯝꯃꯛꯀꯗꯧꯔꯦ ꯀꯥꯏꯅ ꯁꯨꯝ ꯈꯟꯅꯔꯤꯉꯩ ꯍꯥꯏꯕ ꯃꯌꯦꯛ ꯑꯗꯨ ꯄꯨꯔꯥ ꯌꯥꯝ ꯆꯨꯝꯕ ꯑꯃꯈꯛꯁꯨ ꯑꯣꯏꯔꯤꯕ꯫ ꯑꯩꯈꯣꯏ ꯀꯥꯡꯕꯨꯁꯤꯅ ꯈꯟꯅ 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 ꯂꯩꯔꯤꯉꯩꯗ ꯀꯌꯥꯝ ꯀꯨꯏꯅ ꯈꯟꯅꯈꯤꯗꯣꯏꯅꯣ ꯈꯪꯗꯦ, ꯇꯥꯕꯤꯒꯗꯕ ꯀꯥꯡꯕꯨꯅꯁꯨ ꯇꯥꯕꯤꯗ꯭ꯔꯕꯅꯤꯅ꯫ ꯃꯥꯅꯤ꯫ ꯑꯩꯐꯥꯎꯗ ꯍꯥꯏꯔꯔꯣꯏꯗ, ꯌꯥꯝ ꯅꯨꯡꯉꯥꯏꯊꯣꯛꯅ ꯂꯩꯊꯣꯛꯑꯁꯤꯗ ꯀꯔꯤꯝ ꯍꯥꯏꯗꯕꯤ ꯏꯌꯥꯝꯕꯒꯤ ꯄ꯭ꯂꯦꯠꯐꯣꯝꯁꯤꯗ ꯈꯔ ꯈꯔ ꯇꯨꯃꯤꯟꯅ ꯑꯩ ꯂꯩꯔꯤ ꯀꯥꯏꯅ ꯍꯥꯏꯔꯒ ꯑꯉꯝꯕ ꯃꯇꯦꯡ ꯈꯔ ꯄꯥꯡꯉꯒꯕ ꯂꯣꯏꯁꯤꯜꯂꯁꯤꯔ ꯈꯜꯂꯛꯑꯕꯅꯤ ꯁꯨꯝ꯫ ꯑꯗꯨ ꯃꯁꯤꯅꯗꯤ ꯌꯥꯔꯣꯏ ꯈꯟꯖꯔꯤꯕ ꯍꯥꯏꯗꯨꯅꯤ꯫ ꯃꯥꯅꯤ, ꯃꯥꯅꯤ꯫ ꯑꯩꯅ ꯌꯥꯝ ꯈꯟꯅꯤꯡꯕ ꯑꯃꯈꯛ ꯂꯩꯌꯦ ꯏꯌꯥꯝꯕ꯫ ꯑꯐꯕ ꯆꯥꯔꯥ ꯑꯃ ꯁꯦꯝꯒꯠꯀꯦ ꯍꯥꯏꯔꯒꯗꯤ ꯑꯅꯧꯕ ꯃꯔꯨ, ꯑꯐꯕ ꯃꯆꯪ ꯑꯣꯏꯕ ꯃꯔꯨ ꯑꯃ ꯈꯨꯜꯂꯤꯀꯣ ꯏꯌꯥꯝꯕ꯫ ꯈꯨꯜꯂꯒ ꯑꯩꯈꯣꯏ ꯆꯥꯔꯥ ꯁꯦꯝꯒꯠꯂꯤ ꯍꯨꯟꯗꯅ ꯈꯣꯠꯇꯅ ꯃꯊꯪꯒꯤ ꯍꯥꯏꯇꯥꯔꯦ꯫ ꯁꯨꯃꯥꯏꯅ ꯇꯧꯗꯅ ꯑꯩꯈꯣꯏ ꯑꯐꯕ ꯑꯃ ꯁꯦꯝꯒꯠꯅꯕ ꯍꯣꯠꯅꯕꯗ ꯑꯩꯒꯤ ꯏꯁꯥ ꯊꯧꯗꯥꯡ ꯌꯥꯝ ꯆꯥꯎꯅ ꯂꯩ꯫ ꯇꯣꯏꯅ ꯚꯣꯠꯇ ꯃꯔꯨ ꯌꯥꯝꯅ ꯑꯣꯏꯌꯦꯕ꯫ ꯚꯣꯠꯁꯦ ꯑꯩꯈꯣꯏ ꯃꯔꯨ ꯑꯃꯈꯛꯅꯦꯕ ꯍꯨꯜꯂꯛꯀꯗꯧꯔꯤꯕ꯫ ꯚꯣꯠꯁꯤꯗ ꯁꯣꯏꯈꯤꯕꯗꯒꯤ ꯁꯣꯏꯔꯛꯇꯅ ꯁꯣꯏꯔꯛꯇꯅ ꯉꯁꯤ ꯀꯥꯡꯈꯣꯡ ꯆꯥꯏꯔꯕ, ꯑꯗꯩ ꯀꯥꯡꯖꯥꯏ ꯐꯨꯖꯥꯏ ꯇꯥꯔꯕ ꯏꯔꯝꯗꯝ ꯑꯃ ꯑꯣꯏꯔꯤꯅꯦꯕ ꯁꯦ꯫ ꯁꯤ ꯍꯧꯅ ꯁꯤ ꯃꯤꯌꯥꯝꯅ ꯍꯦꯛ ꯒ꯭ꯌꯥꯟ ꯇꯥꯗ꯭ꯔꯤꯉꯩ ꯑꯩꯈꯣꯏ ꯑꯗꯨꯝ ꯂꯨꯞꯃꯤꯟꯅꯒꯅꯤ, ꯋꯥꯃꯤꯟꯅꯒꯅꯤ, ꯑꯗꯨꯒ ꯄꯪꯍꯤꯡ ꯍꯤꯡꯉꯒ ꯄꯪꯆꯥ ꯆꯥꯔꯒꯁꯨ ꯂꯩꯅꯤ ꯍꯥꯏꯇꯥꯔꯦ꯫ ꯌꯥꯝ ꯅꯨꯡꯉꯥꯏꯕ ꯑꯃꯈꯛ, ꯏꯌꯥꯝꯕ, ꯑꯩꯁꯦ ꯁꯨꯇꯤ ꯊꯣꯛꯆꯔꯛꯀꯦꯅ ꯍꯟꯗꯛꯁꯦ ꯇꯧꯔꯝꯃꯦ꯫ ꯐ꯭ꯂꯥꯏꯠ ꯇꯤꯀꯦꯠꯁꯦ ꯌꯥꯝ ꯇꯥꯡꯈꯠ, ꯑꯗꯣ ꯉꯔꯥꯡ ꯅꯍꯥꯟꯁꯦ ꯒꯨꯍꯥꯇꯤ ꯇꯨ ꯏꯝꯐꯥꯜ ꯈꯨꯗꯛꯇꯒ ꯀꯛꯀꯦ ꯇꯧꯕꯗ 15,000ꯒ ꯂꯩ ꯀꯥꯏꯅ ꯍꯥꯏ꯫ ꯑꯩꯁꯨ ꯆꯪꯉ ꯌꯦꯡꯉꯨꯕꯗ ꯌꯥꯝ ꯇꯥꯡꯉꯝꯃꯦꯕ꯫ ꯑꯗꯣ ꯑꯗꯨ ꯇꯥꯡꯉꯤꯁꯤꯕꯨ ꯃꯤꯌꯥꯝꯅ ꯑꯃꯨꯛꯇ ꯂꯥꯎꯔꯒ ꯃꯃꯜ ꯇꯥꯔꯛꯀꯗ꯭ꯔꯕ? ꯀꯩꯁꯨ ꯇꯥꯔꯛꯑꯣꯏꯀꯣ, ꯏꯌꯥꯝꯕ꯫ ꯇꯥꯔꯣꯏ꯫ ꯃꯔꯤ ꯂꯩꯅꯕ ꯑꯣꯊꯣꯔꯤꯇꯤꯗꯨꯅ, "ꯑꯦ, ꯁꯤꯗꯤ ꯂꯝꯕꯤꯁꯦ ꯆꯠꯄ ꯌꯥꯗ꯭ꯔꯦ" ꯍꯥꯏꯗꯅ ꯇꯧꯔꯒ ꯁꯤꯟꯕꯤꯒꯗꯕꯅꯤ, ꯁꯥꯕꯤꯒꯗꯕꯅꯤ ꯍꯥꯏꯕꯅꯤꯗ꯫ ꯑꯗ ꯃꯤꯌꯥꯝ ꯂꯥꯎꯔꯒꯁꯨ ꯁꯨꯡꯇꯥ ꯇꯥꯔꯣꯏ꯫ ꯏꯝꯐꯥꯜ, ꯀꯩꯅꯣ, ꯗꯤꯃꯥꯄꯨꯔ ꯏꯝꯐꯥꯜ, ꯑꯗꯒꯤ ꯗꯤꯃꯥꯄꯨꯔ, ꯏꯝꯐꯥꯜ ꯒꯨꯍꯥꯇꯤ, ꯏꯝꯐꯥꯜ ꯗꯦꯜꯂꯤꯕꯨꯗꯤ ꯈꯔꯕꯨ ꯐꯔꯦ, ꯏꯝꯐꯥꯜ ꯀꯣꯜꯀꯇꯥ ꯑꯗꯨꯝ ꯃꯌꯥꯝꯒꯤ ꯆꯠꯐꯝ ꯑꯣꯏꯔꯤꯕ ꯂꯝꯕꯤꯁꯤꯗꯤ ꯐ꯭ꯂꯥꯏꯠ ꯃꯃꯜ ꯀꯨꯝꯍꯩ ꯃꯇꯝꯗꯅ ꯍꯦꯟꯅꯁꯨ ꯑꯃꯨꯛ ꯇꯥꯡꯈꯠꯂꯤ, ꯑꯗꯨꯒ ꯑꯇꯩ ꯑꯇꯩ ꯃꯇꯝꯗꯁꯨ ꯑꯗꯨꯝ ꯇꯥꯡꯒꯗꯕꯅꯤ ꯍꯥꯏꯁꯤ꯫ ꯇꯥꯡꯉꯦ꯫ ꯑꯩꯁꯨ ꯗꯦꯜꯂꯤꯗ ꯐꯦꯕ꯭ꯔꯨꯋꯥꯔꯤꯒꯤ ꯇꯥꯡ 6 ꯅꯪꯅꯕꯒꯤ ꯆꯠꯅꯕꯅ ꯑꯩ ꯍꯥꯟꯅ ꯀꯛꯁꯟꯒꯦꯅ ꯇꯧꯕ꯫ ꯅꯍꯥꯟꯗꯤ 7,100 ꯂꯩꯍꯧꯕꯅꯦ, ꯉꯔꯥꯡ ꯌꯦꯡꯉꯨꯕꯗꯤ 8,600 ꯂꯩꯍꯧꯋꯦ꯫ ꯐ꯭ꯂꯥꯏꯠꯀꯤꯗꯃꯛꯁꯤꯗꯤ ꯖꯔ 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 ꯍꯦꯟꯒꯠꯂꯦ꯫ ꯑꯦꯅꯤꯋꯦ, ꯑꯩꯈꯣꯏ ꯃꯤ 24-25ꯒꯤ ꯄꯨꯂꯞ ꯀꯛꯀꯗꯧꯕ ꯍꯥꯏꯇꯥꯔꯦ꯫ ꯊꯥꯒꯠꯆꯔꯤ꯫ ꯁꯦꯛꯁꯄꯤꯌꯔ, ꯑꯇꯩ ꯀꯔꯤ ꯀꯔꯤ ꯍꯥꯏꯕꯤꯅꯤꯡꯕ ꯂꯩꯕꯤꯔꯤ? ꯂꯣꯏꯕꯤꯔꯕ꯭ꯔꯥ? ꯂꯣꯏꯖꯔꯦ, ꯏꯌꯥꯝꯕ꯫ ꯏꯁꯩꯗꯣ ꯌꯥꯝꯅ ꯅꯨꯡꯉꯥꯏ, ꯊꯧꯅꯥ ꯍꯥꯞꯄꯦ꯫ ꯑꯗꯨꯒ Thank you. ꯏꯁꯩꯗꯨꯃ, ꯚꯤꯗꯤꯑꯣꯗꯨꯃꯒ ꯉꯥꯏꯖꯔꯒꯦ꯫ ꯌꯥꯝ ꯅꯨꯡꯉꯥꯏꯖꯩ꯫ ꯑꯉꯥꯡꯁꯤꯡꯁꯦ ꯑꯦꯛꯇꯤꯡꯕꯨꯗꯤ ꯍꯩꯇꯦ, ꯑꯗꯨꯅ ꯈꯤꯇꯪꯗꯤ ꯅꯧꯋꯤ, ꯅꯧꯔꯒꯁꯨꯀꯣ, ꯑꯩ ꯈꯔ ꯐꯖꯅ ꯁꯦꯝꯒꯦꯅꯗꯤ ꯈꯜꯂꯦ ꯑꯩꯒꯤ ꯂꯦꯚꯦꯜꯗ ꯉꯝꯖꯕꯗ꯫ ꯑꯗꯣ ꯁꯦꯜ ꯊꯥꯗꯔꯤꯉꯩꯗꯤ ꯐꯖꯗꯣꯏꯅꯤ, ꯁꯤꯗꯤ ꯁꯦꯜ ꯊꯥꯗꯅꯕ ꯂꯩꯕ ꯅꯠꯇꯦ꯫ ꯔꯤꯂꯤꯐ ꯀꯦꯝꯞꯇ ꯂꯩꯕꯁꯤꯡꯒꯤ ꯑꯣꯖꯥ ꯔꯇꯟꯅ ꯈꯔ ꯀꯦꯃꯦꯔꯥꯒꯤ ꯀꯔꯤꯒꯤ ꯈꯔ ꯈꯔ ꯃꯥ ꯄꯨꯊꯣꯛꯄꯤꯔꯛꯄ ꯈꯣꯠꯂꯛꯄ ꯑꯗꯨꯝ ꯌꯥꯎꯋꯦ꯫ ꯑꯗꯨꯒ ꯑꯗꯨ ꯅꯠꯇꯅ ꯑꯗꯒꯤ ꯉꯔꯥꯡ ꯅꯍꯥꯟ ꯏꯃꯥ ꯁꯨꯃꯤꯂꯥ ꯂꯨꯄꯥ 200, 2,000, ꯑꯇꯩ ꯑꯇꯩ ꯃꯌꯥꯝꯅ 500, 200, 100 ꯈꯔ ꯑꯃꯅꯤ ꯇꯧꯕꯤꯔꯦ꯫ ꯌꯥꯝ ꯅꯨꯡꯉꯥꯏꯖꯩ꯫ ꯑꯗꯣ ꯃꯈꯣꯏ ꯄꯨꯊꯣꯛꯆꯒꯦ ꯑꯗꯨꯝ ꯌꯥꯅꯤ, ꯑꯩꯈꯣꯏ ꯍꯣꯠꯅꯖꯔꯛꯀꯦ ꯍꯥꯏꯇꯥꯔꯦꯀꯣ꯫ ꯀꯩꯅꯣꯒꯤ ꯊꯥꯛꯁꯤꯗ ꯑꯗꯨꯝ ꯉꯝꯅꯕ ꯍꯣꯠꯅꯖꯔꯛꯀꯦ꯫ ꯃꯔꯛꯁꯤꯗ ꯑꯩ ꯚꯤꯗꯤꯑꯣ ꯑꯝꯇꯪ ꯎꯠꯆꯒꯦ, ꯑꯗꯨꯒ ꯀꯣꯂꯔ ꯑꯃꯁꯨ ꯂꯥꯛꯑꯦ, ꯉꯥꯏꯍꯥꯛꯇꯪ ꯍꯣꯜ ꯇꯧꯕꯤꯌꯨ, ꯄꯥꯏꯕꯤꯌꯨ, ꯐꯣꯟ ꯊꯝꯕꯤꯈꯤꯅꯨ꯫ ꯑꯩꯅ ꯎꯠꯆꯕ ꯇꯥꯏꯃꯤꯡꯁꯤ, ꯁꯤꯒꯤ ꯇꯥꯟꯖꯥꯁꯤ ꯂꯧꯖꯒꯦ꯫ ꯉꯁꯤꯒꯤꯗꯤ ꯚꯤꯗꯤꯑꯣꯁꯤ ꯎꯠꯆꯕ ꯌꯥꯝꯒꯗꯕ ꯍꯥꯏꯇꯥꯔꯦ꯫ 360, ꯁꯤꯡꯖꯃꯩ 360ꯅ ꯑꯩꯈꯣꯏ ꯅꯤꯉꯣꯜ 3000ꯃꯨꯛ ꯗ꯭ꯔꯣ ꯇꯧꯋꯦ꯫ 3000 ꯗ꯭ꯔꯣ ꯇꯧꯕꯗ ꯃꯣꯏꯅ ꯅꯤꯉꯣꯜ 100 ꯈꯜꯂꯦ ꯍꯥꯏꯇꯥꯔꯦ꯫ ꯅꯤꯉꯣꯜ 100 ꯈꯜꯂꯒ, ꯅꯤꯉꯣꯜ 100ꯁꯤ ꯂꯥꯏꯕꯛ ꯐꯕꯤ ꯅꯤꯉꯣꯜ ꯑꯅ ꯍꯥꯏ꯫ ꯃꯣꯏ ꯅꯤꯉꯣꯜ ꯑꯃꯃꯝꯁꯤ ꯗ꯭ꯔꯣ ꯇꯧꯕ ꯀꯥꯟꯗ ꯑꯩꯉꯣꯟꯗ ꯅꯤꯉꯣꯜ ꯑꯃ ꯊꯨꯡꯉꯦ ꯍꯥꯏꯇꯥꯔꯦ꯫ ꯑꯩꯒꯤ ꯅꯤꯉꯣꯜꯁꯤ ꯅꯤꯉꯣꯜ ꯆꯥꯛꯀꯧꯕꯗ, ꯆꯥꯛꯀꯧꯕꯗꯨ ꯑꯩꯒꯤꯗꯤ ꯅꯤꯉꯣꯜ ꯆꯥꯛꯀꯧꯕꯗ ꯑꯩꯒꯤ ꯁꯥꯒꯩꯒꯤ ꯏꯌꯥꯝꯕ ꯑꯃ ꯂꯩꯇꯗꯅ ꯑꯩꯗꯤ ꯆꯥꯛꯀꯧꯗ꯭ꯔꯦꯕ꯫ ꯑꯗꯨꯅ ꯏꯆꯜ ꯑꯩꯗꯤ ꯁꯨꯃꯥꯏꯅ ꯇꯧꯗꯅ ꯉꯥ ꯆꯥꯛ ꯆꯥꯕ ꯌꯥꯗ꯭ꯔꯦ꯫ ꯑꯗꯨꯅ ꯏꯌꯥꯝꯕ ꯑꯃ ꯂꯩꯇꯕꯅꯤꯅ ꯏꯌꯥꯝꯕꯁꯤ ꯍꯦꯛ ꯃꯥꯏ ꯁꯣꯔꯥꯠ ꯂꯣꯏꯔꯒ ꯇꯧꯔꯁꯦ ꯑꯗꯣ ꯍꯣꯏ ꯑꯃꯨꯛ ꯍꯥꯏꯕ꯫ ꯑꯗꯒꯤꯗꯤ ꯃꯥꯒꯤ ꯑꯃꯨꯛ ꯃꯆꯥꯒꯤ ꯑꯦꯛꯖꯥꯝꯒꯤ ꯑꯃꯨꯛ, ꯑꯗꯒꯤꯗꯤ ꯑꯃꯨꯛ ꯂꯧꯁꯤꯡ ꯑꯃꯨꯛ ꯃꯨꯜꯂꯛꯄꯒꯤ ꯂꯧ ꯆꯠꯄꯒꯤ ꯀꯩꯒꯤ ꯁꯨꯃꯥꯏꯅ ꯇꯧꯗꯅ ꯌꯩꯊꯣꯛꯅꯈꯤꯕꯗꯒꯤ ꯉꯁꯤꯗꯤ, ꯑꯣꯀꯦ, ꯑꯗꯣ ꯑꯩꯈꯣꯏ ꯏꯆꯜꯁꯤ ꯉꯁꯤꯗꯤ ꯑꯩꯈꯣꯏꯅ ꯁꯤꯗ ꯆꯥꯛꯀꯧꯖꯔꯦ ꯍꯥꯏꯇꯥꯔꯦꯅꯦꯀꯣ꯫ ꯑꯗꯨꯅ ꯏꯆꯜꯁꯤ ꯆꯥꯛꯀꯧꯖꯕ ꯅꯨꯃꯤꯠ ꯑꯣꯏꯔꯦ꯫ ꯑꯗꯨꯅ ꯏꯆꯜꯁꯤ ꯆꯥꯛꯀꯧꯕꯁꯦ ꯁꯤꯅꯤ꯫ ꯃꯌꯥꯝꯅ ꯃꯇꯦꯡ ꯑꯃꯇꯪ ꯎꯠꯆꯔꯛꯀꯦ꯫ ꯅꯤꯉꯣꯜꯁꯤꯡꯒꯤ ꯆꯥꯛꯀꯧꯊꯥ ꯂꯥꯛꯂꯦ, ꯂꯥꯛꯂꯦ, ꯍꯤꯌꯥꯡꯒꯩꯒꯤ ꯅꯤꯉꯣꯜ ꯆꯥꯛꯀꯧꯊꯥ꯫ ꯅꯤꯉꯣꯜꯁꯤꯡꯒꯤ ꯆꯥꯛꯀꯧꯊꯥ ꯂꯥꯛꯂꯦ, ꯂꯥꯛꯂꯦ, ꯍꯤꯌꯥꯡꯒꯩꯒꯤ ꯅꯤꯉꯣꯜ ꯆꯥꯛꯀꯧꯊꯥ꯫ ꯍꯔꯥꯎꯃꯤꯅ ꯅꯣꯛꯇꯨꯅ ꯃꯄꯥꯝ ꯃꯥꯏꯀꯩ ꯄꯥꯡꯅ ꯊꯥ꯫ ꯅꯤꯉꯣꯜꯁꯤꯡꯒꯤ ꯆꯥꯛꯀꯧꯊꯥ, ꯅꯤꯉꯣꯜꯁꯤꯡꯒꯤ ꯆꯥꯛꯀꯧꯊꯥ꯫ ꯆꯥꯕ ꯈꯔꯗꯪ ꯁꯦꯠꯂ ꯆꯥꯔꯒ ꯌꯧꯖꯅꯤꯡꯅ ꯃꯄꯥꯝ ꯂꯝꯗꯝ ꯅꯤꯉꯣꯜꯁꯤꯡꯅ꯫ ꯂꯩꯖꯕ ꯈꯔꯗꯪ ꯁꯦꯠꯂ ꯆꯥꯔꯒ ꯌꯧꯖꯅꯤꯡꯅ ꯃꯄꯥꯝ ꯂꯝꯗꯝ ꯅꯤꯉꯣꯜꯁꯤꯡꯅ꯫ ꯊꯦꯡꯅꯔꯅꯤ ꯃꯕꯨꯡ ꯃꯧꯄ꯭ꯋꯥ ꯃꯁꯨꯡ ꯃꯃꯥꯟꯅꯕꯤꯁꯤꯡ, ꯊꯦꯡꯅꯔꯅꯤ ꯃꯕꯨꯡ ꯃꯧꯄ꯭ꯋꯥ ꯃꯁꯨꯡ ꯃꯃꯥꯟꯅꯕꯤꯁꯤꯡ, ꯄꯨꯛꯃꯦꯟ ꯄꯥꯎꯃꯦꯟꯅꯔꯒ ꯍꯧꯈꯤꯕ ꯋꯥꯔꯤ ꯀꯌꯥ ꯅꯤꯡꯁꯤꯡꯗꯨꯅ ꯇꯦꯡꯊꯔꯅꯤ ꯆꯠꯈ꯭ꯔꯕ ꯊꯋꯥꯏꯒꯤ ꯃꯤꯠꯂꯨ ꯄꯤꯔꯥꯡꯅ꯫ ꯅꯤꯉꯣꯜꯁꯤꯡꯒꯤ ꯆꯥꯛꯀꯧꯊꯥ ꯂꯥꯛꯂꯦ, ꯂꯥꯛꯂꯦ, ꯍꯤꯌꯥꯡꯒꯩꯒꯤ ꯅꯤꯉꯣꯜ ꯆꯥꯛꯀꯧꯊꯥ꯫ ꯀꯅꯥ ꯂꯩꯖꯗ꯭ꯔꯕ ꯅꯤꯉꯣꯜꯁꯤꯡꯒꯤꯗꯤ ꯃꯤꯠꯂꯨ ꯄꯤꯔꯥꯡ ꯁꯤꯟꯊꯕ ꯅꯨꯃꯤꯠꯅꯤ꯫ ꯀꯅꯥ ꯂꯩꯖꯗ꯭ꯔꯕ ꯅꯤꯉꯣꯜꯁꯤꯡꯒꯤꯗꯤ ꯃꯤꯠꯂꯨ ꯄꯤꯔꯥꯡ ꯁꯤꯟꯊꯕ ꯅꯨꯃꯤꯠꯅꯤ꯫ ꯆꯦꯞꯊ ꯆꯦꯞꯊ ꯌꯦꯡꯖꯔꯤ ꯃꯄꯥ ꯃꯥꯏꯀꯩ ꯌꯦꯡꯗꯨꯅ, ꯂꯥꯛꯈꯤꯗꯔ ꯍꯥꯏꯗꯨꯅ ꯌꯦꯡꯖꯔꯤ ꯃꯄꯥ ꯃꯥꯏꯀꯩ ꯌꯦꯡꯗꯨꯅ ꯃꯤꯠꯂꯨ ꯄꯤꯔꯥꯡ ꯀꯪꯗꯅ꯫ ꯅꯤꯉꯣꯜꯁꯤꯡꯒꯤ ꯆꯥꯛꯀꯧꯊꯥ ꯂꯥꯛꯂꯦ, ꯂꯥꯛꯂꯦ, ꯆꯥꯛꯀꯧ ꯊꯥ꯫ ꯍꯔꯥꯎ ꯃꯤꯅꯣꯛ ꯅꯣꯛꯇꯨꯅ ꯃꯄꯥ ꯃꯥꯏꯀꯩ ꯄꯥꯡꯅ ꯊꯥ꯫ ꯅꯤꯉꯣꯜꯁꯤꯡꯒꯤ ꯆꯥꯛꯀꯧ ꯊꯥ, ꯅꯤꯉꯣꯜꯁꯤꯡꯒꯤ ꯆꯥꯛꯀꯧ ꯊꯥ, ꯅꯤꯉꯣꯜꯁꯤꯡꯒꯤ ꯆꯥꯛꯀꯧ ꯊꯥ꯫ ꯃꯌꯥꯝ ꯀꯔꯤ ꯐꯥꯎꯕꯤ? ꯗꯥꯏꯃꯟ ꯇꯤꯚꯤ, ꯋꯥꯍꯣꯡ ꯔꯦꯗꯤꯑꯣꯅ ꯅꯨꯡꯁꯤꯖꯔꯕ ꯏꯆꯜ ꯑꯃ ꯑꯃꯨꯛ ꯐꯪꯖꯕ ꯍꯥꯏꯕ ꯇꯥꯔꯦ꯫ ꯑꯗꯨꯅ ꯏꯆꯜꯁꯦ ꯑꯩꯈꯣꯏꯅ ꯍꯥꯟꯅ ꯈꯪꯅꯖꯕ ꯏꯆꯜ ꯅꯠꯇꯦ꯫ ꯁꯤꯡꯖꯃꯩ 360ꯒꯤ ꯂꯥꯏꯕꯛ ꯐꯕꯤ ꯅꯤꯉꯣꯜ 3000 ꯈꯔ ꯍꯦꯟꯅ ꯑꯣꯠꯄꯗꯨꯗ ꯑꯩꯈꯣꯏ ꯗꯥꯏꯃꯟ ꯇꯤꯚꯤꯗ ꯏꯆꯜ ꯑꯃ ꯄꯤꯔꯛꯈꯤꯕꯅꯦ, ꯄꯤꯔꯛꯈꯤꯕ ꯏꯆꯜꯗꯨꯒꯤ ꯍꯥꯏꯇꯥꯔꯦꯀꯣ꯫ ꯑꯗꯨꯅ ꯑꯗꯨꯃꯥꯏꯅ, ꯑꯣꯀꯦ, ꯁꯤꯅꯤ꯫ ꯑꯗꯣ, thank you so much, ꯊꯥꯒꯠꯆꯔꯤ꯫ ꯍꯜꯂꯣ꯫ ꯍꯜꯂꯣ, ꯁꯥꯔ, ꯑꯩꯗꯤ ꯐꯣꯟ ꯇꯧꯋꯦ ꯍꯥꯏꯕꯕꯨ ꯀꯣꯜ ꯐꯪꯉꯦꯕꯨ ꯀꯥꯎꯔꯦ, ꯁꯥꯔ꯫ ꯏꯁꯩꯗꯨꯅ ꯁꯨꯝ ꯂꯩꯔꯝꯃꯦ ꯅꯥꯀꯣꯡꯁꯤꯗ ꯁꯨꯝ꯫ ꯍꯣꯏ, ꯍꯣꯏ꯫ ꯀꯣꯜꯁꯦ ꯁꯥꯔꯒꯤ ꯅꯤꯉꯣꯜ ꯆꯥꯛꯀꯧꯕ ꯏꯁꯩꯗꯣ꯫ ꯑꯩꯈꯣꯏꯒꯤ ꯀꯩꯅꯣꯗꯤ ꯁ꯭ꯀ꯭ꯔꯤꯟꯗꯤ ꯎꯗꯔꯦꯗꯅ꯫ ꯍꯣꯏ, ꯍꯣꯏ꯫ ꯃꯣꯕꯥꯏꯜꯁꯤꯗꯤ ꯑꯩꯅ ꯀꯣꯟ ꯇꯧꯁꯜꯂꯝꯅ꯫ ꯑꯣꯀꯦ꯫ ꯌꯥꯝ ꯁꯨꯝ ꯀꯩꯅꯣ, ꯄꯨꯛꯅꯤꯡ ꯏꯅꯧ ꯅꯧꯊꯣꯛꯑꯦ ꯍꯥꯏꯇꯥꯔꯦ, ꯁꯥꯔ ꯀꯣ꯫ ꯍꯣꯏ, ꯍꯣꯏ꯫ ꯑꯗꯨꯒ ꯁꯥꯔ, ꯏꯁꯩ ꯑꯩꯈꯣꯏꯒꯤ ꯆꯔꯣꯏꯅ ꯇꯦꯇꯨ ꯈꯣꯡꯂꯛꯂꯦ꯫ ꯌꯥꯝꯅ ꯃꯤꯅꯤꯡ ꯂꯩꯕ ꯏꯁꯩꯅꯤꯀꯣ, ꯁꯥꯔ꯫ ꯑꯩꯈꯣꯏꯅ ꯑꯉꯥꯡ ꯑꯣꯏꯔꯤꯉꯩꯗ ꯑꯩꯈꯣꯏꯒꯤ ꯕꯕꯥ ꯍꯣꯏ, ꯏꯃꯥ ꯍꯣꯏ ꯀꯣ, ꯅꯒ ꯁꯨꯝ, "ꯑꯩ ꯆꯔꯣꯏ ꯇꯦꯇꯨ ꯈꯣꯡꯉꯛꯑꯦꯅꯦꯍꯦ, ꯌꯥꯍꯧ ꯊꯦꯡꯉꯦꯅꯦꯍꯦ, ꯍꯧꯒꯠꯂꯣꯅꯦꯍꯦ"ꯒ ꯍꯥꯏꯕꯗꯣ꯫ ꯑꯗꯨꯒꯤ ꯀꯩꯅꯣꯗꯨꯗ ꯌꯥꯝꯅ ꯑꯩꯈꯣꯏꯒꯤ ꯑꯥꯔꯊꯗꯣ, ꯅꯨꯡꯒꯤ ꯑꯣꯏꯕ ꯑꯥꯔꯊꯗꯣ, ꯑꯩꯈꯣꯏꯁꯦ ꯃꯤꯀꯞ ꯊꯣꯛꯑꯣ ꯍꯥꯏꯅꯦꯕ, ꯁꯥꯔ, ꯅꯠꯇ꯭ꯔꯥ? ꯃꯥꯅꯦ꯫ ꯑꯩꯈꯣꯏ ꯃꯌꯥꯝꯁꯦ ꯃꯤꯀꯞ ꯊꯣꯛꯑꯣ, ꯑꯩꯈꯣꯏꯁꯦ ꯄꯪꯉ ꯂꯩꯔꯅꯨ, ꯁꯤꯕ ꯅꯥꯕ ꯃꯌꯥꯝ ꯑꯃꯅ ꯄꯤꯛ ꯊꯟꯅ ꯑꯩꯈꯣꯏꯁꯦ ꯃꯤ ꯐꯠꯇꯕ ꯃꯌꯥꯝꯅ ꯂꯥꯡꯒꯣꯏ ꯆꯜꯂꯦ ꯀꯥꯏꯅꯀꯣ, ꯄꯤꯔꯤꯕ ꯃꯦꯁꯦꯖꯁꯤ ꯐꯥꯎꯕ, ꯁꯥꯔ ꯀꯣ, ꯌꯥꯝ ꯐꯖꯩ, ꯁꯥꯔ꯫ ꯑꯗꯒꯤꯗꯤ ꯔꯤꯂꯤꯐ ꯀꯦꯝꯒꯤ ꯏꯆꯥꯁꯤꯡꯒꯤꯀꯣ, ꯃꯈꯣꯏꯁꯦ ꯎꯕꯗ ꯃꯈꯣꯏꯅ ꯀꯔꯤꯝꯇ ꯑꯩꯈꯣꯏꯗ, ꯃꯈꯣꯏꯗꯒꯤ ꯃꯃꯤꯠꯀꯤ ꯄꯤ ꯆꯤꯟꯊꯗ꯭ꯔꯁꯨ, ꯃꯈꯣꯏꯁꯤꯒꯤ ꯀꯩꯅꯣꯁꯤꯗꯪ ꯎꯕꯗ ꯑꯗꯨꯝ ꯃꯈꯣꯏꯗ ꯅꯨꯡꯉꯥꯏꯇꯕ ꯑꯃ, ꯊꯨꯛ ꯂꯥꯎꯕ ꯑꯃ ꯑꯗꯨꯝ ꯐꯥꯎꯔꯦ ꯍꯥꯏꯇꯥꯔꯦ, ꯁꯥꯔ꯫ ꯀꯔꯤꯝꯇ ꯃꯣꯏꯅ ꯆꯨꯝꯅ ꯂꯦꯞꯄꯒ ꯂꯩꯔꯁꯨ ꯎꯕꯗ ꯑꯗꯨꯝ ꯅꯨꯡꯁꯤꯔꯦ꯫ ꯑꯗꯩ ꯆꯦꯟ ꯆꯣꯡ ꯁꯥꯟꯅꯔꯁꯨ ꯑꯗꯨꯝ ꯅꯨꯡꯁꯤꯔꯦ, ꯆꯥꯔꯒ ꯂꯩꯔꯁꯨ ꯑꯗꯨꯝ ꯅꯨꯡꯁꯤꯔꯦ꯫ ꯏꯆꯥꯁꯤꯡꯁꯦ ꯑꯩꯒꯤꯗꯤ ꯁꯤꯗꯩꯗ ꯎꯂꯧꯗ ꯂꯩꯔꯤꯁꯦ, ꯍꯣꯏ, ꯍꯣꯏ꯫ ꯁꯥꯔ, ꯌꯥꯝ ꯅꯛꯅꯔꯦꯕꯀꯣ꯫ ꯑꯩ ꯌꯨꯝꯗꯒ ꯄꯨꯂꯞ ꯀꯧꯔꯒ ꯑꯩꯅ ꯉꯝꯕ ꯑꯉꯥꯡ ꯂꯥꯛꯄ ꯉꯝꯕ ꯈꯔꯁꯦ ꯀꯧꯔꯒ ꯆꯥꯛꯀ ꯆꯥꯃꯤꯟꯅꯩꯌꯦꯕ꯫ "ꯃꯦꯗꯥꯝ, ꯃꯦꯗꯥꯝ" ꯑꯅ ꯑꯩꯈꯣꯏꯒꯤ ꯅꯨꯡꯁꯨ ꯌꯥꯝ ꯅꯨꯡꯁꯤꯕ ꯑꯉꯥꯡꯁꯤꯡꯁꯦ꯫ ꯑꯩꯒ ꯇꯞꯇꯥꯒꯤ ꯏꯁꯩꯒ ꯁꯛꯃꯤꯟꯅꯗꯅ ꯃꯣꯏꯁꯦ, ꯑꯩꯒꯤꯁꯤꯗꯒ ꯃꯣꯏꯅ ꯌꯦꯟ ꯊꯣꯡꯉꯤꯅꯤ ꯀꯥꯏꯅ ꯇꯧꯗꯅ ꯑꯗꯨꯝ ꯆꯥꯃꯤꯟ ꯊꯛꯃꯤꯟꯅꯗꯅ ꯌꯥꯝ ꯍꯔꯥꯎꯅ ꯀꯩꯅꯣ ꯇꯧꯋꯦꯕ꯫ ꯑꯩꯁꯦ ꯃꯣꯏꯅꯁꯨ ꯌꯥꯝ ꯅꯨꯡꯁꯤꯕ, ꯑꯩꯅꯁꯨ ꯁꯨꯝ ꯂꯨꯅ ꯇꯧꯕꯅꯤꯅ ꯁꯥꯔ ꯀꯣ꯫ ꯍꯣꯏ꯫ ꯑꯩꯈꯣꯏꯗꯗꯤ ꯁꯨꯝ ꯑꯩꯉꯣꯟꯗꯗꯤ ꯑꯅꯧꯕꯕꯨꯗꯤ ꯅꯠꯇꯔꯦ, ꯑꯉꯥꯡꯁꯤꯡꯒꯤ ꯀꯩꯅꯣꯁꯦ ꯊꯦꯡꯅꯕꯁꯦ ꯁꯤꯗ ꯑꯗꯨꯝ ꯀꯩꯅꯣ ꯇꯧꯔꯦ꯫ ꯑꯗꯨꯒ ꯁꯥꯔ, ꯑꯩꯈꯣꯏꯒꯤ ꯑꯅꯤꯁꯨꯕꯗ ꯑꯩꯈꯣꯏꯒꯤ ꯀꯩꯅꯣꯒꯤ ꯏꯆꯦ ꯑꯝꯕꯥ, ꯌꯥꯏꯉꯪꯄꯣꯛꯄꯤꯒꯤ ꯏꯆꯦ ꯑꯝꯕꯥꯅ ꯀꯣꯜ ꯇꯧꯔꯛꯄꯁꯦ ꯑꯩꯈꯣꯏꯒꯤ ꯔꯦꯗ ꯖꯣꯟꯗ ꯂꯩꯔꯝꯅꯤꯅꯀꯣ, ꯃꯥꯒꯤ ꯈꯣꯜꯂꯥꯎꯁꯦ ꯑꯩꯈꯣꯏꯒꯤ ꯂꯥꯎꯕꯒ ꯌꯥꯏ ꯍꯥꯏꯔꯗꯤꯀꯣ, ꯃꯥꯁꯦ ꯑꯩꯈꯣꯏꯒꯤ ꯍꯦꯛꯇ ꯁꯤꯡꯂꯤꯒꯥꯁꯦ ꯐꯨꯗꯣꯛꯈꯩ ꯑꯩꯈꯣꯏꯒꯤ ꯃꯥꯁꯦ ꯄꯦꯟꯗꯕꯒꯤ ꯈꯣꯜꯂꯥꯎꯁꯦ ꯍꯦꯛꯇ ꯑꯔꯣꯏꯕꯤꯗ ꯑꯩꯈꯣꯏꯒꯤ ꯂꯥꯎꯅꯤꯡꯕꯒꯤ ꯄꯣꯠ ꯑꯃ ꯃꯁꯥꯗ ꯌꯥꯎꯋꯦꯕ꯫ ꯁꯥꯔ, ꯑꯩꯈꯣꯏꯒꯤ ꯀꯩꯅꯣꯗ ꯂꯩꯔꯝꯅ, ꯑꯗꯣ ꯉꯥꯡꯕꯁꯦ ꯌꯥꯝꯅ ꯐꯥꯔ ꯐꯥꯔꯒ ꯃꯥꯅ ꯌꯥꯝꯅꯁꯨ ꯅꯨꯡꯁꯤꯖꯕꯀꯣ, ꯑꯩꯈꯣꯏꯒꯤ ꯄ꯭ꯂꯦꯠꯐꯣꯝꯁꯤꯅ ꯉꯁꯥꯏꯒꯤ ꯑꯊꯤꯡꯕ ꯃꯌꯥꯝ ꯑꯃ ꯂꯩꯕꯅꯤꯅ, ꯃꯥꯒꯤ ꯉꯥꯡꯅꯤꯡꯉꯤꯕ ꯀꯌꯥꯁꯦ ꯑꯩꯈꯣꯏꯒꯤ ꯉꯥꯡꯊꯣꯛꯄꯗꯨꯗꯤ ꯍꯦꯛ ꯌꯥꯖꯗꯕ꯫ ꯑꯗꯨꯅ ꯏꯆꯦꯕꯨꯁꯨ ꯉꯁꯥꯏꯒꯤ ꯑꯈꯥꯡ ꯀꯟꯕꯤ ꯏꯆꯦꯅꯦꯅ ꯑꯩ ꯍꯥꯏꯖꯒꯦ꯫ ꯔꯦꯗ ꯖꯣꯟꯗ ꯂꯩꯔꯒꯁꯨ ꯃꯤꯒꯤ ꯂꯧ ꯈꯥꯎꯐꯝꯗ ꯑꯩꯈꯣꯏꯒꯤ ꯄꯨꯂꯤꯁꯀꯤ ꯃꯃꯥꯡ ꯊꯥꯅ ꯐꯝꯃꯤꯕ ꯏꯆꯦꯅꯤ꯫ ꯑꯗꯨꯅ, ꯑꯗꯨꯒ ꯁꯥꯔ, ꯑꯩꯈꯣꯏꯒꯤ ꯅꯣꯡꯃꯥꯏꯖꯤꯡꯒꯤ ꯂꯥꯏꯄꯨꯡ ꯀꯥꯕꯅ ꯇꯧꯕꯤꯔꯤꯗꯣ, ꯑꯩꯈꯣꯏꯒꯤ ꯂꯥꯏꯄꯨꯡ ꯀꯥꯕ ꯃꯤꯇꯩꯒꯤ, ꯃꯁꯤ ꯑꯩꯈꯣꯏꯒꯤ ꯅꯣꯡꯃ ꯑꯩꯅ ꯀꯩꯅꯣꯗꯁꯨ ꯑꯩꯈꯣꯏꯒꯤ ꯀꯩꯅꯣ, ꯂꯨꯆꯤꯡ ꯄꯨꯔꯦꯜ ꯑꯣꯏꯔꯤꯕ ꯑꯔꯥꯝꯕꯥꯏꯒꯤ ꯑꯩꯈꯣꯏꯒꯤ ꯂꯨꯆꯤꯡ ꯄꯨꯔꯦꯜ ꯀꯣꯔꯧꯉꯥꯟꯕ ꯈꯨꯃꯟꯅ ꯅꯣꯡꯃꯒꯁꯨ ꯑꯗꯨꯃꯥꯏꯅ ꯑꯗꯨꯒꯨꯝꯕꯒꯤ ꯁꯤꯁꯇꯦꯝ ꯑꯃ ꯂꯥꯛꯑꯅꯤ ꯀꯥꯏꯅꯁꯨ ꯍꯥꯏꯈꯤꯕ ꯍꯥꯏꯐꯦꯠ ꯇꯥꯍꯧꯋꯦꯕꯀꯣ꯫ ꯑꯗꯨꯒ ꯁꯤꯒꯤ ꯄꯣꯠꯁꯦ, ꯁꯥꯔ, ꯌꯥꯝ ꯊꯦꯡꯃꯜꯂꯕꯅꯦ ꯑꯩꯈꯣꯏꯁꯦ꯫ ꯊꯦꯡꯃꯜꯂꯦꯕ꯫ ꯍꯥꯏꯕꯗꯤ ꯃꯁꯤꯗ ꯙꯔꯃꯁꯦ ꯆꯠꯅꯤꯡꯕ ꯃꯥꯏ ꯃꯥꯏ ꯙꯔꯃ ꯆꯠꯆꯖꯅꯣꯕꯀꯣ, ꯁꯥꯔ꯫ ꯑꯩꯈꯣꯏ ꯄꯨꯜꯂꯀꯥꯟꯗ ꯑꯩꯈꯣꯏꯒꯤ ꯀꯩꯅꯣ ꯇꯧꯕꯒꯤ ꯋꯥꯔꯦꯞ ꯃꯁꯤ ꯀꯩꯅꯣ, ꯂꯥꯏꯅꯤꯡ ꯂꯥꯏꯁꯣꯟꯗꯁꯨ ꯑꯗꯨꯝ ꯑꯩꯈꯣꯏꯒꯤ ꯀꯩꯅꯣ ꯇꯧꯖꯔꯦ, ꯄꯨꯛꯅꯤꯡ ꯋꯥꯈꯜꯁꯦ ꯂꯩꯇꯥꯖꯔꯦ꯫ ꯑꯗꯨꯀꯥꯟꯗ ꯑꯩꯈꯣꯏꯒꯤ ꯄꯨꯟꯁꯤꯟꯕꯒꯤ, ꯋꯥ ꯇꯥꯅꯕꯒꯤ, ꯍꯥꯏꯕꯗꯤ ꯐꯠꯇꯕ ꯅꯠꯇꯕ, ꯂꯩꯀꯥꯏꯒꯤ ꯈꯨꯟꯒꯤ ꯑꯣꯏꯔꯁꯨ ꯗꯤꯕꯂꯞꯃꯦꯟꯒꯤ ꯀꯩꯅꯣ ꯑꯃ, ꯆꯦꯡꯌꯦꯟꯒꯤ ꯑꯣꯏꯔꯣ, ꯊꯥꯎꯌꯦꯟꯒꯤ ꯑꯣꯏꯔꯣ, ꯑꯗꯩ ꯂꯦꯞꯄꯛꯏꯕ ꯀꯦꯟꯗꯤꯗꯦꯠ ꯑꯃꯒꯤ ꯃꯔꯝꯗ ꯑꯣꯏꯔꯣ, ꯈꯟꯅ ꯅꯩꯅꯕꯒꯤ, ꯑꯐ ꯐꯠꯇ ꯇꯥꯟꯅꯕꯒꯤ ꯑꯄꯨꯟꯕꯒꯤ ꯀꯩꯅꯣꯗꯨꯃꯗꯤ, ꯄꯥꯡꯒꯜꯗꯨꯃꯗꯤ ꯑꯗꯨꯝ ꯍꯦꯟꯅ ꯑꯣꯏꯒꯗ꯭ꯔꯅꯁꯨ ꯈꯟꯖꯩꯌꯦꯕꯀꯣ꯫ ꯑꯩꯈꯣꯏꯒꯤ ꯂꯥꯏꯅꯤꯡ ꯂꯥꯏꯁꯣꯟꯗꯁꯨ ꯆꯪꯁꯤꯜꯂꯛꯑꯒ꯫ ꯑꯗꯨꯒ ꯑꯗꯒꯤ ꯏꯔꯣꯏ ꯂꯣꯏꯕ ꯑꯃ ꯑꯣꯏꯅ ꯈꯤꯇꯪꯗꯤ ꯁꯥꯡꯖꯔꯦ ꯁꯥꯔ ꯀꯣ꯫ ꯍꯥꯏꯕꯤꯌꯨ, ꯏꯔꯣꯏ ꯂꯣꯏꯕꯗ ꯑꯩꯈꯣꯏꯒꯤ ꯕꯤꯁꯦꯝꯄꯨꯔꯒꯤ ꯔꯤꯂꯤꯐ ꯀꯦꯝꯗ ꯂꯩꯕꯤꯔꯤꯕ ꯑꯩꯈꯣꯏꯒꯤ ꯕꯤꯔ ꯀꯣ, ꯏꯄꯥ ꯕꯤꯔꯒꯤ ꯃꯍꯥꯛꯀꯤ ꯂꯣꯏꯅꯕꯤꯅ ꯑꯩꯈꯣꯏꯒꯤ ꯃꯥꯒꯤ ꯉꯁꯤꯗꯒꯤ ꯑꯩꯈꯣꯏꯒꯤ ꯑꯌꯥꯕ ꯐꯪꯗꯅ ꯑꯦꯄꯣꯏꯟꯃꯦꯟ ꯑꯣꯔꯗꯔ ꯐꯪꯉꯦ ꯈꯣꯠꯂꯦ ꯃꯥꯒꯤ ꯂꯥꯏꯌꯦꯡꯕꯒꯤꯅ ꯍꯥꯏꯕꯗꯣ, ꯑꯗꯣ ꯑꯩꯈꯣꯏꯒꯤ ꯇꯥꯏꯕꯪ ꯃꯄꯨꯅꯅꯦ, ꯑꯩꯈꯣꯏꯒꯤ ꯏꯄꯥꯒꯤ ꯂꯣꯏꯅꯕꯤꯕꯨ ꯀꯩꯅꯣ ꯇꯧ, ꯊꯧꯖꯥꯟꯕꯤꯗꯅ, ꯇꯥꯏꯕꯪ ꯃꯄꯨꯅ ꯊꯧꯖꯥꯟꯕꯤꯗꯅ ꯑꯅꯥ ꯑꯌꯦꯛ ꯄꯨꯝꯅꯃꯛ ꯀꯣꯛꯑꯒ ꯍꯥꯟꯅꯒꯤ ꯐꯤꯕꯝꯗ, ꯍꯥꯟꯅꯒꯤ ꯅꯣꯔꯃꯦꯜ ꯂꯥꯏꯐꯇ ꯍꯟꯖꯤꯜꯂꯛꯑꯒ, ꯍꯥꯏꯕꯗꯤ ꯃꯃꯤꯠꯇ ꯑꯩꯈꯣꯏꯒꯤ ꯃꯥꯒꯤ ꯃꯃꯤꯠꯇ ꯎꯖꯔꯤꯕ ꯏꯆꯥꯁꯤꯡꯗꯣ, ꯏꯆꯥꯁꯤꯡꯗꯨꯕꯨ ꯄꯨꯟꯁꯤ ꯇꯨꯡ ꯀꯣꯏꯅ ꯁꯦꯝ ꯁꯥꯕꯗ ꯍꯦꯟꯅ ꯆꯥꯎꯕ ꯃꯇꯦꯡ ꯂꯧꯗꯅ ꯑꯩꯈꯣꯏꯒꯤ ꯂꯩꯇꯥꯅ ꯑꯩꯈꯣꯏꯒꯤ ꯅꯨꯄꯤ ꯅꯨꯄꯥ ꯄꯥꯟꯕꯒꯤ ꯄꯣꯠꯇꯣ, ꯑꯗꯨꯗꯣ ꯇꯨꯡ ꯀꯣꯏꯅ ꯂꯩꯃꯤꯟꯅꯕ ꯑꯣꯏꯁꯅꯣꯅ ꯁꯤ ꯍꯥꯏꯔꯒ ꯊꯝꯖꯒꯦ, ꯁꯥꯔ꯫ Thank you, ꯊꯥꯒꯠꯆꯔꯤ꯫ ꯁꯥꯔ, ꯌꯥꯝ ꯊꯥꯒꯠꯆꯔꯤ꯫ ꯅꯨꯡꯉꯥꯏꯖꯔꯦ꯫ ꯃꯦꯗꯥꯝ ꯁꯥꯟꯇꯤꯅ ꯁꯥꯔꯒꯤ ꯆꯥꯛꯈꯣꯝꯗꯨꯗꯤ ꯍꯥꯏꯔꯛꯑꯦ꯫ ꯑꯩꯅ ꯀꯟꯅ ꯅꯝꯃꯤꯉꯩꯗꯨꯗ ꯑꯉꯥꯡꯉꯩ ꯀꯦꯃꯦꯔꯥ ꯅꯝꯖꯔ, ꯑꯩ ꯆꯥꯛꯈꯣꯝꯗꯗꯤ ꯅꯝꯃꯛꯀꯅꯨ ꯍꯥꯏ ꯚꯤꯗꯤꯑꯣꯗꯣ꯫ ꯀꯔꯤꯝꯇ ꯑꯦꯗꯤꯠꯀ ꯌꯥꯎꯗꯕꯤꯅꯤ꯫ ꯍꯧꯖꯤꯛ ꯆꯥꯕ ꯂꯣꯏꯔꯒ ꯑꯗꯨꯝ ꯎꯠꯈꯤꯕꯅꯦ ꯍꯥꯏꯇꯥꯔꯦ꯫ ꯌꯥꯝ ꯅꯨꯡꯉꯥꯏꯖꯩ꯫ ꯑꯗꯨꯒ ꯔꯤꯁ ꯅꯥꯎꯔꯦꯝ ꯁꯥꯔꯅ ꯍꯋꯥꯏ ꯃꯇꯣꯟ ꯀꯣꯠꯄꯗꯣ, ꯑꯩꯗꯤ ꯍꯋꯥꯏ ꯃꯇꯣꯟ ꯀꯣꯠꯄꯁꯦ ꯌꯥꯝ ꯄꯥꯝꯖꯩ꯫ ꯑꯗ ꯃꯅꯥ ꯃꯁꯤꯡ ꯀꯣꯠꯄ, ꯆꯥꯟꯇ꯭ꯔꯨꯛ ꯀꯩꯀꯩ ꯀꯣꯠꯄꯁꯦ ꯌꯥꯝ ꯅꯠꯇ꯭ꯔꯁꯨꯀꯣ, ꯈꯤꯇꯪ ꯈꯤꯇꯪ ꯀꯣꯠꯄꯁꯦ ꯌꯥꯝ ꯄꯥꯝꯖꯩ꯫ ꯌꯣꯡꯆꯥꯛ ꯁꯤꯡꯖꯨ ꯈꯤꯇꯪ ꯌꯥꯎꯕ ꯍꯥꯏꯇꯥꯔꯦ꯫ ꯏꯁꯥ ꯐꯠꯇꯕꯅꯤꯅ ꯌꯥꯝ ꯆꯥꯕꯁꯨ ꯌꯥꯗꯦ꯫ ꯕꯦꯔꯥꯅꯤ ꯍꯥꯏꯕ ꯇꯥꯔꯦ꯫ ꯑꯗꯨꯕꯨ ꯏꯆꯜꯁꯤꯒ, ꯏꯆꯜ ꯑꯅꯤꯇꯥ ꯍꯥꯏꯇꯥꯔꯦ, ꯆꯉꯥꯡꯉꯩꯗꯒꯤꯅꯤ꯫ ꯊꯥꯒꯠꯆꯔꯤ, ꯉꯝꯖꯕ ꯈꯨꯗꯣꯜ ꯇꯝꯖꯕꯅꯤ꯫ ꯌꯥꯝꯅ ꯇꯝꯃꯨꯕꯩ ꯅꯠꯇꯦ, ꯁꯨꯝ 360ꯅ ꯀꯩꯅꯣ ꯇꯧꯕꯗꯨꯗ, ꯑꯩꯈꯣꯏꯒꯤꯅꯤ ꯏꯆꯜ ꯑꯃꯒ ꯄꯤꯕꯤꯕꯗꯣ ꯍꯥꯏꯇꯥꯔꯦ꯫ ꯃꯊꯪꯒꯤ ꯆꯍꯤꯗ ꯑꯃꯨꯛ ꯂꯥꯏꯕꯛ ꯐꯕꯤ ꯏꯆꯜ ꯑꯃ ꯑꯩꯈꯣꯏꯗ ꯑꯃꯨꯛ ꯊꯨꯡꯗꯣꯔꯤꯅꯤ ꯍꯥꯏꯖꯔꯤꯕ꯫ ꯌꯥꯝ ꯐꯩ꯫ ꯃꯗꯨꯅ ꯑꯐꯕ ꯈꯣꯡꯊꯥꯡ, ꯑꯐꯕ ꯃꯇꯧ ꯇꯝꯕ ꯀꯩꯝꯇ ꯀꯥꯏꯗꯦ꯫ ꯑꯗꯨꯅ thank you so much. ꯃꯊꯪꯒꯤ ꯀꯣꯜ ꯂꯧꯈꯠꯆꯒꯦ꯫ ꯍꯜꯂꯣ꯫ ꯍꯜꯂꯣ꯫ ꯃꯤꯡꯒ ꯂꯩꯐꯝꯒ ꯇꯥꯛꯄꯤꯌꯨ꯫ ꯑꯩ ꯈꯥꯉꯕꯣꯛꯇꯒꯤ ꯊꯣꯛꯆꯣꯝ ꯖꯌꯟꯇ ꯀꯨꯃꯥꯔ ꯁꯤꯡ, ꯗꯤꯜꯂꯤꯗ ꯂꯩꯖꯕ꯫ ꯑꯣꯖꯥ ꯖꯌꯟꯇ, ꯊꯥꯒꯠꯆꯔꯤ꯫ ꯌꯥꯝ ꯅꯨꯡꯉꯥꯏꯖꯔꯦ ꯉꯁꯤꯒꯤ ꯏꯆꯟ ꯐꯪꯉꯦ, ꯅꯤꯉꯣꯜ ꯆꯥꯛꯀꯧꯕ ꯌꯥꯝ ꯅꯨꯡꯉꯥꯏꯖꯔꯦ ꯌꯦꯡꯕꯗ ꯄꯦꯜꯂꯦ꯫ ꯍꯣꯏ꯫ ꯑꯗꯨꯒꯤ ꯃꯔꯛꯇ ꯑꯃꯨꯛ ꯁꯦꯛꯁꯄꯤꯌꯔꯅꯁꯨ ꯐꯖꯅ ꯍꯥꯏꯕꯤꯈ꯭ꯔꯦ꯫ ꯑꯩꯈꯣꯏ ꯏꯆꯟ ꯇꯤꯂꯣꯇꯃꯥꯅꯁꯨ ꯍꯥꯏꯕꯤꯈ꯭ꯔꯦ, ꯄꯨꯝꯅꯃꯛ ꯌꯥꯝ ꯐꯖꯅ ꯍꯥꯏꯕꯤꯈ꯭ꯔꯦ꯫ ꯑꯗꯨꯒ ꯁꯥꯔꯒꯤ ꯑꯅꯧꯕ ꯏꯁꯩꯗꯨꯅ ꯄꯨꯛꯅꯤꯡ ꯌꯥꯝ ꯅꯨꯡꯁꯤ ꯍꯥꯏꯕꯁꯦ ꯑꯁꯦꯡꯕꯅꯤ, ꯄꯨꯝꯅꯃꯛ ꯅꯠꯇꯦ, ꯑꯩꯁꯨ ꯌꯥꯎꯅ ꯄꯨꯝꯅꯃꯛ ꯃꯤꯠꯇꯤ ꯄꯤ ꯇꯥ ꯈꯪꯍꯧꯗꯦꯕꯀꯣ꯫ ꯍꯣꯏ, ꯍꯣꯏ꯫ ꯑꯗꯒꯤ ꯃꯔꯨꯑꯣꯏꯕ ꯋꯥꯐꯝ ꯑꯃ ꯍꯥꯏꯅꯤꯡꯕꯅ, ꯑꯩꯈꯣꯏꯒꯤ ꯉꯔꯥꯡ ꯕꯤꯅꯥ ꯍꯥꯏꯅ ꯅꯨꯄꯤ ꯑꯃ ꯋꯥꯔꯤ ꯁꯥꯟꯅꯕꯤꯈꯤꯕꯗꯣ ꯈꯥꯡꯉꯕꯣꯛꯇꯒꯤ꯫ ꯍꯣꯏ꯫ ꯑꯗꯣ ꯑꯗꯨꯒꯤ ꯅꯨꯄꯤꯗꯨꯒꯤ ꯃꯕꯣꯛꯇꯣ꯫ ꯍꯣꯏ꯫ ꯃꯗꯨꯁꯨ ꯉꯁꯥꯏ ꯁꯤꯔꯨꯕꯗꯤ ꯅꯤꯡꯁꯤꯡꯉꯛꯄꯅꯦꯕ꯫ ꯍꯥꯏꯗꯤ ꯉꯁꯥꯏ ꯁꯥꯔꯅ ꯍꯥꯏꯕꯤꯈꯤꯕ ꯋꯥꯐꯝ, ꯑꯩꯈꯣꯏꯒꯤ ꯍꯧꯖꯤꯛꯀꯤ ꯊꯧꯔꯥꯅꯤ ꯕꯤꯅꯥꯒꯤ ꯃꯕꯣꯛꯇꯣ ꯀꯃꯥꯏꯅ ꯇꯧꯒꯦꯅ ꯍꯥꯏꯕꯗ, ꯃꯌꯥꯝ ꯁꯤꯔꯦꯅ ꯃꯩ ꯊꯥꯕ ꯍꯧꯔꯀꯥꯟꯗ, ꯃꯩ ꯊꯥꯕ ꯍꯧꯔꯀꯥꯟꯗ ꯃꯥꯁꯦ ꯂꯧꯊꯣꯛꯑ ꯆꯤꯡꯉꯒ ꯐꯖꯅ ꯌꯦꯡꯉꯛꯑꯦ꯫ ꯑꯗꯨꯒꯁꯨ ꯅꯤꯡꯁꯤꯡꯕ꯫ ꯍꯣꯏ꯫ ꯑꯗꯨ ꯍꯥꯏꯐꯦꯠꯇꯪ ꯍꯥꯏꯅꯤꯡꯉꯦ ꯑꯩ ꯉꯁꯥꯏ ꯔꯤꯡꯁꯤꯗ ꯑꯣꯠꯆꯕꯅꯤ꯫ ꯌꯥꯝ ꯅꯨꯡꯉꯥꯏꯖꯩ, ꯌꯥꯝ ꯅꯨꯡꯉꯥꯏꯖꯩ ꯑꯣꯖꯥ ꯖꯌꯟꯇ꯫ Thank you so much. ꯉꯔꯥꯡꯁꯨ ꯁꯥꯔ ꯏꯁꯩ ꯅꯝꯕꯒꯤꯗꯃꯛ ꯉꯝꯖꯕ ꯁꯥꯔꯒꯤ ꯃꯥꯏꯀꯩꯗꯒꯤ ꯈꯔ ꯀꯥꯞꯄꯤꯔꯛꯄꯗꯨ ꯌꯥꯝ ꯅꯨꯡꯉꯥꯏꯖꯩ ꯁꯥꯔ꯫ Thank you. ꯑꯩ ꯏꯁꯩꯗꯨꯅ ꯁꯥꯔ ꯑꯩꯈꯣꯏꯁꯦ ꯃꯤꯠꯇꯤ ꯄꯤ ꯇꯥꯏ ꯈꯪꯍꯧꯗꯦ꯫ ꯑꯁꯦꯡꯕꯅꯦ ꯃꯗꯨ, ꯑꯁꯦꯡꯕꯅꯦ ꯍꯥꯏꯕꯗꯣ꯫ ꯍꯣꯏ, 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 ꯑꯣꯖꯥ꯫ ꯅꯝꯖꯈꯤꯅꯤ꯫ ꯑꯩ ꯀꯛꯆꯤꯡ ꯈꯨꯅꯧ ꯔꯤꯂꯤꯐ ꯀꯦꯝꯗꯁꯨ ꯃꯇꯦꯛ ꯈꯔ ꯅꯝꯈꯤꯅꯤ꯫ ꯑꯗꯨꯅ ꯆꯠꯆꯔꯀꯥꯟꯗ ꯈꯤꯇꯪꯒ ꯁꯦꯝ ꯁꯥꯒꯦ, ꯑꯗꯨꯒ ꯌꯦꯡꯕ ꯌꯥꯅꯕ ꯍꯥꯏꯇꯥꯔꯦ꯫ ꯏꯆꯜ ꯏꯆꯦꯁꯤꯡ ꯃꯌꯥꯝ ꯍꯪꯕꯤꯔꯦ꯫ ꯑꯩꯅ ꯎꯠꯆꯔꯤꯕ ꯄꯤꯛꯆꯔꯁꯤ ꯈꯣꯡꯖꯣꯝꯅꯤ, ꯗꯥꯏꯃꯟ ꯂꯩꯔꯤꯕ ꯃꯐꯝꯁꯤꯒꯤ ꯑꯀꯣꯏꯕꯅꯤ, ꯑꯩꯈꯣꯏ ꯁꯤꯒꯤ ꯑꯀꯣꯏꯕ ꯑꯦꯔꯤꯌꯥꯅꯤ꯫ ꯐꯨꯇꯦꯖꯁꯦ ꯃꯊꯛꯇ ꯗ꯭ꯔꯣꯟ ꯄꯥꯏꯍꯜꯂꯒ ꯁꯨꯝ ꯅꯝꯕꯅꯤ꯫ ꯑꯗꯣ ꯑꯩꯈꯣꯏꯒꯤ ꯑꯣꯏꯅ ꯗ꯭ꯔꯣꯟ ꯑꯃ ꯂꯩꯗ꯭ꯔꯤ, ꯗ꯭ꯔꯣꯟ ꯑꯃ ꯂꯩꯒꯤꯅꯤ꯫ ꯑꯗꯨꯒ ꯑꯩꯈꯣꯏ ꯑꯀꯣꯏꯕꯁꯤꯗ ꯁꯨꯃꯥꯏꯅ ꯄꯨꯛꯅꯤꯡ ꯋꯥꯔꯣꯜ ꯑꯗꯒꯤ ꯑꯇꯩ ꯑꯇꯩ ꯊꯧꯔꯝ ꯇꯧꯕꯗ ꯃꯊꯛꯀꯤ ꯀꯩꯅꯣꯁꯤ ꯄꯥꯏꯔꯒ ꯃꯌꯥꯝꯗꯒ ꯁꯨꯃꯥꯏꯅ ꯁꯨꯝ ꯎꯍꯟꯕ ꯌꯥꯕ ꯍꯥꯏꯕ ꯇꯥꯔꯦꯀꯣ꯫ ꯑꯗꯒꯤ ꯂꯥꯏꯚ ꯚꯤꯗꯤꯑꯣꯁꯤꯡ, ꯆꯦꯅꯦꯜꯁꯤꯗ ꯍꯥꯏꯇꯥꯔꯦ, ꯂꯥꯏꯚ ꯚꯤꯗꯤꯑꯣ ꯑꯃ ꯎꯠꯂꯒ ꯑꯗꯨꯝ ꯂꯩꯕ, ꯁꯤꯒꯤ ꯃꯄꯥꯗ ꯑꯗꯨꯝ ꯁꯤꯒꯨꯝꯕꯁꯤꯁꯨ ꯇꯧꯖꯒꯦꯅ ꯈꯟꯕ ꯂꯩ꯫ ꯊꯥꯒꯠꯆꯔꯤ ꯃꯌꯥꯝ ꯇꯥꯛꯄꯤꯔꯛꯄ, ꯍꯪꯕꯤꯔꯛꯄ, ꯗꯥꯏꯅꯥ ꯈ꯭ꯋꯥꯏꯁ ꯕꯣꯅꯤꯌꯝ ꯑꯅ ꯇꯥꯛꯄꯤꯕꯁꯦ꯫ ꯑꯗ ꯄꯤꯛꯆꯔꯁꯦ ꯑꯩꯈꯣꯏ ꯈꯣꯡꯖꯣꯝꯅꯤ, ꯈꯣꯡꯖꯣꯝ ꯋꯥꯔ ꯃꯦꯃꯣꯔꯤꯌꯦꯜꯗꯒꯤꯅ ꯗꯥꯏꯃꯟꯒꯤ ꯂꯩꯔꯤꯕ ꯑꯩꯈꯣꯏꯒꯤ ꯁꯤꯒꯤ ꯃꯐꯝ ꯍꯥꯏꯇꯥꯔꯦ꯫ ꯑꯗꯨꯅ ꯃꯌꯥꯝ ꯑꯩꯈꯣꯏꯒꯤ ꯍꯦꯛ ꯗꯥꯏꯃꯟꯗ ꯁꯨꯃꯥꯏꯅ ꯂꯣꯒꯣ ꯀꯩꯅꯣꯁꯦ ꯂꯩ, ꯃꯩ ꯍꯥꯏꯇꯥꯔꯦ, ꯅꯨꯃꯤꯗꯥꯡꯒꯤ ꯃꯇꯝꯗ ꯗꯥꯏꯃꯟ ꯇꯤꯚꯤꯅ ꯁꯨꯃꯥꯏꯅ ꯉꯥꯜꯂꯒ ꯂꯩꯕ ꯍꯥꯏꯇꯥꯔꯦꯀꯣ꯫ ꯑꯗꯨꯅ ꯁꯤꯅꯤ ꯃꯐꯝꯗꯣ ꯃꯌꯥꯝꯗꯣ ꯂꯣꯀꯦꯁꯟꯒ ꯇꯥꯛꯄꯒꯤ ꯍꯥꯏꯇꯥꯔꯦ꯫ ꯑꯗ ꯑꯩꯈꯣꯏꯗꯪ ꯁꯨꯝ ꯎꯠꯂꯒ ꯂꯩꯕꯗꯣ ꯑꯗꯨꯁꯨ ꯅꯨꯡꯉꯥꯏꯇꯕ ꯌꯥꯎꯕꯅꯦ꯫ ꯏꯁꯩꯒ ꯊꯥꯕ ꯃꯇꯝꯗ ꯑꯉꯥꯡꯁꯤꯡꯅ ꯃꯣꯏ ꯚꯤꯗꯤꯑꯣ ꯅꯝꯁꯤꯜꯂꯒ ꯁꯨꯝ ꯇꯧꯐꯝ ꯈꯪꯗꯗꯅ ꯂꯩꯕꯗꯣ꯫ ꯑꯗꯨꯅ ꯁꯤꯒꯨꯝꯕ ꯑꯩꯈꯣꯏ ꯁ꯭ꯋꯥꯏꯒꯤ ꯂꯣꯀꯦꯁꯟꯒꯨꯝꯕ, ꯑꯗꯩ ꯎꯠꯄ ꯍꯥꯏꯕ ꯇꯥꯔꯦ꯫ ꯑꯗꯣ ꯀꯔꯤꯒꯨꯝꯕ ꯃꯇꯝꯗ ꯑꯩꯈꯣꯏꯅ ꯍꯦꯛ ꯆꯠꯂꯒ ꯀꯛꯆꯤꯡ, ꯊꯧꯕꯥꯜ, ꯑꯗꯒꯤꯗꯤ ꯂꯝ ꯂꯝ ꯍꯥꯏꯇꯥꯔꯦ, ꯃꯈꯥꯁꯦ ꯑꯩꯈꯣꯏ ꯂꯝ ꯊꯥꯔ ꯊꯥꯔꯒ ꯑꯩꯈꯣꯏ ꯐꯨꯇꯦꯖꯁꯦ ꯅꯝꯖꯒꯦꯅ ꯈꯜꯂꯦ꯫ ꯑꯗꯣ ꯗ꯭ꯔꯣꯟ ꯑꯃ ꯂꯩꯕ ꯑꯁꯤꯁꯨ ꯍꯧꯖꯤꯛ ꯃꯇꯝꯗ ꯗ꯭ꯔꯣꯟ ꯑꯐꯕ ꯑꯃ ꯂꯩꯕꯁꯤ ꯂꯨꯄꯥ ꯂꯥꯈ 6-7ꯀ ꯄꯤꯕ, ꯇꯉꯥꯏ ꯐꯗꯅ ꯂꯥꯈ 2.5 ꯄꯤꯔꯗꯤ ꯑꯗꯨꯝ ꯌꯥꯔꯦ꯫ ꯑꯗꯨꯅ ꯁꯣꯏꯗꯅ ꯂꯩꯈꯤꯅꯤ ꯗ꯭ꯔꯣꯟ ꯑꯃꯇꯪꯒ ꯂꯩꯔꯒ, ꯑꯩꯈꯣꯏ ꯈꯣꯡꯖꯣꯝ ꯈꯛꯇ ꯎꯠꯄ ꯅꯠꯇꯕ, ꯑꯩꯈꯣꯏꯒꯤ ꯃꯅꯤꯄꯨꯔꯒꯤ ꯃꯐꯝ ꯈꯨꯗꯤꯡꯃꯛ ꯍꯥꯏꯇꯥꯔꯦꯀꯣ, ꯁꯝꯅ ꯍꯥꯏꯔꯕꯗ ꯀꯛꯆꯤꯡ ꯕꯖꯥꯔ ꯀꯥꯏꯅ ꯁꯨꯃꯥꯏꯅ, ꯀꯛꯆꯤꯡ ꯁꯨꯃꯛ ꯂꯩꯀꯥꯏ ꯀꯥꯏꯅ ꯊꯥꯔꯒ ꯉꯁꯤ ꯅꯣꯡꯃꯒꯤ ꯍꯦꯛ ꯁꯨꯃꯥꯏꯅ ꯍꯦꯛ ꯎꯠꯄ꯫ ꯀꯌꯥꯝ ꯀꯨꯏ ꯄꯥꯏꯔꯨꯅꯤꯒꯦ? ꯃꯐꯝꯗꯨ ꯆꯠꯂꯒ ꯃꯤꯅꯤꯠ 15 ꯈꯛ ꯄꯥꯏꯔꯨꯔ ꯂꯣꯏꯔꯦ꯫ ꯑꯗꯒꯤꯗꯤ ꯋꯥꯡꯖꯤꯡ ꯀꯥꯏꯅ, ꯋꯥꯡꯖꯤꯡꯁꯨ ꯋꯥꯡꯖꯤꯡ ꯆꯥꯎꯏ, ꯃꯅꯤꯡ ꯂꯩꯀꯥꯏ, ꯂꯝꯗꯤꯡ ꯀꯥꯏꯅ, ꯇꯦꯟꯊꯥ ꯀꯥꯏꯅ ꯁꯨꯝ ꯎꯠꯄꯗꯣ꯫ ꯑꯗꯒꯤ ꯑꯩꯈꯣꯏꯒꯤ ꯂꯧꯔꯣꯛ ꯊꯥꯗ ꯑꯃꯨꯛ ꯎꯠꯄ, ꯑꯗꯒꯤꯗꯤ ꯏꯀꯪ ꯁꯨꯃꯥꯏꯅ ꯑꯣꯏꯕ ꯃꯇꯝ ꯍꯦꯛ ꯎꯠꯄ, ꯏꯁꯤꯡ ꯆꯥꯎꯕ ꯀꯥꯟꯗ ꯍꯦꯛ ꯎꯠꯄ, ꯑꯗꯒꯤ ꯃꯅꯥ ꯃꯁꯤꯡ ꯐꯕ ꯀꯥꯟꯗ ꯍꯦꯛ ꯎꯠꯄ, ꯑꯗꯒꯤ ꯃꯐꯝ ꯃꯐꯝ ꯑꯩꯈꯣꯏꯒꯤ ꯅꯣꯡꯄꯣꯛ ꯁꯦꯛꯃꯥꯏꯒꯤ ꯂꯩꯔꯤꯕ ꯑꯩꯈꯣꯏ ꯋꯥꯍꯣꯡ ꯂꯩꯔꯤꯕ ꯃꯐꯝ ꯀꯥꯏꯅ ꯁꯨꯃꯥꯏꯅ ꯁꯨꯝ ꯎꯠꯄꯒꯤ ꯃꯪ ꯑꯃꯈꯛ ꯃꯪꯖꯔꯤ꯫ ꯑꯗꯨꯅ ꯗ꯭ꯔꯣꯟ ꯑꯃꯇꯪꯗꯤ ꯂꯩꯈꯤꯅꯤ꯫ ꯃꯪꯗꯤ ꯃꯪꯒꯤꯅꯤ ꯍꯥꯏꯇꯥꯔꯦ꯫ ꯑꯗ ꯂꯨꯍꯣꯡ ꯈꯣꯡꯗꯣꯡꯕ ꯅꯝꯕ, ꯐꯤꯂꯝ ꯅꯝꯕꯒꯤ ꯗ꯭ꯔꯣꯟꯗꯨ ꯅꯠꯇꯕ, ꯂꯥꯟꯒꯤ ꯑꯃ ꯑꯃꯒꯤ ꯅꯠꯇꯅ ꯍꯥꯏꯇꯥꯔꯦ, ꯑꯩꯈꯣꯏꯒꯤ ꯑꯀꯣꯏꯕ ꯃꯐꯝꯁꯤꯡꯁꯦ ꯁꯨꯃꯥꯏꯅ ꯁꯨꯝ ꯎꯍꯟꯕ ꯌꯥꯕ, ꯃꯌꯥꯝꯗꯁꯨ ꯀꯣꯏꯅ ꯆꯠꯄ ꯀꯥꯏꯅ ꯑꯩꯈꯣꯏꯅ ꯆꯠꯂꯒ ꯑꯉꯥꯡꯁꯤꯡꯅ ꯂꯝꯗꯝꯗꯨꯒꯤ ꯃꯤꯌꯥꯝ ꯄꯨꯝꯅꯃꯛ, ꯁꯝꯅ ꯍꯥꯏꯔꯕꯗ ꯆꯟꯗ꯭ꯔꯈꯣꯡ ꯆꯠꯂꯦ ꯈꯜꯂꯣ, ꯆꯟꯗ꯭ꯔꯈꯣꯡꯒꯤ ꯃꯤꯌꯥꯝ ꯑꯩꯈꯣꯏꯒꯤ ꯂꯤꯁꯅꯔ ꯂꯩꯗꯣ ꯑꯩꯈꯣꯏ ꯂꯥꯛꯆꯒꯅꯤꯒ ꯍꯥꯏꯔꯒ ꯆꯠꯂꯒ ꯗ꯭ꯔꯣꯟꯒꯤ ꯁꯨꯃꯥꯏꯅ ꯐꯨꯇꯦꯖ ꯑꯃꯒ ꯎꯠꯂꯒ ꯂꯝꯗꯝꯗꯨꯗ ꯂꯩꯕ ꯏꯆꯤꯟ ꯏꯅꯥꯎ ꯏꯃꯥ ꯏꯕꯦꯜꯁꯤꯡꯒ ꯍꯥꯏꯐꯦꯠ ꯎꯅꯗꯅ ꯋꯥꯔꯤ ꯋꯥꯇꯥꯏꯒ ꯁꯥꯟꯅꯗꯅ ꯊꯥ ꯑꯃꯒꯤ ꯃꯅꯨꯡꯗ ꯑꯗ ꯁꯨꯃꯥꯏꯅ ꯇꯧꯒꯦ ꯀꯥꯏꯅ ꯈꯟꯕ ꯂꯩꯌꯦ꯫ ꯃꯪꯁꯦ ꯌꯥꯝ ꯃꯪꯉꯦ ꯍꯥꯏꯇꯥꯔꯦ꯫ ꯊꯕꯛ ꯑꯣꯏꯅ ꯎꯠꯆꯔꯒꯦ, ꯂꯣꯏ ꯍꯥꯏꯗꯣꯛꯑꯔꯣꯏꯒꯦ ꯑꯃꯨꯛ꯫ ꯑꯩꯈꯣꯏ ꯂꯣꯏ ꯍꯥꯏꯗꯣꯛꯑꯒ ꯃꯤꯅ ꯑꯃꯨꯛ ꯂꯣꯏ ꯃꯇꯧ ꯇꯝꯗꯅ ꯑꯩꯈꯣꯏ ꯑꯃꯨꯛ ꯇꯣꯛꯍꯧꯕ ꯇꯥꯔꯦ꯫ ꯑꯦꯅꯤꯋꯦ, ꯍꯜꯂꯣ꯫ ꯍꯜꯂꯣ꯫ ꯃꯤꯡꯒ ꯂꯩꯐꯝꯒ ꯍꯥꯏꯕꯤꯌꯨ꯫ ꯌꯥꯏꯔꯤꯄꯣꯛ ꯇꯣꯞꯇꯩꯅꯤ, ꯁꯥꯔ꯫ ꯌꯥꯏꯔꯤꯄꯣꯛ ꯇꯣꯞꯇꯒꯤ ꯇꯔꯥꯝꯅ ꯑꯣꯛꯆꯔꯤ꯫ ꯁꯥꯔꯕꯨ ꯏꯀꯥꯏ ꯈꯨꯝꯅꯖꯔꯤ꯫ ꯁꯥꯔ, ꯁꯥꯔꯒꯤ ꯄꯨꯛꯅꯤꯡꯒꯤ ꯋꯥꯔꯣꯜ, ꯑꯗꯒꯤ ꯀꯔꯤꯒꯤ ꯏꯟꯁꯄꯦꯛꯇꯔ ꯌꯥꯏꯀꯣ? ꯌꯥꯝ ꯐꯖꯅ ꯇꯥꯖꯕꯗꯨꯅꯦꯕꯀꯣ, ꯁꯥꯔꯅꯦ ꯈꯜꯂꯒ꯫ ꯑꯗꯣ ꯏꯃꯥꯟꯅꯕꯤ ꯑꯃꯅ ꯍꯥꯏꯕ, ꯏꯟꯁꯄꯦꯛꯇꯔ ꯇꯌꯥꯏ ꯁꯥꯟꯅꯩꯁꯦ ꯃꯊꯟ ꯈꯛꯇ ꯅꯠꯇꯦ ꯍꯥꯏꯌꯦꯕꯀꯣ꯫ ꯑꯩꯅ ꯃꯊꯟꯗꯅꯦ ꯃꯤ ꯅꯪꯕꯨ ꯍꯥꯏꯅꯣꯃꯦ, ꯃꯥꯅ ꯑꯩꯈꯣꯏ ꯇꯥꯗꯧꯉꯩ ꯇꯥꯔꯕꯅꯦ ꯍꯥꯏꯀꯣ꯫ ꯅꯠꯇꯦ, ꯅꯠꯇꯦꯅ ꯏꯕꯥꯅꯤꯒꯤ ꯂꯥꯎꯅꯔꯤꯅꯦꯕꯀꯣ꯫ ꯑꯗꯣ ꯑꯝꯇ ꯍꯥꯏꯕꯤꯌꯨꯁꯦ, ꯃꯥꯅꯦꯅ꯫ ꯏꯟꯁꯄꯦꯛꯇꯔ ꯇꯌꯥꯏ ꯁꯥꯟꯅꯩꯁꯦ ꯀꯅꯥ ꯀꯅꯥꯅꯦꯅ ꯈꯜꯂꯤꯅꯣ? ꯑꯩ ꯃꯊꯟꯗꯅꯦ ꯍꯥꯏꯇꯥꯔꯦꯅꯦꯀꯣ꯫ ꯑꯗꯨꯅꯦ, ꯑꯝꯇ ꯍꯥꯏꯅꯧꯁꯦ꯫ ꯑꯣ, ꯀꯥꯃꯩ ꯁꯥꯕꯗꯣ꯫ ꯑꯣ, ꯒꯥꯡꯃꯩ ꯁꯥꯕꯗꯣ꯫ ꯀꯔꯤꯅꯣ ꯏꯇꯩꯃ, ꯒꯥꯡꯃꯩ ꯁꯥꯕꯗꯨꯁꯨ ꯑꯩꯅꯤꯅꯦ ꯀꯔꯤꯅꯣ? ꯑꯣ, ꯑꯗꯨꯅꯦ, ꯀꯥꯃꯩ ꯁꯥꯕꯗꯣ ꯑꯩꯅ ꯍꯥꯏꯅ ꯃꯤ ꯑꯃꯅꯤ ꯍꯥꯏꯕ꯫ ꯀꯗꯥꯏꯗꯒꯤ ꯑꯍꯤꯡꯗꯨꯗ ꯀꯅꯥ ꯂꯧꯔꯨꯗꯣꯏꯅꯣ? ꯑꯩ ꯏꯊꯟꯗꯅꯦ, ꯀꯅꯥꯝꯇ ꯂꯩꯇꯦ꯫ ꯒꯥꯡꯃꯩ ꯁꯥꯕꯗꯨꯁꯨ ꯑꯩꯅꯦ, ꯒꯥꯡꯃꯩ ꯅꯠꯇꯕꯁꯨ ꯑꯩꯅꯦ, ꯍꯅꯨꯕꯤ ꯁꯥꯕꯁꯨ ꯑꯩ, ꯐꯠꯇꯕ ꯁꯥꯕꯁꯨ ꯑꯩ, ꯑꯐꯕ ꯁꯥꯕꯁꯨ ꯑꯩ꯫ ꯑꯣ꯫ ꯑꯣ, ꯑꯩꯈꯣꯏꯁꯤ ꯂꯥꯛꯀꯦꯅ ꯍꯥꯏꯅꯔꯤꯕꯀꯣ꯫ ꯍꯣꯏ, ꯍꯣꯏ, ꯀꯩꯁꯨ ꯀꯥꯏꯗꯦ, ꯀꯩꯁꯨ ꯀꯥꯏꯗꯦ꯫ ꯅꯣꯡꯃ ꯂꯥꯛꯄꯤꯌꯨ꯫ ꯑꯗꯣ ꯑꯩꯈꯣꯏ ꯀꯔꯤ ꯅꯨꯃꯤꯠꯇ ꯂꯥꯛꯑꯒ ꯊꯦꯡꯅꯕ ꯌꯥꯅꯤ ꯁꯥꯔ ꯍꯣꯏꯁꯦ? ꯍꯣꯏ, ꯂꯥꯛꯀꯦꯅ ꯈꯜꯂꯒꯗꯤ ꯍꯥꯟꯅ ꯄꯥꯎ ꯑꯝꯇꯪꯗꯤ ꯐꯥꯎꯅꯕ ꯑꯃ ꯆꯪꯉꯤ, ꯃꯔꯝꯗꯤ ꯆꯍꯤ ꯂꯣꯏꯁꯤꯜꯂꯛꯄꯒꯤ ꯄ꯭ꯔꯣꯒ꯭ꯔꯥꯝꯁꯦ ꯃꯔꯤ ꯃꯔꯤ ꯂꯩꯕ ꯍꯥꯏꯕ ꯇꯥꯔꯦ꯫ ꯑꯗꯨꯝ ꯁꯝꯅ ꯍꯥꯏꯔꯕꯗꯀꯣ, ꯇꯥꯡ 25ꯁꯤꯃ ꯑꯌꯨꯛꯀ ꯅꯨꯡꯊꯤꯟꯒ ꯑꯗꯨꯝ ꯌꯥꯗ꯭ꯔꯦ꯫ ꯇꯥꯡ 25ꯁꯤ ꯑꯗꯨꯝ ꯑꯅꯤꯃꯛꯁꯤ ꯊꯕꯛ ꯂꯩꯊꯣꯛꯈ꯭ꯔꯦ, ꯋꯥꯔꯤ ꯐꯥꯎꯕ꯫ ꯇꯥꯡ 26 ꯊꯧꯕꯥꯜꯗ ꯑꯃꯨꯛ ꯄ꯭ꯔꯣꯒ꯭ꯔꯥꯝ ꯑꯃ, ꯂꯥꯏꯚ ꯄ꯭ꯔꯣꯒ꯭ꯔꯥꯝ ꯑꯃ ꯂꯩꯔꯒ ꯍꯜꯂꯛꯑꯒ ꯄꯨꯛꯅꯤꯡ ꯋꯥꯔꯣꯟ ꯇꯧꯕ꯫ ꯇꯥꯡ 25ꯁꯤ, 26ꯁꯤ ꯅꯨꯡꯊꯤꯟ ꯑꯗꯨꯝ ꯌꯥꯏ, ꯀꯩꯁꯨ ꯀꯥꯏꯕ ꯂꯩꯇꯦ꯫ ꯅꯨꯡꯊꯤꯟ ꯄꯨꯡ 3ꯒꯤ ꯃꯇꯨꯡ ꯌꯥꯏ꯫ ꯑꯗꯨꯒ 27ꯁꯤ ꯑꯗꯨꯝ ꯌꯥꯏ꯫ 27ꯁꯨ ꯑꯌꯨꯛꯀꯤ ꯄꯨꯡ 10ꯗꯒꯤꯅ ꯄꯨꯡ 1 ꯐꯥꯎ ꯃꯃꯥꯡ ꯑꯗꯨꯝ ꯌꯥꯏ꯫ ꯑꯗꯨ ꯃꯇꯨꯡ ꯄꯨꯡ 3ꯗꯒꯤꯅ ꯃꯇꯨꯡꯁꯨ ꯌꯥꯏ꯫ ꯌꯥꯏꯀꯣ ꯑꯗꯨꯝ? ꯑꯣ, ꯑꯩꯈꯣꯏꯅ ꯀꯩꯒꯨꯝꯕ ꯂꯥꯛꯇꯥꯔꯗꯤ ꯄꯨꯡ 10ꯃꯨꯛꯀꯤ ꯑꯗꯨꯋꯥꯏꯗ ꯑꯗꯨꯝ ꯂꯥꯛꯑꯅꯦꯕꯀꯣ꯫ ꯌꯥꯏ, ꯌꯥꯏ, ꯌꯥꯏ꯫ ꯀꯩꯁꯨ ꯀꯥꯏꯗꯦ, ꯀꯩꯁꯨ ꯀꯥꯏꯗꯦ꯫ ꯑꯗꯨꯒ ꯀꯩꯅꯣꯝꯇꯪ ꯍꯥꯏꯖꯒꯦ꯫ ꯍꯥꯏꯕꯤꯌꯨ꯫ ꯑꯩꯈꯣꯏꯒꯤ ꯏꯁꯩ ꯑꯔꯤꯕꯁꯦ, ꯏꯁꯩ ꯑꯔꯤꯕꯁꯦ ꯖꯦꯅꯤꯗꯨ ꯏꯁꯩ ꯑꯔꯤꯕ ꯁꯛꯍꯟꯕꯤꯔꯛꯑꯣ꯫ ꯃꯣꯏꯗꯤ ꯍꯩꯖꯗ꯭ꯔꯤꯌꯦ, ꯃꯣꯏꯗꯤ ꯏꯁꯩꯒ ꯌꯥꯝ ꯍꯩꯖꯗ꯭ꯔꯤꯕꯅꯤꯗ꯫ ꯏꯁꯩ ꯑꯔꯤꯕꯒ ꯌꯥꯝ ꯈꯜꯂꯨꯔꯗꯤ ꯃꯣꯏꯗꯤ ꯌꯥꯝ ꯍꯩꯇ꯭ꯔꯤꯕꯅꯤ꯫ ꯑꯗꯣ ꯍꯥꯏꯔꯕꯅꯦ ꯑꯩꯅꯕꯨꯗꯤ, ꯏꯁꯩ ꯈꯔ ꯈꯔ ꯍꯣꯡꯉꯣ, ꯏꯁꯩ ꯈꯔ ꯈꯔ ꯁꯛꯑꯣꯅ꯫ ꯑꯗꯨꯒ ꯄ꯭ꯔꯣꯒ꯭ꯔꯥꯝ ꯈꯔ ꯈꯔ ꯌꯥꯎꯕꯤꯔꯤꯁꯤ ꯏꯃꯥ ꯏꯄꯦꯝꯃ, ꯌꯥꯎ ꯌꯥꯗꯗꯅ ꯂꯩꯕꯗꯤ ꯐꯥꯔ ꯌꯥꯎꯍꯜꯂꯤꯅꯦ ꯑꯗꯨ ꯇꯥꯔꯦꯅꯦ꯫ ꯁꯨꯝ ꯈꯔ ꯈꯔ ꯇꯞꯅ ꯇꯞꯅ ꯇꯧꯖꯔꯛꯆꯅꯤꯗ꯫ ꯏꯁꯩ ꯁꯛꯄ ꯅꯠꯇꯕꯅꯤꯅ ꯏꯁꯩ ꯐꯥꯗꯦꯕ, ꯑꯣꯂꯦꯟꯁꯨ ꯑꯔꯤꯕ ꯐꯥꯗꯦ꯫ ꯑꯗ ꯀꯨꯝꯒꯤ ꯅꯣꯡꯖꯨ ꯑꯣꯂꯦꯟꯗ ꯁꯛꯑꯣ ꯍꯥꯏꯔꯨꯔꯗꯤ ꯑꯣꯂꯦꯟꯗ ꯈꯜꯂꯛꯄ ꯌꯥꯎꯋꯦ ꯃꯤꯅ꯫ ꯑꯗꯒꯤ ꯀꯔꯤ ꯍꯣ, ꯏꯔꯤꯜ ꯇꯨꯔꯦꯜ ꯀꯥꯏꯅ꯫ ꯑꯗꯨ ꯏꯁꯩꯒ ꯑꯗꯨꯝꯕ ꯁꯛꯎ ꯌꯥꯗꯦꯕ ꯃꯣꯏꯗꯤ꯫ ꯑꯗꯣ ꯍꯩꯇꯕꯩꯅꯤ꯫ ꯑꯗꯨꯅ ꯃꯣꯏꯅ ꯍꯧꯖꯤꯛꯀꯥꯟꯒꯤ ꯈꯔ ꯖꯤꯛ ꯖꯥꯛ ꯖꯤꯛ ꯖꯥꯛ ꯈꯔ ꯇꯧꯕ ꯍꯥꯏꯇꯥꯔꯦꯀꯣ꯫ Thank you so much, ꯊꯥꯒꯠꯆꯔꯤ꯫ ꯑꯗꯣ ꯀꯔꯤ ꯀꯔꯤ ꯑꯇꯩ ꯆꯤꯊꯕ ꯂꯩꯕꯤꯔꯤꯒꯦ? ꯍꯜꯂꯣ ꯁꯥꯔ꯫ ꯍꯥꯏꯕꯤꯌꯨ꯫ ꯑꯗꯨ ꯑꯩꯈꯣꯏ ꯌꯥꯝ ꯄꯨꯛꯅꯤꯡ ꯆꯪꯅ ꯇꯥꯖꯩꯀꯣ ꯁꯥꯔ꯫ ꯑꯗꯨ ꯁꯨꯝ ꯇꯥ ꯇꯥ ꯀꯞꯅꯤꯡꯕ ꯑꯃꯒ ꯌꯥꯎꯔꯛꯆꯥꯅꯤ, ꯄꯣꯛꯆꯥꯅꯤ ꯏꯁꯥꯗ꯫ ꯌꯥꯝ ꯑꯁꯦꯡ ꯑꯁꯦꯡꯕꯀꯣ꯫ ꯋꯥꯈꯜ ꯃꯥꯟꯅꯔꯨꯕꯒꯤꯅꯤ, ꯋꯥꯈꯜ ꯃꯥꯟꯅꯔꯨꯕ, ꯊꯃꯣꯏ ꯃꯥꯟꯅꯔꯨꯕ ꯍꯥꯏꯕꯁꯦ, ꯑꯐꯕ ꯈꯟꯕ ꯃꯥꯟꯅꯕ, ꯊꯕꯛ ꯇꯧꯕꯗ ꯃꯥꯟꯅꯕ ꯍꯥꯏꯕ ꯂꯩꯌꯦ꯫ ꯏꯅꯥꯛ ꯈꯨꯟꯕ ꯂꯥꯏꯔꯕꯒꯤ ꯋꯥ ꯂꯩꯇꯦ꯫ ꯍꯣꯏ, ꯃꯤꯑꯣꯏꯕꯒꯤ ꯋꯥꯈꯜꯂꯣꯟ ꯃꯥꯟꯅꯕ ꯍꯥꯏꯕꯁꯦ ꯌꯥꯝ ꯂꯨꯏꯌꯦ꯫ ꯁꯦꯟ ꯌꯥꯝ ꯄꯥꯏꯔꯁꯨ, ꯁꯛ ꯌꯥꯝ ꯐꯖꯔꯁꯨ, ꯋꯥꯈꯜꯂꯣꯟ ꯃꯥꯟꯅꯗ꯭ꯔꯗꯤ ꯄꯨꯟ ꯌꯥꯗꯦꯗꯅ꯫ ꯑꯗꯨꯅ ꯃꯈꯣꯏꯒꯤꯁꯨ ꯃꯈꯣꯏꯒꯤ ꯒ꯭ꯔꯨꯞ ꯑꯃ ꯑꯗꯨꯝ ꯂꯩꯅꯦꯕ, ꯄꯨꯟꯕ ꯌꯥꯗꯕ꯫ ꯑꯗꯨ ꯃꯤ ꯍꯥꯏꯕꯁꯦ ꯀꯥꯡꯂꯨꯞ ꯀꯥꯡꯂꯨꯞ ꯑꯃ ꯄꯨꯜꯂꯀꯥꯟꯗ ꯃꯐꯝꯗꯨꯗ ꯑꯩ ꯌꯥꯎꯔꯨꯗ꯭ꯔꯒꯗꯤ, ꯑꯩ ꯌꯥꯎꯗꯕ ꯀꯥꯡꯂꯨꯞꯇꯨꯅ ꯑꯩꯒꯤ ꯃꯔꯝꯗ ꯐꯅꯁꯨ ꯉꯥꯡꯕ ꯌꯥꯏ, ꯊꯤꯅꯁꯨ ꯉꯥꯡꯕ ꯌꯥꯏ꯫ ꯑꯗꯨꯒ ꯃꯤ ꯑꯃ ꯄꯨꯟꯈ꯭ꯔꯗꯤ ꯄꯨꯜꯂꯤꯕ ꯀꯥꯡꯂꯨꯞꯇꯨꯒꯤꯁꯨ ꯃꯈꯣꯏꯒꯤ ꯑꯣꯏꯕ ꯋꯥꯈꯜꯂꯣꯟ ꯑꯃ ꯑꯗꯨꯝ ꯂꯩꯕ ꯌꯥꯏ꯫ ꯃꯈꯣꯏꯅ ꯈꯜꯂꯤꯗꯨꯅ ꯑꯗꯨꯝ ꯆꯨꯝꯃꯦꯅ ꯈꯜꯂꯝꯕ ꯌꯥꯏ꯫ ꯑꯩꯈꯣꯏ ꯃꯌꯥꯝꯕꯨꯁꯨ ꯄꯨꯟꯅ ꯑꯗꯨꯝ ꯅꯣꯛꯅꯔꯛꯄꯁꯨ ꯌꯥꯏ꯫ ꯑꯗꯨꯕꯨ ꯃꯈꯣꯏꯅ ꯑꯃꯨꯛ ꯄꯨꯟꯅ ꯅꯣꯛꯅꯕꯅꯤꯅ ꯃꯈꯣꯏꯁꯨ ꯑꯃꯨꯛ ꯃꯤꯅ ꯅꯣꯛꯅꯔꯛꯄ ꯌꯥꯏ꯫ ꯁꯤ ꯇꯥꯏꯕꯪ ꯃꯤꯑꯣꯏꯕꯒꯤ ꯂꯤꯆꯠꯅꯤ꯫ ꯑꯗꯨꯅ ꯑꯣꯏꯖꯁꯅꯨ, ꯑꯗꯨꯒ ꯃꯤꯒꯤ ꯃꯥꯡꯅꯕ ꯁꯤꯟꯗ꯭ꯔꯒ ꯂꯣꯏꯔꯦ꯫ ꯏꯁꯣꯔ ꯍꯥꯏꯕꯁꯦ ꯂꯩꯕ ꯑꯃꯁꯨꯡ ꯂꯩꯇꯕ ꯑꯃꯝꯕꯗ ꯑꯩꯈꯣꯏꯅ ꯀꯤꯔꯤꯁꯤꯅꯤ꯫ ꯑꯗꯨꯅ ꯌꯨꯝꯗ ꯂꯥꯏꯅꯤꯡꯊꯧ ꯂꯥꯠꯂꯤꯁꯤꯅꯤ꯫ ꯑꯗꯨꯅ ꯑꯩ ꯏꯁꯣꯔ ꯃꯋꯥ ꯂꯧꯗꯦꯅ ꯍꯥꯏꯔꯗꯤ ꯂꯥꯏꯅꯤꯡꯊꯧ ꯂꯥꯠꯇꯕꯤꯗ ꯑꯝꯇꯪ ꯉꯝꯃꯗꯤ ꯂꯥꯏꯅꯤꯡꯊꯧꯗ ꯑꯃꯥꯡ ꯑꯁꯣꯏ ꯇꯧꯁꯜꯂꯨꯗꯅ ꯍꯥꯏꯅꯔꯤꯕꯅꯦꯕ꯫ ꯑꯗꯨꯅ ꯏꯁꯣꯔ ꯊꯥꯖꯕ ꯊꯥꯖꯗꯕ ꯑꯗꯨꯒꯤ ꯋꯥꯐꯝ ꯅꯠꯇꯅ, ꯑꯗꯣꯝꯅ ꯑꯃꯝꯕꯕꯨ ꯀꯤꯔꯗꯤ ꯏꯁꯣꯔꯕꯨꯁꯨ ꯀꯤꯌꯨ, ꯂꯥꯏꯕꯨꯁꯨ ꯀꯤꯌꯨ, ꯐꯠꯇꯕ ꯇꯧꯕꯒꯤꯁꯨ ꯀꯤꯌꯨ꯫ ꯑꯗꯨꯅ ꯇꯧꯕꯗꯤ ꯃꯤꯑꯣꯏꯕꯅ ꯇꯧꯕꯁꯦ, ꯑꯩꯅ ꯇꯧꯔꯤꯁꯦ ꯑꯐꯕꯅꯤ ꯈꯜꯂꯒ ꯂꯣꯏꯅ ꯇꯧꯕ ꯉꯥꯛꯇꯅꯤ꯫ ꯑꯩꯅ ꯇꯧꯔꯤꯁꯦ ꯐꯠꯇꯕ ꯊꯕꯛꯅꯤꯀꯣ ꯈꯜꯂꯒ ꯇꯧꯗꯦꯕ꯫ ꯐꯅꯌꯥꯝ ꯐꯠꯇꯕ ꯊꯕꯛ ꯑꯃ ꯇꯧꯔꯁꯨ ꯃꯤ ꯈꯪꯗ꯭ꯔ ꯂꯣꯏꯔꯦ, ꯃꯤ ꯎꯗ꯭ꯔ ꯂꯣꯏꯔꯦ ꯍꯥꯏꯔꯒ ꯇꯧꯅꯕ ꯉꯥꯛꯇꯅꯤ꯫ ꯁꯤꯅꯤ ꯃꯤꯑꯣꯏꯕꯒꯤ ꯂꯤꯆꯠꯁꯦ꯫ ꯑꯗꯨꯕꯨ ꯇꯤꯟ ꯌꯣꯠꯊꯔꯀꯥꯟꯗ ꯑꯩꯈꯣꯏꯅ ꯈꯟꯗꯣꯏꯁꯦ, ꯑꯩꯅ ꯇꯧꯔꯤꯁꯦ ꯆꯨꯝꯃꯤꯕ꯭ꯔꯥ? ꯃꯤꯅ ꯌꯥꯅꯤꯡꯉꯤꯕ꯭ꯔꯥ? ꯂꯩꯕꯥꯛꯅ ꯌꯥꯅꯤꯡꯉꯤꯕ꯭ꯔꯥ? ꯁꯃꯥꯖ ꯑꯁꯤꯅ ꯌꯥꯅꯤꯡꯉꯤꯕ꯭ꯔꯥꯅ ꯈꯜꯂ ꯂꯣꯏꯔꯦ, ꯅꯠꯇ꯭ꯔꯥ? ꯑꯗꯣ ꯑꯩꯈꯣꯏ ꯍꯤꯡꯃꯤꯟꯅꯁꯤ꯫ ꯋꯥꯅꯀꯣ, ꯋꯥꯔꯦ ꯋꯥꯅ, ꯁꯨꯔꯦ ꯁꯨꯅ, ꯇꯥꯊꯣꯛ ꯇꯥꯁꯤꯟ ꯇꯧꯔ ꯑꯩꯈꯣꯏ ꯃꯌꯥꯝ ꯑꯋꯥ ꯑꯅꯥ ꯍꯪꯉꯒ ꯑꯗꯨꯝ ꯂꯩꯃꯤꯟꯅꯕꯗꯀꯣ꯫ ꯑꯗꯨꯅ ꯊꯥꯒꯠꯆꯔꯤ ꯊꯧꯔꯝ ꯁꯔꯨꯛ ꯌꯥꯕꯤꯔꯛꯄ ꯃꯌꯥꯝ ꯄꯨꯝꯅꯃꯛ꯫ ꯑꯣꯖꯥ ꯕꯤꯔꯒꯤ, ꯃꯍꯥꯛꯀꯤ ꯂꯣꯏꯅꯕꯤꯒꯤ ꯌꯥꯏꯐ ꯃꯪꯒꯣꯜ ꯑꯣꯏꯔꯁꯅꯨ ꯍꯥꯏꯗꯅ ꯄꯤꯕꯤꯔꯛꯄ ꯊꯥꯒꯠꯆꯔꯤ꯫ ꯑꯣꯖꯥ ꯕꯤꯔꯒꯤ ꯂꯣꯏꯅꯕꯤ ꯌꯥꯡꯅ ꯐꯕ ꯑꯣꯏꯁꯅꯨ꯫ ꯍꯜꯂꯣ, ꯃꯤꯡ ꯑꯃꯗꯤ ꯂꯩꯐꯝ ꯍꯥꯏꯕꯤꯁꯤ꯫ ꯍꯜꯂꯣ꯫ ꯍꯜꯂꯣ꯫ ꯁꯥꯔ, ꯑꯩ ꯍꯨꯏꯀꯞꯇꯒꯤ ꯇꯣꯝꯕꯤ꯫ ꯍꯨꯏꯀꯞꯇꯒꯤ ꯇꯣꯝꯕꯤ꯫ ꯇꯔꯥꯝꯅ ꯑꯣꯛꯆꯔꯤ꯫ ꯍꯥꯏꯕꯤꯌꯨ, ꯀꯔꯤ ꯋꯥꯐꯝ ꯍꯥꯏꯕꯤꯅꯤꯡꯉꯤ? ꯁꯥꯔꯅ, ꯑꯩꯈꯣꯏ ꯁꯥꯔ ꯖꯦꯝꯁꯅ ꯉꯥꯡꯕ ꯑꯗꯒꯤ ꯁꯥꯕ ꯈꯨꯗꯤꯡꯃꯛꯁꯤꯕꯨ ꯀꯅꯥꯅ ꯇꯥꯅꯤꯡꯗꯕ ꯂꯩꯔꯝꯗꯣꯏꯅꯣꯅ ꯈꯜꯂꯤꯕ ꯁꯨꯝ꯫ ꯂꯩꯔꯝꯒꯅꯤ꯫ ꯀꯅꯥꯝꯇ ꯂꯩꯔꯝꯃꯣꯏꯅ ꯈꯜꯂꯦ ꯑꯩꯈꯣꯏ꯫ ꯑꯩꯕꯨ ꯅꯨꯡꯁꯤꯗꯕꯅꯗꯤ, ꯑꯩꯕꯨ ꯅꯨꯡꯁꯤꯗꯕ, ꯑꯩꯕꯨ ꯄꯛꯇꯦꯅ ꯈꯟꯕꯅꯗꯤ ꯀꯩꯁꯨ ꯅꯨꯡꯁꯤꯔꯝꯃꯣꯏ ꯑꯗꯣ꯫ ꯑꯁ, ꯅꯨꯡꯁꯤꯔꯝꯒꯅꯤꯗ ꯂꯣꯏꯅ꯫ ꯍꯣꯏꯗ, ꯍꯣꯏꯗ꯫ ꯍꯅꯨꯕꯤꯁꯨ ꯁꯥꯏ, ꯍꯅꯨꯕꯁꯨ ꯁꯥꯏ, ꯒꯥꯡꯃꯩꯁꯨ ꯁꯥꯏ꯫ ꯑꯗꯒꯤ ꯕꯦꯁꯁꯨ ꯀꯨꯝꯃꯤ꯫ ꯑꯩꯅ ꯐꯃꯨꯡꯗ ꯂꯩꯅ ꯂꯩꯅ ꯑꯩꯅ ꯍꯥꯏꯅꯤ, "ꯀꯩꯅꯣ ꯃꯁꯤꯅ ꯇꯧꯔꯤꯁꯤꯕꯨ, ꯀꯃꯥꯏꯅ ꯇꯧꯗꯣꯏꯅꯣ ꯁꯤꯕꯨ?" ꯑꯁ, ꯌꯥꯝ ꯄꯥꯝꯃꯨꯏꯌꯦ, ꯀꯔꯤꯒꯨꯝꯕ ꯅꯥ ꯌꯦꯛꯇꯅꯒ ꯇꯧꯔꯗꯤ ꯀꯃꯥꯏꯅ ꯇꯧꯅꯤꯅ ꯈꯟꯖꯔꯤꯕ ꯁꯥꯔ꯫ ꯑꯗꯨꯅꯦ, ꯑꯗꯣ ꯌꯥꯝ ꯅꯨꯡꯉꯥꯏꯈ꯭ꯔꯦ, ꯅꯨꯡꯁꯨ ꯅꯨꯡꯁꯤꯈ꯭ꯔꯦ ꯉꯔꯥꯡꯒꯤ ꯀꯩꯅꯣꯒꯤꯗꯣ꯫ ꯌꯥꯝ ꯅꯨꯡꯁꯤ꯫ ꯑꯩꯈꯣꯏꯗꯤ ꯋꯥ ꯉꯥꯡꯕꯁꯨ ꯍꯩꯖꯗꯦ, ꯑꯗꯨꯒ ꯑꯗꯒꯤ ꯁꯥꯔ ꯑꯣꯂꯦꯟꯗꯨꯁꯨ ꯌꯥꯝ ꯍꯩꯒꯠꯂꯛꯏꯅꯦ, ꯃꯥꯁꯨ ꯌꯥꯝ ꯅꯨꯡꯉꯥꯏꯔꯤꯅꯤ꯫ ꯃꯥꯅꯤ꯫ ꯑꯗꯨꯒ ꯁꯥꯔꯒꯤ ꯃꯇꯨꯡ ꯏꯟꯕꯗ ꯃꯍꯥꯛꯁꯨ ꯌꯥꯝꯅ ꯐꯖꯔꯦ꯫ ꯑꯗꯨꯒ ꯑꯩꯈꯣꯏꯗꯤ ꯋꯥ ꯉꯥꯡꯕꯁꯨ ꯍꯩꯇꯦ, ꯑꯗꯨꯒ ꯌꯥꯝꯅ ꯐꯖꯩ, ꯑꯗꯨꯒ ꯊꯋꯥꯏ ꯌꯥꯎꯅ ꯇꯥꯖꯔꯤꯑꯅ ꯇꯥꯛꯆꯒꯦꯅ ꯇꯧꯕꯅꯤ꯫ Thank you. ꯊꯥꯒꯠꯆꯔꯤ꯫ ꯑꯗꯣ ꯁꯤ ꯍꯥꯏꯔꯒ ꯑꯗ ꯉꯥꯡꯅꯤꯡꯕꯕꯨꯗꯤ ꯃꯌꯥꯝ ꯂꯩ, ꯑꯗꯣ ꯃꯌꯥꯝꯒꯤ ꯀꯩꯅꯣ, ꯑꯗꯣ ꯌꯥꯝ ꯌꯥꯝ ꯅꯨꯡꯉꯥꯏꯀꯣ, ꯌꯥꯝ ꯅꯨꯡꯉꯥꯏ, ꯌꯥꯝ ꯅꯨꯡꯉꯥꯏ꯫ ꯑꯩꯈꯣꯏ ꯌꯥꯝ ꯅꯨꯡꯉꯥꯏꯅ ꯇꯥꯔꯤ꯫ Thank you, thank you, thank you. ꯊꯥꯒꯠꯆꯔꯤ, ꯌꯥꯝ ꯅꯨꯡꯉꯥꯏꯖꯔꯦꯀꯣ꯫ ꯑꯐꯕ ꯌꯥꯏꯐꯕ ꯑꯣꯏꯃꯤꯟꯅꯁꯤ ꯄꯨꯝꯅꯃꯛ꯫ ꯆꯥꯎꯈꯠꯄ ꯑꯐꯕ ꯁꯨꯕ ꯅꯣꯝꯕ ꯀꯟꯁꯤ꯫ ꯊꯕꯛ ꯁꯨꯔꯤꯉꯩꯅꯦ ꯀꯔꯤꯝꯇ ꯋꯥꯔꯣꯏꯗꯧꯅꯤ꯫ ꯊꯕꯛꯄꯨ ꯁꯨꯗ꯭ꯔꯕ, ꯈꯨꯠꯄꯨ ꯂꯣꯠꯁꯜ ꯂꯩꯔꯕ ꯑꯗꯨꯝ ꯋꯥꯗꯧꯔꯕꯅꯤ꯫ ꯑꯗꯨꯅꯅꯦ, ꯀꯔꯤꯒꯨꯝꯕ ꯈꯔ ꯗꯨ ꯁꯝꯊꯤꯡ ꯑꯅ, ꯀꯔꯤꯒꯨꯝꯕ ꯈꯔ ꯇꯧꯕ, ꯌꯨꯝꯗ ꯂꯩꯔꯁꯨꯅꯦ, ꯌꯨꯝꯒꯤ ꯊꯕꯛ ꯏꯪꯈꯥꯡ ꯁꯨꯝ ꯇꯧꯕꯗꯨꯗ ꯉꯁꯤꯗꯤ ꯃꯍꯩ ꯆꯥꯗꯧ ꯅꯠꯇꯕ, ꯉꯁꯤꯗꯒꯤ ꯅꯨꯃꯤꯠ 45ꯅꯤꯗ ꯃꯍꯩ ꯆꯥꯔꯛꯀꯗꯕ ꯊꯕꯛ ꯑꯃ ꯍꯦꯛꯇ ꯇꯧꯁꯤꯟꯕꯤꯌꯨ꯫ ꯑꯩꯅ ꯇꯥꯛꯆꯕꯩ ꯋꯥ ꯅꯠꯇꯦ, ꯑꯩꯈꯣꯏꯗꯒꯤ ꯍꯦꯟꯅ ꯈꯪ ꯂꯩꯔꯕ ꯉꯥꯛꯇꯅꯤ꯫ ꯇꯧꯕꯨ ꯇꯧꯒꯦ ꯍꯥꯏꯔꯗꯤꯅꯦ, ꯌꯨꯝꯒꯤ ꯆꯦꯛꯄꯟꯗꯅꯦ, ꯀꯔꯤꯝ ꯇꯧꯗ꯭ꯔꯁꯨꯅꯦ, ꯑꯩꯈꯣꯏꯒꯤꯅꯦ, ꯑꯪꯒꯨꯔ ꯑꯊꯨꯝꯕꯗꯣ, ꯑꯪꯒꯨꯔ ꯑꯊꯨꯝꯕ ꯑꯃ ꯂꯩꯕꯗꯣ ꯆꯍꯤ ꯑꯃꯗ ꯄꯥꯜꯂꯤꯀꯣ꯫ ꯑꯪꯒꯨꯔ ꯑꯊꯨꯝꯕꯗꯨ ꯆꯦꯛꯄꯜ ꯂꯩꯇꯥꯔꯒꯗꯤ, ꯆꯦꯛꯄꯜꯗꯣ ꯊꯨꯡꯅꯕ ꯑꯪꯒꯨꯔ ꯑꯊꯨꯝꯕꯗꯣ ꯑꯃꯨꯛꯇꯪ ꯊꯥꯕꯤꯌꯨ꯫ ꯀꯣꯝ ꯇꯧꯊꯣꯛꯄꯤꯌꯨ, ꯅꯨꯃꯤꯠ 5ꯅꯤ 10ꯅꯤ ꯂꯩꯕꯥꯛ ꯈꯔ ꯌꯥꯜꯂꯒ ꯅꯨꯡꯁꯥ ꯐꯧꯗꯣꯛꯄꯤꯌꯨ꯫ ꯑꯗꯨꯒꯤ ꯃꯅꯨꯡꯗ ꯂꯩꯄꯥꯛ ꯂꯩꯍꯥꯎ ꯁꯟꯊꯤ ꯂꯩꯉꯣꯏ ꯐꯖꯅ ꯍꯥꯞꯄꯤꯔꯒ ꯑꯪꯒꯨꯔ ꯑꯊꯨꯝꯕꯗꯣ ꯊꯥꯕꯤꯌꯨ꯫ ꯑꯩꯅ ꯁꯣꯝ ꯗꯥꯏꯃꯟꯗ ꯑꯩꯅ ꯊꯥꯔꯝꯕ ꯑꯪꯒꯨꯔ ꯍꯧꯖꯤꯛꯁꯨ ꯑꯗꯨꯝ ꯄꯥꯜꯂꯤ ꯍꯥꯏ꯫ ꯑꯗꯣ ꯑꯗꯨꯃꯥꯏꯅ ꯇꯧꯗꯅꯀꯣ, ꯑꯗꯨꯒꯨꯝꯕ ꯑꯪꯒꯨꯔꯁꯦ ꯃꯁꯤ ꯐꯖꯅ ꯊꯥꯕꯤꯌꯨ꯫ ꯄꯥꯝꯕꯤ 6, 10ꯃꯨꯛ, 20ꯃꯨꯛꯇ ꯊꯥꯕꯤꯌꯨ꯫ ꯌꯨꯝꯗ ꯂꯩ ꯂꯩꯅ ꯍꯟꯗꯛꯀꯤ ꯃꯊꯪ ꯆꯍꯤꯒꯤ ꯑꯪꯒꯨꯔ ꯄꯥꯜꯂꯛꯄꯗꯅꯦ, ꯑꯗꯨꯗꯩ ꯍꯦꯛꯄ ꯄꯩꯁꯥꯗꯨꯅꯅꯦ, ꯂꯧꯈꯥꯏ ꯑꯃ ꯎꯕꯕꯨꯗꯤ ꯑꯗꯨꯗ ꯂꯥꯛꯄ ꯑꯪꯒꯨꯔꯒꯤ ꯄꯩꯁꯥꯗꯣ ꯑꯗꯨꯅ ꯐꯪꯅꯦꯕ꯫ ꯑꯗꯨꯅ ꯑꯩꯈꯣꯏ ꯆꯥꯛ ꯆꯔꯥ ꯁꯨꯡꯍꯦꯟ ꯍꯦꯟꯗꯕ ꯌꯥꯅꯦꯕ꯫ ꯊꯥꯖꯗꯕ ꯇꯧꯕꯤꯅꯨꯀꯣ, ꯌꯥꯝ ꯐꯕꯅꯦ꯫ ꯀꯣꯝꯂꯥ, ꯆꯝꯄ꯭ꯔꯥ ꯀꯔꯤ ꯀꯔꯤꯁꯨ ꯃꯁꯥꯗꯒꯤ ꯊꯥꯕ, ꯃꯤꯗꯤ ꯊꯥꯕꯨ ꯊꯥꯔꯗꯤꯀꯣ꯫ ꯑꯗꯨꯅ ꯆꯝꯄ꯭ꯔꯥ ꯃꯉꯥ ꯇꯔꯨꯛ ꯊꯥ, ꯑꯩꯈꯣꯏ ꯁꯤꯗ ꯃꯧ ꯅꯍꯥ ꯑꯃ ꯂꯩꯌꯦꯕ, ꯑꯩ ꯃꯉꯣꯟꯗꯩ ꯆꯝꯄ꯭ꯔꯥꯗꯣ ꯍꯦꯛ ꯂꯧꯋꯦꯕ꯫ ꯍꯥꯟꯅꯗꯤ ꯂꯨꯄꯥ 50ꯒꯤ ꯁ꯭ꯋꯥꯏ ꯁ꯭ꯋꯥꯏ ꯇꯧꯔꯝꯃꯦ, ꯍꯟꯗꯛꯇꯤ ꯂꯥꯟꯅꯦꯅꯀꯣ 200, 200 ꯍꯦꯛꯇ ꯍꯥꯏꯔꯦ, 150, 150, ꯃꯃꯜꯁꯦ ꯌꯥꯝ ꯊꯨꯅ ꯀꯥꯈ꯭ꯔꯦ꯫ ꯑꯗꯣ ꯐꯩ, ꯃꯥ ꯍꯣꯠꯅꯩꯌꯦꯕ, ꯃꯥꯅ ꯇꯧꯔꯤ ꯑꯗꯨꯃꯥꯏꯅꯅꯦ ꯑꯩꯈꯣꯏꯁꯨ ꯇꯧꯕ ꯌꯥꯏꯕ꯫ ꯑꯗꯨꯅ ꯀꯔꯤꯒꯨꯝꯕ ꯈꯔ ꯇꯧꯕꯤꯌꯨ ꯍꯥꯏꯁꯤꯅꯦ ꯌꯨꯝꯗ ꯂꯩꯕ ꯃꯇꯝꯗ꯫ ꯑꯗꯨ ꯁꯨꯛꯅ ꯅꯠꯇ꯭ꯔꯦꯗꯅ, ꯍꯅꯧ ꯃꯥꯜꯗꯣꯏ ꯍꯩꯅꯧꯗꯣ ꯌꯥꯝꯗ꯭ꯔꯁꯨꯅꯦ, ꯕꯔ ꯕꯔ ꯌꯨꯝꯗ ꯊꯥꯐꯝ ꯂꯩꯇꯥꯔꯗꯤ ꯍꯦꯛꯇ 50, 60 ꯊꯥꯖꯟꯕꯤꯌꯣ꯫ ꯑꯁ, ꯃꯥꯜꯗꯣꯏ ꯍꯩꯅꯧꯗꯨꯗꯒꯤ ꯇꯥꯟ ꯄꯩꯁꯥꯗꯤ ꯑꯩꯈꯣꯏ ꯁꯤꯗ ꯍꯣꯏꯅꯤꯡ ꯁꯨꯕꯝꯒꯤ ꯏꯃꯨꯡ ꯑꯃ ꯂꯩ꯫ ꯍꯩꯅꯧ ꯑꯃꯅꯕꯁꯨ ꯌꯣꯜꯂꯦ, ꯃꯣꯏ ꯑꯝꯇ ꯆꯥꯕ ꯆꯥꯗꯕ ꯌꯣꯜꯂꯦ ꯍꯥꯏꯇꯥꯔꯦ꯫ ꯍꯩꯅꯧꯁꯦ, ꯍꯩꯅꯧ ꯄꯩꯁꯥ ꯌꯥꯝ ꯐꯪꯉꯦꯕ꯫ ꯑꯗꯨꯅ ꯗꯨ ꯁꯝꯊꯤꯡ, ꯀꯔꯤꯒꯨꯝꯕ ꯈꯔ ꯇꯧꯕꯤꯌꯨ꯫ ꯀꯔꯤꯝꯇꯅꯦ ꯇꯧꯗꯅ ꯂꯩꯕꯤꯔꯨꯅꯨꯀꯣ꯫ ꯑꯩꯅꯒ ꯎꯖꯕꯗꯀꯣ, ꯅꯨꯄꯤ ꯅꯍꯥꯅꯒꯅꯦ, ꯑꯁ, ꯁꯨꯃꯥꯏꯅ ꯇꯧꯔꯒ ꯃꯣꯔꯥꯒ ꯁꯥꯕ ꯌꯥꯝ ꯂꯩꯀꯣ꯫ ꯃꯣꯔꯥꯒ ꯁꯥꯕꯁꯦ ꯌꯥꯝ ꯐꯩꯌꯦꯕ꯫ ꯑꯗꯣ ꯈꯤꯇꯪ ꯇꯛꯅ ꯃꯣꯔꯥꯗ ꯌꯣꯟꯕꯗ ꯂꯨꯄꯥ 500, ꯃꯣꯔꯥ ꯈꯤꯇꯪ ꯐꯖꯕꯗꯤ 1200꯫ ꯑꯗꯣ ꯍꯣꯠꯅꯕꯤꯌꯨ, ꯀꯔꯤꯝ ꯁꯥꯕꯤꯌꯨ, ꯀꯔꯤꯝ ꯇꯧꯕꯤꯌꯨ, ꯃꯤꯉꯣꯟꯗꯒꯤ ꯃꯄꯥꯟ ꯇꯥꯡꯗꯅ, ꯃꯤꯉꯣꯟꯗꯒꯤ ꯅꯤꯗꯅꯕꯒꯤꯗꯃꯛꯇ ꯍꯣꯠꯅꯕꯤꯌꯨ ꯍꯥꯏꯁꯦ ꯉꯥꯏꯔꯦ꯫ ꯂꯩꯕꯨ ꯂꯩꯔꯛꯇ꯭ꯔꯕ ꯃꯤꯉꯣꯟ ꯅꯤꯗꯧꯔꯕ, ꯅꯤꯕꯨ ꯅꯤꯔꯕ, ꯃꯤꯒꯤ ꯄꯩꯁꯥꯗꯨ ꯄꯤꯔꯛꯇ꯭ꯔꯗꯤ ꯃꯤ ꯅꯨꯡꯁꯤꯔꯔꯣꯏꯗꯧꯅꯤ꯫ ꯔꯥꯁꯤꯗꯣ ꯂꯣꯏ ꯃꯥꯡꯈꯤꯕ, ꯑꯩꯒꯤ ꯐꯖꯕ ꯁꯛꯀ ꯂꯣꯏ ꯃꯥꯡꯈꯤꯗꯣꯏꯅꯤ ꯃꯤ ꯄꯩꯁꯥ ꯍꯥꯠꯂꯦ ꯍꯥꯏꯔꯗꯤ꯫ ꯑꯗꯨꯅ ꯉꯝꯅꯕ ꯁꯨꯗꯅ ꯍꯣꯠꯇꯅ ꯍꯣꯠꯅꯕꯤꯌꯨ, ꯇꯦꯟꯁꯤꯟꯖꯒꯦ꯫ ꯑꯗꯨꯒ ꯑꯃꯣꯝ ꯀꯣꯝ ꯍꯥꯏꯗꯅ ꯏꯃꯥꯒꯤ ꯖꯦꯝꯁꯅ ꯀꯧꯕꯤꯔꯛꯏ꯫ ꯑꯃꯣꯝ ꯀꯣꯝ, ꯊꯥꯒꯠꯆꯔꯤ ꯏꯃꯥꯒꯤ ꯖꯦꯝꯁꯅ ꯀꯧꯕꯤꯔꯛꯄ꯫ ꯈꯨꯔꯨꯝꯖꯔꯤ ꯏꯃꯥ, ꯅꯆꯥꯕꯨ ꯀꯧꯕꯤꯔꯛꯄ꯫ ꯋꯥꯐꯝꯗꯤ ꯍꯥꯏꯕꯤꯔꯛꯇ꯭ꯔꯦ꯫ ꯑꯦꯅꯤꯋꯦ, ꯑꯩ ꯃꯊꯪ ꯀꯣꯜ ꯑꯃ ꯂꯧꯈꯠꯆꯩ, ꯃꯇꯝꯁꯨ ꯂꯣꯏꯁꯤꯜꯂꯦ꯫ ꯍꯜꯂꯣ꯫ Hello sir, good afternoon. ꯇꯔꯥꯝꯅ ꯑꯣꯛꯆꯔꯤ꯫ ꯐꯣꯟ ꯇꯧꯖꯔꯛꯏꯕ ꯑꯩ ꯀꯣꯡꯄꯥꯟꯗꯒꯤ ꯅꯥꯎꯔꯦꯝ ꯀꯕꯤꯇꯥ꯫ ꯇꯥꯛꯄꯤꯌꯨ꯫ ꯍꯟꯗꯛꯀꯤ ꯁꯥꯔꯒꯤ ꯑꯩꯈꯣꯏꯒꯤ ꯔꯤꯂꯤꯐ ꯀꯦꯝꯞꯇ ꯂꯩꯕ ꯏꯆꯥꯁꯤꯡ ꯍꯥꯏꯇꯥꯔꯦꯀꯣ, ꯃꯣꯏꯅ ꯁꯛꯄ ꯏꯁꯩꯁꯤꯡꯁꯦ ꯇꯥꯕꯗ ꯏꯟꯊꯣꯛꯅ ꯅꯨꯡꯁꯤ, ꯌꯥꯝꯅ ꯃꯣꯏꯅ ꯃꯌꯦꯛꯁꯤꯡꯗꯨꯁꯨ ꯌꯥꯝꯅ ꯇꯥꯔꯨꯔꯀꯥꯟꯗ ꯊꯃꯣꯏꯗ ꯑꯩꯈꯣꯏꯒꯤ ꯅꯨꯡꯉꯥꯏꯇꯕ ꯌꯥꯝ ꯐꯥꯎꯖꯩꯌꯦꯕ ꯁꯥꯔ ꯀꯣ꯫ ꯑꯗꯣ ꯁꯥꯔꯅ ꯃꯌꯥꯝꯁꯤꯡꯗꯨꯒꯤ ꯁꯤꯟꯕꯤꯗꯅ ꯃꯌꯥꯝꯗ ꯑꯗꯨꯒꯨꯝꯕ ꯅꯨꯡꯁꯤꯔꯕ ꯈꯣꯏꯊꯨꯝꯅꯔꯕ ꯈꯣꯟꯖꯦꯜꯁꯤꯡꯗꯣ ꯇꯥꯍꯟꯕꯒꯤꯗꯃꯛꯇ ꯁꯥꯔꯕꯨ ꯍꯟꯅ ꯍꯟꯅ ꯊꯥꯒꯠꯆꯔꯤ꯫ ꯑꯗꯣ ꯁꯥꯔ, ꯄ꯭ꯔꯣꯒ꯭ꯔꯥꯝꯁꯦ ꯑꯩꯈꯣꯏꯁꯨ ꯑꯗꯨꯝ ꯂꯥꯏꯚꯇ ꯆꯪꯕ ꯉꯝꯗ꯭ꯔꯒꯁꯨ ꯁꯥꯔꯒꯤ ꯏꯟꯁꯄꯦꯛꯇꯔ ꯇꯌꯥꯏ, ꯑꯗꯒꯤ ꯁꯥꯔꯒꯤ ꯑꯩꯈꯣꯏꯒꯤ ꯄꯥꯡꯊꯣꯛꯏꯕ ꯄ꯭ꯔꯣꯒ꯭ꯔꯥꯝ ꯃꯌꯥꯝꯁꯦ ꯑꯗꯨꯝ ꯇꯥꯖꯩꯌꯦꯕ ꯁꯥꯔ ꯀꯣ꯫ ꯑꯗꯣ ꯁꯥꯔꯅ ꯇꯧꯊꯣꯔꯛꯄ ꯈꯨꯗꯤꯡꯃꯛꯁꯦ ꯑꯩꯈꯣꯏꯒꯤ ꯋꯥꯈꯜꯂꯣꯟ ꯃꯥꯟꯅꯕ ꯍꯥꯏꯇꯥꯔꯦ ꯁꯥꯔꯒ ꯑꯩꯈꯣꯏ꯫ ꯑꯗꯨꯅ ꯁꯥꯔꯅ ꯇꯧꯔꯤꯕ ꯈꯨꯗꯤꯡꯃꯛꯁꯦ ꯑꯩꯈꯣꯏꯗꯤ ꯂꯣꯏꯅꯃꯛ ꯑꯦꯄ꯭ꯔꯤꯁꯤꯌꯦꯠ ꯇꯧꯖꯩꯌꯦꯕ ꯁꯥꯔ꯫ ꯑꯩꯈꯣꯏ ꯌꯥꯝ ꯅꯨꯡꯉꯥꯏꯖꯩ ꯁꯥꯔꯅ ꯇꯧꯊꯣꯔꯛꯄꯗ꯫ ꯑꯩꯈꯣꯏ ꯌꯦꯡꯅꯤꯡꯗꯕ ꯄꯛꯇꯕ ꯇꯥꯅꯤꯡꯗꯕ ꯑꯝꯇ ꯌꯥꯎꯖꯗꯦ ꯁꯥꯔ꯫ ꯑꯗꯨꯁꯨ ꯍꯥꯏꯖꯒꯦ꯫ ꯑꯗꯨꯒ ꯑꯩꯈꯣꯏꯒꯤ ꯗꯣꯅꯔꯁꯀꯤ ꯄ꯭ꯔꯣꯒ꯭ꯔꯥꯝ ꯖꯅꯋꯥꯔꯤꯗ ꯁꯤꯟꯕꯤꯔꯛꯀꯅꯤ ꯍꯥꯏꯕꯗꯨꯁꯨ ꯑꯩꯈꯣꯏ ꯁꯔꯨꯛ ꯌꯥꯖꯗꯣꯏꯅꯦ ꯁꯥꯔ ꯀꯣ꯫ ꯁꯣꯏꯗꯅ ꯁꯔꯨꯛ ꯌꯥꯕꯤꯌꯨ꯫ ꯑꯗꯣ ꯋꯥꯈꯜꯂꯣꯟ ꯃꯥꯟꯅꯕ ꯍꯥꯏꯕꯁꯦ ꯁꯥꯔꯒꯤ ꯋꯥꯍꯩ ꯃꯇꯝ ꯄꯨꯝꯅꯃꯛꯇ ꯍꯥꯏꯕꯁꯦ ꯌꯥꯝ ꯊꯤꯅ ꯆꯨꯝꯃꯦ꯫ ꯑꯩꯈꯣꯏꯒꯤ ꯃꯥꯟꯅꯗ꯭ꯔꯒꯗꯤ ꯈꯨꯗꯤꯡꯃꯛ ꯇꯣꯉꯥꯟ ꯇꯥꯅꯤꯡꯉꯤ, ꯃꯥꯟꯅꯕ ꯃꯁꯦꯟꯅꯤ ꯄꯨꯟꯁꯤꯜꯂꯛꯏꯅꯤ꯫ ꯁꯥꯔꯅ ꯍꯥꯏꯔꯛꯄ ꯈꯨꯗꯤꯡꯃꯛꯁꯦ ꯑꯩꯈꯣꯏꯗ ꯏꯟꯁꯄꯤꯔꯦꯁꯟ ꯑꯃ ꯄꯤꯕꯤꯈꯤꯕꯅꯤꯅꯅꯦ, ꯑꯩꯈꯣꯏꯒꯤ ꯋꯥꯈꯜꯂꯣꯟ ꯁꯥꯔꯕꯨ ꯃꯇꯝ ꯄꯨꯝꯕꯗ ꯅꯤꯡꯁꯤꯡꯉꯤ, ꯀꯥꯎꯕ ꯉꯝꯗꯦ꯫ ꯍꯥꯏꯗꯤ ꯃꯤꯑꯣꯏꯕꯁꯦ ꯈꯨꯗꯤꯡꯃꯛ ꯊꯦꯡꯅꯕ ꯉꯥꯛꯇꯅꯤ, ꯑꯗꯨꯕꯨ ꯊꯦꯡꯅꯔꯤꯕ ꯈꯨꯗꯤꯡꯃꯛꯇꯣ ꯑꯗꯣ ꯈꯨꯗꯛꯇ ꯂꯝꯃꯥꯡꯈꯥꯡꯗ ꯊꯦꯡꯅꯔꯛꯄꯗ ꯋꯥꯈꯜ ꯄꯣꯊꯥꯐꯝ ꯈꯪꯗꯕ ꯃꯌꯥꯝꯗꯣ ꯁꯥꯔꯒꯤ ꯄꯨꯛꯅꯤꯡꯒꯤ ꯋꯥꯔꯣꯜ, ꯑꯗꯒꯤ ꯏꯟꯁꯄꯦꯛꯇꯔ ꯇꯌꯥꯏ ꯄꯨꯝꯅꯃꯛꯁꯦ ꯇꯥꯖꯔꯒ ꯑꯩꯈꯣꯏꯗ ꯏꯟꯁꯄꯤꯔꯦꯁꯟ ꯑꯃ ꯌꯥꯝ ꯆꯥꯎꯅ ꯄꯤꯕꯤꯈꯤꯕ ꯁꯥꯔꯅꯀꯣ꯫ ꯑꯗꯨꯅ ꯑꯗꯒꯤ ꯂꯩꯇ ꯂꯥꯏꯔꯕ, ꯑꯗꯒꯤ ꯑꯃꯅ ꯑꯃꯒꯤ ꯃꯇꯦꯡ ꯄꯥꯡꯅꯕ, ꯁꯤꯒꯨꯝꯕ ꯋꯥꯈꯜꯂꯣꯟꯁꯦ ꯑꯩꯈꯣꯏꯁꯨ ꯌꯥꯝ ꯄꯥꯝꯖꯩ꯫ ꯁꯥꯔꯅ ꯇꯧꯕꯤꯔꯕꯒꯤ ꯃꯇꯨꯡ ꯑꯩꯈꯣꯏ ꯏꯟꯖꯔꯤꯁꯤꯅꯤ, ꯏꯟꯁꯨ ꯏꯟꯖꯈꯤꯅꯤ꯫ ꯑꯗꯣ ꯁꯤ ꯈꯛꯇꯪ ꯍꯥꯏꯖꯅꯤꯡꯉꯦ ꯁꯥꯔ꯫ ꯃꯊꯪꯗ ꯁꯥꯔꯁꯨ ꯑꯅꯥ ꯑꯌꯦꯛ ꯌꯥꯎꯕꯤꯅꯨ, ꯑꯩꯈꯣꯏꯁꯨ ꯌꯥꯎꯖꯔꯣꯏ꯫ ꯉꯝꯅꯕ ꯍꯤꯡꯉꯤꯉꯩꯗ ꯁꯥꯔꯅ ꯍꯥꯏꯕꯗꯣ, ꯍꯤꯡꯉꯤꯉꯩꯗ ꯄꯣꯛꯂꯛꯑꯕꯗꯤ ꯉꯝꯅ ꯉꯝꯅꯕ ꯊꯕꯛ ꯆꯤꯜꯍꯥꯎ ꯊꯤꯗꯅ ꯉꯝꯅꯕ ꯍꯣꯠꯅꯕꯤꯌꯨ ꯍꯥꯏꯕ ꯋꯥꯍꯩꯁꯦ ꯁꯤ ꯇꯥꯖꯔꯒ ꯑꯩꯈꯣꯏꯁꯨ ꯍꯣꯠꯅꯖꯔꯤꯅꯤ꯫ ꯑꯗꯨ ꯁꯤꯗꯒꯤ ꯑꯩꯈꯣꯏ ꯊꯧꯅꯥ ꯃꯌꯥꯝ ꯑꯃ ꯂꯧꯖꯈꯤꯕ ꯁꯥꯔꯒꯤ ꯋꯥꯈꯜꯂꯣꯟꯗꯒꯤꯀꯣ꯫ Thank you. ꯑꯗꯣ ꯁꯥꯔꯕꯨ ꯍꯟꯅ ꯍꯟꯅ ꯊꯥꯒꯠꯆꯔꯤ꯫ ꯑꯩꯈꯣꯏ ꯁꯤꯒꯨꯝꯕ ꯃꯌꯥꯝꯁꯦ ꯑꯩꯈꯣꯏꯅ ꯊꯦꯡꯅꯔꯛꯇꯕ ꯈꯨꯗꯤꯡꯃꯛ ꯂꯝꯃꯥꯡꯈꯥꯡꯗ ꯊꯦꯡꯅꯔꯛꯄ, ꯑꯗꯨꯕꯨ ꯃꯤꯑꯣꯏꯕꯁꯦ ꯃꯤ ꯑꯃꯗꯒꯤ ꯃꯇꯦꯡ ꯂꯧꯔꯨꯕ ꯃꯇꯝꯗ ꯀꯌꯥꯝ ꯀꯨꯏꯅ ꯃꯇꯦꯡ ꯂꯧꯒꯅꯤ? ꯏꯁꯥꯒꯤ ꯍꯣꯠꯅꯕꯒꯤ, ꯏꯁꯥꯒꯤ ꯊꯣꯛꯆꯔꯛꯄ, ꯏꯁꯥꯒꯤ ꯀꯩꯅꯣꯗꯨꯅ ꯍꯣꯠꯅꯖꯕꯁꯤꯅ ꯈ꯭ꯋꯥꯏꯗꯒꯤ ꯐꯕꯁꯦ ꯑꯣꯏꯔꯝꯃꯦ꯫ ꯑꯗꯨꯅ ꯏꯁꯣꯔꯗ ꯈꯣꯏꯔꯝꯖꯔꯤꯁꯦ ꯅꯥꯕ ꯌꯦꯛꯄꯗꯪ ꯌꯥꯎꯕꯤꯗꯕ, ꯍꯤꯡꯉꯤꯉꯩ ꯑꯩꯗꯤ ꯍꯣꯠꯅꯒꯗꯕꯅꯤ ꯍꯥꯏꯕ ꯋꯥꯈꯜꯂꯣꯟꯁꯦ ꯁꯥꯔꯗꯒꯤ ꯇꯝꯖꯔꯦ ꯑꯩꯈꯣꯏꯁꯨ꯫ Thank you, madam. ꯌꯥꯝꯅ ꯅꯨꯡꯉꯥꯏꯖꯩ꯫ Thank you, thank you. ꯑꯐꯕ ꯌꯥꯏꯐꯕ ꯑꯣꯏꯃꯤꯟꯅꯁꯤ꯫ ꯑꯗꯨꯅ ꯍꯥꯏꯖꯕꯗꯨꯅꯤ, ꯋꯥꯈꯜꯂꯣꯟ ꯃꯥꯟꯅꯕꯗꯤ ꯑꯩꯈꯣꯏ ꯃꯥꯟꯅꯕ ꯃꯌꯥꯝ ꯑꯗꯨꯝ ꯄꯨꯟꯒꯅꯤ꯫ ꯃꯥꯟꯅꯗꯕꯗꯤꯅꯦ, ꯑꯩꯈꯣꯏꯅ ꯐꯅ ꯌꯥꯝ ꯍꯥꯏꯔꯁꯨ, ꯐꯅ ꯌꯥꯝ ꯏꯁꯤꯡ ꯆꯥꯏꯔꯁꯨ, ꯐꯅ ꯑꯃꯤꯇ꯭ꯔ ꯆꯥꯏꯔꯁꯨ, ꯐꯅ ꯁꯦꯜ ꯄꯤꯔꯁꯨ, ꯐꯅꯅꯦ ꯑꯋꯥꯡꯕ ꯊꯥꯛꯇ ꯊꯝꯃꯁꯨ, ꯑꯩꯈꯣꯏꯒ ꯄꯨꯟꯕ ꯌꯥꯗꯕꯗꯨꯗꯤꯅꯦ ꯑꯗꯨꯝ ꯄꯨꯟꯕ ꯌꯥꯔꯣꯏ, ꯇꯣꯈꯥꯏꯅ ꯑꯗꯨꯝ ꯇꯥꯅꯤ꯫ ꯑꯗꯨꯕꯨ ꯀꯔꯤꯝꯇ ꯀꯥꯏꯗꯦ꯫ ꯃꯥꯒꯤ ꯃꯥꯒꯤ ꯑꯅꯤꯡꯕ ꯑꯄꯥꯝꯕꯗ ꯃꯤꯄꯨꯝ ꯈꯨꯗꯤꯡꯃꯛ ꯂꯣꯏꯅ ꯍꯤꯡꯕꯒꯤ ꯍꯛ ꯂꯩ꯫ ꯃꯤꯄꯨꯝ ꯈꯨꯗꯤꯡꯃꯛ ꯃꯁꯥ ꯃꯁꯥꯒꯤ ꯅꯤꯡꯊꯧꯅꯤ, ꯃꯁꯥ ꯃꯁꯥꯒꯤ ꯑꯣꯟ ꯃꯥꯒꯤ ꯀꯤꯡꯗꯝ ꯂꯩꯕꯒꯨꯝꯕ ꯍꯥꯏꯕ ꯇꯥꯔꯦ꯫ ꯀꯩꯁꯨꯝꯇ ꯀꯥꯏꯕ ꯂꯩꯇꯦ꯫ ꯑꯗꯨꯕꯨ ꯃꯈꯣꯏꯁꯨ ꯍꯣꯠꯅꯁꯅꯨ, ꯑꯩꯈꯣꯏꯁꯨ ꯍꯣꯠꯅꯒꯅꯤꯀꯣ꯫ ꯑꯗꯨ ꯀꯩꯁꯨꯝ ꯂꯩꯇꯦ꯫ ꯑꯦꯅꯤꯋꯦ, ꯄꯨꯟꯁꯤ ꯍꯥꯏꯕꯁꯦ ꯃꯁꯤꯅꯤ꯫ ꯑꯗꯨꯅ ꯃꯥꯟꯅꯕ ꯎꯆꯦꯛꯁꯤꯡ ꯄꯥꯏꯃꯤꯟꯅꯩ, ꯆꯥꯛꯇꯥꯃꯤꯟꯅꯩ, ꯃꯥꯟꯅꯕ ꯀꯥꯡꯂꯨꯞꯁꯤꯡ ꯄꯨꯟꯃꯤꯟꯅꯩ, ꯇꯤꯟꯅꯃꯤꯟꯅꯩ, ꯄꯨꯟꯃꯤꯟꯅꯩ, ꯐꯪꯁꯟ ꯇꯧꯃꯤꯟꯅꯩ, ꯌꯥꯎꯃꯤꯟꯅꯩ꯫ ꯃꯥꯟꯅꯗꯕꯗꯨꯗꯤ ꯌꯥꯎꯗꯦꯗꯅ꯫ ꯑꯗꯨꯕꯨ ꯑꯩꯈꯣꯏꯒꯤꯗꯤ ꯃꯇꯝ ꯄꯨꯝꯅꯃꯛꯇ ꯊꯣꯡ ꯂꯥꯎꯅ ꯍꯥꯡꯉꯤ, ꯕꯤꯀꯣꯁ ꯃꯁꯤ ꯃꯤꯑꯣꯏꯕꯒꯤ ꯍ꯭ꯌꯨꯃꯦꯅꯤꯇꯤꯒꯤ ꯊꯣꯡꯗꯨꯅꯤ ꯍꯥꯡꯉꯤꯁꯤ, ꯅꯣꯔꯣꯛꯀꯣꯡꯒꯤ ꯊꯣꯡ ꯅꯠꯇꯦ꯫ ꯑꯗꯨꯅ ꯊꯣꯡ ꯑꯁꯤꯗ ꯊꯣꯡꯖꯤꯟꯗ ꯆꯪꯁꯤꯟꯕꯤꯔꯛꯇꯨꯅ ꯂꯩꯇ ꯂꯥꯏꯔꯕꯁꯤꯡꯒꯤ ꯑꯃꯗꯤ ꯑꯋꯥ ꯑꯅꯥ ꯇꯥꯔꯕꯁꯤꯡ ꯍꯥꯏꯕ ꯇꯥꯔꯦ, ꯑꯩ ꯋꯥꯔꯀꯥꯟꯗꯁꯨ ꯃꯌꯥꯝꯅ ꯃꯇꯦꯡ ꯄꯥꯡꯕ, ꯃꯌꯥꯝ ꯋꯥꯔꯀꯥꯟꯗꯁꯨ ꯑꯩꯅ ꯃꯇꯦꯡ ꯄꯥꯡꯕ ꯉꯝꯕ, ꯑꯩꯈꯣꯏ ꯑꯃꯠꯇ ꯑꯣꯏꯕꯒꯤ ꯋꯥꯈꯜ, ꯑꯃꯠꯇ ꯑꯣꯏꯕꯒꯤ ꯂꯤꯁꯤꯡ ꯑꯗꯨꯗꯅꯤ ꯑꯩꯈꯣꯏ ꯆꯠꯅꯅꯕꯒꯤꯗꯃꯛ꯫ ꯍꯟꯅ ꯍꯟꯅ ꯊꯥꯒꯠꯆꯔꯤ꯫ ꯉꯁꯤꯒꯤꯗꯃꯛꯇꯗꯤ ꯃꯇꯥꯡ ꯑꯁꯤꯗ ꯃꯈꯥ ꯇꯥꯕ ꯀꯣꯜ ꯂꯧꯈꯠꯆꯔꯔꯣꯏ꯫ ꯂꯣꯏꯅꯅ ꯃꯇꯦꯡ ꯄꯥꯡꯕꯤꯔꯛꯄ ꯏꯁꯩ, ꯑꯗꯨꯒ ꯗꯥꯏꯃꯟ ꯇꯤꯚꯤꯒꯤꯗ ꯃꯇꯦꯡ ꯄꯥꯡꯕꯤꯔꯛꯄ ꯍꯥꯏ ꯇꯥꯔꯦ, ꯏꯃꯥ ꯂꯟꯗꯣꯅꯤ, ꯉꯥꯛꯄꯤꯒꯅꯤ, ꯏꯆꯦ ꯂꯟꯗꯣꯅꯤ, ꯂꯨꯄꯥ 500 ꯄꯥꯡꯕꯤꯔꯕ ꯈꯣꯡꯖꯣꯝꯗꯒꯤ ꯊꯥꯒꯠꯆꯔꯤ꯫ ꯅꯨꯡꯁꯤꯖꯩ, ꯑꯩꯒꯤ ꯏꯔꯝꯗꯝ ꯈꯣꯡꯖꯣꯝꯗꯒꯤ ꯃꯤ ꯑꯃꯒ ꯂꯥꯛꯄꯤꯔ ꯂꯨꯄꯥ 500 ꯄꯥꯡꯕꯤꯔꯛꯄꯁꯦ ꯄꯨꯛꯅꯤꯡ ꯅꯨꯡꯁꯤ꯫ ꯑꯗꯨꯅ ꯑꯩꯈꯣꯏ ꯈꯣꯡꯖꯣꯝꯗꯒꯤꯁꯨ ꯁ꯭ꯋꯥꯏꯗꯒꯤ ꯗꯣꯅꯔ ꯑꯣꯏꯕ ꯏꯃꯥ ꯏꯕꯦꯜꯁꯤꯡ ꯃꯁꯤꯡ ꯈꯔ ꯍꯦꯟꯒꯠꯂꯤ, ꯌꯥꯝ ꯅꯨꯡꯉꯥꯏꯖꯩ꯫ ꯑꯩ ꯑꯃ ꯂꯩꯖꯕꯒꯤ ꯑꯩꯒꯤ ꯂꯝꯗꯝꯁꯦ ꯃꯥꯏ ꯉꯥꯛꯄꯤꯗꯅ ꯌꯥꯎꯕꯤꯕ ꯑꯩꯒꯤ ꯈꯣꯡꯖꯣꯝ ꯃꯐꯝꯁꯤꯗꯒꯤ, ꯑꯗꯨꯒ ꯌꯥꯎꯕꯤꯔꯤꯕꯁꯤꯡ ꯍꯥꯏꯕ ꯇꯥꯔꯦ, ꯈꯨꯟ ꯆꯥꯎꯏ, ꯃꯐꯝꯁꯤꯗ ꯃꯌꯥꯝ ꯍꯨꯞꯆꯟꯗꯅ ꯃꯌꯥꯝꯅ ꯇꯧꯔꯤꯕꯁꯤꯗ ꯌꯥꯎꯍꯟꯅꯤꯡꯉꯤ꯫ ꯑꯗꯨꯒ ꯌꯥꯎꯔꯛꯄꯁꯤꯡ ꯇꯔꯥꯝꯅ ꯑꯣꯛꯆꯔꯤ꯫ ꯀꯩꯔꯛ ꯂꯩꯔꯛ ꯑꯆꯧꯕꯗꯒꯤ ꯏꯇꯩꯃ ꯊꯣꯏꯕꯤ ꯏꯁꯩꯒꯤꯗꯃꯛ ꯂꯨꯄꯥ 300 ꯄꯤꯕꯤꯔꯛꯈꯤꯕ ꯊꯥꯒꯠꯆꯔꯤ꯫ ꯑꯣꯖꯥ ꯀ꯭ꯔꯤꯁꯅꯃꯣꯍꯟ, ꯀ꯭ꯔꯤꯁꯅꯆꯣꯔꯣꯟ ꯂꯨꯄꯥ 100 ꯄꯤꯕꯤꯔꯛꯈꯤꯕ, ꯁꯅꯥꯏꯕꯤ ꯋꯥꯈꯥ ꯂꯨꯄꯥ 200 ꯄꯤꯕꯤꯔꯛꯈꯤꯕ, ꯑꯗꯨꯒ ꯑꯣꯖꯥ ꯖꯌꯟꯇ ꯂꯨꯄꯥ 500 ꯄꯤꯕꯤꯔꯛꯈꯤꯕ, ꯑꯗꯨꯒ ꯃꯦꯀꯣꯂꯥꯗꯒꯤ ꯏꯃꯥ ꯁꯨꯃꯤꯂꯥ ꯂꯨꯄꯥ 2000 ꯄꯤꯕꯤꯔꯛꯈꯤꯕ, ꯉꯔꯥꯡ ꯍꯟꯅ ꯍꯟꯅ ꯊꯥꯒꯠꯆꯩ꯫ ꯌꯥꯝꯅ ꯅꯨꯡꯉꯥꯏꯖꯩ ꯁꯤꯒꯤꯗꯃꯛꯇꯁꯨ꯫ ꯑꯗꯨꯒ ꯉꯔꯥꯡ ꯄꯤꯕꯤꯔꯛꯈꯤꯕꯗꯁꯨ, ꯉꯔꯥꯡꯒꯤꯕꯨꯗꯤ ꯑꯩ ꯌꯥꯝꯅ ꯂꯥꯎꯊꯣꯛꯆꯈ꯭ꯔꯦ꯫ ꯑꯗꯨꯒ ꯑꯩꯈꯣꯏ ꯁꯃꯔꯖꯤꯠ ꯍꯨꯌꯥꯝ ꯁꯤꯅꯥꯝꯗꯒꯤ ꯂꯨꯄꯥ 100 ꯄꯥꯡꯕꯤꯔꯛꯈꯤꯕ ꯊꯥꯒꯠꯆꯔꯤ꯫ ꯔꯣꯕꯤꯟꯗ꯭ꯔꯣ ꯂꯨꯋꯥꯡ ꯂꯨꯄꯥ 400 ꯄꯥꯡꯕꯤꯔꯛꯈꯤꯕ ꯊꯥꯒꯠꯆꯔꯤ ꯍꯟꯅ ꯍꯟꯅ꯫ Thank you so much ꯃꯌꯥꯝ꯫ ꯑꯗꯨꯒ ꯑꯩꯈꯣꯏꯒꯤ ꯆꯔꯥꯡꯄꯥꯠꯇꯒꯤ ꯄꯥꯕꯨꯡ ꯘꯅꯒꯤ ꯇꯤꯝ ꯂꯥꯛꯄꯤꯔꯝꯃꯤ꯫ ꯑꯩꯈꯣꯏꯒꯤ ꯊꯧꯔꯝꯁꯤꯗ ꯑꯍꯜ ꯑꯣꯏꯔꯕꯁꯤꯡ, ꯑꯩ ꯐꯣꯇꯣ ꯑꯝꯇꯪ ꯎꯠꯆꯔꯛꯀꯦ ꯂꯣꯏꯁꯤꯜꯂꯛꯄꯗ꯫ ꯅꯍꯥ ꯉꯥꯛꯇ ꯅꯠꯇꯦ, ꯏꯃꯥ ꯏꯕꯦꯟ ꯑꯁꯣꯟꯕ ꯉꯥꯛꯇ ꯅꯠꯇꯦ, ꯑꯩꯈꯣꯏ ꯃꯔꯛꯁꯤꯗꯁꯨ ꯄꯥꯕꯨꯡ ꯃꯌꯥꯝ ꯌꯥꯎꯔꯤ꯫ ꯐꯣꯟ ꯇꯧꯗꯕꯩ ꯋꯥꯅꯤ꯫ ꯑꯗꯨꯅ ꯃꯔꯛ ꯃꯔꯛꯇꯁꯨ ꯐꯣꯟ ꯇꯧꯕꯤꯔꯛꯄ ꯍꯥꯏꯇꯥꯔꯦ꯫ ꯆꯔꯥꯡꯄꯥꯠꯇꯒꯤ ꯄꯥꯕꯨꯡꯁꯤꯡꯁꯤ ꯅꯨꯡꯁꯤꯗ꯭ꯔꯥ ꯌꯦꯡꯕꯤꯌꯨ꯫ ꯑꯩꯈꯣꯏ ꯁꯤꯗ ꯑꯩꯒꯤ ꯋꯥꯈꯜꯂꯣꯟꯁꯤꯗ ꯅꯨꯡꯁꯤ ꯍꯥꯏꯗꯅ ꯌꯥꯎꯕꯤꯔꯤꯕ ꯑꯍꯜ ꯂꯃꯟꯁꯤꯡꯁꯤ ꯅꯨꯡꯁꯤꯗ꯭ꯔꯥ ꯌꯦꯡꯕꯤꯌꯨ꯫ ꯑꯗꯨ ꯅꯨꯄꯤ ꯉꯥꯛꯇ ꯅꯠꯇꯦ, ꯅꯨꯄꯥꯗꯁꯨ ꯁꯨꯃꯥꯏꯅ ꯌꯥꯎꯕ ꯂꯩ꯫ ꯑꯗꯨ ꯆꯔꯥꯡꯄꯥꯠꯇꯒꯤ ꯄꯥꯕꯨꯡ ꯘꯅꯒꯤ ꯇꯤꯝ ꯍꯥꯏꯕ ꯇꯥꯔꯦ, ꯄꯥꯕꯨꯡ ꯖꯣꯏꯈꯣꯏ ꯃꯌꯥꯝ ꯍꯥꯏꯕ ꯇꯥꯔꯦ꯫ ꯊꯥꯒꯠꯆꯔꯤ ꯄꯥꯕꯨꯡꯈꯣꯏ ꯃꯌꯥꯝꯕꯨꯁꯨ꯫ ꯑꯗꯨꯒ ꯉꯁꯤ ꯃꯐꯝꯁꯤꯗ ꯂꯥꯛꯄꯤꯈꯤꯕ ꯏꯆꯜ ꯑꯅꯤꯇꯥ ꯊꯥꯒꯠꯆꯔꯤ, ꯂꯥꯏꯕꯛ ꯐꯕꯤ ꯅꯤꯉꯣꯜ ꯍꯥꯏꯕ ꯇꯥꯔꯦ, ꯆꯍꯤ ꯑꯃꯒꯤ ꯃꯅꯨꯡꯗ ꯑꯃꯨꯛꯇꯪ ꯈꯟꯕ ꯍꯥꯏꯕ ꯇꯥꯔꯦ꯫ ꯑꯗꯨꯅ ꯃꯇꯝ ꯃꯇꯝꯒꯤ ꯃꯇꯨꯡ ꯏꯟꯅꯁꯨ ꯑꯩꯈꯣꯏꯒꯤꯁꯨ ꯂꯥꯏꯕꯛ ꯐꯕꯤ, ꯑꯩꯈꯣꯏꯒꯤꯁꯨ ꯊꯧꯔꯝ ꯇꯧꯕ ꯉꯝꯕ ꯑꯣꯏꯁꯤ꯫ ꯃꯌꯥꯝ ꯄꯨꯝꯅꯃꯛ ꯑꯩꯈꯣꯏꯅ ꯗꯥꯏꯃꯟ ꯗꯣꯅꯔꯁꯅ ꯈꯟꯒꯠꯂꯒ ꯁꯤꯒꯨꯝꯕꯁꯤ ꯇꯧꯔꯛꯅꯕꯒꯤ ꯇꯥꯟꯖꯥꯁꯨ ꯂꯧꯃꯤꯟꯅꯁꯤ꯫ ꯊꯥꯒꯠꯆꯔꯤ꯫ ꯑꯗꯨꯒ ꯉꯁꯤꯒꯤꯗꯤ ꯊꯧꯔꯝ ꯂꯣꯏꯁꯤꯟꯖꯕꯒꯤ ꯑꯌꯥꯕꯗꯨ ꯂꯧꯖꯒꯦ꯫ ꯃꯌꯥꯝ ꯄꯨꯝꯅꯃꯛ ꯍꯦꯟꯅ ꯌꯥꯏꯐꯕ ꯑꯐꯕ ꯑꯣꯏꯔꯁꯤ꯫ ꯏꯃꯥ ꯂꯩꯕꯥꯛꯅ ꯌꯥꯏꯐꯔꯦ, ꯁꯅꯥ ꯂꯩꯕꯥꯛꯅ ꯌꯥꯏꯐꯔꯦ꯫ Take care. ꯌꯦꯛꯅꯕ ꯀꯪꯂꯩꯄꯥꯛꯇꯒꯤ ꯂꯥꯛꯂꯣ ꯃꯩꯇꯩ ꯅꯣꯡꯁꯥꯔꯦ ꯅꯤꯡꯇꯝꯂꯥ ꯍꯧꯔꯁꯤ ꯑꯩꯈꯣꯏꯅ꯫ ꯁꯤꯡꯅꯕ ꯌꯥꯗꯦ ꯇꯥꯛꯂꯁꯤ ꯃꯥꯡꯍꯜꯂꯁꯤ꯫ ꯌꯦꯛꯅꯕ ꯀꯪꯂꯩꯄꯥꯛꯇꯒꯤ ꯂꯥꯛꯂꯣ ꯃꯩꯇꯩ ꯅꯣꯡꯁꯥꯔꯦ꯫ ꯅꯤꯡꯉꯥꯏꯗꯅ ꯇꯨꯡꯈꯨꯜ ꯇꯥꯍꯜꯂꯅꯨ꯫ ꯅꯤꯡꯉꯥꯏꯗꯅ ꯇꯨꯡꯈꯨꯜ ꯇꯥꯍꯜꯂꯅꯨ꯫ ꯆꯔꯣꯏꯅ ꯃꯥꯌꯣꯛꯇ ꯂꯥꯟꯄꯥꯎ ꯆꯦꯜꯂꯛꯂꯦ꯫ ꯆꯔꯣꯏꯅ ꯇꯦꯇꯨ ꯈꯣꯡꯂꯛꯂꯦ꯫ ꯀ꯭ꯋꯥꯛꯅ ꯂꯥꯟꯄꯥꯎ ꯆꯦꯜꯂꯛꯂꯦ꯫ ꯍꯧꯔꯣ ꯃꯤꯀꯞ ꯊꯣꯛꯂꯣ ꯅꯣꯡꯁꯥꯔꯦ꯫ ꯍꯧꯔꯣ ꯃꯤꯀꯞ ꯊꯣꯛꯂꯣ ꯅꯣꯡꯁꯥꯔꯦ꯫ ꯅꯤꯡꯉꯥꯏꯗꯅ ꯇꯨꯝꯈꯨꯜ ꯇꯥꯍꯜꯂꯅꯨ꯫ ꯅꯤꯡꯉꯥꯏꯗꯅ ꯇꯨꯝꯈꯨꯜ ꯇꯥꯍꯜꯂꯅꯨ꯫ Admission open, admission open. ꯀꯥꯟꯆꯤꯄꯨꯔꯗ ꯂꯩꯕ IPS Imphal Public Higher Secondary Schoolꯒꯤ academic session 2025ꯒꯤ registration ꯑꯃꯁꯨꯡ ꯑꯦꯗꯃꯤꯁꯟ ꯍꯧꯖꯔꯦ꯫ ꯃꯍꯩꯔꯣꯏꯁꯤꯡꯒꯤ ꯃꯃꯥ ꯃꯄꯥ ꯑꯣꯏꯕꯁꯤꯡꯅ ꯏꯆꯥ ꯁꯦꯝꯕꯒꯤ ꯋꯥꯕꯤꯔꯒꯅꯨ꯫ ꯑꯗꯣꯝꯒꯤ ꯑꯉꯥꯡꯁꯤꯡꯒꯤꯗꯃꯛ ꯌꯥꯝꯅ ꯆꯦꯛꯁꯤꯟꯅ ꯃꯍꯩ ꯇꯝꯕꯒꯤ ꯀꯥꯡꯂꯣꯟ ꯆꯨꯝꯅ ꯆꯠꯊꯔꯤꯕ ꯃꯍꯩꯁꯪꯅꯤ꯫ ꯁ꯭ꯀꯨꯜ ꯑꯁꯤꯒꯤ ꯑꯣꯖꯥꯁꯤꯡꯅ ꯅꯦꯁꯅꯦꯜ ꯑꯃꯗꯤ ꯏꯟꯇꯔꯅꯦꯁꯅꯦꯜꯒꯤ ꯊꯥꯛꯇ ꯑꯦꯖꯨꯀꯦꯁꯟ ꯑꯥꯏꯀꯣꯟꯒꯤ ꯃꯤꯡꯊꯣꯟ ꯄꯤꯗꯨꯅ ꯏꯀꯥꯏ ꯈꯨꯝꯅꯕꯤꯔꯕ ꯐꯥꯎꯟꯗꯔ ꯄ꯭ꯔꯤꯟꯁꯤꯄꯥꯜꯒꯤ ꯃꯈꯥꯗ ꯁ꯭ꯀꯨꯜ ꯑꯃꯗꯤ ꯕꯣꯔꯗꯤꯡꯗ ꯃꯍꯩ ꯇꯝꯕꯤꯔꯤꯕ ꯁ꯭ꯀꯨꯜ ꯑꯃꯅꯤ꯫ ꯁ꯭ꯀꯨꯜ ꯑꯁꯤꯅ ꯑꯃꯗꯤ ꯕꯣꯔꯗꯤꯡ ꯑꯁꯤꯅ ꯑꯉꯥꯡꯁꯤꯡꯒꯤꯗꯃꯛꯇ ꯍꯣꯠꯅꯔꯤꯕ ꯀꯌꯥꯕꯨ ꯈꯪꯕꯤꯔꯒ ꯅꯦꯁꯅꯦꯜ ꯑꯃꯗꯤ ꯏꯟꯇꯔꯅꯦꯁꯅꯦꯜ ꯕꯦꯁ ꯕꯣꯔꯗꯤꯡ ꯁ꯭ꯀꯨꯜ ꯍꯥꯏꯅ ꯁꯛ ꯈꯪꯕꯤꯈ꯭ꯔꯦ꯫ ꯉꯁꯤꯃꯛ ꯑꯗꯣꯝꯒꯤ ꯑꯉꯥꯡꯁꯤꯡꯕꯨ ꯀꯥꯟꯆꯤꯄꯨꯔꯗ ꯂꯩꯕ IPSꯇ ꯃꯤꯡ ꯆꯟꯕꯤꯌꯨ ꯑꯃꯗꯤ ꯑꯐꯕ ꯃꯍꯩꯔꯣꯏ ꯑꯣꯏꯍꯟꯕꯤꯌꯨ꯫ ꯑꯉꯥꯡꯁꯤꯡꯅ ꯑꯗꯣꯝꯒꯤ ꯂꯦꯡꯗ꯭ꯔꯕ ꯂꯟꯅꯤ ꯍꯥꯏꯕꯁꯤ ꯀꯥꯎꯕꯤꯒꯅꯨ꯫ ISEC Thoubal. Grow your skills. Campaign for student and competitive exam aspirants. ISEC ꯊꯧꯕꯥꯜꯅ ꯍꯧꯗꯣꯛꯆꯔꯤꯕ ꯑꯁꯤꯗ ꯇꯣꯉꯥꯟ ꯇꯣꯉꯥꯟꯕ ꯄꯦꯀꯦꯖ ꯈꯔ ꯄꯤꯖꯔꯤ꯫ ꯑꯍꯥꯟꯕ ꯄꯦꯀꯦꯖꯇ ꯊꯥ 6ꯀꯤ ꯀꯝꯄ꯭ꯌꯨꯇꯔ ꯁꯥꯔꯇꯤꯐꯤꯀꯦꯠ ꯀꯣꯔꯁ, ꯑꯅꯤꯁꯨꯕꯗ Foundation Course for Competitive Exam course module, Reasoning and Aptitude, Current Affairs and GK, Communication and Interview Skills, Personality Development. ꯍꯥꯏꯔꯤꯕꯁꯤꯁꯨ ꯊꯥ 4ꯒꯤ ꯑꯣꯏꯅ ꯈꯨꯗꯣꯡꯆꯥꯕ ꯄꯤꯖꯔꯤ꯫ ꯄꯦꯀꯦꯖ ꯑꯍꯨꯝꯁꯨꯕꯗ 3 ꯃꯟꯊꯁ ꯀꯝꯄ꯭ꯌꯨꯇꯔ ꯁꯥꯔꯇꯤꯐꯤꯀꯦꯠ ꯀꯣꯔꯁ, ꯍꯥꯏꯔꯤꯕ ꯑꯁꯤꯒꯤꯁꯨ ꯈꯨꯗꯣꯡꯆꯥꯕ ꯄꯤꯖꯔꯤ꯫ ꯀ꯭ꯂꯥꯁ ꯍꯧꯖꯒꯗꯕꯅ ꯆꯠꯂꯤꯕ ꯊꯥ ꯑꯁꯤꯒꯤ ꯗꯤꯁꯦꯝꯕꯔꯒꯤ ꯇꯥꯡ 26, ꯏꯪ 2024, ꯑꯌꯨꯛꯀꯤ ꯄꯨꯡ 6:30ꯗꯒꯤꯅ ꯄꯨꯡ 9, ꯂꯣꯏꯅꯅ ꯅꯨꯡꯊꯤꯜꯒꯤ ꯄꯨꯡ 2ꯗꯒꯤꯅ ꯄꯨꯡ 4:30 ꯐꯥꯎꯕ꯫ ꯊꯝꯖꯔꯤꯕ ꯄꯦꯀꯦꯖ ꯑꯍꯨꯝꯁꯤꯡ ꯑꯁꯤꯒꯤ ꯃꯅꯨꯡꯗ ꯇꯣꯉꯥꯟ ꯇꯣꯉꯥꯟꯕ ꯑꯣꯐꯔ ꯄꯤꯖꯔꯤ꯫ ꯍꯥꯏꯕꯗꯤ ꯑꯍꯥꯟꯕꯒꯤ ꯄꯦꯀꯦꯖ ꯑꯁꯤ ꯂꯧꯕꯗ ꯑꯅꯤꯁꯨꯕꯒꯤ ꯄꯦꯀꯦꯖ ꯑꯁꯤ ꯍꯥꯞꯆꯔꯤ꯫ ꯑꯅꯤꯁꯨꯕꯒꯤ ꯄꯦꯀꯦꯖ ꯂꯩꯕꯗ ꯑꯍꯨꯝꯁꯨꯕꯒꯤ ꯄꯦꯀꯦꯖ ꯑꯁꯤ ꯐ꯭ꯔꯤꯗ ꯍꯥꯞꯆꯔꯤ꯫ ꯃꯁꯤ ꯈꯛꯇ ꯅꯠꯇꯅ ꯌꯥꯝꯅ ꯂꯥꯏꯕ ꯃꯑꯣꯡꯗ ꯏꯟꯁꯇꯣꯜꯃꯦꯟꯠꯀꯤ ꯑꯣꯞꯁꯟꯁꯨ ꯄꯤꯖꯔꯤ꯫ ꯃꯁꯤ ꯈꯛꯇ ꯅꯠꯇꯅ ꯌꯥꯝꯅ ꯅꯨꯡꯉꯥꯏꯔꯕ ꯄꯥꯎ ꯑꯃꯅ, Winter Kids Camp, a non-residential childhood development program ꯑꯣꯏꯅ ꯑꯌꯨꯛꯀꯤ ꯄꯨꯡ 10ꯗꯒꯤꯅ ꯅꯨꯡꯊꯤꯜꯒꯤ ꯄꯨꯡ 1 ꯐꯥꯎꯕꯗ computer, internet and IT, cyber security, soft and life skills, spoken English and Hindi, moral and personality development ꯍꯥꯏꯔꯤꯕꯁꯤꯡ ꯑꯁꯤ ꯀ꯭ꯂꯥꯁ 1ꯗꯒꯤꯅ ꯀ꯭ꯂꯥꯁ 9 ꯐꯥꯎꯕꯒꯤ ꯃꯅꯨꯡ, ꯍꯥꯏꯕꯗꯤ ꯆꯍꯤ 5ꯗꯒꯤꯅ ꯆꯍꯤ 13 ꯐꯥꯎꯕꯒꯤ ꯃꯅꯨꯡꯗ ꯂꯩꯔꯤꯕ ꯃꯍꯩꯔꯣꯏꯁꯤꯡꯒꯤ ꯈꯨꯗꯣꯡꯆꯥꯕ ꯄꯤꯖꯔꯤ꯫ ꯍꯥꯏꯔꯤꯕ ꯑꯁꯤꯅ ꯆꯠꯂꯤꯕ ꯊꯥ ꯑꯁꯤꯒꯤ ꯗꯤꯁꯦꯝꯕꯔꯒꯤ ꯇꯥꯡ 19ꯗꯒꯤꯅ ꯏꯪ 2025 ꯖꯅꯋꯥꯔꯤꯒꯤ ꯇꯥꯡ 15 ꯐꯥꯎꯕꯒꯤ ꯈꯨꯗꯣꯡꯆꯥꯕ ꯄꯤꯖꯔꯤ꯫ ꯑꯦꯟꯇ꯭ꯔꯤ ꯐꯤ ꯁꯨꯞꯅꯇꯒꯤ ꯂꯨꯄꯥ 999꯫ ꯑꯀꯨꯞꯄ ꯃꯔꯣꯜꯒꯤꯗꯃꯛ ꯇꯥꯟꯅꯕꯤꯌꯨ 8974328686, ꯂꯣꯏꯅꯅ 7005356020꯫ AISEC State Office Manipur, AISEC Building, Thoubal Okram ꯋꯥꯡꯃ ꯇꯥꯕ, opposite New Era Higher Secondary School, ꯊꯧꯕꯥꯜꯗ ꯂꯥꯛꯇꯨꯅ ꯇꯥꯟꯅꯕꯤꯌꯨ꯫ ꯃꯃꯥ ꯃꯄꯥꯒꯤ ꯊꯧꯗꯥꯡꯗꯤ ꯃꯆꯥ ꯃꯁꯨꯕꯨ ꯃꯍꯩ ꯃꯁꯤꯡ ꯇꯝꯍꯟꯗꯨꯅ ꯃꯇꯤꯛ ꯆꯥꯕ ꯃꯤ ꯑꯃ ꯑꯣꯏꯍꯟꯕꯅꯤ꯫ ꯑꯗꯨ ꯑꯣꯏꯔꯕꯗꯤ ꯄꯤꯛꯂꯤꯕ ꯑꯉꯥꯡꯁꯤꯡꯕꯨ ꯑꯩꯈꯣꯏꯅ ꯃꯇꯧ ꯀꯔꯝꯅ ꯂꯥꯏꯔꯤꯛ ꯇꯝꯍꯟꯒꯗꯒꯦ? ꯑꯆꯧꯕ ꯈꯧꯖꯥꯎ ꯀꯌꯥ ꯃꯅꯒꯟꯗ ꯄꯣꯛꯍꯜꯂꯒ ꯑꯉꯥꯡꯁꯤꯡꯕꯨ ꯑꯩꯈꯣꯏꯅ ꯃꯍꯩ ꯇꯝꯍꯜꯂꯒ ꯍꯦꯛꯇꯃꯛ ꯂꯥꯏꯔꯤꯛ ꯍꯩꯒꯗꯧꯔꯤꯕ꯭ꯔꯥ? ꯑꯗꯨ ꯑꯣꯏꯕ ꯇꯥꯔꯕꯗꯤ ꯈꯣꯡꯖꯣꯝ ꯕꯖꯥꯔꯗ ꯏꯅꯧ ꯅꯧꯅ ꯍꯥꯡꯗꯣꯛꯆꯔꯤ The Best Kids Care Centre ꯍꯥꯏꯔꯤꯕꯁꯤꯒꯤ admission ꯍꯥꯡꯗꯣꯛꯆꯔꯤ꯫ ꯅꯧꯅ ꯍꯥꯡꯗꯣꯛꯆꯔꯤꯕ The Best Kid Care Centre ꯑꯁꯤꯗ ꯕꯦꯕꯤ ꯒ꯭ꯔꯨꯞꯇꯒꯤꯅ ꯄ꯭ꯔꯤ ꯅꯔꯁꯔꯤ ꯂꯣꯏꯅꯅ ꯅꯔꯁꯔꯤ ꯐꯥꯎꯕ ꯍꯥꯡꯗꯣꯛꯆꯔꯤ꯫ ꯆꯍꯤ ꯈꯨꯗꯤꯡꯒꯤ ꯑꯉꯥꯡꯁꯤꯡ ꯑꯁꯤꯒꯤ ꯈꯨꯗꯣꯡ ꯆꯥꯅꯅꯕꯒꯤꯗꯃꯛ ꯀ꯭ꯂꯥꯁꯁꯤꯡ ꯃꯊꯪ ꯃꯊꯪ ꯍꯥꯞꯀꯠꯆꯒꯅꯤ꯫ ꯊꯕꯛ ꯆꯤꯜꯂꯕ ꯃꯃꯥ ꯃꯄꯥꯁꯤꯡꯒꯤ ꯗꯦ ꯕꯣꯔꯗꯤꯡꯗ ꯊꯝꯕꯒꯤ ꯈꯨꯗꯣꯡꯆꯥꯕꯁꯨ ꯂꯩꯖꯔꯤ꯫ ꯑꯇꯣꯞꯄ ꯁ꯭ꯀꯨꯜꯗ ꯇꯝꯂꯤꯕ ꯁꯥꯇ꯭ꯔ ꯁꯥꯇ꯭ꯔꯤꯁꯤꯡꯁꯨ ꯂꯩꯕ ꯑꯗꯨꯃꯛ ꯌꯥꯒꯅꯤ꯫ ꯁꯦꯟꯇꯔ ꯑꯁꯤ ꯅꯤꯡꯊꯤꯅ ꯇ꯭ꯔꯦꯟ ꯇꯧꯔꯕ ꯑꯣꯖꯥꯁꯤꯡ, ꯍꯥꯏꯕꯗꯤ ꯔꯥꯏꯝꯁꯀꯤ ꯇ꯭ꯔꯦꯅꯤꯡ ꯂꯣꯏꯔꯕ, ꯗꯥꯏꯠꯀꯤ ꯇ꯭ꯔꯦꯅꯤꯡ ꯂꯣꯏꯔꯕ, ꯇꯦꯠ ꯄꯥꯁ ꯇꯧꯔꯕ ꯑꯣꯖꯥꯁꯤꯡ ꯑꯃꯗꯤ ꯃꯄꯥꯟ ꯂꯝꯗ ꯆꯍꯤ ꯀꯌꯥ ꯑꯣꯖꯥ ꯑꯣꯏꯔꯕ ꯑꯣꯖꯥꯁꯤꯡꯅ ꯇꯥꯛꯄꯤ ꯇꯝꯕꯤꯒꯅꯤ꯫ ꯍꯧꯖꯤꯛꯀꯤ ꯃꯇꯝꯗ ꯇꯉꯥꯏꯐꯗꯅ ꯀꯝꯃ꯭ꯌꯨꯅꯤꯀꯦꯁꯟ ꯍꯤꯟꯗꯤ, ꯏꯪꯂꯤꯁꯀꯤ ꯄꯤꯛꯂꯤꯉꯩꯗꯒꯤ ꯍꯧꯅ ꯑꯉꯥꯡꯁꯤꯡ ꯑꯁꯤꯗ ꯇꯥꯛꯄꯤ ꯇꯝꯕꯤꯒꯅꯤ꯫ ꯏꯟꯗꯣꯔ ꯑꯃꯁꯨꯡ ꯑꯥꯎꯠꯗꯣꯔ ꯒꯦꯝꯁꯀꯤ ꯁꯥꯟꯅꯕꯒꯤ ꯃꯐꯝ ꯃꯔꯥꯡ ꯀꯥꯏꯅ ꯂꯩꯖꯔꯤ꯫ ꯐꯨꯜꯂꯤ AC room ꯑꯣꯏꯔꯕ ꯀ꯭ꯂꯥꯁꯔꯨꯝ ꯃꯔꯥꯡ ꯀꯥꯏꯅ ꯂꯩꯖꯔꯤ꯫ The Best Kid Care Centre ꯑꯁꯤꯗ ꯈꯨꯗꯣꯡꯊꯤꯒꯗꯕ ꯃꯐꯝ, ꯍꯥꯏꯕꯗꯤ ꯁ꯭ꯀꯨꯜꯒ ꯅꯛꯅ ꯍꯥꯏꯋꯦꯅꯆꯤꯡꯕ, ꯄꯨꯈ꯭ꯔꯤ ꯑꯃꯗꯤ ꯇꯨꯔꯦꯜꯅꯆꯤꯡꯕ ꯈꯨꯗꯣꯡꯊꯤꯒꯗꯕ ꯀꯔꯤꯒꯨꯝꯕ ꯑꯃꯠꯇ ꯂꯩꯖꯗꯦ꯫ The Best Kid Care Centreꯒꯤ ꯈ꯭ꯋꯥꯏꯗꯒꯤ ꯈꯨꯗꯣꯡꯆꯥꯔꯤꯕꯗꯤ ꯃꯐꯝ ꯑꯁꯤꯗ ꯑꯉꯥꯡꯁꯤꯡꯕꯨ CCTVꯒꯤ ꯃꯣꯅꯤꯇꯔ ꯇꯧꯗꯨꯅ ꯅꯤꯡꯊꯤꯖꯅ ꯁꯦꯟꯅꯖꯒꯅꯤ꯫ ꯃꯁꯤ ꯈꯛꯇ ꯅꯠꯇꯅ ꯀꯥ ꯍꯦꯟꯅ ꯅꯤꯟ ꯈꯣꯡꯗ꯭ꯔꯕ ꯍꯦꯟꯅ ꯑꯉꯥꯡꯁꯤꯡꯒꯤ ꯈꯨꯗꯣꯡꯆꯥꯕ ꯑꯣꯏꯒꯗꯧꯔꯤ꯫ ꯚꯦꯟ ꯁꯔꯚꯤꯁꯀꯤ ꯈꯨꯗꯣꯡꯆꯥꯕꯁꯨ ꯂꯩꯖꯒꯅꯤ꯫ ꯁꯨꯞꯅꯇꯪꯒꯤ ꯑꯀꯛꯅꯕ ꯁꯤꯠ ꯃꯁꯤꯡ ꯈꯔ ꯈꯛꯇꯃꯛ ꯂꯧꯖꯒꯅꯤ꯫ ꯃꯔꯝ ꯑꯁꯤꯅ ꯉꯁꯤ ꯉꯁꯤꯃꯛ ꯂꯥꯛꯄꯤꯗꯨꯅ ꯑꯗꯣꯝ ꯑꯗꯣꯝꯒꯤ ꯑꯉꯥꯡꯁꯤꯡꯕꯨ ꯑꯦꯗꯃꯤꯁꯟ ꯇꯧꯕꯤꯅꯕ ꯅꯣꯜꯂꯨꯛꯆꯔꯤ꯫ ꯍꯣꯡꯐꯝ ꯃꯐꯝꯁꯤꯡꯗꯤ ꯗ ꯕꯦꯁ ꯀꯤꯗ ꯀꯦꯌꯔ ꯁꯦꯟꯇꯔ, ꯈꯣꯡꯖꯣꯝ ꯕꯖꯥꯔ, ꯍꯩꯒ꯭ꯔꯨꯖꯝ ꯑꯃꯨꯒꯤ CSP, Punjab national bank, ꯈꯣꯡꯖꯣꯝ ꯕꯖꯥꯔ, ꯂꯣꯏꯅꯅ ꯗꯥꯏꯃꯟ TV ꯑꯃꯗꯤ ꯋꯥꯍꯣꯡ ꯔꯦꯗꯤꯑꯣꯗꯁꯨ ꯄꯥꯎ ꯑꯁꯤ ꯐꯪꯕꯤꯒꯅꯤ꯫ ꯑꯀꯨꯞꯄ ꯃꯔꯣꯜꯒꯤꯗꯃꯛ 8731005400, ꯂꯣꯏꯅꯅ 7628021739꯫ ꯑꯉꯥꯡꯁꯤꯡꯗ ꯃꯇꯝꯒ ꯆꯨꯅꯅ ꯇꯥꯛꯄꯤ ꯇꯝꯕꯤꯒꯗꯧꯔꯤꯕ ꯗ ꯕꯦꯁ ꯀꯤꯗ ꯀꯦꯌꯔ ꯁꯦꯟꯇꯔ, ꯈꯣꯡꯖꯣꯝ ꯕꯖꯥꯔ꯫ ꯉꯁꯤ ꯉꯁꯤꯃꯛ ꯅꯤꯡꯁꯤꯡꯕꯤꯗꯨꯅ ꯑꯗꯣꯝ ꯑꯗꯣꯝꯒꯤ ꯑꯉꯥꯡꯁꯤꯡꯕꯨ ꯃꯤꯡ ꯆꯟꯁꯤꯟꯕꯤꯌꯨ꯫ Admission open, admission open. Brilliance school, ꯃꯥꯂꯣꯝ ꯇꯨꯂꯤꯍꯜ ꯃꯈꯥ꯫ ꯁ꯭ꯀꯨꯜ ꯑꯁꯤꯗ ꯄ꯭ꯔꯤ ꯅꯔꯁꯔꯤꯗꯒꯤꯅ ꯀ꯭ꯂꯥꯁ 9 ꯐꯥꯎꯕꯒꯤ ꯑꯦꯗꯃꯤꯁꯟ ꯍꯥꯡꯗꯣꯛꯆꯔꯤ꯫ ꯑꯗꯣꯝ ꯑꯗꯣꯝꯒꯤ ꯄꯤꯛꯂꯤꯕ ꯏꯆꯥꯁꯤꯡ ꯄ꯭ꯔꯤ ꯅꯔꯁꯔꯤꯗꯒꯤꯅ ꯀ꯭ꯂꯥꯁ 9 ꯐꯥꯎꯕꯒꯤ ꯃꯥꯂꯣꯝ ꯇꯨꯂꯤꯍꯜ ꯃꯈꯥꯗ ꯂꯩꯔꯤꯕ ꯕ꯭ꯔꯤꯂꯤꯌꯟꯁ ꯁ꯭ꯀꯨꯜ ꯑꯁꯤꯗ ꯉꯁꯤ ꯉꯁꯤꯃꯛ ꯃꯤꯡ ꯆꯟꯁꯤꯟꯕꯤꯌꯨ꯫ ꯁ꯭ꯀꯨꯜ ꯑꯁꯤꯒꯤ ꯑꯣꯏꯅ ꯇꯣꯉꯥꯟ ꯇꯣꯉꯥꯟꯕ ꯈꯨꯗꯣꯡꯆꯥꯕ ꯀꯌꯥꯃꯔꯨꯝꯁꯨ ꯃꯍꯩꯔꯣꯏꯁꯤꯡꯒꯤꯗꯃꯛ ꯊꯝꯖꯔꯤ꯫ ꯑꯃꯨꯛꯇꯪ ꯁ꯭ꯀꯨꯜ ꯑꯋꯥꯔꯗ ꯂꯥꯛꯄꯤꯗꯨꯅ ꯇꯥꯟꯅꯕꯤꯌꯨ꯫ ꯑꯉꯥꯡꯁꯤꯡꯒꯤ ꯁꯥꯟꯅ ꯈꯣꯠꯅꯕꯒꯤ ꯃꯐꯝ ꯅꯤꯡꯊꯤꯖꯅ ꯂꯩꯔꯕ, ꯃꯇꯝꯒ ꯆꯨꯅꯔꯕ ꯀꯔꯤꯀꯨꯂꯝꯗ ꯑꯦꯛꯁꯄꯤꯔꯤꯌꯦꯟꯁ ꯂꯩꯔꯕ ꯑꯣꯖꯥ ꯀꯌꯥꯅ ꯇꯥꯛꯄꯤ ꯇꯝꯕꯤꯔꯤ꯫ ꯑꯉꯥꯡꯁꯤꯡꯕꯨ ꯃꯇꯤꯛ ꯆꯥꯕ ꯃꯤꯑꯣꯏ ꯑꯃ ꯑꯣꯏꯅꯅꯕꯒꯤꯗꯃꯛꯇ ꯄꯥꯔꯁꯣꯅꯦꯂꯤꯇꯤ ꯗꯤꯕꯂꯞꯃꯦꯟꯠꯀꯤ ꯀ꯭ꯂꯥꯁ, ꯇ꯭ꯔꯥꯟꯁꯄꯣꯔꯠꯀꯤ ꯐꯦꯁꯤꯂꯤꯇꯤ ꯂꯩꯔꯕ ꯑꯣꯗꯤꯑꯣ ꯚꯤꯖꯨꯋꯦꯜ ꯀ꯭ꯂꯥꯁꯔꯨꯝ, ꯂꯣꯏꯅꯅ computer lab, play station, smart class, ꯂꯣꯏꯅꯅ CCTVꯅ ꯃꯣꯅꯤꯇꯔ ꯇꯧꯔꯕ ꯁ꯭ꯀꯨꯜ ꯑꯃꯅꯤ꯫ ꯉꯁꯤ ꯉꯁꯤꯃꯛ ꯂꯦꯡꯁꯤꯟꯕꯤꯔꯛꯎ, ꯕ꯭ꯔꯤꯂꯤꯌꯟꯁ ꯁ꯭ꯀꯨꯜ, ꯃꯥꯂꯣꯝ ꯇꯨꯂꯤꯍꯜ ꯃꯈꯥ꯫ ꯏꯃꯣꯏꯅꯨ ꯁꯤꯅꯥꯏꯁꯪ, ꯋꯥꯡꯖꯤꯡ ꯍꯩꯇꯨꯄꯣꯛꯄꯤ ꯑꯋꯥꯡ ꯂꯩꯀꯥꯏ, ꯌꯥꯡꯉꯕꯝ ꯂꯩꯔꯛ꯫ ꯃꯐꯝ ꯑꯁꯤꯗ ꯔꯥꯅꯤ ꯐꯤ ꯁꯥꯕꯤꯅꯤꯡꯕ ꯑꯃꯗꯤ ꯁꯥꯕ ꯇꯝꯕꯤꯅꯤꯡꯕ ꯃꯤꯑꯣꯏꯁꯤꯡꯅ ꯈꯨꯗꯣꯡꯆꯥꯕ ꯑꯁꯤ ꯂꯧꯕꯤꯌꯨ꯫ ꯃꯐꯝ ꯑꯁꯤꯗ ꯂꯩꯐꯝ ꯆꯥꯐꯝ ꯃꯇꯤꯛ ꯆꯥꯅ ꯄꯤꯖꯒꯅꯤ, ꯂꯣꯏꯅꯅ ꯔꯤꯂꯤꯐ ꯀꯦꯝꯞꯇ ꯂꯩꯕ ꯃꯤꯑꯣꯏꯁꯤꯡꯗ ꯍꯦꯟꯅ ꯈꯨꯗꯣꯡꯆꯥꯕ ꯄꯤꯖꯒꯅꯤ꯫ ꯃꯐꯝ ꯑꯁꯤꯗ ꯂꯥꯛꯄꯤꯗꯨꯅ ꯈꯨꯗꯣꯡꯆꯥꯕ ꯑꯁꯤ ꯂꯧꯕꯤꯌꯨ꯫ ꯀꯣꯟꯇꯦꯛ ꯅꯝꯕꯔ ꯄꯤꯖꯔꯤ, 9863044822꯫ ꯑꯃꯨꯛꯇꯪꯒ ꯍꯟꯅ, 9863044822, ꯂꯣꯏꯅꯅ 9863014913꯫ ꯑꯃꯨꯛꯇꯪꯒ ꯍꯟꯅ, 9863014913꯫ ꯍꯥꯏꯔꯤꯕ ꯅꯝꯕꯔ ꯑꯁꯤꯗ ꯀꯣꯟꯇꯦꯛ ꯇꯧꯕꯤꯌꯨ꯫ Admission open, admission open. Board of Secondary Education Manipur, ꯕꯣꯁꯦꯝꯒꯤ ꯃꯈꯥꯗ ꯍꯟꯗꯛꯇ ꯅꯧꯅ ꯑꯦꯐꯤꯂꯤꯌꯦꯁꯟ ꯐꯪꯗꯨꯅ ꯍꯥꯡꯗꯣꯔꯛꯂꯤꯕ ꯁꯦꯁꯟ 2025-26ꯀꯤ New Era Higher Secondary School Thoubal Okram ꯋꯥꯡꯃ ꯇꯥꯕꯒꯤ ꯍꯥꯏ ꯁ꯭ꯀꯨꯜꯒꯤ ꯁꯦꯛꯁꯟ ꯀ꯭ꯂꯥꯁ 9ꯒꯤ ꯑꯦꯗꯃꯤꯁꯟ ꯐꯣꯔꯝ ꯊꯥꯕ ꯍꯧꯖꯔꯤ꯫ ꯍꯧꯈꯤꯕ ꯆꯍꯤ ꯏꯪ 2019 ꯗꯒꯤꯅ ꯂꯦꯞꯇꯅ ꯀꯣꯁꯦꯝꯅ ꯂꯧꯕ ꯐꯥꯏꯅꯦꯜ ꯑꯦꯛꯖꯥꯝꯁꯤꯡꯗ position holder, Inspire Awards, letter marks student, subject toppers ꯀꯌꯥ ꯄꯨꯊꯣꯛꯄꯗ ꯅꯠꯇꯅ 100% ꯐꯥꯔꯁ ꯗꯤꯕꯤꯖꯟꯗ ꯄꯥꯁ ꯇꯧꯗꯨꯅ ꯀꯌꯥꯔꯛ ꯍꯟꯅ ꯃꯅꯤꯄꯨꯔ ꯄꯨꯝꯕꯒꯤ ꯑꯍꯥꯟꯕ ꯃꯐꯝ ꯀꯟꯗꯨꯅ ꯂꯥꯛꯂꯕ ꯁ꯭ꯀꯨꯜ ꯑꯃ꯫ ꯁ꯭ꯀꯨꯜ ꯑꯁꯤꯗ ꯃꯍꯩꯔꯣꯏꯁꯤꯡꯗ ꯄꯤꯔꯤꯕ ꯈꯨꯗꯣꯡꯆꯥꯕꯁꯤꯡꯗꯤ remedial coaching class, separate boys and girls hostel, ꯅꯤꯡꯊꯤꯖꯅ train ꯇꯧꯔꯕ ꯑꯦꯛꯁꯄꯤꯔꯤꯌꯦꯟꯁ ꯂꯩꯔꯕ ꯑꯣꯖꯥꯁꯤꯡ ꯑꯃꯗꯤ sound proof classroom, computer classroom, recreation hall, ꯂꯣꯏꯅꯅ ꯃꯄꯨꯡ ꯐꯥꯔꯕ ꯁꯥꯏꯟꯁꯀꯤ lab, library, school magazine, WiFi campus, classroom ꯈꯨꯗꯤꯡꯃꯛꯀꯤ ꯁ꯭ꯃꯥꯔꯠ ꯀ꯭ꯂꯥꯁ, ꯁ꯭ꯇꯗꯤ ꯔꯨꯝ ꯈꯨꯗꯤꯡꯃꯛ 24 ꯑꯋꯥꯔꯒꯤ ꯃꯩꯒꯤ ꯑꯋꯥꯠꯄ ꯂꯩꯍꯟꯗꯕꯗ ꯅꯠꯇꯅ CCTV ꯀꯦꯃꯦꯔꯥꯅ ꯀꯨꯞꯅ ꯃꯣꯅꯤꯇꯔ ꯇꯧꯔꯤꯕ ꯑꯗꯨꯒꯨꯝꯕ ꯁ꯭ꯀꯨꯜ ꯑꯃꯅꯤ꯫ ꯁ꯭ꯀꯨꯜꯅ ꯂꯧꯕ ꯇꯥꯔꯝ ꯇꯦꯁ ꯈꯨꯗꯤꯡꯃꯛꯇ 90%ꯗꯒꯤꯅ 80%ꯗꯒꯤ ꯇꯥꯗꯅ ꯃꯥꯔꯛ ꯐꯪꯂꯛꯄ ꯃꯍꯩꯔꯣꯏꯁꯤꯡꯗ ꯐ꯭ꯔꯤ ꯑꯦꯖꯨꯀꯦꯁꯟ ꯑꯃꯗꯤ ꯁ꯭ꯀꯨꯜꯒꯤ ꯐꯤ ꯐ꯭ꯔꯤ ꯄꯤꯗꯨꯅ ꯄꯨꯛꯅꯤꯡ ꯊꯧꯒꯠꯂꯤꯕ ꯁ꯭ꯀꯨꯜ ꯑꯃꯁꯨ꯫ ꯃꯍꯩꯔꯣꯏꯁꯤꯡꯒꯤ ꯁ꯭ꯀꯤꯜ ꯗꯤꯕꯂꯞꯃꯦꯟ ꯍꯦꯟꯒꯠꯅꯅꯕꯒꯤꯗꯃꯛꯇ ꯄꯦꯔꯤꯑꯣꯗꯤꯀꯦꯂꯤ ꯀꯣ ꯀꯔꯤꯀꯨꯂꯔ ꯑꯦꯛꯇꯤꯚꯤꯇꯤꯁ ꯄꯥꯡꯊꯣꯛꯄꯗ ꯅꯠꯇꯅ ꯔꯤꯁꯣꯔꯁ ꯄꯔꯁꯟꯁꯤꯡ ꯀꯧꯗꯨꯅ ꯑꯦꯋꯥꯔꯅꯦꯁ ꯄ꯭ꯔꯣꯒ꯭ꯔꯥꯝ ꯀꯌꯥ ꯁꯤꯟꯗꯨꯅ ꯃꯍꯩꯔꯣꯏꯁꯤꯡꯕꯨ ꯃꯄꯨꯡ ꯐꯥꯕ ꯃꯤ ꯑꯃ ꯑꯣꯏꯍꯟꯅꯕ ꯍꯣꯠꯅꯔꯤꯕ ꯁ꯭ꯀꯨꯜ ꯑꯃꯅꯤ꯫ ꯅ꯭ꯌꯨ ꯑꯦꯖꯨꯀꯦꯁꯟ ꯄꯣꯂꯤꯁꯤ 2020ꯒꯤ ꯒꯥꯏꯗꯂꯥꯏꯟ ꯃꯇꯨꯡ ꯏꯟꯅ ꯀ꯭ꯂꯥꯁ 9ꯗꯒꯤꯅ 12 ꯐꯥꯎꯕ ꯂꯦꯡꯗꯅ ꯃꯍꯩ ꯇꯝꯕ ꯌꯥꯔꯕ ꯁ꯭ꯀꯨꯜ ꯑꯁꯤꯗ ꯑꯗꯣꯝꯒꯤ ꯃꯃꯜ ꯌꯥꯝꯂꯕ ꯀ꯭ꯂꯥꯁ 8 ꯄꯥꯁ ꯇꯧꯔꯕ ꯏꯆꯥꯁꯤꯡ ꯉꯁꯤ ꯉꯁꯤꯃꯛ ꯀ꯭ꯂꯥꯁ 9ꯗ ꯃꯤꯡ ꯆꯟꯕꯤꯗꯨꯅ ꯃꯇꯤꯡ ꯂꯩꯕ ꯇꯨꯡꯒꯤ ꯃꯤꯔꯣꯜ ꯑꯃꯒꯤꯗꯃꯛ ꯏꯆꯥꯁꯤꯡ ꯁꯦꯝꯕꯒꯤ ꯊꯧꯗꯥꯡ ꯂꯧꯃꯤꯟꯅꯔꯁꯤ꯫ ꯏꯆꯥꯁꯤꯡꯒꯤ ꯃꯃꯣꯟ ꯃꯤꯅꯣꯛ ꯌꯦꯡꯃꯤꯟꯅꯔꯁꯤ꯫ ꯏꯆꯥ ꯁꯦꯝꯕ ꯍꯥꯏꯕꯁꯤꯡꯅ ꯏꯆꯥꯁꯤꯡꯗ ꯄꯤꯕ ꯃꯃꯥ ꯃꯄꯥꯁꯤꯡꯒꯤ ꯃꯃꯜ ꯅꯥꯏꯗ꯭ꯔꯕ ꯈꯨꯗꯣꯜ꯫ ꯑꯀꯨꯞꯄ ꯃꯔꯣꯜꯒꯤꯗꯃꯛ ꯀꯣꯜ ꯇꯧꯕꯤꯌꯨ 8837040537, ꯂꯣꯏꯅꯅ 7085247055꯫ New Era Higher Secondary School, High School Section, Thoubal Okram ꯋꯥꯡꯃ ꯇꯥꯕ, ꯃꯅꯤꯄꯨꯔ꯫ ꯁꯤꯖ ꯍꯣꯁꯄꯤꯇꯥꯜꯒꯤ ꯅꯨꯡꯉꯥꯏꯔꯕ ꯄꯥꯎꯖꯦꯜ ꯑꯃꯇꯪ ꯄꯤꯖꯔꯤ꯫ ꯁꯤꯖ free morning and evening OPD consultation꯫ ꯃꯤꯌꯥꯝꯗ ꯑꯦꯐꯣꯔꯗꯦꯕꯜ ꯍꯦꯜꯊ ꯀꯦꯌꯔ ꯀ꯭ꯋꯥꯂꯤꯇꯤ ꯐꯪꯍꯟꯅꯕꯒꯤ ꯄꯥꯟꯗꯝꯗ ꯑꯌꯨꯛ ꯄꯨꯡ 9ꯗꯒꯤꯅ ꯑꯌꯨꯛꯀꯤ ꯄꯨꯡ 11 ꯑꯃꯁꯨꯡ ꯅꯨꯡꯊꯤꯜ ꯄꯨꯡ 1ꯗꯒꯤꯅ ꯄꯨꯡ 3 ꯐꯥꯎꯕ ꯇꯣꯉꯥꯟ ꯇꯣꯉꯥꯟꯕ ꯁ꯭ꯄꯦꯁꯤꯌꯦꯂꯤꯇꯤ 12ꯒꯤ ꯐ꯭ꯔꯤ OPD consultation ꯍꯧꯈꯤꯕ ꯗꯤꯁꯦꯝꯕꯔꯒꯤ ꯇꯥꯡ 16, ꯏꯪ 2024ꯗꯒꯤ ꯍꯧꯖꯔꯦ꯫ ꯑꯀꯨꯞꯄ ꯃꯔꯣꯜ ꯁꯤꯖ ꯍꯣꯁꯄꯤꯇꯥꯜ ꯂꯥꯡꯒꯣꯜꯗꯒꯤ ꯈꯪꯕꯤꯕ ꯌꯥꯒꯅꯤ꯫ ꯁꯨꯞꯅꯇꯪꯒꯤ ꯔꯦꯖꯤꯁꯇ꯭ꯔꯦꯁꯟ ꯐꯤ ꯂꯨꯄꯥ 20 ꯈꯛꯇꯅꯤ꯫ ꯃꯣꯔꯅꯤꯡ OPD ꯑꯌꯨꯛ ꯄꯨꯡ 9ꯗꯒꯤꯅ 11 ꯐꯥꯎꯕꯒꯤ ꯃꯅꯨꯡꯗ ꯖꯦꯅꯔꯦꯜ ꯃꯦꯗꯤꯁꯤꯟ, general surgery, paediatrics, ENT, ꯃꯊꯛꯇ ꯄꯟꯖꯔꯤꯕꯁꯤꯡ ꯑꯁꯤꯅ ꯅꯤꯡꯊꯧꯀꯥꯕꯗꯒꯤ ꯊꯥꯡꯖ ꯐꯥꯎꯕꯒꯤ ꯈꯨꯗꯣꯡꯆꯥꯕ ꯂꯩꯖꯩ꯫ ꯂꯣꯏꯅꯅ PMRꯒꯤꯅ ꯂꯩꯕꯥꯛꯄꯣꯛꯄ ꯑꯃꯗꯤ ꯁꯒꯣꯜꯁꯦꯟ꯫ ꯑꯣꯔꯊꯣꯄꯦꯗꯤꯛꯁꯀꯤ ꯑꯣꯏꯅ Monday to Saturday, dermatology, OBS and gynae, ꯂꯣꯏꯅꯅ ꯁꯥꯏꯀꯦꯇ꯭ꯔꯤ꯫ ꯍꯥꯏꯔꯤꯕꯁꯤꯡ ꯑꯁꯤꯁꯨ ꯅꯤꯡꯊꯧꯀꯥꯕꯗꯒꯤꯅ ꯊꯥꯡꯖ ꯐꯥꯎꯕ ꯂꯩꯖꯩ꯫ ꯂꯣꯏꯅꯅ ꯃꯦꯗꯤꯁꯤꯟꯒꯤꯅ ꯌꯨꯝꯁꯀꯩꯁ ꯅꯨꯃꯤꯠꯇ ꯂꯩꯖꯩ꯫ ꯑꯃꯗꯤ ꯑꯈꯟꯅꯕ ꯑꯣꯏꯅ ꯁꯤꯖ ꯍꯣꯁꯄꯤꯇꯥꯜꯗ ꯅꯤꯡꯊꯧꯀꯥꯕꯗꯒꯤꯅ ꯊꯥꯡꯖ ꯑꯌꯨꯛꯀꯤ ꯄꯨꯡ 9ꯗꯒꯤꯅ ꯄꯨꯡ 3 ꯐꯥꯎꯕꯗ ꯑꯣꯞꯊꯦꯜꯃꯣꯂꯣꯖꯤ OPD ꯂꯩꯖꯔꯤ꯫ ꯃꯁꯤ ꯈꯛꯇ ꯅꯠꯇꯅ ꯏꯚꯤꯅꯤꯡ OPDꯒꯤ ꯄꯨꯡ 1ꯗꯒꯤꯅ ꯄꯨꯡ 3 ꯐꯥꯎꯕꯒꯤ ꯑꯣꯏꯅ general medicine, general surgery, paediatrics, ENT, plastic surgery, orthopaedics, dermatology, OBS ꯂꯣꯏꯅꯅ ꯒꯥꯏꯅꯤ ꯑꯃꯗꯤ ꯁꯥꯏꯀꯦꯇ꯭ꯔꯤ ꯂꯣꯏꯅꯅ ꯃꯦꯗꯤꯁꯤꯟ ꯍꯥꯏꯔꯤꯕꯁꯤꯡ ꯑꯁꯤꯒꯤ ꯈꯨꯗꯣꯡꯆꯥꯕ ꯀꯌꯥꯃꯔꯨꯝ ꯄꯤꯖꯔꯤ꯫ ꯂꯣꯏꯅꯅ ꯂꯦꯕꯣꯔꯦꯇꯣꯔꯤ ꯏꯟꯚꯦꯁꯇꯤꯒꯦꯁꯟ ꯑꯃꯗꯤ ꯕꯦꯗ ꯆꯥꯔꯖꯦꯁꯀꯤꯗꯃꯛꯇ 20%ꯀꯤ ꯈꯨꯗꯣꯡꯆꯥꯕꯁꯨ ꯄꯤꯖꯔꯤ꯫ ꯔꯦꯗꯤꯑꯣꯂꯣꯖꯤ ꯑꯃꯗꯤ ꯏꯃꯦꯖꯤꯡ ꯂꯣꯏꯅꯅ ꯄ꯭ꯔꯣꯁꯤꯗꯨꯔ ꯑꯃꯗꯤ ꯃꯦꯗꯤꯁꯤꯟꯒꯤ 10% ꯗꯤꯁꯀꯥꯎꯟ ꯄꯤꯖꯔꯤ꯫ ꯂꯣꯏꯅꯅ ꯀꯣꯜ ꯇꯧꯗꯨꯅ ꯈꯪꯕꯤꯌꯨ, 9007900794 ꯂꯣꯏꯅꯅ 9611609611꯫ ꯁꯤꯖ ꯍꯣꯁꯄꯤꯇꯥꯜ ꯑꯦꯟ ꯔꯤꯁꯔꯆ꯫